ꯇꯣꯉꯥꯟꯕ ꯏꯃꯥ ꯃꯩꯔꯥ ꯄꯥꯏꯕꯤꯁꯤꯡ, ꯅꯤꯁꯥꯒꯤ ꯏꯄꯥꯛꯇ ꯂꯨꯞꯈ꯭ꯔꯕ, ꯑꯐꯕ ꯐꯠꯇꯕ ꯈꯟꯊꯕ ꯉꯝꯗ꯭ꯔꯕ ꯈꯨꯟꯅꯥꯏ ꯑꯁꯤꯒꯤ ꯏꯟꯈꯠꯂꯛꯂꯤꯕ ꯅꯍꯥꯁꯤꯡ, ꯏꯔꯝꯗꯝ ꯑꯁꯤꯗ ꯊꯧꯗꯣꯛ ꯋꯥꯊꯣꯛ ꯀꯌꯥꯗ ꯆꯦꯟꯅꯔꯛꯂꯤ꯫ ꯑꯁꯤꯒꯨꯝꯕ ꯀꯌꯥ ꯑꯁꯤꯗꯒꯤ ꯃꯈꯣꯏꯕꯨ ꯑꯆꯨꯝꯕ ꯂꯝꯕꯤꯗ ꯄꯨꯔꯛꯅꯅꯕ, ꯑꯐꯕ ꯈꯨꯟꯅꯥꯏꯒꯤ ꯀꯪꯂꯩꯄꯥꯛꯀꯤ ꯋꯥꯈꯜ ꯈꯟꯕ ꯉꯝꯕ ꯌꯦꯜꯍꯧꯃꯤ ꯑꯃ ꯑꯣꯏꯅꯅꯕꯒꯤꯗꯃꯛ, ꯂꯣꯏꯅꯅ ꯃꯁꯥ ꯃꯊꯟꯇ ꯃꯔꯣꯝꯗꯣꯝ ꯂꯦꯞꯆꯕ ꯉꯝꯅꯅꯕꯒꯤꯗꯃꯛ ꯍꯣꯠꯅꯖꯔꯤꯕ ꯂꯝꯖꯤꯡ ꯗꯤ ꯑꯦꯗꯤꯛꯁꯟ ꯔꯤꯍꯦꯕ ꯁꯦꯟꯇꯔꯅꯤ꯫ ꯁꯦꯟꯇꯔ ꯑꯁꯤꯗꯕꯨ ꯂꯩꯔꯕꯗꯤ ꯃꯈꯣꯏꯗ ꯁꯦꯟꯃꯤꯠꯂꯣꯟ ꯐꯒꯠꯍꯟꯕ ꯑꯃꯗꯤ ꯇꯣꯉꯥꯟ ꯇꯣꯉꯥꯟꯕ ꯇ꯭ꯔꯦꯅꯤꯡ ꯀꯌꯥ ꯄꯤꯗꯨꯅ ꯇꯥꯛꯄꯤ ꯇꯝꯕꯤꯒꯅꯤ꯫ ꯃꯈꯣꯏꯅ ꯊꯕꯛ ꯁꯨꯖꯗꯨꯅ ꯌꯨꯝꯗ ꯂꯩꯍꯧꯔꯤꯕ ꯑꯍꯜ ꯂꯃꯟꯁꯤꯡ ꯑꯃꯗꯤ ꯃꯆꯥꯁꯤꯡꯒꯤ ꯁꯦꯟꯃꯤꯠꯂꯣꯟꯗ ꯃꯇꯦꯡ ꯄꯥꯡꯕ ꯉꯝꯅꯕ ꯍꯣꯠꯅꯕ ꯁꯦꯟꯇꯔ ꯑꯁꯤꯗ ꯖꯤꯝ ꯑꯃꯗꯤ ꯌꯣꯒꯥꯒꯤ ꯈꯨꯗꯣꯡꯆꯥꯕ ꯄꯤꯔꯤꯕ ꯃꯐꯝꯅꯤ꯫ ꯑꯗꯣꯝ ꯑꯗꯣꯝꯒꯤ ꯅꯤꯁꯥꯗ ꯂꯥꯏꯆꯨꯗꯨꯅ ꯂꯩꯔꯕ ꯏꯆꯥ ꯏꯁꯨꯁꯤꯡ ꯊꯝꯕꯗ ꯂꯨꯄꯥ ꯑꯃꯠꯇ ꯂꯧꯖꯗꯦ꯫ ꯇꯧꯕꯗꯗꯤ ꯑꯗꯣꯝ ꯑꯗꯣꯝꯒꯤ ꯅꯤꯁꯥꯗ ꯂꯥꯏꯆꯨꯔꯕ ꯏꯆꯥꯁꯤꯡ ꯑꯗꯨ ꯄꯨꯔꯛꯄ ꯃꯇꯝꯗ ꯀ꯭ꯂꯕ ꯅꯠꯇ꯭ꯔꯒ ꯂꯝꯗꯝ ꯑꯗꯨꯒꯤ ꯃꯩꯔꯥ ꯄꯥꯏꯕꯤꯒ ꯂꯣꯏꯅꯕꯤꯔꯛꯀꯗꯕꯅꯤ ꯑꯃꯗꯤ ꯂꯧꯊꯣꯛꯄ ꯃꯇꯝꯗꯁꯨ ꯀ꯭ꯂꯕ ꯅꯠꯇ꯭ꯔꯒ ꯃꯩꯔꯥ ꯄꯥꯏꯕꯤ ꯂꯣꯏꯅꯕꯤꯗꯨꯅ ꯂꯧꯊꯣꯛꯄꯤꯒꯗꯕꯅꯤ꯫ ꯃꯁꯥꯒꯤ ꯍꯩꯖꯕ ꯁꯤꯟꯐꯝ ꯄꯨꯝꯅꯃꯛ ꯀꯦꯝꯄꯁ ꯑꯁꯤꯒꯤ ꯃꯅꯨꯡꯗ ꯁꯨꯍꯟꯖꯒꯅꯤ ꯑꯃꯗꯤ ꯃꯁꯥꯅ ꯇꯧꯖꯔꯤꯕ ꯊꯕꯛꯁꯤꯡ ꯑꯗꯨꯒꯤ ꯁꯦꯜ ꯃꯁꯥꯅ ꯐꯪꯖꯒꯅꯤ꯫ ꯃꯐꯝ ꯑꯁꯤꯗ ꯆꯥꯕ ꯊꯛꯄ ꯂꯩꯕꯒꯤꯗꯃꯛ ꯐ꯭ꯔꯤ ꯑꯣꯏꯖꯒꯅꯤ꯫ ꯃꯁꯥꯒꯤ ꯁꯦꯟꯊꯣꯛ ꯂꯩꯖꯗꯕꯁꯤꯡ ꯆꯥꯅꯕ ꯁꯤꯟꯐꯝ ꯄꯤꯗꯨꯅ ꯇ꯭ꯔꯦꯅꯤꯡ ꯀꯌꯥ ꯇꯧꯖꯒꯅꯤ꯫ ꯂꯝꯖꯤꯡ ꯗꯤ ꯑꯦꯗꯤꯛꯁꯟ ꯔꯤꯍꯦꯕ ꯁꯦꯟꯇꯔꯅ ꯍꯣꯠꯅꯖꯔꯤꯕꯁꯤ ꯈꯨꯟꯅꯥꯏ ꯑꯁꯤꯒꯤ ꯅꯍꯥꯁꯤꯡ ꯑꯁꯤ ꯀꯟꯅꯅꯕꯒꯤꯗꯃꯛꯇꯅꯤ꯫ ꯂꯣꯏꯅꯅ ꯄꯨꯛꯆꯦꯜ ꯆꯥꯎꯔꯕꯁꯤꯡꯅ ꯂꯝꯖꯤꯡ ꯗꯤ ꯑꯦꯗꯤꯛꯁꯟ ꯔꯤꯍꯦꯕ ꯁꯦꯟꯇꯔ ꯑꯁꯤꯗ ꯇꯦꯡꯕꯥꯡꯕꯤꯌꯨ꯫ ꯂꯝꯖꯤꯡ ꯗꯤ ꯑꯦꯗꯤꯛꯁꯟ ꯔꯤꯍꯦꯕ ꯁꯦꯟꯇꯔ ꯃꯤꯌꯥꯝꯒꯤ ꯃꯇꯦꯡꯅ ꯆꯂꯥꯏꯖꯕꯅꯤ꯫ ꯃꯇꯝ ꯃꯇꯝꯒꯤ ꯃꯇꯨꯡ ꯏꯟꯅ ꯁꯦꯟꯇꯔ ꯑꯁꯤꯗ ꯇꯦꯡꯕꯥꯡꯂꯛꯄꯁꯤꯡ ꯃꯤꯗꯤꯌꯥꯒꯤ ꯊꯣꯡꯗ ꯃꯤꯌꯥꯝꯗ ꯂꯥꯎꯊꯣꯛꯇꯨꯅ ꯈꯪꯍꯟꯖꯒꯅꯤ꯫ ꯂꯣꯏꯅꯅ ꯂꯥꯛꯂꯤꯕ ꯑꯦꯄ꯭ꯔꯤꯜꯒꯤ ꯇꯥꯡ 14 ꯑꯃꯗꯤ ꯃꯩꯔꯥ ꯄꯥꯏꯕꯤꯒꯤ ꯔꯤꯄ꯭ꯔꯖꯦꯟꯇꯦꯇꯤꯚꯁꯤꯡꯅ ꯂꯝꯖꯤꯡ ꯗꯤ ꯑꯦꯗꯤꯛꯁꯟ ꯔꯤꯍꯦꯕ ꯁꯦꯟꯇꯔꯗ ꯂꯥꯛꯄꯤꯗꯨꯅ ꯑꯈꯟꯅꯕ ꯃꯤꯇꯤꯡ ꯑꯃ ꯄꯥꯡꯊꯣꯛꯆꯒꯅꯤ꯫ ꯄꯤꯈ꯭ꯔꯕꯁꯤꯡ ꯑꯃꯗꯤ ꯄꯥꯎ ꯐꯪꯗ꯭ꯔꯤꯕ ꯀ꯭ꯂꯕ ꯑꯃꯗꯤ ꯃꯩꯔꯥ ꯄꯥꯏꯕꯤꯁꯤꯡꯅ ꯁꯣꯏꯗꯅ ꯃꯐꯝ ꯑꯁꯤꯗ ꯁꯨꯔꯕ ꯃꯤꯑꯣꯏꯁꯤꯡ꯫ ꯃꯈꯜ ꯃꯊꯦꯜꯒꯤ ꯊꯧꯔꯝꯁꯤꯡ ꯁꯟꯗꯣꯛꯆꯔꯤꯕ ꯑꯁꯤꯒꯤ ꯃꯈꯥ ꯇꯥꯔꯛꯄ ꯊꯧꯔꯝꯗ ꯍꯧꯖꯤꯛ ꯑꯃꯨꯛ ꯂꯥꯟꯊꯣꯛꯆꯔꯤ꯫ ꯁꯨꯃꯥꯡ ꯂꯤꯂꯥ ꯁꯝꯕꯜ꯫ ꯂꯤꯂꯥ ꯁꯥꯟꯅꯕꯤꯔꯤꯕ ꯁꯉꯥꯏ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯍꯧꯖꯤꯛ ꯂꯥꯟꯊꯣꯛꯆꯔꯤ ꯁꯨꯃꯥꯡ ꯂꯤꯂꯥ ꯁꯝꯕꯜ꯫ ꯍꯜꯂꯣ? ꯑꯁ, ꯃꯅꯨꯡꯗ ꯅꯦꯠꯋꯥꯛ ꯐꯪꯗꯕꯗꯣ, ꯑꯗꯨꯒꯤ ꯃꯄꯥꯟꯗ ꯊꯣꯛꯂꯛꯏꯅꯦꯕ꯫ ꯍꯣꯏ꯫ ꯅꯪꯒꯤ ꯄꯩꯁꯥ ꯇꯠꯈ꯭ꯔꯁꯨ ꯑꯩꯅ ꯑꯃꯨꯛ ꯇꯧꯔꯤꯁꯤꯗꯤ꯫ ꯑꯁ, ꯇꯥꯕ꯭ꯔꯃꯦ? ꯇꯥꯏ꯫ ꯅꯦꯠꯋꯥꯛꯁꯤ ꯑꯁ! ꯍꯜꯂꯣ? ꯃꯁꯤ ꯀꯩꯗꯧꯔꯒꯦ? ꯇꯥꯋꯦꯜ ꯇꯥꯈ꯭ꯔꯤꯅꯤꯃꯦ꯫ ꯇꯥꯋꯦꯜ? ꯑꯁ, ꯁꯤꯗ ꯑꯣꯏꯕ꯫ ꯍꯜꯂꯣ? ꯅꯪꯅ ꯉꯁꯥꯏ ꯍꯥꯏꯕꯗꯣ ꯀꯩꯅꯣ ꯍꯥꯏꯔꯛꯑꯣꯕ, ꯑꯩ ꯇꯥꯍꯧꯗ꯭ꯔꯦꯕ꯫ ꯑꯩꯅ ꯍꯥꯏꯕꯗꯣ? ꯑꯩꯗꯤꯅꯦ, ꯅꯪꯒꯤ ꯑꯁꯦꯡꯕ ꯅꯁꯛꯇꯣ ꯌꯥꯝ ꯎꯅꯤꯡꯉꯦ ꯍꯥꯏꯕ꯫ ꯑꯩꯁꯨꯅꯦ, ꯑꯁ, ꯅꯪꯁꯦ ꯌꯥꯝ ꯎꯅꯤꯡꯉꯖꯥꯠꯅꯤ, ꯈꯪꯉꯕ? ꯑꯗꯣ ꯑꯩꯗꯤꯅꯦ, ꯑꯩꯈꯣꯏ ꯑꯅꯤꯒꯤꯅꯦ, ꯑꯉꯥꯡ ꯑꯣꯏꯔꯤꯉꯩꯒꯤ ꯊꯧꯗꯣꯛꯁꯤꯡꯗꯣ ꯅꯤꯡꯁꯤꯡꯉꯒ ꯑꯩ ꯌꯥꯝ ꯀꯞꯄꯦ꯫ ꯁꯤꯗ, ꯕꯦꯡꯒ꯭ꯂꯣꯔꯁꯤꯗ꯫ ꯄꯥꯔꯤ꯫ ꯊꯥꯗꯣꯏ, ꯅꯪꯅ ꯆꯠꯈꯤꯕꯗꯣ ꯑꯩꯈꯣꯏꯅ ꯌꯥꯝ ꯑꯉꯥꯡ ꯑꯣꯏꯔꯤꯉꯩꯗꯅꯦ꯫ ꯑꯩꯈꯣꯏꯅ ꯀ꯭ꯂꯥꯁ 5 ꯀꯥꯔꯛꯄ ꯑꯗꯨꯋꯥꯏꯗ꯫ ꯅꯪꯅ ꯆꯠꯈꯤꯕ ꯅꯨꯃꯤꯠꯇꯣ ꯑꯩꯗꯤ ꯆꯥꯛ ꯑꯝꯇ ꯆꯥꯗꯦ꯫ ꯌꯥꯝ ꯀꯞꯄꯦ꯫ ꯑꯩꯁꯨꯅꯦ, ꯑꯩꯒꯤ ꯄꯨꯟꯁꯤꯗ ꯅꯨꯃꯤꯠꯇꯨꯅ ꯑꯩꯒꯤ ꯐ꯭ꯂꯥꯏꯠ ꯇꯣꯡꯕ ꯑꯍꯥꯟꯕꯅꯤꯗꯅ꯫ ꯑꯩ ꯐ꯭ꯂꯥꯏꯠ ꯃꯅꯨꯡꯗꯁꯨ ꯌꯥꯝ ꯁꯥꯊꯤꯅ ꯀꯞꯄꯦ꯫ ꯑꯗꯨꯒꯅꯦ, ꯕꯦꯡꯒ꯭ꯂꯣꯔꯁꯤ ꯌꯧꯔꯀꯥꯟꯁꯤꯗꯁꯨ ꯅꯨꯃꯤꯗꯥꯡ ꯋꯥꯏꯔꯝ ꯌꯧꯁꯤꯜꯂꯛꯄ ꯃꯇꯝꯗꯅꯦ, ꯑꯩꯈꯣꯏ ꯑꯅꯤ ꯁꯥꯟꯅꯕꯗꯣ ꯅꯤꯡꯁꯤꯡꯂꯒ ꯑꯩ ꯌꯥꯝꯅ ꯀꯞꯄꯦ꯫ ꯊꯥꯗꯣꯏ, ꯅꯪ ꯀꯞꯄꯕꯣ? ꯀꯞꯇꯦꯗ꯫ ꯑꯣ, ꯑꯩꯗꯤ ꯅꯪ ꯀꯞꯄꯕꯣꯏ ꯈꯜꯂꯨꯔꯦ꯫ ꯀꯞꯇꯤꯌꯦ꯫ ꯑꯗꯩꯗꯤ ꯏꯕꯥꯅꯤꯁꯤ ꯎꯅꯤꯡ ꯎꯅꯤꯡ ꯑꯗꯨꯝ ꯎꯕ ꯐꯪꯈꯤꯗ꯭ꯔꯦ꯫ ꯑꯗꯨꯝ ꯎꯕ ꯐꯪꯈꯤꯗ꯭ꯔꯦ꯫ ꯅꯣꯡꯃ ꯅꯣꯡꯃ ꯁꯨꯝ ꯍꯧꯈ꯭ꯔꯦ꯫ ꯁꯨꯝ ꯍꯧꯈ꯭ꯔꯦ꯫ ꯑꯗꯨꯗꯤ ꯑꯩꯅ ꯀ꯭ꯂꯥꯁ 8 ꯄꯥꯁ ꯇꯧꯕꯗꯣ, ꯑꯁ, ꯑꯗꯨꯗ ꯑꯩꯅ ꯃꯣꯕꯥꯏꯜ ꯐꯣꯟꯁꯦ ꯄꯥꯏꯅꯤꯡꯉꯛꯄꯁꯤꯗꯤꯕ꯫ ꯀꯔꯤꯒꯤ? ꯅꯪꯒ ꯋꯥꯔꯤ ꯁꯥꯟꯅꯅꯕ꯫ ꯑꯗꯨꯗ ꯑꯩꯈꯣꯏ ꯇꯥꯃꯣꯆꯧꯗꯣ, ꯑꯗꯣ ꯑꯩꯅ ꯃꯣꯕꯥꯏꯜ ꯐꯣꯟ ꯑꯃ ꯂꯩꯕꯤꯌꯣꯅ ꯍꯥꯏꯌꯦꯕ꯫ ꯂꯩꯕꯤꯕ꯭ꯔꯣ? ꯑꯁ, ꯂꯩꯕꯤꯗꯦꯗ꯫ ꯑꯩꯁꯨꯅꯦ, ꯑꯩꯈꯣꯏ ꯇꯥꯃꯣ ꯌꯥꯏꯗꯅꯦ, ꯐꯣꯟ ꯑꯝꯇ ꯂꯩꯕꯤꯌꯣ ꯍꯥꯏꯌꯦꯕꯀꯣ꯫ ꯇꯥꯃꯣ ꯌꯥꯏꯅꯅꯦ, ꯃꯦꯇ꯭ꯔꯤꯛ ꯄꯥꯁ ꯇꯧꯗ꯭ꯔꯤ ꯐꯥꯎꯕ ꯐꯣꯟ ꯄꯥꯏꯕ ꯌꯥꯔꯣꯏꯅꯀꯣ, ꯐꯣꯟ ꯑꯝꯇ ꯂꯩꯕꯤꯗꯦ ꯌꯦꯡꯉꯣ꯫ ꯑꯁ, ꯑꯗꯩꯗꯤ ꯏꯕꯥꯅꯤꯁꯦ ꯑꯗꯨꯝ ꯎꯅꯈꯤꯗ꯭ꯔꯦ꯫ ꯑꯗꯨꯝ ꯎꯅꯈꯤꯗ꯭ꯔꯦ꯫ ꯅꯣꯡꯃꯗ ꯑꯩꯅ ꯎꯄꯥꯏ ꯂꯩꯃꯟꯈꯤꯗꯗꯅꯦ, ꯅꯪꯒꯤ ꯑꯉꯥꯡ ꯑꯣꯏꯔꯤꯉꯩ ꯁꯛꯇꯝꯗꯣ ꯑꯩꯅ ꯁꯨꯝ ꯍꯧꯖꯤꯛꯁꯦ ꯀꯃꯥꯏꯅ ꯇꯧꯔꯝꯃꯗꯒꯦꯅ ꯑꯩ ꯋꯥꯈꯜꯗ ꯁꯨꯝ ꯁꯥꯒꯠꯆꯩꯌꯦꯕ꯫ ꯑꯣ, ꯁꯥꯒꯠꯂꯤꯕ? ꯅꯪꯁꯦ ꯍꯧꯖꯤꯛꯁꯦ ꯌꯥꯝꯅꯁꯨ ꯋꯥꯡꯗꯕ, ꯌꯥꯝꯅꯁꯨ ꯅꯦꯝꯗꯕ, ꯃꯁꯛꯀꯥꯁꯦ ꯔꯥꯁꯤꯒ ꯌꯥꯝ ꯂꯩꯕꯩ ꯋꯥꯅꯤꯁꯦ ꯑꯩ ꯋꯥꯈꯜꯗ꯫ ꯑꯣ, ꯑꯁꯤꯗꯤ ꯏꯕꯨꯡꯉꯣ, ꯀꯩꯗꯧꯔꯕ? ꯑꯗꯩꯗꯤꯅꯦ, ꯑꯗꯨ ꯅꯨꯃꯤꯠꯇꯨꯗꯒꯤ ꯑꯩ ꯃꯪꯗꯅꯦ ꯅꯪꯁꯦ ꯑꯗꯨꯝ ꯎꯔ ꯂꯩꯕꯩ ꯋꯥꯅꯤꯁꯦ꯫ ꯑꯁ, ꯂꯣꯏꯔꯦ꯫ ꯑꯩꯁꯨꯅꯦꯀꯣ, ꯅꯪꯒꯤ ꯑꯉꯥꯡ ꯑꯣꯏꯔꯤꯉꯩꯒꯤ ꯁꯛꯇꯝꯗꯣ ꯑꯩꯅ ꯁꯨꯝ ꯁꯥꯒꯠꯂꯦꯕ꯫ ꯑꯗꯨꯗ ꯅꯪꯁꯤ ꯑꯉꯥꯡ ꯑꯣꯏꯔꯤꯉꯩꯗ ꯉꯧꯔꯣꯛꯀ ꯉꯧꯔꯒ ꯑꯩꯈꯣꯏ ꯕꯨꯞ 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 ꯂꯥꯎꯗꯣꯏꯅꯦ꯫ ꯍꯧꯖꯤꯛꯁꯨ ꯑꯗꯨꯝ ꯕꯨꯞ ꯕꯨꯞ ꯂꯥꯎꯔꯤꯕ꯭ꯔꯣ? ꯂꯥꯎꯔꯤꯌꯦ꯫ ꯕꯨꯞ ꯕꯨꯞ ꯂꯥꯎꯕꯣ? ꯍꯥꯎ꯫ ꯍꯣ, ꯕꯨꯞ ꯕꯨꯞ ꯂꯥꯎꯕꯣ? ꯍꯥꯎ꯫ ꯑꯗꯩꯗꯤ ꯑꯩꯅ ꯀ꯭ꯂꯥꯁ 10 ꯄꯥꯁ ꯇꯧꯕꯗꯣ, ꯑꯗꯨꯗ ꯑꯩꯈꯣꯏ ꯇꯥꯃꯣꯆꯧꯅ ꯑꯩꯒꯤ ꯃꯣꯕꯥꯏꯜ ꯐꯣꯟ ꯑꯃ ꯂꯩꯕꯤꯔꯦꯕ꯫ ꯍꯣꯏ꯫ ꯑꯗꯨꯗ ꯅꯪꯉꯣꯟꯗ ꯑꯩꯅ ꯅꯪꯅ ꯐꯣꯟ ꯇꯧꯔꯛꯏꯗꯅ꯫ ꯑꯁ, ꯑꯗꯨꯗ ꯅꯪꯅ ꯑꯩ ꯊꯥꯗꯣꯛꯏꯅꯦꯅ ꯈꯨꯝꯃꯛꯄꯗꯣ, ꯑꯗꯨꯏ ꯈꯣꯟꯖꯦꯜꯗꯣ ꯇꯥꯕꯗ ꯑꯩꯁꯤꯅꯦ, ꯃꯤꯍꯨꯟꯒꯁꯦ ꯗꯤꯡꯗꯥꯡ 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 ꯆꯣꯡꯉꯒꯅꯦ, ꯍꯛꯆꯥꯡꯒꯁꯦ ꯖꯤꯡ ꯂꯥꯎꯖꯥꯠꯅꯤ, ꯈꯪꯉꯕ? ꯃꯇꯝꯗꯣ ꯑꯩ ꯐꯣꯟ ꯄꯥꯏꯕ ꯀꯨꯏꯗ꯭ꯔꯤꯕ ꯃꯇꯝꯅꯦ꯫ ꯑꯗꯩꯗꯤ ꯏꯕꯥꯅꯤꯁꯨ ꯋꯥꯔꯤ ꯑꯗꯨꯝ ꯁꯥꯟꯅꯔꯦ꯫ ꯑꯗꯨꯝ ꯁꯥꯟꯅꯔꯦ꯫ ꯈꯣꯟꯖꯦꯜꯗ ꯉꯥꯎꯅꯔꯦ꯫ ꯈꯣꯟꯖꯦꯜꯗ ꯅꯨꯡꯁꯤꯅꯔꯦ꯫ ꯑꯗꯩ ꯄꯥꯈꯪ ꯂꯩꯁꯥꯕꯤ ꯁꯨꯝ ꯁꯨꯝ ꯐꯥꯔꯛꯇꯅ ꯁꯨꯝ ꯐꯥꯔꯛꯑꯦ꯫ ꯈꯪꯍꯧꯗꯅ ꯑꯗꯨꯝ ꯅꯨꯡꯁꯤꯅ ꯊꯣꯛꯈ꯭ꯔꯦ꯫ ꯍꯣꯏ꯫ ꯑꯗꯩꯗꯤ ꯐꯦꯁꯕꯨꯛꯇꯁꯨ ꯅꯪꯒꯤ ꯐꯦꯁꯕꯨꯛꯇ ꯅꯪꯒꯤ ꯐꯣꯇꯣ꯫ ꯅꯪꯅ ꯄꯥꯈꯪ ꯐꯥꯔꯛꯄꯒꯤ ꯅꯪꯒꯤ ꯐꯣꯇꯣ ꯍꯥꯄꯛꯏꯗꯅ꯫ ꯑꯁ, ꯑꯩꯗꯤꯅꯦꯀꯣ, ꯅꯪꯒꯤ ꯐꯣꯇꯣꯗꯣ ꯎꯕꯗꯀꯣ, ꯉꯥꯎꯗꯅꯅꯦ, ꯂꯣꯡꯗꯥ ꯇꯥꯕ ꯑꯃ ꯂꯩ꯫ ꯑꯩꯁꯨꯅꯦ, ꯑꯁ, ꯐꯦꯁꯕꯨꯛꯇ ꯅꯪꯒꯤ ꯐꯣꯇꯣ ꯌꯥꯎꯏꯗ꯫ ꯑꯗꯨꯗ ꯑꯩꯅ ꯍꯥꯟꯅ ꯋꯥꯈꯜꯗ ꯁꯥꯒꯠꯆꯕ ꯁꯛꯇꯝꯗꯨꯒ ꯆꯞ ꯃꯥꯟꯅꯔꯝꯕꯗꯨꯗꯗꯤ ꯑꯩꯁꯨ ꯍꯔꯥꯎꯃꯟꯈꯤꯗꯅ ꯑꯩꯈꯣꯏ ꯀꯥ ꯃꯅꯨꯡꯗ ꯀꯣꯏꯆꯦꯟꯒ ꯆꯦꯜꯂꯤ ꯄꯣꯠꯅꯤ꯫ ꯑꯗꯨꯒ ꯑꯩꯈꯣꯏ ꯄꯤꯂꯔꯗꯨꯗ ꯇꯥꯡ ꯊꯦꯡꯖꯤꯟꯕꯩ ꯋꯥꯅꯤꯁꯦ꯫ ꯅꯪꯗꯤ ꯉꯁꯥꯏ ꯂꯣꯡꯗꯥ ꯇꯥꯏꯗꯅ? ꯑꯩꯗꯤ ꯐꯩꯗꯥꯒ ꯇꯥꯔꯤ ꯄꯣꯠꯅꯤꯁꯦ꯫ ꯁꯣꯛꯇ꯭ꯔꯣ ꯑꯗꯨꯗꯤ? ꯁꯣꯛꯇꯦ꯫ ꯁꯣꯛꯇꯤꯌꯦ꯫ ꯈꯔ ꯀꯥꯏꯌꯦ꯫ ꯑꯗꯣ ꯅꯪꯅꯦ, ꯉꯥꯎꯁꯤꯟꯅꯅꯨꯀꯣ꯫ ꯉꯥꯎꯁꯤꯟꯅꯔꯣꯏꯕ꯫ ꯑꯩꯗꯤꯅꯦ, ꯅꯪ ꯉꯥꯎꯁꯤꯟꯅꯕ ꯄꯥꯎ ꯍꯦꯛ ꯇꯥꯔꯕ, ꯑꯩꯗꯤ ꯁꯥꯎꯗꯣꯏꯅꯦ ꯍꯥꯏꯁꯤꯅꯦ꯫ ꯑꯩꯕꯨ ꯌꯥꯝ ꯉꯥꯎꯁꯤꯟꯅꯕꯒꯤ ꯇꯥꯏꯞꯇ ꯉꯥꯎꯁꯤꯟꯅꯔꯣꯏꯕ꯫ ꯑꯗꯨꯅꯦ, ꯉꯥꯎꯁꯤꯟꯅꯅꯣꯕꯀꯣ꯫ ꯉꯥꯎꯁꯤꯟꯅꯔꯣꯏꯕ ꯑꯩ꯫ ꯍꯦ, ꯊꯥꯗꯣꯏ꯫ ꯑꯩ ꯅꯉꯣꯟꯗ ꯀꯩꯅꯣꯝ ꯇꯥꯍꯜꯂꯛꯀꯦ꯫ ꯀꯩꯅꯣ? ꯇꯥꯍꯜꯂꯛꯎꯅꯦ꯫ ꯇꯥꯍꯜꯂꯛꯑꯣ꯫ ꯁꯦ, ꯁꯦ꯫ ꯄꯥꯔꯤ꯫ ꯀꯗꯥꯏꯅꯣ ꯑꯩ ꯈꯣꯡꯁꯤꯗ ꯄꯤꯔꯛꯑꯣ ꯍꯥꯏꯕ? ꯑꯩ ꯊꯝꯖꯤꯟꯕꯤꯒꯦ꯫ ꯀꯣꯟꯅ ꯂꯧꯔꯣ꯫ ꯄꯤꯔꯝꯃꯣ ꯍꯥꯏꯕꯅꯦ꯫ ꯑꯩ ꯆꯠꯂꯦ, ꯅꯨꯃꯤꯠ ꯇꯥꯗꯣꯔꯦ꯫ ꯍꯌꯦꯡ ꯑꯃꯨꯛ ꯁꯥꯟꯅꯔꯁꯦ꯫ ꯂꯥꯛꯑꯣ꯫ ꯅꯤꯡꯁꯤꯡꯉꯤꯕꯣ? ꯅꯤꯡꯁꯤꯡꯉꯦ꯫ ꯄꯥꯔꯤ, ꯅꯪ ꯈꯣꯡꯖꯤꯗꯨꯒꯤ ꯃꯈꯣꯜ ꯑꯗꯣ ꯑꯩꯉꯣꯟꯗ ꯇꯥꯍꯜꯂꯛꯑꯅꯨ꯫ ꯑꯩ ꯋꯥꯏꯌꯦ꯫ ꯅꯪ ꯑꯃꯨꯛ ꯍꯟꯅ ꯇꯥꯍꯜꯂꯅꯨꯀꯣ꯫ ꯍꯣꯏ ꯕꯥ, ꯇꯥꯍꯜꯂꯔꯣꯏ ꯕꯥ꯫ ꯑꯗꯣ ꯅꯪ ꯍꯌꯦꯡ ꯑꯦꯌꯥꯔꯄꯣꯔꯠꯇ ꯑꯩ ꯑꯣꯛꯄ ꯂꯥꯛꯎꯀꯣ꯫ ꯍꯌꯦꯡ ꯅꯠꯇ꯭ꯔꯣ ꯅꯪ ꯊꯣꯛꯂꯛꯇꯣꯏꯁꯦ? ꯍꯌꯦꯡ ꯊꯣꯛꯂꯛꯀꯗꯣꯏꯅꯦ꯫ ꯑꯁ, ꯅꯪ ꯊꯣꯛꯂꯛꯀꯅꯤ ꯈꯟꯕꯗ ꯑꯩꯗꯤ ꯍꯔꯥꯎꯕ ꯂꯣꯏꯔꯖꯥꯠꯅꯦ꯫ ꯑꯗꯨꯅꯦꯕ꯫ ꯑꯗꯣ ꯅꯪ ꯐꯖꯅ ꯊꯣꯛꯂꯛꯑꯣꯕ ꯍꯌꯦꯡꯗꯣ꯫ ꯍꯣꯏ, ꯊꯣꯛꯂꯛꯀꯦꯕ꯫ ꯑꯁ, ꯅꯪ ꯊꯣꯛꯂꯛꯄꯗꯣ ꯃꯣꯏ ꯑꯦꯌꯥꯔꯄꯣꯔꯠꯇ ꯊꯣꯡ ꯍꯥꯡꯒꯦꯔꯥ ꯍꯥꯡꯉꯣꯏꯒꯦꯔꯥ, ꯑꯩꯗꯤ ꯑꯌꯨꯛ ꯉꯟꯇꯥꯗꯒꯤꯅꯦ ꯅꯪꯁꯦ ꯉꯥꯏꯔ ꯁꯪꯉ ꯂꯩꯔꯝꯃꯗꯣꯏꯅꯦꯕ꯫ ꯑꯗꯨꯅ ꯂꯩꯔꯝꯃꯨꯀꯣ꯫ ꯅꯪ ꯐꯖꯅ ꯊꯣꯛꯂꯛꯑꯣꯕ꯫ ꯍꯣꯏ, ꯊꯣꯛꯂꯛꯀꯦꯕ꯫ ꯑꯗꯣ ꯊꯥꯗꯣꯏ꯫ ꯀꯩꯅꯣ ꯍꯥꯏꯔꯛꯑꯣ꯫ ꯑꯩꯁꯦ ꯅꯪ ꯀꯩꯗꯧꯔꯕ? ꯅꯪꯉꯣꯟꯗ ꯀꯩꯅꯣꯝ ꯍꯥꯏꯗꯧꯕ ꯋꯥꯠꯍꯧꯔꯕ꯫ ꯀꯩꯅꯣ ꯋꯥꯠꯂꯤꯗꯣ ꯁꯠ ꯁꯠ ꯍꯥꯏꯔꯛꯑꯣꯕ, ꯇꯥꯅꯤꯡꯕꯅ ꯌꯥꯗ꯭ꯔꯦ, ꯍꯥꯏꯔꯛꯑꯣꯕ꯫ ꯅꯪꯁꯦ ꯑꯩ ꯀꯩꯗꯧꯔꯒꯦ ꯍꯥꯏꯔꯛꯑꯣ꯫ ꯌꯥꯝ ꯅꯨꯡꯁꯤꯌꯦꯕ꯫ ꯀꯔꯤꯕ, ꯀꯔꯤꯕ? ꯇꯥꯗ꯭ꯔꯦ꯫ ꯃꯌꯦꯛ ꯈꯔ ꯁꯦꯡꯅ ꯍꯥꯏꯔꯛꯑꯣꯕ, ꯈꯔ ꯍꯧꯅ ꯍꯥꯏꯔꯛꯑꯣꯕ꯫ ꯌꯥꯝ ꯅꯨꯡꯁꯤꯌꯦ꯫ ꯑꯁ, ꯈꯔ ꯀꯟꯅ ꯍꯥꯏꯔꯛꯑꯣꯕ, ꯇꯥꯗ꯭ꯔꯦ ꯍꯥꯏꯕꯅꯦ꯫ ꯌꯥꯝ ꯅꯨꯡꯁꯤꯌꯦꯕ꯫ ꯑꯁ, ꯃꯌꯦꯛꯇꯣ ꯁꯦꯡꯅ ꯈꯤꯇꯪ ꯂꯥꯎꯅ ꯍꯥꯏꯔꯛꯑꯣꯕ꯫ ꯑꯣ, ꯅꯪꯁꯦ꯫ ꯅꯨꯡꯁꯤꯌꯦ, ꯅꯨꯡꯁꯤꯌꯦ, ꯅꯪꯁꯦ ꯌꯥꯝꯅ ꯅꯨꯡꯁꯤꯌꯦ꯫ ꯃꯥꯁꯦ ꯕꯦꯂꯦꯟꯁ ꯌꯥꯎꯗꯕ ꯃꯥꯅꯦ꯫ ꯑꯩꯁꯨ ꯌꯥꯎꯗ꯭ꯔꯦ꯫ ꯑꯩ ꯕꯦꯂꯦꯟꯁ ꯑꯝꯇ ꯍꯥꯞꯄꯨꯈꯤꯒꯦ꯫ ꯅꯨꯡꯁꯤꯌꯦ, ꯅꯨꯡꯁꯤꯌꯦ, ꯅꯪꯁꯦ ꯌꯥꯝꯅ ꯅꯨꯡꯁꯤꯌꯦ꯫ ꯇꯥꯔꯕꯣꯕ? ꯑꯩ ꯅꯨꯡꯁꯤꯌꯦ ꯑꯗꯨ ꯇꯥꯔꯝꯃꯅꯤꯅꯦ꯫ ꯈꯨꯝꯃꯣ ꯀꯩꯗꯧ? ꯑꯁ! ꯑꯩꯅ ꯉꯁꯥꯏ ꯅꯨꯡꯁꯤ ꯍꯥꯏꯁꯤꯗꯤ ꯑꯩ ꯕꯦꯂꯦꯟꯁꯁꯤ ꯉꯁꯥꯏ ꯇꯠꯈ꯭ꯔꯖꯥꯠꯅꯤꯅꯦ ꯁꯤꯗꯤ꯫ ꯅꯨꯡꯁꯤꯌꯦꯗꯣ ꯐꯖꯅ ꯍꯥꯏꯍꯧꯗꯕ꯫ ꯍꯦꯔꯥ! ꯅꯤꯄꯥꯅꯕꯨ ꯁꯤꯗꯤ ꯕꯦꯡꯒ꯭ꯂꯣꯔ ꯇꯥꯔ ꯍꯦꯛꯇ ꯂꯥꯎꯔ ꯂꯣꯏꯔꯦ꯫ ꯑꯩꯁꯦ ꯕꯦꯡꯒ꯭ꯂꯣꯔꯁꯦ ꯀꯗꯣꯝꯗꯩꯖꯥꯠꯅꯣ? ꯁꯣꯝ ꯍꯦꯛꯇ ꯂꯥꯎꯔꯒꯦ꯫ ꯅꯨꯡꯁꯤꯌꯦ! ꯃꯁꯤꯒꯤ ꯇꯥꯋꯦꯜꯁꯦ ꯃꯇꯥꯡ ꯆꯥꯗꯦ꯫ ꯑꯃꯨꯛꯀꯁꯨ ꯂꯥꯎꯒꯦ꯫ ꯑꯦ, ꯅꯨꯡꯁꯤꯌꯦ! ꯅꯨꯡꯁꯤꯌꯦ! Good morning, ladies and gentlemen. May I have your kind attention, please? This is the boarding call for Indigo Flight 6E202 to Delhi via Guwahati. All passengers are requested to proceed to aircraft for the boarding. Thank you. Imphal ꯑꯦꯌꯥꯔꯄꯣꯔꯠꯁꯤꯗꯤ international airport ꯑꯣꯏꯕꯅꯤ, ꯌꯦꯡꯕ ꯌꯥꯝ ꯅꯨꯡꯉꯥꯏꯔꯤꯅꯦ꯫ ꯁꯤꯁꯨ ꯆꯥꯎꯈꯠꯂꯛꯄ ꯈꯨꯗꯝ ꯍꯥꯏꯗꯣ ꯁꯤꯅꯤ ꯅꯍꯥ꯫ ꯑꯗꯣ ꯉꯥꯏꯍꯥꯛ ꯉꯥꯏꯃꯤꯟꯅꯔꯁꯤꯀꯣ꯫ ꯀꯌꯥꯝ ꯀꯨꯏꯅ ꯉꯥꯏꯅꯤꯒꯦꯅꯦ? ꯑꯗꯣ ꯑꯩꯗꯤ ꯏꯆꯟ ꯊꯥꯗꯣꯏ ꯃꯁꯛꯇꯨ ꯎꯅꯤꯡꯕꯅ ꯂꯣꯏꯔꯦꯅꯦ꯫ ꯎꯅꯤꯡꯕꯒꯤ ꯋꯥꯗꯤ ꯀꯔꯤꯔ ꯍꯪꯉꯅꯤ ꯏꯆꯟꯗꯣ? ꯀꯨꯏꯔꯦꯗꯅ ꯑꯉꯥꯡ ꯑꯣꯏꯔꯤꯉꯩꯗꯒꯤ ꯑꯩꯈꯣꯏ ꯑꯪꯀꯜ ꯍꯣꯏꯅ ꯕꯦꯡꯒ꯭ꯂꯣꯔꯗ ꯄꯨꯔ ꯆꯠꯈ꯭ꯔꯤꯁꯦ ꯂꯥꯏꯔꯤꯛ ꯇꯝꯍꯟꯅꯦꯅ꯫ ꯑꯩꯅ ꯍꯥꯏꯔꯤꯅ ꯊꯣꯛꯂꯛꯇꯕ ꯌꯥꯔꯣꯏ ꯁꯤꯅꯤ, ꯃꯣꯏꯅ ꯍꯥꯏꯅ ꯂꯥꯏꯔꯤꯛ ꯇꯝꯕ ꯂꯣꯏꯔꯒ ꯑꯥꯗ ꯁꯨꯝ ꯊꯕꯛ ꯇꯧꯍꯜꯂꯒꯦ ꯁꯤꯅꯤ꯫ ꯑꯩꯅ ꯌꯥꯔꯣꯏ, ꯏꯆꯟꯗꯨ ꯎꯗꯕ ꯀꯨꯏꯔꯦ, ꯉꯁꯤ ꯊꯣꯛꯂꯛꯀꯗꯕꯅꯦꯅ ꯅꯝꯅ ꯀꯧꯊꯣꯛꯏꯅꯦ ꯃꯤ꯫ ꯑꯗ ꯉꯥꯏꯈꯣꯅꯦ꯫ ꯅꯪꯕꯨ ꯆꯥꯎꯈ꯭ꯔ ꯌꯨꯝꯗꯨꯗ ꯅꯇꯣꯝꯗ ꯂꯩꯕꯗꯨꯕꯨ ꯅꯨꯡꯉꯥꯏꯔꯤꯕ꯭ꯔꯥꯅꯦ? ꯀꯅꯥꯅ ꯏꯇꯣꯝ ꯂꯩꯅꯣ ꯍꯥꯏꯗꯣꯏꯅꯣ? ꯅꯔꯟ ꯅꯊꯨꯝ ꯍꯥꯏꯅ ꯆꯤꯡꯗꯨꯝ ꯆꯤꯡꯗꯨꯝ ꯋꯥꯡꯄꯩ ꯂꯩꯔꯤꯅꯤ꯫ ꯅꯕꯨꯛꯁꯤꯁꯨ ꯆꯥꯎꯏ꯫ ꯃꯤꯉꯣꯟꯗ ꯀꯠꯊꯣꯛꯄ ꯄꯤꯊꯣꯛꯄꯒꯤ ꯍꯥꯂꯪꯁꯨ ꯂꯩꯇꯦ꯫ ꯑꯗꯣ ꯀꯔꯤꯒꯤꯅꯣ ꯅꯪꯅ ꯅꯥꯀꯜ ꯑꯃꯗ ꯑꯗꯥꯝ ꯂꯩꯔꯤꯁꯤꯅ? ꯀꯩꯅꯣ ꯍꯥꯏꯁꯦ, ꯑꯩ ꯀꯔꯤ ꯂꯤꯛꯑꯒꯦ? ꯅꯠꯇꯦ, ꯑꯩ ꯍꯥꯏꯗꯤ ꯅꯨꯄꯤꯅ ꯆꯍꯤ ꯑꯃꯗ ꯆꯥꯒꯦ ꯆꯥꯔꯗ ꯆꯦꯡ ꯀꯦꯖꯤ ꯀꯌꯥꯅꯣ ꯆꯥꯗꯣꯏꯁꯤꯕꯨ, ꯍꯥ? ꯅꯣꯡꯃꯗ ꯆꯦꯡ ꯀꯦꯖꯤ ꯃꯈꯥꯏ, ꯀꯦꯖꯤ ꯃꯈꯥꯏ ꯆꯥꯕ ꯅꯨꯄꯤꯅꯦ ꯄꯥꯔꯁꯤꯅꯦ꯫ ꯅꯨꯃꯤꯠ 365ꯁꯤꯗ ꯃꯥ ꯆꯥꯗꯣꯏꯁꯤ ꯆꯦꯡ ꯀꯦꯖꯤ 200 ꯐꯥꯄꯣꯟꯇꯦ꯫ 200 ꯌꯧꯔꯣꯏ꯫ ꯀꯔꯤꯒꯤꯅꯣ ꯃꯤ ꯑꯗꯥꯝ ꯂꯤꯛꯁꯜꯂꯤꯗꯨ, ꯍꯥ? ꯅꯁꯥꯏꯗ ꯈꯟꯅꯨ꯫ ꯆꯍꯤꯁꯨ ꯈꯔ ꯈꯜꯂꯨ꯫ ꯅꯨꯄꯤ ꯊꯤꯖꯜꯂꯣ꯫ ꯑꯩꯈꯣꯏꯁꯨ ꯀꯥꯏ ꯀꯥꯏ ꯆꯤꯊ ꯅꯥꯟꯗ ꯂꯩꯍꯧꯔꯤꯒꯦꯗꯣ ꯄꯥꯎ ꯇꯥꯕꯤꯔꯛꯀꯦ꯫ ꯉꯥꯏꯈꯣ, ꯉꯥꯏꯈꯣ, ꯅꯪꯗꯤ? ꯍꯥ? ꯅꯪꯗꯤ? ꯑꯩꯁꯨꯅꯤꯀꯣ꯫ ꯍꯩꯃꯥ, ꯀꯥꯎꯕꯨ ꯀꯥꯎꯊꯣꯛꯎꯔꯦ꯫ ꯇꯧꯅꯨꯅꯦ꯫ ꯅꯪꯗꯤ ꯄꯧꯔꯦꯍꯦ꯫ ꯅꯅꯥꯎꯄꯥ ꯑꯃ ꯁꯦꯝꯕ ꯅꯪ ꯀꯌꯥꯝ ꯆꯪꯗꯧꯔꯤꯒꯦ? ꯄꯧꯔꯦꯕ꯫ ꯅꯪꯅꯗꯤ ꯈꯪꯗ꯭ꯔꯤꯕ꯫ ꯅꯣꯏ ꯅꯅꯥꯎꯄꯥ ꯅꯤꯡꯉꯥꯏ ꯆꯠꯈꯤꯁꯤꯗꯤ ꯈꯪꯂꯛ ꯉꯝꯄꯣꯟꯇꯦ꯫ ꯀꯔꯤ ꯅꯤꯡꯉꯥꯏ ꯇꯧꯔꯤꯅꯣ ꯍꯥꯏꯁꯤꯕꯣ? ꯃꯥꯅ ꯑꯩꯉꯣꯟꯗ ꯍꯥꯏꯁꯦ, ꯍꯣꯟꯗꯥ ꯑꯦꯄꯤꯇꯤꯛ ꯂꯩꯕꯤꯌꯨ, ꯄꯥꯖꯦꯔꯣ ꯂꯩꯕꯤꯌꯨ, ꯐꯖꯩꯅꯦ꯫ ꯆꯁꯛ ꯂꯩꯕꯤꯌꯨ꯫ ꯑꯩꯁꯨ ꯏꯅꯥꯎꯅꯨꯄꯥ ꯅꯨꯡꯁꯤꯅꯤꯅ ꯃꯥ ꯍꯥꯏꯅ ꯑꯗꯨꯝ ꯌꯥꯔꯦꯗꯅ꯫ ꯂꯩꯌꯨ, ꯂꯩꯌꯨ, ꯂꯩꯌꯨ꯫ ꯍꯧꯖꯤꯛꯁꯨ ꯂꯨꯄꯥ ꯂꯥꯈ 30ꯅꯦ ꯃꯥꯅ ꯑꯩꯉꯣꯟꯗ ꯗꯤꯃꯥꯟ ꯂꯥꯈ 30ꯅ ꯀꯔꯤꯒꯤ? ꯊꯕꯛ ꯑꯃ ꯇꯧꯅꯤꯅꯦ꯫ ꯒꯣꯔꯃꯦꯟ ꯁꯥꯔꯚꯤꯁ ꯇꯧꯒꯦ ꯁꯤꯔ? ꯍꯣꯏꯅꯦ꯫ ꯑꯩꯗꯤ ꯀꯔꯞꯁꯟ ꯇꯧꯔ ꯊꯕꯛ ꯇꯧꯅꯤ ꯍꯥꯏꯕ ꯄꯥꯎꯁꯤ ꯇꯥꯔꯕ ꯑꯩ ꯌꯥꯝ ꯍꯥꯒꯠꯆꯩ, ꯌꯥꯝ ꯍꯩꯅꯗꯦ, ꯇꯤꯂꯥꯏꯈꯨꯝꯕꯤ ꯆꯨꯗꯧ ꯇꯧꯏ꯫ ꯅꯠꯇꯦ, ꯒꯣꯔꯃꯦꯟ ꯁꯥꯔꯚꯤꯁ ꯅꯠꯇ꯭ꯔꯗꯤ ꯑꯉꯥꯡꯗꯨ ꯌꯥꯗ꯭ꯔꯕ ꯍꯥꯏꯃꯤ? ꯄ꯭ꯔꯥꯏꯚꯦꯠ ꯋꯥ ꯑꯃ ꯑꯩꯈꯣꯏ ꯁꯤꯜꯂ ꯇꯧꯍꯟꯁꯤ ꯀꯩꯗꯧꯔꯒꯦ? ꯃꯥꯒꯤ ꯏꯁꯇ꯭ꯔꯥꯏꯛ, ꯃꯥꯒꯤ ꯅꯤꯡꯉꯥꯏꯁꯤꯗꯤ ꯈꯥꯡꯂꯥꯡ ꯉꯝꯄꯣꯟꯇꯦꯀꯣ꯫ ꯑꯗꯣ ꯏꯁꯇ꯭ꯔꯥꯏꯛꯇꯨ ꯅꯦꯝꯅꯅꯕ ꯃꯇꯩ ꯑꯃ ꯄꯨꯁꯜꯂꯣ ꯅꯪꯁꯨ꯫ ꯑꯉꯥꯡꯗꯨ ꯋꯥ ꯇꯧꯔꯤꯃꯤ꯫ ꯆꯥ ꯑꯃꯨꯛ ꯊꯣꯡ, ꯑꯃꯃꯨꯛ ꯇꯧ꯫ ꯑꯁ, ꯀꯥꯟꯗꯦ, ꯀꯥꯟꯗꯦ, ꯅꯨꯄꯤꯒꯤ ꯋꯥꯔꯤ ꯇꯣꯛꯁꯤꯗ, ꯅꯨꯄꯤꯒꯤ ꯋꯥꯔꯤ ꯇꯣꯛꯁꯤꯗ꯫ ꯑꯗꯨꯅ ꯐꯔꯕ? ꯑꯗꯨꯅ ꯐꯔꯅꯤ꯫ ꯑꯩꯈꯣꯏꯅꯦ ꯇꯝꯃꯝꯕ ꯅꯨꯄꯤꯁꯤꯡꯗꯣ ꯅꯨꯄꯤꯗꯤ ꯐꯪꯖꯗ ꯃꯣꯏ ꯈꯜꯂꯝꯃꯣꯏꯗꯦ, ꯀꯠꯊꯣꯛꯈ꯭ꯔꯁꯤ꯫ ꯍꯣꯏꯅꯦꯍꯦ, ꯃꯣꯏ ꯂꯣꯏ ꯂꯧꯖꯔꯁꯅꯨ꯫ ꯃꯣꯏ ꯂꯣꯏ ꯂꯧꯖꯈ꯭ꯔꯁꯅꯨ꯫ ꯑꯩꯈꯣꯏꯅꯤꯁꯨ ꯂꯥꯏꯅ ꯇꯝꯕ ꯑꯃꯗꯤ ꯂꯩꯔꯝꯒꯅꯤꯅꯦ, ꯍꯥ? ꯑꯃꯗꯤ ꯂꯩꯔꯝꯒꯅꯤꯅ꯫ ꯍꯧꯖꯤꯛ ꯃꯇꯝꯁꯦ ꯅꯨꯄꯤ ꯂꯣꯟꯅꯤꯡꯕ ꯅꯨꯄꯥ ꯌꯥꯝ ꯂꯩꯔꯝꯃꯤ, ꯃꯣꯏ ꯂꯧꯖꯔꯁꯅꯨ꯫ ꯃꯣꯏ ꯂꯣꯏ ꯂꯧꯖꯈ꯭ꯔꯁꯅꯨ꯫ ꯍꯌꯦꯡ ꯑꯩꯈꯣꯏꯅꯤ ꯅꯨꯄꯤ ꯊꯤꯔꯛꯇꯦ ꯀꯥꯏꯅ, ꯂꯩꯔꯩꯕꯥꯛꯇ ꯅꯣꯏ ꯅꯨꯄꯤ ꯊꯤꯔꯛꯇꯦ, ꯑꯩꯈꯣꯏ ꯁꯤꯗ ꯆꯪꯕ ꯌꯥꯔꯣꯏ ꯀꯥꯏꯅ ꯑꯊꯤꯡꯕ ꯂꯩꯔꯝꯃꯣꯏꯕ꯫ ꯂꯩꯔꯝꯗ꯭ꯔꯁꯨ ꯍꯥꯏꯅꯔ ꯆꯪ ꯇꯥꯔꯦꯅ꯫ ꯅꯣꯏ ꯃꯥꯃ ꯊꯣꯛꯄ꯭ꯔꯣ? ꯑꯩ, ꯉꯥꯏꯈꯣ, ꯑꯩ ꯐꯣꯟ ꯑꯃ ꯂꯥꯛꯏ꯫ ꯍꯦ, ꯍꯜꯂꯣ, ꯍꯥꯏꯔꯣ꯫ ꯑꯩꯔꯣ? ꯑꯦꯌꯥꯔꯄꯣꯔꯠꯇ ꯂꯩꯔꯦ ꯍꯧꯖꯤꯛ꯫ ꯍꯣꯏꯅꯦ, ꯏꯆꯟ꯫ ꯑꯗꯨ ꯅꯠꯇ꯭ꯔ ꯀꯔꯤ? ꯕꯦꯡꯒ꯭ꯂꯣꯔꯗ ꯃꯐꯝ ꯆꯥꯕ ꯐ꯭ꯂꯦꯠ ꯂꯩꯌꯦꯕ꯫ ꯑꯩꯗꯤ ꯑꯗꯨꯒꯤ ꯋꯥꯗꯣ ꯍꯥꯏꯔꯅꯣꯅ ꯍꯥꯟꯅꯁꯨ ꯀꯌꯥꯔꯛꯅ ꯍꯥꯏꯈ꯭ꯔꯦ꯫ ꯍꯣꯏꯅꯦ, ꯗꯤꯜꯂꯤ ꯑꯣꯏꯁꯅꯨ, ꯃꯨꯝꯕꯥꯏ ꯑꯣꯏꯁꯅꯨ, ꯀꯣꯜꯀꯇꯥ ꯑꯣꯏꯁꯅꯨꯅꯦ꯫ ꯑꯩꯗꯤ ꯑꯩꯅ ꯂꯩꯖꯔꯤꯕ ꯂꯩꯕꯥꯛ ꯃꯅꯤꯄꯨꯔ, ꯑꯩꯒꯤ ꯏꯔꯩꯕꯥꯛꯁꯦ, ꯁꯤꯗꯩ ꯍꯦꯟꯕ ꯃꯥꯂꯦꯝꯒꯤ ꯃꯅꯨꯡꯗ ꯑꯃ ꯂꯩꯔꯝꯒꯅꯤ ꯍꯥꯏꯕꯁꯤ ꯊꯥꯖꯗꯕ꯫ ꯌꯥꯔꯦ, ꯌꯥꯔꯦ, ꯑꯗꯨꯒꯤ ꯑꯣꯏꯔꯗꯤ ꯊꯝꯃꯣ꯫ ꯑꯉꯥꯡ ꯄꯥꯏꯈ꯭ꯔꯕ? ꯄꯥꯏꯈ꯭ꯔꯦ? ꯑꯣ, ꯌꯥꯏ, ꯌꯥꯏ, ꯊꯝꯃꯣ, ꯊꯝꯃꯣ꯫ ꯀꯔꯤꯅꯣ ꯈꯪꯗꯦ ꯋꯥꯅꯤ꯫ ꯀꯔꯤ ꯍꯥꯏꯔꯤꯅꯣꯅꯦ? ꯅꯨꯡꯁꯤꯔꯕ ꯏꯕꯥꯛꯁꯦ ꯊꯥꯗꯣꯛꯑ ꯀꯗꯥꯏ ꯂꯩꯌꯨ ꯍꯥꯏꯅꯣ ꯈꯪꯗꯦ꯫ ꯀꯅꯥꯅꯣꯅꯦ? ꯑꯦꯔꯥ, ꯑꯥꯗ ꯕꯦꯡꯒ꯭ꯂꯣꯔ ꯂꯩꯕ ꯏꯆꯤꯟ ꯏꯅꯥꯎ ꯃꯌꯥꯝꯗꯣ, ꯏꯈꯨꯔꯥꯁꯤꯡꯗꯨꯅ ꯑꯥꯗ ꯂꯥꯛꯑꯣ, ꯃꯣꯏ ꯇꯠꯇꯅ ꯍꯥꯏꯔꯤꯁꯦ꯫ ꯃꯅꯤꯄꯨꯔꯗꯤ ꯀꯥꯞꯅꯕꯒ ꯍꯥꯠꯅꯕꯒ ꯅꯣꯡꯃꯇ ꯀꯥꯡꯗꯦ, ꯑꯥꯗ ꯂꯩꯔꯁꯤ ꯁꯤꯅꯤ꯫ ꯌꯣꯍꯦꯟ, ꯑꯩꯗꯤ ꯅꯣꯏ ꯅꯈꯨꯔꯥ ꯅꯇꯣꯟꯒ ꯅꯪꯒ ꯂꯩꯅꯔꯤꯕ ꯅꯨꯡꯁꯤꯅꯩ ꯃꯔꯤꯁꯦ ꯑꯩꯗꯤ ꯑꯣꯟꯊꯣꯛꯅ ꯀꯜꯂꯛꯆꯈ꯭ꯔꯦ꯫ ꯑꯗꯨ ꯑꯣꯏꯔꯗꯤ ꯃꯉꯥꯜ ꯀꯔꯤꯗ ꯍꯪꯉꯨꯔꯅꯤ? ꯏꯄꯥ ꯏꯄꯥ ꯄꯣꯛꯃꯤꯟꯅꯕꯅꯤ ꯃꯣꯏ ꯍꯥꯏꯅ ꯍꯦꯛ ꯄꯣꯛꯃꯤꯟꯅꯕ ꯃꯆꯤꯟ ꯃꯅꯥꯎꯗꯧ ꯈꯟꯈ꯭ꯔꯕꯅꯤ꯫ ꯑꯩꯒꯤ ꯏꯆꯟꯗꯣ ꯃꯆꯥꯅꯤ ꯈꯜꯂꯒ ꯑꯥ ꯊꯝꯈ꯭ꯔꯕꯅꯤꯅ ꯃꯆꯟꯅꯦꯅ꯫ ꯅꯪꯁꯨ ꯈꯜꯂꯨꯅꯦ, ꯑꯩꯈꯣꯏꯒꯤ ꯏꯔꯩꯄꯥꯛ ꯃꯅꯤꯄꯨꯔꯁꯤꯗ ꯍꯦꯟꯕꯕꯨ ꯃꯥꯂꯦꯝꯒꯤ ꯃꯐꯝ ꯀꯔꯝꯕꯗ ꯂꯩꯔꯝꯒꯗꯒꯦ? ꯑꯁꯦꯡꯕꯅꯤ ꯌꯣꯍꯦꯟ, ꯂꯝꯗꯝꯁꯤꯒꯤ ꯐꯖꯕꯕꯨ ꯃꯥꯂꯦꯝꯒꯤ ꯀꯔꯝꯕ ꯃꯐꯝ ꯁꯤꯡꯅꯔꯨ ꯉꯝꯒꯗꯒꯦ? ꯑꯩꯗꯤ ꯂꯩꯔꯝꯃꯣꯏ ꯈꯜꯂꯤ꯫ ꯂꯣꯛꯇꯥꯛꯀꯤ ꯐꯖꯕ, ꯕꯥꯔꯨꯅꯤꯒꯤ ꯅꯤꯡꯊꯤꯕ, ꯀꯧꯕ꯭ꯔꯨꯃꯥꯒꯤ ꯃꯇꯤꯛ ꯃꯒꯨꯟ, ꯀꯩꯕꯨꯜꯒꯤ ꯁꯉꯥꯏ, ꯖꯨꯀꯣ ꯂꯤꯂꯤ, ꯁꯤꯔꯣꯏ ꯂꯤꯂꯤ, ꯄꯨꯛꯆꯦꯜ ꯇꯞꯄꯤ ꯏꯝꯐꯥꯜ ꯇꯨꯔꯦꯟ, ꯏꯔꯤꯟ ꯇꯨꯔꯦꯟ, ꯈꯨꯒꯥ ꯇꯨꯔꯦꯟ, ꯅꯝꯕꯨꯜ ꯇꯨꯔꯦꯟ꯫ ꯑꯩ ꯅꯝꯕꯨꯜ ꯇꯨꯔꯦꯟꯗꯤ ꯈꯤꯇꯪ ꯉꯥꯏꯈꯣ꯫ ꯀꯩꯗꯧꯔꯦ? ꯅꯝꯕꯨꯜ ꯇꯨꯔꯦꯟꯁꯦ ꯏꯪꯗꯤ ꯏꯪꯉꯤ, ꯇꯞꯇꯤ ꯇꯞꯄꯤꯕꯨ ꯅꯝꯗꯤ ꯅꯝꯊꯤꯔꯦꯗ꯫ ꯑꯩꯃ, ꯍꯣꯏꯅꯦ꯫ ꯑꯁꯦꯡꯕꯅꯤ, ꯆꯤꯡꯃꯤ ꯇꯝꯃꯤ ꯃꯨꯁꯂꯤꯝ ꯑꯩꯈꯣꯏ ꯑꯁꯨꯛ ꯅꯨꯡꯉꯥꯏꯅ ꯂꯩꯔꯤꯕ ꯂꯩꯕꯥꯛꯁꯤꯗꯤ ꯑꯍꯜ ꯂꯃꯟꯅ ꯂꯥꯏꯅ ꯊꯥꯔꯝꯕ ꯂꯩꯕꯥꯛꯅꯤ ꯀꯥꯏꯗꯨ ꯆꯨꯝꯈ꯭ꯔꯖꯥꯠꯅꯤꯀꯣ꯫ ꯑꯁꯦꯡꯕꯅꯤ, ꯂꯥꯏꯅ ꯊꯥꯕ ꯂꯩꯕꯥꯛ ꯑꯗꯨ ꯁꯤꯅꯤꯗꯅ꯫ ꯍꯩ, ꯍꯩ, ꯂꯥꯛꯑ ꯃꯥꯜꯂꯦ꯫ Good morning, ladies and gentlemen. May I have a kind attention, please? Indigo Shatabdi flight 6E365 from Bangalore via Kolkata. Please note, the same aircraft will be at IL 6E366 to Imphal. ꯃꯤꯗꯤ ꯂꯣꯏ ꯊꯣꯛꯅꯔꯦ, ꯑꯩ ꯏꯆꯟꯗꯨꯕꯨ꯫ ꯑꯣ, ꯊꯣꯛꯂꯛꯑꯦ! ꯊꯥꯗꯣꯏ! ꯀꯔꯝꯕꯅꯣ, ꯀꯔꯝꯕꯅꯣ? ꯏꯕꯨꯡ ꯁꯤ ꯂꯩꯔꯦ! ꯑꯩꯃ! ꯁꯨꯝ ꯂꯥꯛꯑꯣ! ꯑꯁꯤꯕꯨ ꯊꯥꯗꯣꯏꯔꯣ ꯅꯪ? ꯑꯁꯤꯕꯨ ꯊꯥꯗꯣꯏꯔꯣ ꯅꯪ? ꯑꯩ ꯏꯆꯟꯗꯨꯗꯤ ꯀꯩꯗꯧꯒꯦ? ꯑꯁꯤꯕꯣ? ꯑꯩꯅ ꯏꯆꯟ ꯈꯪꯉꯣꯏꯗ꯭ꯔꯣ ꯍꯥꯏꯁꯦ? ꯀꯥꯏꯗꯒꯤ? ꯀꯅꯥꯅ ꯈꯪꯉꯤ? ꯃꯥꯗꯤ ꯃꯤꯁꯛ ꯄꯩ ꯂꯥꯡꯉꯦ, ꯍꯧꯖꯤꯛꯇ ꯂꯩꯁꯥꯕꯤ ꯐꯥꯔꯝꯃꯦ꯫ ꯑꯩ ꯀꯅꯥꯅ ꯈꯪꯗꯣꯏꯅꯣꯅꯦ? ꯑꯩꯃ! ꯑꯩꯃ! ꯌꯥꯔꯦ, ꯌꯥꯔꯦ꯫ ꯊꯥꯗꯣꯏꯅꯦ ꯋꯥꯅꯤ꯫ ꯌꯥꯔꯦ, ꯍꯧꯒꯠꯂꯣ꯫ ꯁꯤ ꯊꯥꯗꯣꯏ ꯁꯦꯡꯉꯦꯀꯣ꯫ ꯀꯔꯤꯅꯣ? ꯑꯩꯒꯤ ꯏꯆꯟ ꯊꯥꯗꯣꯏꯗꯨꯗꯤ ꯀꯩꯗꯧꯔꯒꯦ? ꯍꯦ, ꯅꯣꯏ ꯇꯥꯃꯣꯅꯦ꯫ ꯇꯥꯃꯣ ꯃꯉꯥꯜ ꯈꯪꯗ꯭ꯔꯕ? ꯃꯥꯅꯦ, ꯃꯥꯅꯦ꯫ ꯄꯥꯔꯤꯒꯤ ꯃꯌꯥꯝꯕꯗꯣ꯫ ꯏꯆꯟꯅ ꯇꯦꯛꯇ ꯀꯥꯏꯗ ꯌꯥꯔꯣꯏꯁꯦ꯫ ꯁꯤꯅ ꯍꯦꯟꯅ ꯅꯨꯡꯉꯥꯏꯕ ꯂꯩꯇ꯭ꯔꯦ꯫ ꯀꯩꯅꯣ ꯅꯪ ꯌꯦꯡꯉꯤꯗꯣ? ꯃꯥꯗꯤ ꯑꯥꯗ ꯄꯤꯛꯏꯉꯩꯗꯒꯤ ꯑꯥꯗ ꯂꯩꯈ꯭ꯔꯃꯤꯅ ꯃꯅꯤꯄꯨꯔꯒꯁꯦ ꯃꯥ ꯑꯝꯇ ꯈꯪꯖꯗ꯭ꯔꯕꯅꯦꯕ꯫ ꯄꯥꯔꯤꯗꯤ? ꯄꯥꯔꯤ? ꯑꯩꯃ, ꯍꯥꯏ, ꯑꯩꯈꯣꯏ ꯄꯥꯔꯤꯔꯥ? ꯍꯥꯏ, ꯑꯩꯈꯣꯏ ꯄꯥꯔꯤꯗꯣ ꯍꯟꯗꯛ ꯃꯅꯤꯄꯨꯔ ꯃꯆꯥ ꯑꯃꯅ ꯖꯨꯅꯤꯌꯔꯒꯤꯗ ꯃꯤꯁꯇꯔ ꯏꯟꯗꯤꯌꯥ ꯂꯧꯏꯗꯅ꯫ ꯃꯗꯨ ꯑꯣꯛ ꯆꯠꯀꯅꯦꯅ ꯃꯣꯏ ꯑꯣꯖꯥ ꯃꯌꯥꯝ ꯂꯥꯛꯇꯅ ꯃꯥ ꯄꯨꯔ ꯆꯠꯈ꯭ꯔꯕꯅꯤ꯫ ꯃꯥ ꯆꯠꯈ꯭ꯔꯦꯌꯦ? ꯅꯪ ꯑꯣꯛꯄ ꯅꯪꯅꯕ ꯂꯥꯛꯀꯅꯤ ꯍꯥꯏꯔꯝꯕꯅꯤ ꯃꯗꯨ꯫ ꯀꯩꯗꯧꯔꯖꯥꯠꯅꯣ? ꯏꯆꯦ, ꯍꯩ, ꯑꯩꯈꯣꯏ ꯄꯥꯔꯤꯗꯣ ꯃꯁꯥ ꯐꯔꯝꯅꯤ ꯍꯩ꯫ ꯁꯤ ꯃꯁꯥ ꯐꯔꯝꯅꯤ, ꯌꯣꯠꯀꯁꯦ ꯊꯥꯡꯒꯠꯇꯅ ꯃꯗꯩ ꯆꯥꯕꯗ, ꯆꯥꯕꯗ, ꯆꯥꯕꯗ ꯁꯪꯒꯣꯝ ꯊꯛꯏꯃꯤ, ꯂꯐꯣꯏ ꯊꯛꯏꯃꯤ, ꯁꯨꯞ ꯊꯛꯏꯃꯤ꯫ ꯀꯩꯅꯣ ꯍꯥꯏꯁꯤꯕꯣ? ꯀꯩꯗꯧꯔꯦ? ꯂꯐꯣꯏꯁꯨ ꯊꯛꯅꯔꯕꯣ? ꯍꯩ, ꯍꯩ, ꯂꯐꯣꯏ ꯆꯥꯕꯅꯤꯀꯣ, ꯂꯐꯣꯏ ꯆꯥꯕꯅꯤꯀꯣ꯫ ꯑꯗꯩꯗꯤꯀꯣ, ꯌꯦꯔꯨꯝ ꯆꯥꯔꯤꯃꯤ, ꯈꯣꯏꯍꯤ ꯆꯥꯔꯤꯃꯤ, ꯅꯨꯡꯉꯥꯏꯈꯤꯗꯦ ꯅꯪꯁꯤꯕ, ꯈꯣꯏꯍꯤꯁꯨ ꯊꯛꯄ ꯍꯥꯏꯌꯨꯕ꯫ ꯍꯥꯏꯐꯝ ꯂꯥꯛꯐꯝ ꯈꯣꯏꯍꯤ ꯆꯥꯔꯗꯤ ꯁꯥꯏꯅ ꯇꯥꯔꯦꯅꯦ꯫ ꯍꯥꯏꯐꯝ ꯂꯥꯛꯐꯝ ꯉꯥꯛꯇꯪ꯫ ꯍꯣꯔꯦꯟ ꯅꯪ ꯎꯔ ꯈꯪꯅꯤ꯫ ꯄꯥꯔꯤꯒ ꯅꯪꯒꯗꯤ ꯑꯉꯥꯡ ꯑꯣꯏꯔꯤꯉꯩꯗ ꯄꯤꯁꯛ ꯄꯤꯛꯏ ꯁꯥꯟꯅꯩꯗꯅ꯫ ꯍꯣꯏ꯫ ꯅꯪꯅ ꯑꯉꯥꯡ ꯑꯣꯏꯔꯤꯉꯩꯗ ꯑꯥꯗ ꯂꯥꯏꯇꯝ ꯆꯠꯈꯤꯕ ꯅꯨꯃꯤꯠꯇꯣ꯫ ꯑꯁ, ꯅꯨꯃꯤꯠꯇꯨꯗ ꯃꯥꯅ ꯀꯞꯄꯁꯤꯗꯤ ꯀꯞꯄꯁꯤꯗꯤ꯫ ꯌꯥꯝ ꯀꯞꯄꯤꯌꯦ꯫ ꯑꯆꯥꯕ ꯑꯃꯗ ꯂꯩꯔꯦ ꯅꯪꯒꯤ ꯁꯔꯨꯛꯅꯦꯅ ꯃꯥꯅ ꯈꯥꯛ ꯊꯝꯃꯤꯕ꯫ ꯅꯨꯃꯤꯗꯥꯡ ꯋꯥꯏꯔꯝ ꯅꯣꯏ ꯁꯥꯟꯅꯕ ꯃꯇꯝꯗ ꯍꯦꯛ ꯌꯧꯕ ꯃꯥꯅꯅꯦ, "ꯊꯥꯗꯣꯏ ꯂꯥꯛꯑꯣ, ꯊꯥꯗꯣꯏ ꯂꯥꯛꯑꯣꯅ" ꯀꯞꯄꯁꯤꯗꯤ, ꯀꯞꯄꯁꯤꯗꯤ꯫ ꯀꯞꯇ ꯀꯞꯄꯤꯅꯤꯅꯦ꯫ ꯃꯥ ꯊꯦꯝꯕꯗ ꯑꯩ ꯌꯥꯝ ꯀꯞꯄꯝꯅꯤꯅꯦ꯫ ꯌꯥꯔꯦ, ꯇꯣ, ꯑꯉꯥꯡ ꯌꯧꯔꯛꯇ ꯉꯥꯏꯔꯤ, ꯑꯋꯥꯕꯒꯤ ꯋꯥꯔꯤ ꯉꯥꯛ ꯍꯧꯗꯣꯔꯤ ꯀꯗꯥꯏꯗꯅꯣ? ꯍꯣꯏꯅꯦ, ꯑꯩꯁꯨ ꯀꯗꯥꯏꯗ ꯍꯧꯗꯣꯔꯤ? ꯀꯣꯟꯅ ꯋꯥꯔꯤ ꯁꯥꯁꯤ, ꯆꯠꯁꯤ ꯂꯥꯛꯑꯣ꯫ ꯌꯥꯅꯤ, ꯌꯥꯅꯤ꯫ ꯍꯩꯃꯥ! ꯋꯥꯔꯤꯗ ꯂꯩꯔꯦ꯫ ꯍꯩ! ꯋꯥꯔꯤ! ꯍꯩ, ꯊꯥꯗꯣꯏ ꯁꯤ ꯁꯣꯝꯗ ꯂꯥꯛꯑꯣ, ꯁꯣꯝ ꯂꯥꯛꯑꯣ꯫ ꯍꯩ, ꯊꯥꯗꯣꯏ ꯁꯤ ꯂꯩꯔꯦ, ꯁꯣꯝ ꯂꯥꯛꯑꯣ꯫ ꯊꯥꯗꯣꯏ! ꯑꯩ, ꯄꯥꯔꯤ꯫ ꯑꯩ ꯊꯥꯗꯣꯏꯅꯦ꯫ ꯊꯥꯗꯣꯏ! ꯄꯥꯔꯤ! ꯅꯪ, ꯊꯥꯗꯣꯏ! ꯅꯪꯗꯤ, ꯏꯃꯥ! ꯏꯃꯥ, ꯄꯥꯔꯤ ꯂꯥꯛꯑꯣ, ꯊꯦꯡꯉꯦ꯫ ꯃꯥꯗꯤ ꯀꯨꯏꯅ ꯎꯅꯗ꯭ꯔꯕꯅꯤ, ꯃꯣꯏꯅꯤꯁꯦ ꯀꯩꯅꯣ ꯁꯤꯡꯅꯗꯅ ꯂꯩꯔꯦꯅꯦ꯫ ꯂꯥꯛꯑꯣꯅꯦ꯫ ꯊꯧꯕ ꯉꯥꯏꯈꯣ, ꯊꯧꯕ ꯉꯥꯏꯈꯣ, ꯊꯧꯕ ꯉꯥꯏꯈꯣ꯫ ꯊꯧꯕ ꯅꯪ ꯆꯦꯟꯒꯅꯨ, ꯊꯧꯕ꯫ ꯍꯣꯏ, ꯊꯣꯡ ꯊꯥꯡꯒꯦ, ꯍꯧꯖꯤꯛ ꯂꯥꯛꯑꯣ, ꯊꯧꯕ꯫ ꯍꯧꯖꯤꯛ ꯍꯟꯈꯤꯅꯤ, ꯍꯧꯖꯤꯛ ꯍꯟꯈꯤꯅꯤ꯫ ꯍꯧꯖꯤꯛ ꯍꯟꯈꯤꯅꯤ, ꯄꯩꯁꯥ ꯂꯧ, ꯄꯩꯁꯥ ꯂꯧ, ꯄꯩꯁꯥ ꯂꯧ꯫ ꯍꯧꯖꯤꯛ ꯍꯟꯈꯤꯅꯤ, ꯑꯝꯇ ꯉꯥꯏꯈꯣ꯫ ꯑꯝꯇ ꯉꯥꯏꯈꯣ꯫ ꯐꯔꯛ ꯇꯥꯔꯨꯀꯣ꯫ ꯉꯥꯏꯈꯣ꯫ ꯀꯩꯗꯧꯔꯦ, ꯀꯩꯗꯧꯔꯦ? ꯅꯪꯅ ꯑꯩꯉꯣꯟꯗꯒꯤ ꯍꯥꯎꯁꯤ ꯇꯧꯅꯤ ꯂꯧꯈꯤ ꯄꯩꯁꯥꯗꯣ꯫ ꯍꯧꯖꯤꯛꯇꯤ ꯍꯥꯎꯁꯤꯁꯨ ꯀꯥꯏꯕꯅ ꯄꯤꯔꯛꯑꯣ꯫ ꯑꯩ ꯂꯩꯉꯩꯗ ꯄꯨꯈ꯭ꯔꯒꯦ꯫ ꯁꯦꯟꯕꯤ, ꯅꯪ ꯄꯩꯁꯥꯗꯣ ꯄꯤꯅꯤ ꯀꯩꯗꯧꯔꯒꯦ? ꯅꯪꯅ ꯅꯪꯍꯧꯔꯣꯏ ꯃꯇꯝ ꯃꯌꯥꯝ ꯃꯃꯥꯡꯁꯤꯗ ꯀꯣꯏꯇꯥꯟ ꯀꯣꯏꯇꯥꯟ ꯇꯥꯟꯅ ꯄꯩꯁꯥ ꯊꯧꯔꯛꯏꯗꯨꯕꯨ ꯀꯩꯗꯧꯕꯩꯅꯣ? ꯍꯥ? ꯅꯪꯉꯣꯟꯗ ꯄꯩꯁꯥ ꯄꯨꯔꯥ ꯍꯥꯎꯁꯤ ꯇꯧꯔꯤꯁꯦ ꯅꯪ ꯃꯌꯥꯝ ꯃꯃꯥꯡꯁꯤꯗ ꯈꯪꯍꯜꯂꯒꯦ ꯍꯥꯏꯔꯕ ꯅꯪꯕꯣ? ꯌꯥꯔꯦ, ꯆꯠꯂꯣ, ꯆꯠꯂꯣ꯫ ꯅꯪ ꯄꯩꯁꯥꯗꯣ ꯑꯩ ꯁꯤꯡꯉꯛꯀꯅꯤ꯫ ꯆꯠꯂꯣ, ꯆꯠꯂꯣ, ꯑꯝꯇ ꯆꯠꯂꯣ꯫ ꯍꯣꯏ, ꯀꯥꯟꯅꯖꯅꯤꯡꯗ꯭ꯔꯦ꯫ ꯃꯍꯨꯠꯇꯣ, ꯃꯍꯨꯠꯇꯣ ꯄꯥꯝꯃꯦ꯫ ꯃꯍꯨꯠꯇ ꯅꯠꯇꯦ ꯅꯪꯒꯤꯗꯣ, ꯑꯩ ꯁꯦꯟꯗꯣꯏ ꯍꯥꯞꯄ ꯂꯣꯏ ꯊꯤꯜꯂꯛꯀꯗꯣꯏꯅꯤ ꯁꯦꯟꯕꯤ꯫ ꯅꯪꯕꯨ ꯆꯠꯂꯣ, ꯀꯩꯗꯧꯔꯒꯦ ꯁꯦꯟꯕꯤ? ꯑꯩꯒꯤ ꯄꯩꯁꯥ ꯈꯨꯗꯣꯛꯄꯗꯣ ꯃꯥꯡꯕ ꯌꯥꯔꯣꯏꯌꯦ꯫ ꯑꯩ ꯃꯊꯥ ꯌꯥꯝ ꯁꯥꯔꯤꯖꯥꯠꯅꯤ꯫ ꯑꯣ, ꯅꯪꯒꯤ ꯄꯩꯁꯥ ꯈꯨꯗꯣꯛꯄꯗꯣ ꯁꯨꯃꯥꯡ ꯃꯥꯡꯉꯣꯏꯌꯦ, ꯅꯪ ꯄꯩꯁꯥ ꯈꯨꯗꯣꯛꯄꯗꯣ꯫ ꯑꯩꯅ ꯅꯪ ꯈꯨꯗꯣꯞꯇ ꯕꯟꯗꯣꯞ ꯊꯝꯃꯝꯕꯅꯦꯕ꯫ ꯑꯩ ꯑꯇꯩ ꯑꯃ ꯍꯨꯟꯇꯣꯛꯑꯝꯗ꯭ꯔꯁꯨ ꯁꯦ, ꯑꯩ ꯁꯦ ꯄꯥꯛꯁꯤꯁꯤꯗ ꯀꯣꯜꯂ ꯆꯦꯜꯂꯛꯏꯗꯅ, ꯁꯤꯗ ꯄꯩꯁꯥ ꯂꯣꯏ ꯌꯥꯎꯔꯤꯕ꯫ ꯁꯤꯗ ꯇꯧꯔ ꯅꯪ ꯕꯟꯗꯣꯞꯇꯣ ꯍꯜꯂꯒ ꯍꯌꯦꯡ ꯁꯅꯥ ꯈꯨꯗꯣꯞꯀꯗꯣ ꯊꯤꯜꯂꯛꯑꯒꯦ꯫ ꯆꯠꯂꯣꯃꯤ ꯅꯪꯕꯨ ꯆꯦꯟꯕꯤ꯫ ꯑꯁ꯫ ꯅꯪꯉꯣꯟꯗ ꯄꯩꯁꯥ ꯄꯤ, ꯈꯨꯗꯣꯞ ꯄꯤ ꯍꯥꯏꯕꯗꯣ ꯑꯩꯈꯣꯏ ꯏꯆꯦ ꯃꯥꯙꯕꯤꯅ ꯈꯪꯈ꯭ꯔꯦ ꯍꯥꯏꯕ꯫ ꯀꯔꯤ? ꯅꯣꯏ ꯆꯦ ꯃꯥꯙꯕꯤꯅ ꯈꯪꯉꯦꯕ? ꯍꯣꯏ꯫ ꯅꯣꯏ ꯆꯦ ꯃꯥꯙꯕꯤ ꯂꯩꯁꯥꯕꯤ ꯑꯔꯤꯕꯤ ꯈꯨꯃꯨ ꯊꯣꯛꯄꯤꯗ꯫ ꯃꯌꯥꯝ ꯂꯤꯕ ꯈꯨꯂꯤꯒ ꯃꯥꯒ ꯃꯥꯟꯅꯗꯦꯅꯦ꯫ ꯍꯥꯎꯁꯤꯗ ꯉꯥꯎꯔ ꯂꯤꯕ ꯑꯃ ꯌꯥꯎꯔꯤ ꯃꯣꯏ ꯅꯣꯏ ꯅꯆꯦꯗꯣ꯫ ꯌꯥꯔꯦ, ꯅꯣꯏ ꯅꯆꯦꯗꯣ ꯊꯣꯛꯄ ꯑꯗꯨꯝ ꯉꯥꯡꯅꯔꯒꯦ꯫ ꯅꯪꯕꯨ ꯑꯝꯇ ꯆꯠꯂꯣꯃꯤ ꯁꯦꯝꯃꯤ ꯅꯪꯕꯣ꯫ ꯑꯁ, ꯑꯩꯕꯣ, ꯑꯩ ꯅꯪ ꯅꯨꯡꯁꯤꯕꯩꯅꯦꯃꯤ ꯅꯪꯉꯣꯟꯗ ꯄꯩꯁꯥ ꯄꯨꯔꯤꯁꯦ꯫ ꯑꯩꯁꯨ ꯅꯪ ꯅꯨꯡꯁꯤꯕꯩ ꯄꯤ ꯅꯠꯇ꯭ꯔꯣ? ꯑꯣ, ꯅꯪꯅ ꯇꯣꯏ ꯇꯣꯏ ꯄꯤꯒꯜꯂꯦ ꯈꯪꯅ ꯑꯩꯁꯨ ꯇꯣꯏ ꯇꯣꯏ ꯄꯨꯔꯦꯗꯅ꯫ ꯑꯗꯨꯗꯤ ꯁꯤꯡꯉꯛꯑꯣ ꯍꯥꯏꯕ꯫ ꯑꯣ, ꯁꯤꯡꯉꯛꯀꯦ, ꯀꯩꯗꯧꯔꯒꯦ ꯁꯦꯝꯃꯤ? ꯑꯩꯅ ꯅꯉꯣꯟꯗ ꯄꯩꯁꯥ ꯈꯤꯇꯪ ꯄꯨꯔꯨꯕ ꯅꯪ ꯇꯥꯅ ꯇꯥꯅ ꯃꯤ ꯃꯥꯡꯊꯣꯛꯏꯁꯦ꯫ ꯑꯩ ꯄꯨꯛꯅꯤꯡ ꯌꯥꯝ ꯅꯨꯡꯁꯤꯔꯦꯀꯣ ꯅꯪ꯫ ꯑꯩ ꯄꯨꯛꯅꯤꯡ ꯌꯥꯝ ꯅꯨꯡꯁꯤꯔꯦ ꯅꯪ꯫ ꯌꯥꯔꯦꯍꯦ, ꯀꯩꯅꯣꯅꯦ? ꯑꯩ ꯄꯨꯛꯅꯤꯡ ꯌꯥꯝ ꯑꯩ ꯆꯠꯂꯒꯦ꯫ ꯅꯨꯡꯁꯤꯔꯦ꯫ ꯅꯪ ꯄꯩꯁꯥꯗꯣ ꯁꯤꯡꯗꯤ ꯁꯤꯡꯉꯛꯎꯀꯣ꯫ ꯅꯪ ꯇꯥꯅ ꯇꯥꯅ ꯊꯧꯔꯤ ꯅꯠꯇ꯭ꯔꯣ ꯃꯤ ꯃꯃꯥꯡꯁꯤꯗ ꯅꯪ? ꯀꯩꯅꯣ ꯇꯧꯔꯤꯁꯤꯕꯣ? ꯅꯪ ꯄꯩꯁꯥ ꯇꯥꯅ ꯇꯥꯅ ꯊꯧꯔꯤ ꯅꯠꯇ꯭ꯔꯣ ꯃꯤ ꯃꯃꯥꯡꯁꯤꯗ? ꯅꯪ ꯄꯩꯁꯥꯗꯣ ꯅꯪ ꯌꯥꯝ ꯁꯤꯡꯍꯟꯅꯤꯡꯉꯕ꯭ꯔꯣ ꯅꯪ? ꯉꯁꯤ ꯁꯤꯡꯉꯁꯨ ꯀꯩꯁꯨ ꯀꯥꯏꯗꯦ꯫ ꯑꯣ, ꯑꯗꯨ ꯑꯣꯏꯔꯒ ꯑꯇꯣꯞꯄ ꯑꯃꯨꯛ ꯀꯣꯏꯔꯒ ꯑꯃꯨꯛ ꯄꯨꯔ ꯁꯤꯡꯉꯛꯑꯒꯦ ꯅꯉꯣꯟꯗ꯫ ꯌꯥꯔꯦꯀꯣ, ꯑꯩꯈꯣꯏ ꯆꯦ ꯃꯥꯙꯕꯤꯅ ꯃꯤ ꯋꯥ ꯇꯥꯔꯦ ꯑꯗꯨꯒꯤꯅꯦ ꯍꯥꯏꯕ꯫ ꯑꯣ, ꯑꯗꯨ ꯑꯣꯏꯔꯗꯤ ꯌꯥꯔꯦ, ꯅꯣꯏ ꯆꯦ ꯃꯥꯙꯕꯤꯗꯣ ꯑꯩ ꯊꯣꯛꯄ ꯍꯥꯏꯅꯔꯒꯦ꯫ ꯆꯠꯂꯣ ꯃꯤ ꯁꯦꯝꯃꯤ ꯅꯪꯕꯣ꯫ I love you, ꯆꯠꯂꯣꯕ꯫ ꯑꯗꯣ ꯅꯪ ꯄꯩꯁꯥꯗꯣ ꯁꯤꯡꯗꯤ ꯁꯤꯡꯉꯛꯎꯀꯣ꯫ ꯁꯣꯏ ꯁꯤꯡꯉꯛꯀꯅꯤ ꯃꯤ ꯁꯦꯝꯃꯤ ꯅꯪꯕꯨ, ꯆꯠꯂꯣꯕ꯫ ꯃꯄꯥꯟꯗꯅꯦ ꯍꯥꯎꯁꯤ ꯀꯥꯏꯕꯒꯤ ꯃꯤ ꯃꯌꯥꯝ ꯇꯧꯅꯩꯁꯦ ꯑꯩ ꯌꯥꯝ ꯏꯀꯥꯏꯖꯩ꯫ ꯃꯤꯒꯤ ꯄꯩꯁꯥꯒꯗꯣ ꯁꯠ ꯁꯠ ꯄꯤꯊꯣꯛꯈꯣꯀꯣ꯫ ꯑꯁ, ꯑꯩ ꯃꯤ ꯄꯩꯁꯥ ꯀꯩꯁꯨ ꯍꯥꯠꯄ ꯅꯠꯇꯦ, ꯀꯩꯗꯧꯔꯒꯦ? ꯁꯤꯡꯅꯤ ꯀꯩꯗꯧ? ꯆꯠꯂꯣꯕ, I love you, ꯆꯠꯂꯣꯕ꯫ ꯑꯗꯣ ꯅꯪ ꯄꯩꯁꯥꯗꯣ ꯁꯤꯡꯗꯤ ꯁꯤꯡꯉꯛꯎꯀꯣ꯫ ꯍꯣꯏꯕ, ꯁꯣꯏꯗꯅ ꯁꯤꯡꯉꯛꯀꯦꯕ ꯁꯦꯝꯃꯤ ꯅꯪꯕꯨ꯫ ꯈꯪꯉꯦ, ꯅꯣꯛꯁꯟꯅꯔꯛꯑꯅꯨ꯫ ꯆꯠꯂꯒꯦ꯫ ꯌꯥꯔꯦ꯫ ꯆꯠꯂꯣꯕ, ꯆꯠꯂꯣꯕ꯫ ꯑꯁ, ꯍꯣꯏ, ꯆꯠꯂꯣꯕ꯫ ꯑꯁ, ꯑꯍꯜ ꯂꯃꯟ ꯍꯥꯏꯅꯕꯁꯤ ꯆꯨꯝꯃꯤꯀꯣ꯫ ꯅꯨꯄꯤꯁꯦ ꯅꯣꯡꯃꯗ ꯑꯍꯨꯝꯂꯛ ꯄꯪꯊꯩꯁꯦ꯫ ꯃꯥꯅ ꯑꯩ ꯅꯨꯡꯁꯤꯖꯕꯅꯦ, ꯑꯩꯅ ꯀꯥꯄꯣ ꯀꯥꯄꯣ ꯀꯥꯞꯁꯟꯅꯕꯗ ꯃꯥ ꯄꯪꯊꯔ ꯑꯗꯨꯝ ꯆꯠꯈ꯭ꯔꯦꯅꯦ꯫ ꯅꯨꯄꯤꯁꯦ ꯑꯩꯈꯣꯏꯗ ꯅꯨꯡꯁꯤꯕ ꯅꯨꯄꯤ ꯈꯛ ꯀꯣꯏꯗꯧꯅꯤꯀꯣ꯫ ꯃꯔꯛ ꯃꯔꯛꯇ ꯄꯩꯁꯥ ꯄꯨꯔꯁꯨ ꯌꯥꯅꯕ꯫ ꯊꯧꯕ! ꯊꯧꯕ ꯁꯤꯗ ꯂꯩ! ꯊꯧꯕ ꯂꯩ, ꯊꯧꯕ ꯂꯩ! ꯊꯧꯕ ꯉꯥꯏꯈꯣ, ꯊꯧꯕ ꯉꯥꯏꯈꯣ! ꯊꯧꯕ ꯂꯩ ꯍꯥꯏꯌꯣ! ꯅꯛꯁꯤꯟꯅꯔꯣꯏ꯫ ꯆꯦꯟꯗꯦ꯫ ꯅꯛꯁꯤꯟꯅꯔꯣꯏ! ꯆꯦꯟꯗꯦ꯫ ꯍꯥꯎꯁꯤ ꯕꯝꯄꯔ ꯗ꯭ꯔꯣꯅꯤ, ꯍꯥꯎꯁꯐꯨꯜ ꯚꯥꯔꯅꯥꯅꯦ ꯀꯩꯅꯦ꯫ ꯑꯩꯉꯣꯟꯗ ꯐꯥꯎꯔꯦ꯫ ꯒꯥꯔꯤ ꯂꯧꯕ ꯆꯪꯉꯦ꯫ ꯁꯨꯃꯥꯡꯗꯤ ꯃꯥꯜꯂꯤꯅꯦ ꯍꯥ꯫ ꯐꯖꯅ ꯐꯤ ꯀꯨꯞꯄ ꯊꯝꯃꯤꯅꯦ꯫ ꯊꯝꯃꯝꯃꯤ꯫ ꯍꯥꯡꯇꯣꯛꯑꯦ, ꯑꯣꯛꯇꯣ ꯑꯣꯏ ꯂꯩꯔꯝꯃꯤꯅꯦ꯫ ꯅꯍꯥꯟꯁꯨꯅꯦ, ꯅꯍꯥꯟꯁꯨꯅꯦꯕ꯫ ꯍꯨꯏ ꯂꯥꯕꯅ ꯍꯥꯎꯁꯐꯨꯜꯅꯦꯅꯦ꯫ ꯑꯗꯨꯁꯨ ꯑꯩꯉꯣꯟꯗ ꯐꯥꯎꯔꯦ꯫ ꯑꯩꯕꯨ ꯍꯨꯏ ꯄꯤꯅꯤ ꯄꯨꯕꯤꯔꯦ꯫ ꯑꯗꯨ ꯍꯨꯏ ꯊꯣꯡꯕ ꯇꯦꯡꯀꯣꯠ ꯑꯃ ꯄꯤꯔꯛꯏꯅꯦ꯫ ꯀꯥ ꯀꯥꯇꯣꯛꯄ, ꯐꯤꯕꯝꯅ ꯌꯥꯗ ꯇꯧꯔꯤꯅꯦꯃꯤ꯫ ꯀꯩ ꯌꯥꯗꯕ? ꯍꯥꯎꯁꯐꯨꯜꯒꯤ ꯍꯨꯏꯗꯣ ꯑꯩꯅ ꯃꯄꯨ ꯇꯥꯛꯇꯕꯤꯗ ꯐꯥꯔ ꯊꯝꯃꯨꯕꯅꯦꯕ꯫ ꯑꯣ, ꯅꯪ ꯁꯤꯗꯤ ꯐꯔꯦ ꯅꯪ꯫ ꯑꯗꯨꯅꯦ ꯍꯥꯏꯁꯦ, ꯍꯥꯎꯁꯐꯨꯜ ꯄꯤꯔꯝꯗꯥꯏ, ꯄ꯭ꯔꯥꯏꯖ ꯄꯤꯔꯝꯗꯥꯏꯗꯨꯗ ꯍꯨꯏ ꯅꯥꯟꯊꯣꯛꯑ ꯆꯦꯟꯈ꯭ꯔꯤꯅꯦꯃꯤ꯫ ꯎꯄꯥꯏ ꯂꯩꯃꯟꯗ ꯑꯩꯁꯨ ꯏꯀꯥꯏ ꯈꯪꯗꯦ ꯍꯣꯇꯦꯜꯗꯩ ꯆꯠꯂꯒ ꯂꯨꯄꯥ 100ꯒꯤ ꯂꯩꯔ ꯄꯤꯔꯛꯏꯅꯦ, ꯇꯥ ꯀꯥꯇꯣꯛꯄ꯫ ꯉꯝꯃꯤꯗ꯫ ꯑꯦ, ꯉꯥꯏꯈꯣ, ꯇꯥ ꯀꯥꯇꯣꯛꯄ, ꯑꯇꯩ ꯂꯩꯔꯤ, ꯉꯥꯏꯈꯣ꯫ ꯀꯩꯕ? ꯇꯦꯡꯀꯣꯠ ꯊꯤꯜꯂꯛꯑꯣ꯫ ꯀꯩꯕ? ꯇꯦꯡꯀꯣꯠꯇꯣ ꯊꯤꯜꯂꯛꯑꯣ꯫ ꯇꯦꯡꯀꯣꯠ ꯊꯤꯜꯂꯛꯑꯣ ꯍꯥꯏ ꯉꯝꯃꯤꯅꯦ꯫ ꯇꯦꯡꯀꯣꯠꯁꯨ ꯅꯠꯇꯕ ꯗꯤꯁꯄꯣꯖꯤꯕꯜ ꯇꯦꯡꯀꯣꯠ ꯊꯤꯜꯂꯛꯑꯣ ꯀꯥꯏꯅ꯫ ꯑꯗꯨ ꯑꯣꯏꯁꯨ ꯊꯤꯜꯂꯛꯑꯣ꯫ ꯅꯃꯥꯏ ꯈꯨꯄꯥꯛꯅ ꯐꯥꯛ ꯍꯦꯛꯇ ꯀꯥꯏꯅ꯫ ꯑꯦ, ꯇꯥ ꯀꯥꯇꯣꯛꯄ, ꯑꯗꯨꯃꯥꯏꯅ ꯇꯧꯅꯒꯨꯝꯁꯤꯗ꯫ ꯑꯩꯁꯨꯅꯦ ꯂꯩꯀꯥꯏꯁꯤꯗ ꯐꯥꯎꯔꯤꯕ ꯊꯧꯕꯅꯤꯀꯣ꯫ ꯑꯦ, ꯊꯧꯕꯅꯤ ꯐꯨꯗꯣꯔꯤꯁꯦ꯫ ꯊꯧꯕꯅꯤꯅ ꯍꯥꯠꯇꯣꯔꯤꯁꯦ꯫ ꯑꯦ, ꯍꯥꯎꯁꯤ ꯇꯧꯕꯖꯥ꯫ ꯑꯦ, ꯂꯥꯎ, ꯂꯥꯎ꯫ ꯑꯦ, ꯁꯤ ꯂꯥꯎ꯫ ꯑꯦ, ꯂꯥꯎꯅꯦ꯫ ꯉꯁꯤꯗꯤ ꯍꯥꯎꯁꯤ ꯑꯣꯈꯥꯏ ꯈꯪꯉꯤ꯫ ꯑꯩꯅ ꯌꯥꯎꯁꯪ ꯏꯁꯄꯣꯔꯠꯀꯤ ꯂꯩꯀꯥꯏꯒꯤ ꯐꯟ ꯑꯣꯏꯅꯕ ꯄꯩꯁꯥ ꯈꯤꯇꯪ ꯇꯥꯟꯕꯁꯤꯗ ꯇꯥ ꯀꯥꯇꯣꯛꯄꯅ ꯁꯨꯝ ꯀꯜꯂꯛꯏꯁꯦ ꯀꯩꯒꯤꯅꯣ? ꯌꯥꯎꯁꯪ ꯏꯁꯄꯣꯔꯠ ꯀꯩꯅꯣ ꯅꯍꯥ? ꯁꯤꯕꯨ ꯏꯁꯄꯣꯔꯠꯂꯣ? ꯏꯁꯄꯣꯔꯠꯀꯤ ꯋꯥ ꯏꯁꯄꯣꯔꯠ꯫ ꯑꯦ, ꯁꯤ ꯀꯩꯗꯧꯔꯦ? ꯑꯗꯨ ꯀꯩꯅꯣ, ꯅꯣꯏ ꯉꯥꯏꯈꯣ, ꯅꯣꯏ ꯈꯠꯅꯕꯒ ꯂꯥꯛꯏꯅꯤ꯫ ꯌꯥꯔꯦ꯫ ꯀꯩꯅꯣ ꯇꯧꯕ ꯅꯪ ꯇꯧꯔꯤꯁꯦ? ꯑꯦ, ꯏꯆꯦ ꯅꯪ ꯐꯥꯎꯗ? ꯑꯩꯒꯤ ꯀꯨꯏ ꯐꯥꯏ ꯐꯥꯎꯕꯗꯣ꯫ ꯑꯗꯨ ꯀꯩꯗꯧꯔꯒꯦ? ꯑꯗꯨꯒꯤ ꯗꯤꯕꯥꯗꯣ ꯂꯧꯒꯦ ꯆꯪꯉꯨꯔꯦꯕ꯫ ꯑꯗꯨ ꯀꯩꯗꯧ ꯂꯧꯗ꯭ꯔꯒꯦ? ꯑꯗꯨꯒ ꯏꯟꯖꯤꯟ ꯌꯥꯎꯔꯝꯗꯦꯃꯦ꯫ ꯑꯥꯏ, ꯀꯩꯅꯣ ꯅꯪ ꯇꯧꯔꯤꯁꯦ? ꯅꯠꯇꯦ, ꯏꯆꯦ, ꯏꯟꯖꯤꯟꯗꯣ ꯑꯩꯅ ꯋꯥꯛꯁꯣꯞꯇ ꯁꯨꯝ ꯇ꯭ꯔꯥꯏ ꯇꯧꯕꯩ ꯄꯨꯂꯞ ꯂꯧꯊꯣꯛꯑꯝꯕꯅꯦꯕ꯫ ꯁꯤ, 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 ꯁꯤ꯫ ꯍꯌꯦꯡ ꯍꯥꯞꯆꯜꯂ ꯀꯣꯛ ꯊꯤꯜꯂꯛꯑꯗꯧ ꯂꯩꯔꯤꯗ꯫ ꯑꯁ, ꯑꯩꯈꯣꯏ ꯆꯦꯁꯦ ꯅꯪꯍꯧꯔꯣꯏ꯫ ꯑꯩ ꯌꯦꯡꯉꯨꯁꯦ꯫ ꯑꯩ ꯁꯤ ꯁꯦꯀꯦꯟ ꯍꯥꯎꯁꯐꯨꯜ ꯐꯥꯎꯒꯗꯕꯁꯦ ꯑꯃꯈꯛꯇ ꯉꯥꯏꯔꯕꯅꯤ꯫ ꯍꯣꯏꯕ꯫ ꯅꯪ ꯍꯥꯎꯁꯤꯗꯣ ꯍꯜꯂꯨ ꯌꯥꯔꯔꯣꯏ꯫ ꯍꯣꯏꯕ꯫ ꯍꯜꯂꯨ, ꯍꯜꯂꯨ, ꯍꯜꯂꯨ꯫ ꯑꯦ, ꯌꯥꯔꯣꯏ, ꯌꯥꯔꯣꯏ, ꯍꯜꯂꯨ꯫ ꯌꯥꯔꯣꯏ, ꯏꯆꯦ, ꯌꯥꯔꯣꯏ꯫ ꯀꯩꯅꯣ ꯃꯥ? ꯍꯥꯎꯁꯤ ꯍꯟꯕ ꯌꯥꯔꯣꯏ꯫ ꯍꯥꯎꯁꯤꯁꯦ ꯑꯩꯉꯣꯟꯗ ꯐꯥꯎꯔꯕꯅꯤꯀꯣ꯫ ꯉꯁꯤ ꯑꯩꯉꯣꯟꯗ ꯅꯨꯃꯤꯠꯁꯤ ꯍꯥꯎꯁꯤꯁꯦ ꯀꯠꯊꯣꯛꯄ ꯑꯩꯅ ꯊꯤꯡꯉꯦ, ꯌꯥꯔꯔꯣꯏ꯫ ꯑꯁ, ꯑꯝꯇ ꯍꯜꯍꯟꯁꯤ ꯀꯩꯗꯧꯒꯦ? ꯀꯃꯥꯏ ꯍꯟꯗꯣꯏꯅꯣ? ꯀꯃꯥꯏ ꯍꯟꯗꯣꯏꯅꯣ? ꯑꯦ, ꯏꯆꯦ, ꯍꯥꯎꯁꯤ ꯍꯟꯅꯤ, ꯍꯟꯅꯤ꯫ ꯍꯥꯎꯁꯤ ꯍꯟꯅꯤ꯫ ꯍꯥꯎꯁꯤ ꯍꯥꯎꯁꯐꯨꯜ ꯐꯥꯎꯕꯒꯤ ꯆꯌꯦꯠꯅꯩꯁꯦ ꯃꯤ ꯑꯍꯨꯝꯅꯤꯗꯅ꯫ ꯑꯃꯈꯛꯇꯅ ꯉꯥꯡꯕ ꯋꯥ ꯆꯠꯅ ꯌꯥꯄꯣꯟꯇꯦ, ꯏꯆꯦ, ꯍꯥꯎꯁꯤ ꯍꯟꯅꯤ꯫ ꯍꯟꯅꯤ ꯍꯥꯏꯁꯤꯀꯣ, ꯏꯆꯦ, ꯍꯟꯅꯤ, ꯍꯟꯅꯤ, ꯂꯣꯏꯔꯦ꯫ ꯅꯠꯇꯦ, ꯀꯔꯤꯅꯣꯃꯤ ꯅꯈꯣꯏꯅ ꯉꯥꯡꯅꯔꯤ ꯂꯣꯟꯁꯤꯕꯣ? ꯑꯁꯨꯛ ꯆꯥꯎꯕ ꯂꯩꯕꯥꯛꯀꯤ ꯆꯠꯅꯕꯤꯁꯤꯕꯨ ꯅꯈꯣꯏ ꯑꯃꯅꯤ ꯈꯛꯇꯅ ꯍꯦꯛꯇ ꯊꯤꯡꯉꯒꯦ ꯁꯤꯔꯕ? ꯀꯔꯤꯕ? ꯁꯤꯕꯨ ꯂꯩꯕꯥꯛꯀꯤ ꯌꯥꯝ ꯆꯥꯎꯕ ꯆꯠꯅꯕꯤꯅꯦꯕ ꯁꯤꯕꯣ? ꯍꯩꯃꯥ, ꯃꯥꯅꯤ, ꯃꯥꯅꯤ꯫ ꯍꯥꯎꯁꯤ ꯇꯧꯕ, ꯖꯨꯋꯥꯔ ꯁꯥꯟꯅꯕ ꯑꯩꯈꯣꯏ ꯂꯩꯕꯥꯛꯁꯤꯒꯤ ꯆꯠꯅꯕꯤꯅꯤ꯫ ꯂꯝꯕꯤ ꯂꯝꯖꯥꯎꯗ ꯅꯨꯄꯤ ꯑꯉꯥꯡꯗ ꯎꯁꯤꯠ ꯊꯑꯣꯏꯗꯅ ꯀꯔꯦꯝ ꯀꯊꯥꯏꯅ ꯍꯟꯊꯅ ꯌꯦꯡꯕꯤꯕ ꯍꯥꯏꯕꯁꯤ ꯃꯁꯤꯁꯨ ꯑꯩꯈꯣꯏ ꯂꯩꯕꯥꯛꯁꯤꯒꯤ ꯆꯠꯅꯕꯤꯅꯤ꯫ ꯂꯥꯏ ꯍꯔꯥꯎꯗ ꯊꯥꯕꯜ ꯆꯣꯡꯕ, ꯚꯣꯠꯇ ꯂꯩꯀꯥꯏ ꯂꯩꯀꯥꯏ ꯆꯥꯛ ꯆꯥꯅꯕ, ꯄꯩꯁꯥ ꯌꯦꯟꯕꯗ ꯂꯧꯕ ꯏꯀꯥꯏ ꯈꯪꯗꯕꯒꯤ ꯆꯠꯅꯕꯤꯁꯤꯕꯨ ꯑꯩꯈꯣꯏꯒꯤ ꯆꯠꯅꯕꯤ ꯅꯠꯇꯕꯗꯤ ꯁꯤ ꯃꯄꯥ ꯀꯅꯥꯒꯤ ꯆꯠꯅꯕꯤꯅꯣ? ꯍꯥ? ꯁꯤ ꯀꯅꯥꯒꯤ ꯆꯠꯅꯕꯤꯅꯣꯕ? ꯆꯨꯝꯃꯤ, ꯏꯆꯦ, ꯃꯈꯥ ꯑꯦ, ꯆꯠꯅꯕꯤ ꯊꯨꯒꯥꯏꯕ ꯌꯥꯔꯣꯏ꯫ ꯅꯪ ꯍꯥꯎꯁꯤꯗꯣ ꯍꯜꯂꯨ ꯌꯥꯔꯣꯏ꯫ ꯍꯜꯂꯣ, ꯍꯜꯂꯣ, ꯍꯜꯂꯣ꯫ ꯏꯆꯦ ꯃꯥꯙꯕꯤ! ꯑꯣ, ꯏꯆꯦ ꯃꯥꯙꯕꯤ! ꯑꯣ, ꯃꯗꯨꯒꯤ ꯆꯠꯅꯕꯤꯗꯣ ꯇꯦꯔꯥ ꯁꯌꯥꯡꯗ ꯌꯥꯔꯔꯣꯏ꯫ ꯀꯩꯒꯤ? ꯃꯗꯨ ꯆꯠꯅꯕꯤꯗꯤ ꯏꯆꯦ ꯍꯣꯏꯗ ꯆꯠꯅꯒꯦꯔꯥ, ꯑꯩꯈꯣꯏꯗ ꯆꯠꯅꯒꯦꯔꯥ, ꯀꯩꯅꯣꯝ ꯈꯟꯅꯔ ꯆꯠꯅꯔꯨꯔꯁꯤ꯫ ꯍꯥꯎꯁꯤꯕꯨ ꯇꯧꯔꯕ, ꯍꯥꯎꯁꯤꯁꯤꯕꯨ ꯑꯩ ꯇꯧꯔꯕ, ꯂꯩꯁꯥꯕꯤ ꯁꯥꯔꯤꯅ ꯈꯤꯠ ꯃꯦꯜꯂꯤ ꯃꯤꯌꯥꯝꯕ ꯁꯣ ꯇꯧꯅꯤ ꯃꯌꯨꯝ ꯄꯥꯟꯅꯤ ꯈꯜꯂꯤꯕ꯫ ꯑꯩ ꯌꯥꯏ꯫ ꯑꯩ ꯀꯩꯗꯧꯕ? ꯀꯩꯅꯣ ꯍꯥꯏꯁꯤꯕꯣ? ꯀꯩ? ꯍꯥꯏ ꯊꯧꯕ? ꯏꯆꯦ꯫ ꯅꯪ ꯍꯥꯎꯁꯤꯁꯤ ꯀꯃꯥꯏꯅ ꯇꯧꯗꯅ ꯍꯟꯗꯣꯏꯅꯣ? ꯍꯜꯂꯣꯏꯗꯣꯏꯔꯣ? ꯆꯞ ꯆꯥꯕꯤ ꯉꯥꯡꯅꯁꯤ꯫ ꯏꯆꯦ꯫ ꯆꯞ ꯆꯥꯕꯤ꯫ ꯏꯆꯦ, ꯏꯆꯦ꯫ ꯆꯞ ꯆꯥꯕꯤ꯫ ꯏꯆꯦ꯫ ꯀꯔꯤꯅꯣ ꯇꯧꯔꯤꯁꯤ? ꯈꯤꯇꯪ ꯏꯪꯅ ꯇꯞꯅ ꯈꯟꯅꯈꯤꯁꯤ ꯀꯩꯗꯧꯔꯒꯦ, ꯏꯆꯦ? ꯀꯔꯤꯒꯤ ꯏꯪꯅ ꯈꯟꯅꯕꯅꯣ ꯃꯤ? ꯁꯔꯦꯡ ꯊꯣꯡꯕ ꯊꯨꯝ ꯊꯥꯛꯑꯀꯥꯟꯁꯤꯗꯕꯨ ꯃꯤ ꯑꯃꯅꯤꯈꯛ ꯃꯥꯟꯅ ꯂꯥꯛꯑꯒ ꯈꯥꯡꯗꯣ ꯊꯥꯡꯉ ꯆꯠꯈ꯭ꯔꯁꯨ ꯅꯪ ꯁꯨꯝ ꯈꯟꯅꯔꯒ ꯂꯩꯗꯣꯔꯤꯕ? ꯍꯥ? ꯅꯪ ꯁꯨꯝ ꯈꯟꯅꯔꯒ ꯂꯩꯗꯣꯔꯤꯕ? ꯏꯆꯦ ꯃꯥꯙꯕꯤ, ꯅꯪ ꯃꯣꯏꯕꯨꯡ ꯈꯣꯡ ꯍꯩꯕ꯭ꯔꯥ? ꯑꯁ! ꯀꯔꯤꯒꯤ ꯃꯣꯏꯕꯨꯡꯅꯣ ꯀꯠꯊꯣꯛꯄ? ꯑꯁꯤꯗ ꯑꯩꯈꯣꯏ ꯃꯅꯤꯄꯨꯔ ꯂꯩꯕꯥꯛ, ꯑꯩꯈꯣꯏ ꯄ꯭ꯔꯤꯊꯤꯕꯤ ꯂꯩꯕꯥꯛꯁꯤ ꯄ꯭ꯔꯤꯊꯤꯕꯤꯗ ꯁꯛ ꯈꯪꯉꯤꯁꯦ ꯃꯩꯇꯩ ꯑꯩꯈꯣꯏꯒꯤ ꯄꯨꯡ ꯆꯣꯂꯣꯝ ꯖꯒꯣꯏ ꯁꯥꯟꯅꯕꯅ ꯁꯛ ꯇꯥꯛꯏꯃꯤꯗꯣ꯫ ꯈꯨꯗꯝ ꯑꯣꯏꯅ ꯍꯥꯏꯔꯕꯗ ꯃꯦꯔꯤ ꯀꯣꯝ ꯁꯔꯤꯇꯥꯅ ꯊꯤꯡꯒꯥꯏꯔꯒ ꯁꯛ ꯇꯥꯛꯈꯤꯕꯒꯨꯝ ꯏꯆꯦ ꯃꯥꯙꯕꯤꯁꯨ ꯃꯣꯏꯕꯨꯡ ꯃꯥꯙꯕꯤꯅ ꯐꯤꯗꯥ ꯑꯃ ꯀꯜꯍꯟꯅꯤꯡꯕ ꯍꯥꯏꯇꯥꯔꯦ ꯑꯩꯁꯨ꯫ ꯅꯪꯅ ꯑꯩꯉꯣꯟꯗ ꯀꯔꯦꯝꯅꯩꯔꯥ? ꯅꯠꯇꯦ, ꯅꯠꯇꯦ꯫ ꯅꯪꯅ ꯑꯩꯉꯣꯟꯗ ꯀꯔꯦꯝꯅꯩꯔꯥ? ꯅꯠꯇꯦ, ꯅꯠꯇꯦ, ꯀꯥꯏꯗꯩ ꯋꯥꯅꯣꯗ? ꯑꯩ ꯈꯜꯂꯨꯅꯦ ꯅꯪꯁꯨ꯫ ꯑꯩꯁꯤ ꯂꯝꯕꯥ ꯌꯥꯎꯗꯅꯅꯦ ꯏꯊꯟꯇ ꯆꯍꯤ 35-36ꯁꯤ ꯍꯨꯏ ꯈꯣꯡꯂꯒ ꯂꯦꯜꯂꯛꯂꯕꯅꯤꯅꯦ ꯑꯩꯁꯦ꯫ ꯑꯁꯥꯡꯅ ꯂꯦꯜꯂꯤꯗꯤ ꯏꯆꯦꯗꯤ꯫ ꯍꯧꯖꯤꯛꯄꯨ ꯅꯪꯅ ꯅꯧꯅ ꯃꯣꯏꯕꯨꯡ ꯃꯥꯙꯕꯤ ꯀꯥꯏꯅ ꯑꯩꯕꯨ ꯃꯤꯡꯊꯣꯜ ꯑꯃꯨꯛ ꯄꯤꯒꯦ ꯍꯥꯏꯔꯤꯕ? ꯃꯤꯡꯊꯣꯜ ꯄꯤꯕ ꯅꯠꯇꯦꯗ, ꯏꯆꯦꯁꯨ ꯃꯣꯏꯕꯨꯡꯗ ꯀꯝꯈꯥꯏꯗꯅ ꯑꯩꯈꯣꯏ ꯅꯦꯁꯅꯦꯜꯒ ꯊꯥꯗ ꯈꯪꯈ꯭ꯔꯗꯤ ꯏꯆꯦꯁꯨ ꯒꯦꯝ ꯚꯤꯂꯦꯖꯇ ꯂꯝ ꯑꯃ ꯐ꯭ꯔꯤ ꯐꯪꯉꯤꯅ ꯑꯗꯨꯒꯤ ꯋꯥꯅꯤꯗ꯫ ꯊꯣꯏꯕꯤ ꯅꯤꯡꯊꯧ ꯃꯀꯣꯟ ꯃꯌꯥꯗꯅꯦ ꯌꯨꯝ ꯖꯇꯥ ꯍꯨꯟꯖꯜꯂꯛꯀꯅꯨꯀꯣ꯫ ꯅꯔꯣꯟ ꯐꯥꯏꯗꯣꯛꯀꯅꯤ ꯑꯔꯦꯝꯕꯗ꯫ ꯑꯩꯈꯣꯏ ꯆꯦꯗꯤ ꯂꯤꯔꯅꯨ, ꯋꯥ ꯉꯥꯡꯕꯁꯦ ꯐꯖꯅ ꯉꯥꯡꯕ ꯍꯩꯔꯦꯀꯣ꯫ ꯑꯣ, ꯆꯥꯎꯈꯠ ꯊꯧꯔꯥꯡ ꯌꯥꯝꯃꯟꯗꯅ ꯑꯩꯈꯣꯏꯗꯤ ꯆꯥꯎꯈꯠꯀꯗꯕ ꯇꯜꯂꯤꯅꯦ꯫ ꯑꯦ, ꯀꯃꯥꯏꯅ ꯇꯧ ꯇꯥꯕ? ꯍꯩꯃꯥ, ꯊꯧꯕ! ꯈꯗ꯭ꯔ ꯍꯧꯔꯦ, ꯈꯗ꯭ꯔ ꯍꯧꯔꯦ꯫ ꯑꯩ ꯊꯧꯕ, ꯅꯪ ꯀꯩꯅꯣ ꯅꯪ ꯇꯧꯔꯤꯗꯣ? ꯈꯗ꯭ꯔ ꯍꯧꯔꯦ, ꯍꯨꯏ ꯍꯨꯔꯥꯟꯕꯁꯦ꯫ ꯃꯀꯨ ꯃꯉꯛ ꯁꯨꯖꯕꯗꯣ꯫ ꯑꯦ, ꯍꯨꯏ ꯍꯨꯔꯥꯟꯕ! ꯅꯪ ꯑꯩ ꯁꯣꯝꯗ ꯁꯨꯖꯜꯂ ꯂꯩꯗꯣ ꯀꯩꯒꯤꯅꯣ ꯍꯥꯏꯕ? ꯍꯨꯏ ꯍꯨꯔꯥꯟꯕ! ꯑꯩ ꯊꯧꯕ! ꯈꯗ꯭ꯔ ꯇꯧꯁꯦ꯫ ꯍꯨꯏ, ꯑꯦ, ꯁꯥꯔꯦ ꯍꯧꯖꯜꯂ꯫ ꯑꯦ, ꯅꯪ ꯒꯨꯂꯤ ꯆꯥꯎ, ꯒꯨꯂꯤ ꯆꯥꯎ, ꯒꯨꯂꯤ ꯆꯥꯎ, ꯒꯨꯂꯤ ꯆꯥꯎ꯫ ꯏꯆꯦ ꯃꯥꯙꯕꯤ! ꯑꯩ ꯃꯤ ꯍꯥꯠꯀꯅꯤꯀꯣ꯫ ꯃꯥ ꯒꯨꯂꯤ ꯆꯥꯗ꯭ꯔꯤ ꯃꯥꯜꯂꯦ ꯉꯁꯤ꯫ ꯑꯩ ꯃꯤ ꯍꯥꯠꯀꯅꯤꯀꯣ꯫ ꯑꯩ ꯃꯤ ꯍꯥꯠꯀꯅꯤ ꯍꯥꯏꯁꯦ ꯉꯁꯤ꯫ ꯑꯗꯨꯃꯥꯏꯅꯅꯦ, ꯑꯗꯨꯃꯥꯏꯅ ꯅꯊꯧꯅꯥꯗꯣ ꯌꯥꯝꯅ ꯂꯩꯌꯨ꯫ ꯅꯝꯐꯨ ꯍꯥꯞꯄꯗ ꯁꯦꯟꯗꯣ ꯇꯥꯟꯕ ꯄꯥꯝꯃꯗꯤ ꯃꯤ ꯈꯠꯅꯕ, ꯃꯤ ꯍꯥꯠꯄꯁꯨ ꯉꯝꯕ ꯇꯥꯕ꯫ ꯆꯔꯥꯗꯣ ꯍꯦꯟꯅꯤꯡꯉꯦꯗꯅ ꯃꯤꯅꯨꯡꯁꯤꯗꯣ ꯌꯥꯝꯅ ꯆꯥꯎꯔꯣ꯫ ꯅꯤꯡꯊꯧ ꯑꯣꯏꯅꯤꯡꯉꯒꯁꯦ ꯕꯣꯝꯗꯣ ꯑꯣꯛꯂꯒꯅꯦ ꯂꯪꯕ ꯇꯝꯃꯣ꯫ ꯃꯇꯝ ꯃꯇꯝꯁꯤꯒꯤ ꯍꯋꯥ ꯅꯨꯡꯁꯤꯠꯁꯤꯒꯤ ꯃꯇꯨꯡ ꯏꯟꯅ ꯁꯣꯔꯗꯣ ꯍꯣꯟꯕ ꯇꯝꯃꯣ꯫ ꯄꯨꯟꯁꯤ ꯅꯨꯡꯁꯥꯡꯅ ꯍꯤꯡꯅꯅꯕ꯫ ꯆꯨꯝꯃꯤ, ꯆꯨꯝꯃꯤ, ꯏꯆꯦ ꯃꯥꯙꯕꯤ ꯍꯥꯏꯕ ꯆꯨꯝꯈ꯭ꯔꯦꯗ꯫ ꯌꯨꯝꯒꯤ ꯃꯧ ꯑꯃ ꯑꯣꯏꯕ ꯍꯥꯏꯕꯁꯤꯗꯤ ꯈꯔ ꯂꯤꯔꯤ ꯂꯤꯔꯤ, ꯈꯣꯏꯔꯤ ꯈꯣꯏꯔꯤ, ꯇꯞꯂꯤ ꯇꯞꯂꯤ, ꯃꯣꯜꯂꯤ ꯃꯣꯜꯂꯤ ꯌꯨꯝ ꯄꯥꯟ ꯌꯥꯄꯣꯟꯇꯦꯀꯣ꯫ ꯍꯤꯡꯆꯥꯕꯤ ꯆꯪꯒꯗꯕꯅꯤꯀꯣ꯫ ꯑꯁ, ꯏꯆꯦꯗ ꯅꯠꯇꯦ, ꯏꯆꯦꯗ ꯅꯠꯇꯦ, ꯃꯤ ꯑꯇꯣꯞꯄꯗ ꯍꯥꯏꯕꯅꯤ꯫ ꯀꯩꯅꯣ ꯅꯪꯅ ꯑꯩꯉꯣꯟꯗ ꯍꯥꯏꯔꯤ? ꯑꯁ, ꯌꯥꯔꯦ, ꯇꯣꯛꯑꯁꯦ꯫ ꯍꯥꯎꯁꯤꯁꯦ ꯑꯩꯅ ꯇꯧꯕꯅꯤ, ꯀꯩꯗꯧꯔꯒꯦ? ꯇꯥ ꯀꯠꯊꯣꯛꯄ, ꯑꯩ ꯅꯪ ꯚꯔꯅꯥ ꯄꯤꯗꯧꯅꯤꯗꯅ꯫ ꯁꯣ ꯄꯤꯔꯣ, ꯊꯧꯒꯦ꯫ ꯁꯣꯗ ꯅꯠꯇꯦ, ꯑꯩ ꯂꯣꯏ ꯄꯤꯖꯔꯒꯦ꯫ ꯄꯤꯔꯣ, ꯄꯤꯔꯣ꯫ ꯏꯌꯥꯝꯕ ꯋꯥꯔꯧꯕꯤꯅꯨꯀꯣ꯫ ꯑꯩꯈꯣꯏ ꯌꯨꯝꯗ ꯀꯕꯨꯇꯥ ꯌꯥꯗꯕ ꯑꯃ ꯂꯩ, ꯑꯩ ꯑꯗꯨ ꯊꯤꯖꯔꯒꯦ, ꯂꯣꯏꯁꯤꯟꯅꯔꯁꯤ꯫ ꯑꯩ, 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 ꯑꯩꯗꯤ ꯀꯨꯏ ꯐꯥꯏꯕ ꯑꯦꯛꯇꯤꯚꯥꯗꯣ ꯄꯤꯗꯕ ꯌꯥꯔꯣꯏ꯫ ꯄꯤꯅꯤ, ꯏꯆꯦ, ꯑꯦꯛꯇꯤꯚꯥ ꯄꯤꯅꯤ꯫ ꯑꯩꯈꯣꯏ ꯏꯙꯧꯅ ꯊꯧꯔꯝꯕꯩ ꯂꯨꯅꯥ ꯌꯥꯗꯕ ꯑꯃ ꯂꯩ, ꯑꯩ ꯊꯤꯖꯔꯒꯦ, ꯂꯣꯏꯁꯤꯟꯅꯔꯁꯤ꯫ ꯍꯥꯎꯁꯤꯁꯤꯕꯨ ꯁꯤꯜꯂꯤꯕ ꯁꯦꯀ꯭ꯔꯦꯇꯔꯤ ꯊꯧꯕ꯫ ꯑꯣ, ꯅꯪ ꯁꯣꯝꯗ ꯍꯥꯏ! ꯀꯩꯅꯣ ꯇꯧꯔꯤꯁꯤꯕꯣ? ꯑꯁ꯫ ꯀꯌꯥ ꯎꯁꯤꯠꯇ꯭ꯔꯤꯒꯦ ꯑꯩꯕꯨ ꯀꯣꯕꯣꯇꯥ ꯄꯤꯅꯤ ꯀꯥꯏꯅ꯫ ꯃꯥꯒꯤ ꯍꯧꯁꯤꯁꯦ ꯑꯩ ꯃꯇꯨꯡꯗ ꯁꯨꯡꯌꯥꯎ ꯌꯥꯎꯔꯣꯏꯗꯕꯅꯤꯀꯣ꯫ ꯑꯩ ꯑꯗꯨꯕꯨ ꯑꯩ ꯑꯦꯛꯇꯤꯚꯥꯗꯤ ꯂꯧꯈꯤꯅꯤ꯫ ꯅꯪ ꯂꯧꯒꯅꯤ ꯃꯥ꯫ ꯌꯥꯇꯣ, ꯌꯥꯏ, ꯌꯥꯇꯣ, ꯌꯥꯏ, ꯌꯥꯇꯣ꯫ ꯁꯦ, ꯃꯥꯅ ꯄꯤꯗ꯭ꯔꯁꯨꯅꯦ, ꯏꯆꯦꯒꯤ ꯑꯦꯛꯇꯤꯚꯥ ꯑꯍꯟꯕ ꯑꯃ ꯑꯩ ꯂꯩꯔ ꯄꯤꯅꯤ꯫ ꯍꯥ? ꯑꯩ ꯄꯤꯅꯦꯕ꯫ ꯅꯪꯅ ꯄꯤꯗꯣꯏꯕ? ꯑꯩ ꯄꯤꯗꯣꯏꯅꯦ꯫ ꯑꯗꯣ ꯏꯆꯦ, ꯏꯆꯦꯒꯤ ꯅꯅꯥꯎ ꯅꯨꯄꯤ ꯅꯍꯥꯟ ꯍꯥꯎꯁꯤ ꯃꯐꯝ ꯂꯥꯛꯄꯤ ꯁꯛꯍꯦꯟꯕꯤꯗꯣ, ꯃꯁꯛ ꯌꯥꯝ ꯐꯖꯕꯤꯗꯣ, ꯑꯩꯅ ꯀꯣꯏꯖꯒꯦ ꯄꯥꯝꯃꯦ ꯍꯥꯏꯗꯣ ꯍꯥꯏꯕꯤꯔꯕꯣ? ꯏꯁ, ꯅꯪꯅ ꯍꯥꯏꯌꯣ ꯍꯥꯏꯕ ꯅꯨꯃꯤꯠꯇꯨꯗ ꯑꯗꯨꯝ ꯍꯥꯏꯈ꯭ꯔꯕꯅꯤ꯫ ꯃꯥ ꯌꯥꯔꯕꯣ? ꯏꯁ, ꯅꯁꯛ ꯅꯇꯧ ꯐꯖꯕ ꯅꯣꯏꯅ ꯍꯥꯏꯗꯣꯔꯛꯄꯗꯨꯕꯨ ꯀꯩꯗꯧꯕ ꯌꯥꯔꯣꯏꯗꯣꯏꯅꯣ? ꯑꯗꯨ ꯏꯆꯦ, ꯃꯥꯅ ꯁꯥꯕꯤꯌꯣꯅ ꯑꯩꯅ ꯁꯅꯥꯒꯤ ꯅꯦꯛꯂꯦꯁ ꯌꯥꯝ ꯁꯥꯡꯕ ꯑꯃ ꯁꯥꯈꯤꯕꯗꯣ, ꯑꯗꯨ ꯃꯉꯣꯟꯗ ꯄꯤꯔꯕꯣ? ꯑꯗꯨ ꯄꯤꯕꯗꯨꯅꯤ ꯃꯥꯅ ꯍꯔꯥꯎ ꯍꯔꯥꯎꯅ ꯌꯥꯔꯤꯁꯤ, ꯑꯃꯨꯛ ꯍꯦꯟꯅ ꯍꯔꯥꯎꯖꯔꯤꯕꯁꯤ꯫ ꯏꯆꯦꯅ ꯃꯥ ꯁꯦꯝꯕꯒꯤꯗꯃꯛꯇ ꯑꯦꯛꯇꯤꯚꯥꯗꯣ ꯑꯃ ꯑꯩ ꯍꯌꯦꯡ ꯑꯃ ꯂꯩꯔꯁꯨ ꯑꯩꯅ ꯄꯤꯔꯛꯑꯅꯤ꯫ ꯌꯥꯏꯌꯦ, ꯌꯥꯏꯌꯦ꯫ ꯑꯗꯣ ꯏꯆꯦ, ꯑꯩ ꯅꯣꯡꯃꯇ ꯃꯥꯒ ꯑꯩ ꯀꯣꯏ ꯆꯠꯃꯤꯟꯅꯒꯦ, ꯑꯩ ꯒꯥꯔꯤꯗ꯫ ꯑꯗꯣ ꯀꯩꯗꯧꯉꯩ ꯆꯠꯁꯤ? ꯍꯩꯃꯥ, ꯅꯪ ꯀꯣꯏꯕ ꯆꯠꯃꯤꯟꯅꯒꯦ ꯍꯥꯏꯔꯣ? ꯑꯩ ꯆꯠꯃꯤꯟꯅꯒꯦ꯫ ꯑꯗꯨꯗꯤ ꯉꯁꯤ ꯌꯥꯔꯔꯣꯏ, ꯍꯌꯦꯡ ꯍꯪꯆꯤꯠꯇꯣ ꯑꯩ ꯁꯤꯜꯂꯛꯑꯒꯦ꯫ ꯍꯪꯆꯤꯠ? ꯑꯩ ꯁꯤꯜꯂꯛꯑꯒꯦꯀꯣ꯫ ꯁꯣꯏꯗ꯭ꯔꯦꯀꯣ? ꯁꯣꯏꯗ꯭ꯔꯦ, ꯁꯤꯜꯂꯛꯑꯒꯦ꯫ ꯍꯥ? ꯊꯧꯕ ꯊꯦꯡꯈ꯭ꯔꯦ! ꯊꯧꯕ ꯁꯤꯜꯂꯦ! ꯊꯧꯕ ꯊꯦꯡꯈ꯭ꯔꯦ! ꯊꯧꯕ ꯊꯦꯡꯈ꯭ꯔꯦ! ꯊꯧꯕ ꯊꯦꯡꯈ꯭ꯔꯦ! ꯀꯗꯥꯏꯅꯣ ꯑꯩ ꯊꯣꯡ ꯂꯧꯕꯤꯔꯣ ꯍꯥꯏꯕ? ꯑꯩ ꯊꯥꯖꯤꯟꯕꯤꯒꯦ꯫ ꯀꯣꯟꯅ ꯂꯧꯔꯣ꯫ ꯄꯤꯔꯝꯃꯣ ꯍꯥꯏꯕꯅꯦ꯫ ꯑꯩ ꯆꯠꯂꯦ, ꯅꯨꯃꯤꯠ ꯇꯥꯗꯣꯔꯦ꯫ ꯍꯌꯦꯡ ꯑꯃꯨꯛ ꯁꯥꯟꯅꯔꯁꯦ꯫ ꯂꯥꯛꯑꯣꯀꯣ꯫ ꯑꯗꯨꯗꯤ ꯍꯌꯦꯡ ꯁꯥꯟꯅꯕ ꯂꯥꯛꯄꯗ ꯄꯣꯔꯛꯎꯀꯣ꯫ ꯍꯣꯏ, ꯍꯣꯏ, ꯄꯨꯕꯤꯔꯛꯀꯦ꯫ ꯅꯨꯃꯤꯠ ꯇꯥꯔꯦ꯫ ꯌꯨꯝꯗ ꯆꯪꯉꯣ ꯅꯪꯁꯨ꯫ ꯑꯁ, ꯑꯩꯈꯣꯏꯅ ꯑꯉꯥꯡ ꯑꯣꯏꯔꯤꯉꯩꯒꯤꯗꯣ ꯃꯐꯝꯁꯤꯡꯁꯤꯗꯤ ꯌꯥꯝ ꯍꯣꯡꯂꯝꯗ꯭ꯔꯣ? ꯌꯥꯝ ꯁꯥꯊꯤꯅ ꯍꯣꯡꯉꯝꯃꯤꯀꯣ꯫ ꯑꯗꯨꯕꯨ ꯃꯥꯂꯦꯝꯗꯤ ꯑꯍꯣꯡꯕ ꯅꯥꯏꯔꯤꯕꯁꯤꯗꯤ꯫ ꯈꯣꯡꯆꯠꯇꯤ ꯀꯥꯏꯗ꯭ꯔꯤꯁꯤꯗꯤ꯫ ꯑꯗꯨꯕꯨ ꯃꯤꯑꯣꯏꯕꯒꯤ ꯄꯨꯛꯅꯤꯡꯗꯤ ꯃꯐꯝ ꯃꯇꯝꯅ ꯆꯤꯡꯗꯨꯅ ꯄꯨꯔꯤꯕꯁꯤ꯫ ꯑꯗꯨꯒ ꯀꯔꯤꯒꯤꯅꯣ ꯅꯪꯅ ꯃꯍꯧꯁꯥꯅ ꯐꯖꯔꯕ ꯄꯤꯊꯣꯔꯛꯏꯕ ꯈꯨꯗꯣꯜꯁꯤꯡꯁꯤꯗ ꯅꯪꯅ ꯉꯁꯥꯏꯗꯒꯤ ꯅꯨꯡꯁꯤꯅ ꯌꯦꯡꯉꯨꯔꯤꯗꯨ ꯀꯩꯒꯤꯅꯣ? ꯃꯈꯣꯏꯗꯤꯅꯦ, ꯃꯔꯣꯜ ꯊꯣꯛꯇꯕ ꯉꯥꯛꯇꯅꯦ꯫ ꯀꯔꯤꯒꯤꯅꯣ ꯃꯈꯣꯏꯁꯤꯡꯁꯤꯒꯤ ꯃꯁꯛ ꯃꯆꯨꯁꯤꯡꯁꯤꯅ ꯂꯣꯏꯅ ꯑꯣꯜꯂꯝꯂꯤꯕꯁꯤꯕꯣ? ꯅꯪꯕꯨ ꯑꯩꯈꯣꯏꯅ ꯑꯉꯥꯡ ꯑꯣꯏꯔꯤꯉꯩꯒꯤ, ꯑꯩꯈꯣꯏꯅ ꯄꯤꯛꯏꯉꯩꯗꯨꯕꯨ ꯅꯪꯕꯨ ꯅꯤꯡꯁꯤꯡꯉꯤꯕ꯭ꯔꯅꯦ? ꯅꯤꯡꯁꯤꯡꯉꯤ꯫ ꯂꯣꯏꯅꯃꯛ ꯅꯤꯡꯁꯤꯡꯉꯤ꯫ ꯑꯃꯠꯇ ꯀꯥꯎꯗꯦ꯫ ꯏꯔꯣꯟꯅꯨꯡꯗ ꯂꯨꯞꯂꯨꯔꯕ ꯍꯤꯔꯥꯃꯅꯤ ꯃꯨꯛꯇꯥꯅ ꯏꯃꯥꯡꯗ ꯑꯃꯨꯛ ꯂꯦꯞꯂꯕꯗ ꯑꯩꯅ ꯀꯩꯗꯧꯕꯩ ꯀꯥꯎꯗꯣꯏꯅꯣ? ꯂꯣꯏꯅꯃꯛ ꯅꯤꯡꯁꯤꯡꯉꯦ꯫ ꯅꯤꯡꯁꯤꯡꯕ ꯃꯥꯅ ꯆꯤꯡꯗꯨꯅ ꯄꯨꯔꯛꯇꯨꯅꯅꯦ ꯉꯁꯤ ꯑꯩꯅ ꯃꯐꯝꯁꯤꯗ ꯂꯦꯞꯂꯤꯕꯁꯦ꯫ ꯊꯥꯗꯣꯏ, ꯑꯩꯈꯣꯏꯅ ꯑꯉꯥꯡ ꯑꯣꯏꯔꯤꯉꯩꯒꯤ ꯁꯛꯇꯝꯁꯤꯡ ꯑꯗꯣ ꯌꯥꯝ ꯅꯨꯡꯁꯤꯀꯣ? ꯌꯥꯝ ꯅꯨꯡꯁꯤ꯫ ꯑꯁ, ꯑꯩꯗꯤ ꯑꯩꯒꯤ ꯄꯨꯟꯁꯤꯁꯤꯅ ꯂꯩꯔꯤ ꯃꯈꯩ ꯃꯈꯣꯏꯁꯤꯡ ꯑꯗꯣ ꯑꯃꯠꯇ ꯀꯥꯎꯗꯧ ꯃꯥꯟꯗꯦ꯫ ꯑꯩꯁꯨ ꯀꯥꯎꯕ ꯉꯝꯃꯣꯏꯌꯦ꯫ ꯑꯗꯨꯒ ꯅꯣꯡꯃ ꯑꯩꯈꯣꯏꯅ ꯑꯉꯥꯡ ꯑꯣꯏꯔꯤꯉꯩꯗ ꯅꯣꯏ ꯊꯣꯡꯒꯥꯟꯗ ꯏꯕꯥꯅꯤ ꯃꯥꯔꯕꯣꯜ ꯁꯥꯟꯅꯩꯗꯅ? ꯑꯗꯨꯗ ꯏꯕꯥꯅꯤ ꯃꯥꯔꯕꯣꯜ ꯃꯨꯟꯅꯕꯒꯤ ꯈꯠꯅꯕꯗꯣ, ꯑꯗꯨꯗ ꯅꯣꯏ ꯇꯥꯃꯣꯆꯧꯅ ꯏꯕꯥꯅꯤꯃꯛ ꯐꯨꯔꯒ ꯀꯞꯄꯗꯣ꯫ ꯑꯗꯩꯗꯤ ꯅꯪꯗꯤ ꯈꯔ ꯂꯩꯔꯒ ꯑꯗꯨꯝ ꯑꯩꯈꯣꯏ ꯂꯝꯗꯝꯁꯤ ꯊꯥꯗꯣꯛꯑꯒ ꯑꯥꯗ ꯂꯥꯏꯔꯤꯛ ꯇꯝꯕ ꯑꯗꯨꯝ ꯆꯠꯈ꯭ꯔꯦ꯫ ꯑꯗꯨꯒ ꯅꯪꯅ ꯇꯨꯃꯤꯟꯅ ꯂꯦꯞꯇꯨꯅ ꯌꯦꯡꯗꯨꯅ ꯂꯩꯍꯧꯔꯤꯀꯣ꯫ ꯊꯥꯗꯣꯏ, ꯅꯪꯅ ꯆꯠꯈꯤꯕꯗꯣ, ꯑꯩꯈꯣꯏꯒꯤ ꯊꯣꯡꯒꯥꯜ ꯂꯥꯜꯂꯒ ꯅꯪꯅ ꯑꯩꯉꯣꯟꯗ ꯄꯥꯔꯤ ꯍꯥꯏꯔꯒ ꯀꯞꯄꯒ ꯆꯠꯈꯤꯗꯅ? ꯑꯗꯨꯗ ꯑꯩꯈꯣꯏ ꯊꯣꯡꯒꯥꯟꯗꯨꯗ ꯑꯩꯅ ꯇꯨꯃꯤꯟꯅ ꯂꯦꯞꯇꯨꯅ ꯂꯩꯍꯧꯕꯗꯣ꯫ ꯑꯁ, ꯑꯗꯨꯒꯤ ꯅꯨꯃꯤꯠꯇꯣ ꯑꯩꯗꯤ ꯑꯉꯥꯡ ꯑꯣꯏꯖꯔꯕꯁꯨ ꯇꯥꯏꯕꯪꯄꯥꯟꯁꯦ ꯄꯨꯍꯥꯡ ꯍꯥꯡꯕꯗꯧꯅ ꯈꯜꯂꯤ꯫ ꯑꯗꯨꯗꯒꯤꯗꯤ ꯀꯩꯗꯧꯔꯕ? ꯑꯗꯨꯗꯒꯤ? ꯁꯦ꯫ ꯊꯥꯗꯣꯏ, ꯑꯩꯒꯤ ꯊꯋꯥꯏꯃꯛꯅꯤ ꯈꯟꯖꯕ ꯈꯣꯡꯖꯤ ꯑꯁꯤꯕꯨ ꯌꯦꯡꯖꯔꯒ ꯑꯁꯨꯛ ꯀꯨꯏꯕ ꯃꯇꯝ ꯑꯁꯦ ꯑꯩꯅ ꯑꯩꯒꯤ ꯑꯋꯥ ꯄꯨꯝꯕ ꯈꯥꯡꯖꯔꯛꯈꯤ꯫ ꯑꯗꯨꯒ ꯅꯨꯃꯤꯠ ꯑꯗꯨꯗ ꯅꯪꯒꯤ ꯈꯣꯡꯖꯤꯁꯦ ꯑꯩꯅ ꯅꯉꯣꯟꯗꯒꯤ ꯄꯥꯝꯃꯟꯈꯤꯗꯅ ꯅꯉꯣꯟꯗꯒꯤ ꯃꯨꯜꯂꯤꯗꯅ? ꯑꯗꯨꯗ ꯅꯪꯅ ꯀꯞꯈꯤꯕꯗꯣ, ꯅꯪꯅ ꯀꯞꯄꯗꯨ ꯎꯔꯒ ꯑꯩꯅ ꯍꯟꯖꯤꯟ ꯍꯟꯖꯤꯟ ꯂꯛꯅꯕꯗꯣ꯫ ꯑꯗꯨꯒ ꯊꯥꯗꯣꯏ, ꯑꯩꯅ ꯑꯃꯨꯛ ꯈꯟꯖꯈꯤ꯫ ꯀꯔꯤ ꯈꯜꯂꯤꯕ? ꯑꯩꯒꯤ ꯑꯣꯏꯕ ꯌꯥꯔꯣꯏꯗꯕ ꯈꯣꯡꯖꯤ ꯑꯁꯤꯕꯨ ꯀꯩꯗꯧꯉꯩꯅꯣ ꯑꯩꯅ ꯃꯄꯨꯗ ꯁꯤꯟꯅꯕ ꯐꯪꯒꯗꯕ ꯃꯤꯀꯨꯞꯇꯣ ꯀꯨꯏꯔꯦ ꯑꯩꯅ ꯉꯥꯏꯖꯔꯛꯄ꯫ ꯑꯗꯨꯕꯨ ꯉꯁꯤꯗꯤ ꯇꯥꯟꯖꯥꯗ ꯏꯃꯥꯡꯗ ꯂꯦꯞꯂꯕꯅꯤꯅ, ꯅꯪꯒꯤ ꯈꯣꯡꯖꯤꯁꯦ ꯅꯪ ꯂꯧꯖꯔꯣꯁꯦ꯫ ꯂꯝꯗꯝ ꯇꯥꯝꯅ ꯑꯩꯒꯤ ꯅꯥꯀꯣꯡꯗ ꯇꯠꯇꯅ ꯇꯥꯍꯜꯂꯛꯈꯤꯕ ꯈꯣꯡꯖꯤ ꯑꯁꯤꯒꯤ ꯈꯣꯟꯖꯦꯜ ꯑꯁꯤꯅ ꯑꯩꯒꯤ ꯑꯁꯥꯎꯕ ꯄꯨꯝꯅꯃꯛ ꯂꯣꯏꯅ ꯀꯣꯛꯈ꯭ꯔꯦ꯫ ꯍꯧꯖꯤꯛꯇꯤ ꯈꯣꯡꯖꯤ ꯑꯗꯣ ꯑꯩꯒꯤꯅꯤ ꯍꯥꯏꯅ ꯈꯟꯗ꯭ꯔꯦ꯫ ꯑꯣ, ꯑꯗꯨꯗꯤ ꯈꯣꯡꯖꯤ ꯁꯤꯃꯨꯟꯕꯗ ꯑꯩꯈꯣꯏꯅ ꯑꯉꯥꯡ ꯑꯣꯏꯔꯤꯉꯩꯗ ꯅꯪꯅ ꯁꯥꯎꯈꯤꯗꯅ? ꯑꯗꯨꯗ ꯑꯩꯅ ꯂꯥꯟꯈꯤꯕꯗꯨꯗꯤ ꯅꯪ ꯉꯥꯛꯄꯤꯔꯔꯣꯏꯗ꯭ꯔꯕ? ꯑꯩꯅ ꯍꯥꯏꯔꯤꯕꯁꯤꯗꯤ, ꯈꯣꯡꯖꯤ ꯑꯁꯤꯒꯤ ꯈꯣꯟꯖꯦꯜ ꯑꯁꯤꯅꯅꯦ, ꯑꯩꯒꯤ ꯑꯁꯥꯎꯕ ꯄꯨꯝꯅꯃꯛ ꯂꯣꯏꯅ ꯀꯣꯛꯈ꯭ꯔꯦ ꯍꯥꯏꯔꯤꯕꯗꯨꯗꯤ꯫ ꯑꯁꯦꯡꯕꯔꯣ? ꯑꯁꯦꯡꯕꯅꯤ꯫ ꯑꯣ꯫ ꯄꯥꯔꯤ, ꯑꯩꯈꯣꯏꯅ ꯑꯉꯥꯡ ꯑꯣꯏꯔꯤꯉꯩꯗ ꯀ꯭ꯂꯕꯀꯤ ꯌꯥꯎꯁꯪ ꯁ꯭ꯄꯣꯔꯠꯁꯇ ꯑꯩꯈꯣꯏ ꯑꯉꯥꯡ ꯃꯌꯥꯝ ꯑꯃ ꯂꯝꯄꯥꯛꯁꯤꯒꯤ ꯑꯀꯣꯏꯕꯗ ꯃꯥꯅ ꯃꯥꯅ ꯄꯥꯝꯖꯕ ꯎ ꯄꯥꯝꯕꯤ, ꯂꯩ ꯄꯥꯝꯕꯤ, ꯍꯩ ꯄꯥꯝꯕꯤ ꯆꯥꯔ ꯑꯃꯃꯝ ꯊꯥꯔꯝꯃꯒ ꯃꯌꯥꯏꯗ ꯆꯠꯁꯤꯜꯂꯛꯄ ꯑꯍꯥꯟꯕꯗ ꯄ꯭ꯔꯥꯏꯖ ꯄꯤꯅꯤ ꯍꯥꯏꯗꯨꯅ ꯂꯥꯎꯊꯣꯛꯏꯗꯅ꯫ ꯑꯗꯨꯗ ꯑꯩꯅ ꯐꯥꯔꯁ ꯇꯥꯔꯤꯗꯨꯗꯤ꯫ ꯑꯩꯅ ꯁꯦꯀꯦꯟ ꯇꯥꯏꯗꯨꯗꯤ꯫ ꯑꯗꯨꯒꯤ ꯄꯥꯝꯕꯤꯁꯤꯡꯗꯣ ꯅꯪ ꯅꯤꯡꯁꯤꯡꯂꯤꯕ꯭ꯔꯥꯅꯦ? ꯑꯩ ꯀꯥꯎꯔꯦꯕꯣ꯫ ꯅꯪꯗꯤ ꯅꯤꯡꯁꯤꯡꯉꯝꯒꯅꯤ꯫ ꯑꯝꯇ ꯍꯥꯏꯔꯛꯎꯅꯦ꯫ ꯑꯩꯁꯨ ꯈꯪꯗꯦ꯫ ꯈꯪꯉꯝꯅꯤ ꯀꯩꯁꯨ꯫ ꯈꯪꯗꯦꯕ꯫ ꯈꯪꯉꯝꯅꯤ ꯍꯥꯏꯔꯣꯕ꯫ ꯈꯪꯗꯦ ꯍꯥꯏꯕꯅꯦ꯫ ꯈꯪꯉꯝꯅꯤ ꯍꯥꯏꯔꯣꯕ, ꯁꯤ ꯍꯥꯏꯔꯣꯕ꯫ ꯈꯪꯗꯦꯕ꯫ ꯀꯔꯝꯕꯅꯣ ꯍꯥꯏꯌꯣ꯫ ꯑꯝꯇ ꯍꯥꯏꯌꯣ, ꯈꯪꯅꯤꯡꯉꯦꯕ꯫ ꯍꯥꯏꯒꯦꯕ꯫ ꯇꯣ, ꯁꯤꯒꯤ ꯍꯩꯅꯧ ꯄꯥꯝꯕꯤꯁꯤꯅꯦ, ꯑꯩꯅ ꯑꯉꯥꯡ ꯑꯣꯏꯔꯤꯉꯩꯗ ꯊꯥꯈꯤꯕ ꯍꯩꯅꯧ ꯄꯥꯝꯕꯤꯗꯣ꯫ ꯑꯁ, ꯌꯥꯝ ꯁꯥꯊꯤꯅ ꯋꯥꯡꯉꯦ ꯁꯤꯗꯤ꯫ ꯌꯥꯝ ꯄꯥꯜꯂꯝꯃꯅꯤꯌꯦ꯫ ꯄꯥꯜꯂꯕꯅꯦ꯫ ꯑꯁ, ꯌꯥꯝ ꯅꯨꯡꯁꯤꯌꯦ, ꯀꯃꯥꯏ ꯇꯧꯅꯤ? ꯑꯗꯣ, ꯑꯩꯅ ꯑꯥꯗ ꯂꯩꯔꯨꯁꯤ ꯌꯥꯝ ꯁꯥꯊꯤꯅ ꯀꯨꯏꯔꯖꯥꯠꯅꯤꯀꯣ꯫ ꯑꯣ, ꯅꯪꯅ ꯑꯥꯗ ꯂꯩꯔꯨꯁꯦ? ꯑꯁ, ꯌꯥꯝ ꯀꯨꯏꯕ ꯅꯠꯇꯦꯗ꯫ ꯅꯪꯅ ꯑꯥꯗ ꯂꯩꯔꯨꯁꯦ ꯑꯩꯉꯣꯟꯗꯗꯤꯅꯦ, ꯌꯥꯝꯅ, ꯌꯥꯝꯅ, ꯌꯥꯝꯅ ꯀꯨꯏꯔꯖꯥꯠꯅꯦ, ꯈꯪꯉꯕ? ꯑꯩꯅ ꯊꯥꯔꯝꯕꯗꯣ ꯀꯔꯝꯕꯅꯣ? ꯅꯪꯅ ꯊꯥꯔꯝꯕ ꯄꯥꯝꯕꯤꯗꯣ꯫ ꯄꯥꯝꯕꯤꯗꯣ ꯑꯝꯇ ꯍꯥꯏꯔꯛꯎꯅꯦ꯫ ꯅꯪꯅ ꯊꯥꯔꯝꯕꯗꯣ? ꯑꯣ, ꯑꯁꯤꯗ ꯌꯦꯡꯉꯨꯗꯣ꯫ ꯑꯁꯤꯗꯤ ꯃꯥꯟꯗꯦꯗ꯫ ꯑꯁꯤ ꯃꯥꯟꯗꯤꯌꯦ? ꯃꯥꯟꯗꯦꯕ꯫ ꯑꯁꯤ ꯀꯔꯝꯕꯅꯣ? ꯃꯥꯟꯗ꯭ꯔꯗꯤ, ꯑꯣ, ꯑꯁꯤ ꯃꯥꯟꯕ꯭ꯔꯥ? ꯑꯁ, ꯃꯥꯏꯀꯩꯁꯤ ꯑꯣꯟꯅꯕ ꯃꯥꯜꯂꯦ꯫ ꯃꯥꯟꯗꯦꯕ꯫ ꯑꯁꯦꯡꯕꯗ ꯍꯥꯏꯔꯣ, ꯈꯪꯅꯤꯡꯉꯦꯕ꯫ ꯍꯥꯏꯔꯣ, ꯈꯪꯅꯤꯡꯉꯦꯕ꯫ ꯍꯥꯏꯔꯣ, ꯁꯤ ꯀꯔꯝꯕꯅꯣꯕ? ꯇꯣ, ꯁꯤ꯫ ꯁꯤꯒꯤ ꯄꯥꯝꯕꯤꯁꯤꯅꯦ꯫ ꯑꯣ꯫ ꯅꯪꯅ ꯊꯥꯈꯤꯕ ꯒꯣꯀꯨꯜ ꯄꯥꯝꯕꯤꯗꯣ꯫ ꯑꯣ, ꯒꯣꯀꯨꯜ ꯄꯥꯝꯕꯤꯁꯦ꯫ ꯌꯥꯝ ꯋꯥꯡꯒꯗ꯭ꯔꯣ? ꯌꯥꯝ ꯋꯥꯡꯒꯗ꯭ꯔꯣ ꯁꯤꯗꯤ? ꯃꯅꯥꯒꯁꯦ ꯁꯪꯇ꯭ꯔꯤꯛ ꯁꯪꯉꯗꯅ ꯌꯥꯝ ꯄꯨꯡꯉꯒ ꯈꯨꯅꯨꯡꯁꯤ ꯑꯃ꯫ ꯉꯥꯏꯈꯣꯅꯦ꯫ ꯑꯩ ꯉꯁꯥꯏꯗꯒꯤ ꯂꯩ ꯃꯅꯝ ꯅꯨꯡꯁꯤꯕ ꯑꯃ ꯅꯝꯃꯦ ꯍꯥꯏꯔꯤꯕꯁꯤꯗꯤ ꯒꯣꯀꯨꯜ ꯄꯥꯝꯕꯤꯁꯤꯗꯤ, ꯑꯣ, ꯃꯄꯥꯟ ꯁꯥꯔꯦ꯫ ꯃꯥꯒꯤ ꯃꯅꯝ ꯑꯣꯏꯔꯕꯅꯤꯀꯣ꯫ ꯑꯁ, ꯈꯨꯅꯨꯡꯁꯤ ꯑꯃ ꯇꯧꯋꯦ꯫ ꯊꯥꯗꯣꯏ, ꯒꯣꯀꯨꯜ ꯄꯥꯝꯕꯤꯗꯤꯅꯦ, ꯃꯇꯝ ꯄꯨꯝꯕꯗ ꯏꯅꯧꯗ ꯅꯧꯔꯒ ꯏꯁꯪꯗ ꯁꯪꯉꯒ ꯂꯩꯕꯅꯦ꯫ ꯑꯗꯨꯅꯦ꯫ ꯌꯦꯡꯉꯨꯅꯦ ꯑꯗꯣ꯫ ꯁꯪꯇ꯭ꯔꯤꯛ ꯁꯪꯉꯒ, ꯃꯅꯥꯒꯁꯦ ꯁꯪꯇ꯭ꯔꯤꯛ ꯁꯪꯉꯒ ꯄꯨꯡꯉꯒ ꯌꯥꯝ ꯊꯤ ꯅꯨꯡꯁꯤꯌꯦ꯫ ꯌꯥꯝ ꯀꯨꯝꯈ꯭ꯔꯁꯦ꯫ ꯌꯥꯝ ꯅꯨꯡꯁꯤꯀꯣ꯫ ꯅꯨꯡꯁꯤꯌꯦ, ꯅꯨꯡꯁꯤꯌꯦ, ꯅꯪꯁꯦ ꯌꯥꯝꯅ ꯅꯨꯡꯁꯤꯌꯦ꯫ ꯅꯨꯡꯁꯤꯌꯦ, ꯅꯨꯡꯁꯤꯌꯦ, ꯅꯪꯁꯦ ꯌꯥꯝꯅ ꯅꯨꯡꯁꯤꯌꯦ꯫ ꯅꯪꯅ ꯌꯦꯡꯕ ꯃꯤꯠꯌꯦꯡꯗꯣ ꯑꯩꯗꯤ ꯌꯥꯝꯅ ꯆꯥꯛꯆꯩ꯫ ꯅꯪꯅ ꯌꯦꯡꯕ ꯃꯤꯠꯌꯦꯡꯗꯣ ꯑꯩꯗꯤ ꯌꯥꯝꯅ ꯆꯥꯛꯆꯩ꯫ ꯅꯨꯡꯁꯤꯌꯦ, ꯅꯪꯁꯦ ꯌꯥꯝꯅ ꯅꯨꯡꯁꯤꯌꯦ꯫ ꯅꯪꯅ ꯊꯥꯡꯕ ꯈꯣꯡꯊꯥꯡ ꯑꯩꯒꯤ ꯄꯨꯟꯁꯤ ꯂꯝꯕꯤꯅꯤ꯫ ꯅꯪꯅ ꯊꯥꯡꯕ ꯈꯣꯡꯊꯥꯡ ꯑꯩꯒꯤ ꯄꯨꯟꯁꯤ ꯂꯝꯕꯤꯅꯤ꯫ ꯑꯩꯁꯨ ꯅꯪꯕꯨ ꯅꯨꯡꯁꯤ꯫ ꯅꯪꯁꯦ ꯌꯥꯝꯅ, ꯌꯥꯝꯅ, ꯌꯥꯝꯅ ꯅꯨꯡꯁꯤꯌꯦ꯫ ꯅꯨꯡꯁꯤꯌꯦ, ꯅꯨꯡꯁꯤꯌꯦ, ꯅꯪꯁꯦ ꯌꯥꯝꯅ, ꯌꯥꯝꯅ, ꯌꯥꯝꯅ ꯅꯨꯡꯁꯤꯌꯦ꯫ ꯑꯩ ꯍꯥꯎꯁꯤ, ꯅꯪ ꯀꯥꯏ ꯆꯠꯂꯨꯒꯦꯕꯅꯦ? ꯏꯇꯥꯎꯕꯤ, ꯏꯇꯥꯎꯕꯤ, ꯁꯤ ꯀꯅꯥꯅꯣ? ꯁꯤ ꯀꯅꯥꯅꯣ, ꯏꯇꯥꯎꯕꯤ? ꯃꯥꯔꯣ? ꯑꯁ, ꯑꯩꯈꯣꯏꯅ ꯑꯉꯥꯡ ꯑꯣꯏꯔꯤꯉꯩꯗ ꯑꯥꯗ ꯂꯥꯏꯔꯤꯛ ꯇꯝꯕ ꯆꯠꯈꯤꯕ ꯊꯥꯗꯣꯏꯅꯦ꯫ ꯁꯤꯕꯨ ꯊꯥꯗꯣꯏꯅꯦꯕ? ꯕꯦꯡꯒ꯭ꯂꯣꯔ ꯂꯩꯈꯤꯕꯤ ꯊꯥꯗꯣꯏꯗꯣ? ꯑꯉꯥꯡ ꯑꯣꯏꯔꯤꯉꯩꯗ ꯅꯪꯅ ꯈꯣꯡꯖꯤ ꯃꯨꯜꯂꯦ ꯀꯥꯏꯅ ꯇꯞꯐꯤꯡ ꯇꯞꯐꯤꯡ ꯆꯦꯟꯈꯤꯕ ꯑꯗꯨꯏ ꯊꯥꯗꯣꯏꯗꯣ? ꯃꯥꯅꯦꯕ꯫ ꯍꯦ, ꯊꯥꯗꯣꯏ꯫ ꯁꯤꯕꯣ? ꯀꯅꯥ ꯃꯥꯟꯒꯦ ꯌꯦꯡꯉꯨꯅꯦ꯫ ꯑꯩ ꯀꯥꯎꯔꯦ꯫ ꯑꯁ, ꯂꯣꯏꯔꯦ꯫ ꯑꯝꯇ ꯃꯨꯟꯅ ꯌꯦꯡꯉꯨꯕ꯫ ꯑꯩ ꯅꯤꯡꯁꯤꯡꯕ ꯊꯣꯛꯇ꯭ꯔꯦꯕ꯫ ꯅꯤꯡꯁꯤꯡꯕ ꯊꯣꯛꯇ꯭ꯔꯦ, ꯀꯅꯥꯅꯣ ꯑꯝꯇ ꯍꯥꯏꯌꯨ꯫ ꯑꯩꯈꯣꯏꯅ ꯑꯉꯥꯡ ꯑꯣꯏꯔꯤꯉꯩꯗ ꯂꯝꯄꯥꯛꯇꯨꯗ ꯑꯩꯈꯣꯏ ꯃꯌꯥꯝ ꯄꯨꯂꯞ ꯁꯥꯟꯅꯃꯤꯟꯅꯩꯗꯅ, ꯍꯣꯏ꯫ ꯑꯗꯨꯗ ꯃꯥꯅ ꯀꯣꯏꯒ ꯍꯥꯞꯆꯤꯜꯂꯒ ꯅꯪꯉꯣꯟꯗ ꯀꯣꯏꯇꯥꯟ ꯇꯥꯟꯅꯗꯅ ꯅꯪꯅꯒ ꯀꯞꯄꯒ ꯆꯦꯟꯈꯤꯕ ꯊꯧꯕꯗꯨꯅꯦ ꯁꯦ꯫ ꯃꯥꯅꯦ, ꯑꯩ ꯊꯧꯕꯗꯨꯅꯦ꯫ ꯑꯉꯥꯡ ꯑꯣꯏꯔꯤꯉꯩꯗ ꯑꯩꯅ ꯀꯣꯏꯒ ꯍꯥꯞꯆꯜ ꯅꯉꯣꯟꯗ ꯀꯤꯍꯜꯂꯤꯗꯅ, ꯑꯗꯩ ꯅꯉꯣꯟꯗ ꯇꯥꯟꯅꯩꯗꯅ, ꯑꯗꯩꯗ ꯅꯪꯅ ꯀꯤꯗꯅ ꯉꯥꯅꯨ ꯃꯆꯥꯗꯧꯅꯒ ꯗꯪ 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 ꯗꯪꯒ ꯆꯦꯟꯈꯤꯕꯗꯣ꯫ ꯑꯗꯨꯏ ꯊꯧꯕꯗꯨꯅꯦ ꯑꯩ꯫ ꯑꯉꯥꯡ ꯑꯣꯏꯔꯤꯉꯩꯗ ꯃꯊꯣꯡ ꯌꯥꯝ ꯍꯨꯛꯇꯕꯗꯣ꯫ ꯍꯧꯖꯤꯛꯁꯨ ꯑꯗꯨꯝ ꯍꯨꯛꯆꯗ꯭ꯔꯤ꯫ ꯃꯥꯏ ꯍꯧꯅꯕꯤ ꯍꯧꯔꯦꯅꯦ ꯁꯦ꯫ ꯀꯝꯗꯧꯔꯤ? ꯅꯨꯡꯉꯥꯏꯕꯤꯔꯤꯀꯣ? ꯑꯁ, ꯅꯨꯡꯉꯥꯏꯔꯤꯌꯦ, ꯊꯥꯗꯣꯏ꯫ ꯊꯥꯗꯣꯏ, ꯅꯪꯗꯤ ꯀꯥꯞꯄꯦ ꯍꯦ꯫ ꯑꯁ, ꯄꯨꯛꯄꯨ ꯃꯥꯡꯖꯟꯒꯦ ꯇꯧꯔꯛꯑꯦ꯫ ꯑꯩ, ꯅꯪꯕꯨ ꯀꯩ ꯆꯥꯁꯤꯜꯂꯨꯔꯒꯦꯅꯦ? ꯅꯪ ꯅꯪꯉꯔꯣꯏ, ꯌꯨꯝꯗ ꯆꯠꯍꯧꯔꯣꯗꯅ꯫ ꯏꯇꯥꯎꯕꯤ, ꯑꯗꯨ ꯄꯨꯛ ꯈꯨꯃꯥꯡꯗꯣ ꯅꯠꯇꯦꯗ꯫ ꯏꯆꯝ ꯆꯝꯅ ꯄꯥꯈꯪ ꯑꯃꯅ ꯂꯩꯁꯥꯕꯤ ꯎꯀꯥꯟꯗ ꯈꯪꯍꯧꯗꯅ ꯁꯨꯝ ꯄꯨꯛ ꯃꯥꯡꯖꯜꯂꯛꯄꯗꯣ, ꯑꯗꯨ ꯄꯨꯛ ꯈꯨꯃꯥꯡꯗꯨꯅꯤꯗ꯫ ꯑꯗꯣ ꯂꯥꯡ ꯐꯥꯡ ꯈꯟꯅ ꯌꯥꯄꯣꯟꯇꯦꯗ꯫ ꯑꯩꯈꯣꯏ ꯃꯁꯦꯟ ꯃꯔꯨꯞ ꯃꯄꯥꯡ ꯑꯗꯨ ꯑꯣꯏꯔꯝꯃꯕꯅꯤꯅ, ꯅꯠꯇ꯭ꯔꯥ? ꯅꯕꯥꯅꯤ ꯊꯦꯡꯅꯕ ꯇꯥꯟ ꯌꯥꯝ ꯆꯥꯔꯦ꯫ ꯀꯩ ꯂꯩꯔꯒꯦ? ꯍꯧꯁꯤ ꯇꯤꯀꯦꯠꯁꯦ ꯑꯃꯃꯝꯗ ꯄꯥꯏꯍꯧꯁꯦ꯫ ꯍꯟꯗꯛꯀꯤꯁꯦ ꯕꯣꯂꯦꯔꯣꯅꯤꯁꯦ ꯑꯃꯃꯝꯗ ꯄꯥꯏꯍꯧꯁꯦ꯫ ꯁꯦ, ꯁꯦꯔꯦꯜ ꯑꯃ ꯈꯜꯂꯨꯁꯦ꯫ ꯊꯧꯕ, ꯅꯪꯒꯤ ꯕꯤꯖꯤꯅꯦꯁꯁꯦ ꯁ꯭ꯋꯥꯏꯁꯤꯗ ꯑꯃꯨꯛ ꯍꯧꯖꯤꯜꯂꯛꯏꯔꯣ? ꯍꯟꯗꯛꯀꯤꯁꯤꯗꯤ ꯑꯣꯔꯤꯅꯦ꯫ ꯀ꯭ꯂꯕ ꯁꯦꯀ꯭ꯔꯦꯇꯔꯤ ꯑꯁꯦꯡꯕꯅꯤ꯫ ꯍꯩꯃꯥ꯫ ꯒꯥꯔꯤ ꯏꯟꯖꯤꯟ ꯄꯥꯟꯅꯤꯀꯣ꯫ ꯍꯩꯃꯥ, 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 ꯁꯤ ꯃꯤꯁꯦ꯫ ꯊꯥꯗꯣꯏ, ꯅꯪꯒꯤ ꯑꯣꯏꯅ ꯁ꯭ꯄꯦꯁꯦꯜ ꯁꯣꯐꯥ ꯑꯃ ꯊꯥꯖꯔꯝꯒꯦ꯫ ꯁꯦꯔꯦꯜ ꯅꯝꯕꯔ ꯑꯝꯇ ꯈꯟꯕꯤꯌꯨꯕ꯫ ꯋꯥꯔꯧꯕꯤꯕ ꯌꯥꯗꯦ꯫ ꯑꯩꯗꯤ ꯁꯤꯒꯨꯝꯕ ꯊꯕꯛꯁꯦ ꯀꯌꯥ ꯏꯟꯇꯔꯦꯁ ꯂꯩꯇꯕ꯫ ꯁꯥꯎꯕꯤꯅꯨꯀꯣ꯫ ꯑꯁ, ꯏꯀꯥꯏꯒꯦ ꯇꯧꯋꯦ꯫ ꯊꯧꯕ, ꯀꯩꯒꯤꯅꯣ ꯅꯪ ꯍꯩꯅꯕꯤꯁꯤꯕꯣ? ꯅꯪꯕꯣ ꯄꯥꯛ ꯊꯥꯗꯣꯛꯄ ꯉꯝꯗ꯭ꯔꯤꯁꯤ ꯀꯩꯒꯤꯅꯣ? ꯑꯁ, ꯏꯇꯥꯎꯕꯤ, ꯃꯥꯏ ꯃꯥꯏ ꯍꯩꯅꯕꯤꯕꯨ ꯀꯃꯥꯏꯅ ꯊꯥꯗꯣꯛ ꯉꯝꯗꯣꯏꯅꯣꯗ? ꯌꯦꯡꯉꯣ, ꯍꯧꯁꯤ ꯇꯤꯀꯦꯠ ꯂꯧꯕ, ꯌꯣꯟꯕ ꯍꯧꯁꯤ ꯂꯥꯎ ꯆꯠꯄꯁꯨ ꯑꯩ ꯍꯩꯅꯕꯤꯅꯤ꯫ ꯅꯪꯁꯨ ꯅꯪ ꯍꯩꯅꯕꯤ ꯅꯠꯇ꯭ꯔꯣ? ꯑꯩ ꯍꯩꯅꯕꯤ ꯀꯔꯤ? ꯑꯌꯨꯛ ꯉꯟꯇꯥ ꯌꯣꯠ ꯁꯥꯟꯅꯩꯅꯦ, ꯖꯤꯝ ꯁꯥꯟꯅꯩꯅꯦꯅ ꯆꯅꯥ ꯀꯣꯝꯄꯥꯛ ꯑꯃ ꯄꯤꯛ ꯊꯟ ꯆꯥꯁꯜꯂꯅꯤ꯫ ꯄꯥꯝꯕꯣꯝ ꯈꯤꯇꯪ ꯆꯥꯎꯕ ꯖꯒꯥꯗꯣ ꯐꯨꯔꯤꯠ ꯇꯨꯕꯗ ꯌꯥꯎꯍꯜꯂꯔꯣꯏ꯫ ꯑꯗꯨꯒ ꯋꯥꯛꯆꯤꯡ ꯎꯟ ꯀꯟꯅ ꯇꯥꯀꯥꯟꯗ ꯅꯪ ꯄꯥꯝꯕꯣꯝꯗꯣ ꯁꯣ ꯇꯧ ꯇꯧ ꯆꯠꯂꯤꯗꯨꯗꯤ꯫ ꯃꯗꯨꯅ ꯍꯩꯅꯕꯤ ꯅꯠꯇ꯭ꯔꯣ? ꯌꯥꯔꯦ, ꯌꯥꯔꯦ, ꯅꯪ ꯀꯥꯟꯗꯦ ꯏꯇꯥꯎꯕꯤ, ꯍꯩꯅꯕꯤ ꯑꯅꯤ ꯌꯦꯡꯁꯤꯟꯅꯒꯨꯝꯁꯤ, ꯌꯦꯠꯁꯟꯅꯒꯨꯝꯁꯤ꯫ ꯀꯥꯟꯗꯦ ꯏꯕꯥꯅꯤ꯫ ꯑꯦ, ꯅꯪꯅ ꯁꯤꯟꯕ ꯊꯕꯛꯁꯦ ꯃꯌꯥꯝ ꯏꯊꯥ ꯊꯥꯖꯅꯗ꯭ꯔꯕꯅꯤ꯫ ꯑꯁ, ꯑꯗꯨꯕꯨꯗꯤ ꯆꯨꯝꯃꯦ꯫ ꯍꯥꯎꯁꯤꯅꯤ ꯈꯪꯗꯦ, ꯌꯥꯎꯁꯪ ꯁ꯭ꯄꯣꯔꯠꯅꯤ ꯈꯪꯗꯦ, ꯅꯪꯅꯕꯨ ꯍꯦꯛ ꯁꯤꯜꯂꯕ ꯃꯤ ꯈꯠꯅ ꯆꯩꯅ ꯌꯥꯎꯗꯅ ꯇꯣꯛꯄꯁꯦ ꯑꯃꯠꯇ ꯌꯥꯎꯗ꯭ꯔꯤꯖꯥꯠꯅꯤꯁꯦ꯫ ꯃꯥꯅ ꯁꯤꯜꯂꯤꯁꯦ ꯍꯧꯖꯤꯛ ꯐꯥꯎꯕ꯫ ꯑꯗꯣ ꯅꯪꯒꯤ ꯍꯥꯎꯁꯤ ꯇꯤꯀꯦꯠꯇꯣ ꯁ꯭ꯋꯥꯏꯗꯗꯤ ꯌꯣꯟꯕ ꯁꯤꯜꯂꯔꯣꯏ꯫ ꯅꯪ ꯑꯇꯣꯞꯄꯗ ꯌꯣꯜꯂꯨꯔ ꯆꯠꯂꯣ꯫ ꯏꯇꯥꯎꯕꯤ, ꯅꯪꯁꯦ ꯑꯩ ꯁꯦꯝꯃꯛꯏꯅꯤꯅꯦ꯫ ꯍꯥ? ꯅꯪꯁꯦ ꯑꯩ ꯁꯦꯝꯕꯤꯔꯛꯏꯅꯤꯅꯦ꯫ ꯑꯩꯁꯨ ꯅꯪ ꯁꯦꯝꯃꯤꯅꯦꯕ? ꯃꯥꯅꯤꯅꯦ꯫ ꯀꯩꯅꯣ ꯃꯥ ꯍꯥꯏꯁꯤꯕꯣ? ꯌꯥꯎꯁꯪꯒꯤ ꯂꯥꯜꯂꯛ ꯁ꯭ꯄꯣꯔꯠ ꯃꯔꯛꯇꯨꯗ ꯅꯪꯁꯦ ꯑꯩꯅ ꯑꯩꯈꯣꯏ ꯂꯩꯀꯥꯏꯗ ꯄꯨꯊꯣꯛꯄꯤꯈꯤꯗꯅ꯫ ꯑꯗꯩꯗꯤ ꯃꯌꯥꯝꯅ ꯀꯥꯕꯣꯛ ꯀꯥꯕꯣꯛ ꯁꯛꯀ ꯈꯪꯅꯔꯛꯄꯗꯒꯤ ꯅꯪ ꯍꯧꯖꯤꯛ ꯗꯤꯁꯇ꯭ꯔꯤꯛ ꯂꯦꯚꯦꯜ, ꯁ꯭ꯇꯦꯠ ꯂꯦꯚꯦꯜꯒ ꯃꯊꯪ ꯃꯊꯪ ꯊꯣꯛꯇꯅ ꯅꯪ ꯒꯣꯜ ꯃꯦꯗꯜꯅ ꯀꯣꯏꯇꯥꯟ ꯇꯥꯟꯅꯔꯛꯇ꯭ꯔꯣ? ꯌꯥꯔꯦ꯫ ꯑꯦ, ꯊꯥꯗꯣꯏ, ꯁꯤ ꯑꯩꯅ ꯁꯦꯝꯃꯛꯄ ꯑꯉꯥꯡꯅꯤ, ꯑꯉꯥꯡ ꯃꯋꯥ ꯂꯧꯅꯨꯀꯣ꯫ ꯃꯥꯏ ꯑꯣꯏꯗꯕ ꯉꯥꯡꯕꯗꯤ ꯍꯧꯖꯤꯛꯁꯨ ꯑꯗꯨꯝ ꯉꯥꯡꯉꯤꯅꯤꯁꯦ꯫ ꯁꯤ ꯍꯥꯎꯁꯤ ꯇꯤꯀꯦꯠ ꯁꯤꯝꯇ꯫ ꯄꯣꯠ ꯂꯧꯕꯤꯕ ꯌꯥꯗꯤꯌꯦ꯫ ꯑꯩꯈꯣꯏꯒꯤꯗꯤ ꯇꯤꯀꯦꯠ ꯀꯛꯄꯤꯅꯕ ꯃꯤꯁꯨ ꯂꯩꯇꯕ꯫ ꯁꯥꯎꯕꯤꯅꯨꯀꯣ꯫ ꯑꯦꯔꯥ, ꯀꯩꯅꯣꯗ ꯅꯕꯥꯅꯤ ꯉꯥꯡꯕ ꯋꯥꯁꯤꯕꯣ? ꯂꯝꯗꯝꯁꯤ ꯆꯥꯎꯈꯠꯍꯟꯁꯦ ꯍꯥꯏꯗꯤ ꯑꯃꯒꯤ ꯃꯇꯦꯡ ꯑꯃꯅ ꯄꯥꯡꯅꯗ꯭ꯔꯗꯤ ꯂꯝꯗꯝꯁꯦ ꯀꯃꯥꯏꯅ ꯆꯥꯎꯈꯠꯇꯣꯏꯅꯣ? ꯏꯃꯥ꯫ ꯅꯣꯏ ꯑꯅꯤꯁꯤꯗꯤꯕ ꯂꯥꯏꯔꯤꯛ ꯍꯩꯔ ꯂꯥꯏꯁꯨ ꯈꯪꯗ ꯃꯥꯜꯂꯦ꯫ ꯀꯩꯅꯣ ꯊꯧꯕ ꯅꯪ ꯉꯥꯡꯉꯤꯗꯨꯕꯣ? ꯅꯪꯅ ꯆꯥꯎꯈꯠꯍꯟꯒꯗꯕ ꯖꯒꯥꯗꯨꯗ ꯆꯥꯎꯈꯠꯍꯜꯂꯨꯔꯣ ꯍꯥꯏꯕꯅꯤ꯫ ꯅꯪꯅ ꯁꯤꯗ ꯆꯥꯎꯈꯠꯍꯟꯕꯗꯣ ꯑꯩꯈꯣꯏ ꯄꯥꯝꯗ꯭ꯔꯕ, ꯊꯥꯖꯗ꯭ꯔꯦ꯫ ꯑꯗꯨꯅꯅꯦ꯫ ꯑꯦ, ꯏꯇꯥꯎꯕꯤ, ꯑꯩꯅ ꯉꯥꯡꯕ ꯋꯥꯁꯤ ꯅꯪꯅ ꯀꯣꯃꯥ, ꯁꯦꯃꯤꯀꯣꯂꯣꯟ, ꯐꯨꯜ ꯁ꯭ꯇꯣꯞ, ꯑꯍꯪꯕ ꯈꯨꯗꯝ, ꯆꯈꯩꯒ ꯌꯥꯝ ꯆꯤꯡꯁꯤꯜꯂꯛꯏꯁꯦ ꯀꯃꯥꯏꯅ ꯇꯧꯔꯤꯖꯥꯠꯅꯣ? ꯀꯩꯅꯣ ꯍꯥꯏꯁꯤꯕꯣ? ꯑꯩ ꯍꯥꯏꯗ꯭ꯔꯣ, ꯅꯪꯁꯨ ꯍꯩꯅꯕꯤ, ꯑꯩꯁꯨ ꯑꯩ ꯍꯩꯅꯕꯤ, ꯏꯕꯥꯅꯤ ꯌꯦꯠꯁꯟꯅꯒꯨꯝꯁꯤ, ꯌꯦꯡꯁꯟꯅꯒꯨꯝꯁꯦꯅ꯫ ꯑꯦ, ꯀꯩ ꯀꯥꯟꯗꯒꯦꯅꯦ ꯊꯥꯗꯣꯏ? ꯅꯨꯄꯤꯅ ꯑꯗꯨꯝ ꯊꯃꯣꯏ ꯀꯜꯂꯒ꯫ ꯍꯥ? ꯑꯗꯨ ꯑꯩ ꯃꯀꯨꯏ ꯅꯣꯡꯉꯣꯟ ꯆꯤꯡꯖꯤꯟꯗ ꯄꯥꯈꯪ 100 ꯁꯤꯔꯒ ꯂꯩꯁꯥꯕꯤ 100ꯅ ꯉꯥꯏꯅꯦ, ꯂꯩꯁꯥꯕꯤ 100 ꯁꯤꯔꯒ ꯄꯥꯈꯪ 100ꯅ ꯉꯥꯏꯅꯦ ꯍꯥꯏꯅꯔꯝꯃꯤ꯫ ꯑꯗꯨꯗꯤ ꯅꯠꯇꯅ ꯅꯣꯏ ꯍꯧꯖꯤꯛꯀꯥꯟꯒꯤ ꯂꯩꯁꯥꯕꯤꯁꯤꯡꯁꯤꯅ ꯄꯥꯈꯪ ꯑꯃ ꯁꯤꯔꯒ ꯅꯣꯏ ꯂꯩꯁꯥꯕꯤ 10 ꯈꯣꯝꯖꯟꯅꯔꯒ ꯉꯥꯅꯨ ꯊꯣꯡ ꯆꯥꯕꯩ ꯇꯥꯏꯞ ꯇꯧꯔ꯫ ꯍꯥ? ꯋꯥꯕꯤꯔꯝꯃꯅꯤ, ꯄꯣꯊꯥꯕꯤꯔꯒꯦꯔꯥ? ꯋꯥꯕ ꯍꯩꯇꯦ꯫ ꯑꯩ ꯋꯥꯗꯦ꯫ ꯄꯠ ꯇꯠꯈꯩ ꯅꯨꯡꯁꯤꯅꯔꯒ ꯊꯣꯏꯕꯤꯒꯤ ꯃꯈꯨꯠꯇ ꯈꯝꯕꯅ ꯊꯋꯥꯏ ꯊꯥꯕꯁꯤꯕꯨ, ꯁꯤꯕꯨ ꯑꯁꯤꯡꯕꯩ ꯊꯕꯛꯂꯣ? ꯍꯥ? ꯑꯩ ꯋꯥꯗꯤ ꯅꯣꯡꯃ ꯅꯨꯡꯁꯤꯅꯕ ꯁꯠ ꯄꯨꯟꯁꯤꯟꯅꯧ꯫ ꯗꯦꯜꯂꯤ, ꯃꯨꯝꯕꯥꯏ, ꯀꯜꯀꯇꯥ ꯅꯨꯡꯉꯥꯏ ꯅꯨꯡꯉꯥꯏꯕ ꯃꯐꯝ ꯀꯣꯏ ꯆꯠꯀꯗꯕꯅꯤ꯫ ꯑꯍꯟꯕꯨ ꯑꯣꯏꯔꯕ ꯑꯗꯨꯝ ꯁꯤꯔꯅꯤ꯫ ꯁꯤꯕꯨ ꯁꯤꯔꯕ ꯃꯩ ꯊꯥꯒꯦꯔꯥ ꯐꯨꯝꯒꯦꯔꯥ ꯃꯣꯏ ꯊꯣꯛ ꯇꯧꯔꯁꯅꯨ꯫ ꯑꯩꯈꯣꯏꯅ ꯈꯪꯗꯧ ꯅꯠꯇ꯭ꯔꯦ꯫ ꯅꯨꯡꯁꯤꯕꯗꯤ ꯂꯝꯕꯤꯗ ꯇꯥꯗꯤꯌꯦ, ꯈꯨꯟꯕ ꯐꯪꯂꯣꯏ꯫ ꯑꯗꯨꯅꯅꯦ, ꯁꯣꯝꯁꯨ ꯈꯔ ꯒ꯭ꯌꯥꯟ ꯇꯥꯕꯤꯌꯨ ꯍꯥꯏꯕ꯫ ꯃꯨꯟꯅ ꯑꯝꯇ ꯈꯟꯕꯤꯌꯨꯀꯣ, ꯑꯩꯈꯣꯏꯒꯤ ꯏꯁꯤꯡ ꯆꯥꯏꯕ ꯄꯥꯝꯕꯤꯒ ꯈꯣꯡꯅꯦꯠꯅꯕ ꯄꯥꯝꯕꯤꯒ ꯀꯔꯝꯕꯅ ꯍꯦꯟꯅ ꯃꯁꯦꯛ ꯃꯉꯥꯜ ꯊꯣꯛꯄ ꯍꯦꯟꯕꯒꯦꯗꯣ ꯃꯨꯟꯅ ꯑꯝꯇ ꯈꯟꯕꯤꯌꯣ꯫ ꯑꯁ, ꯅꯪꯒꯤꯁꯦ ꯏꯀꯥꯏꯒꯦ ꯇꯧꯔꯒ ꯂꯨꯃꯟꯈꯤꯗꯅ ꯏꯀꯥꯏꯕ ꯅꯪꯍꯧꯗ꯭ꯔꯦ꯫ ꯊꯧꯕ, ꯅꯪ ꯏꯀꯥꯏꯕ ꯈꯪꯉꯔꯣꯏꯌꯦ꯫ ꯍꯥꯏꯗꯤ ꯆꯤꯡꯈꯣꯡꯗ ꯂꯦꯞꯄꯒ ꯆꯤꯡꯗꯣꯟꯗ ꯂꯩꯇꯨꯝ ꯂꯪꯈꯠꯂꯗꯤ ꯌꯧꯕ ꯉꯝꯗꯦꯗꯅ꯫ ꯑꯗꯨꯅ ꯑꯩꯈꯣꯏꯗꯤ ꯈꯔ ꯆꯥꯎꯈꯠꯁꯤꯅꯦ꯫ ꯑꯁ ꯏꯇꯥꯎꯕꯤ, ꯀꯃꯥꯏꯅ ꯆꯥꯎꯈꯠꯇꯣꯏꯅꯣꯗ ꯑꯩꯈꯣꯏ ꯂꯝꯗꯝꯁꯤꯗ? ꯀꯩꯅꯣ ꯍꯥꯏꯁꯤꯕꯣ? ꯁꯣꯔꯣꯛ ꯀꯣꯏꯂꯥꯁ ꯃꯌꯥꯏꯒꯤ ꯀꯣꯝꯗ ꯃꯤ ꯇꯥꯁꯜꯂꯒ ꯁꯤꯔꯤꯕ ꯂꯝꯗꯝ꯫ ꯁꯣꯔꯥꯠꯇ ꯈꯩꯅꯤ ꯎꯝꯃꯒ "ꯑꯣꯏꯃꯥ, ꯑꯣꯏꯃꯥ"ꯅ ꯀꯞꯄꯤꯕ ꯂꯝꯗꯝ꯫ ꯁꯨꯝꯕ ꯂꯝꯗꯝꯗꯨ ꯀꯃꯥꯏꯅ ꯆꯥꯎꯈꯠꯇꯣꯏꯅꯣ? ꯑꯗꯨꯗꯁꯨ ꯅꯠꯇꯦꯅꯦ, ꯄꯔꯐ꯭ꯌꯨꯝ ꯃꯅꯝ ꯅꯝꯒꯗꯕ ꯄꯥꯈꯪ ꯃꯆꯥꯁꯤꯡꯁꯤꯗ ꯌꯨ ꯃꯅꯝ, ꯈꯩꯅꯤ ꯃꯅꯝ ꯅꯝꯃꯤꯕ ꯂꯝꯗꯝ꯫ ꯆꯤꯡꯍꯤ ꯃꯅꯝ, ꯁꯝꯄꯨ ꯃꯅꯝ ꯅꯝꯒꯗꯕ ꯃꯧ ꯅꯍꯥ ꯂꯩꯁꯥꯕꯤꯁꯤꯡꯁꯤꯗꯅ ꯇꯂꯞ ꯃꯅꯝ, ꯖꯔꯗꯥ ꯃꯅꯝ ꯅꯝꯃꯤꯕ ꯂꯝꯗꯝ꯫ ꯁꯨꯝꯕ ꯂꯝꯗꯝꯁꯦ ꯀꯃꯥꯏꯅ ꯆꯥꯎꯈꯠꯇꯣꯏꯅꯣ ꯍꯥꯏꯁꯤꯕꯣ? ꯏꯕꯨꯡꯉꯣ, ꯃꯣꯏ ꯃꯥꯡꯉꯦꯗꯅ ꯑꯩꯈꯣꯏꯁꯦ ꯍꯦꯛꯇ ꯄꯨꯂꯞ ꯍꯦꯛꯇ ꯃꯥꯡꯃꯤꯟꯅꯔꯁꯦ ꯍꯥꯏꯔꯣ? ꯑꯩꯈꯣꯏꯅ ꯍꯥꯏꯗꯤ ꯒ꯭ꯌꯥꯟ ꯇꯥꯕ ꯑꯩꯈꯣꯏꯗꯤ ꯅꯠꯇ꯭ꯔꯥ? ꯈꯤꯇꯪ ꯁꯦꯝꯗꯣꯛꯄꯗꯣ ꯑꯩꯈꯣꯏ ꯌꯥꯏꯗꯅ, ꯑꯗꯨꯏ ꯋꯥꯅꯤ꯫ ꯑꯣꯖꯥ ꯅꯨꯔꯥ ꯊꯥꯡꯉ ꯆꯧꯀꯤꯗꯥꯔ ꯐꯨꯔ ꯐꯗ꯭ꯔꯥ ꯍꯥꯏꯁꯦ? ꯃꯥꯏ ꯍꯧꯅꯕꯤꯗꯣ ꯍꯧꯈ꯭ꯔꯦ, ꯉꯥꯡꯅꯕ ꯁꯨꯡꯉꯝ ꯉꯝꯃꯔꯣꯏꯁꯦ꯫ ꯑꯗ ꯏꯇꯥꯎꯕꯤ, ꯆꯥꯎꯈꯠ ꯊꯧꯔꯥꯡ ꯃꯇꯥꯡꯁꯦ ꯑꯩ ꯈꯤꯇꯪ ꯍꯥꯏꯖꯒꯦꯀꯣ꯫ ꯑꯩꯈꯣꯏ ꯂꯝꯗꯝꯁꯤꯗꯤ ꯆꯤꯟꯗꯅ ꯃꯥꯏꯁꯧ, ꯀꯣꯛꯇꯅ ꯔꯥꯕꯣꯟ꯫ ꯚꯣꯠ ꯃꯌꯥꯗ ꯃꯨꯛꯊ꯭ꯔꯨꯕꯤ ꯊꯨꯕꯗꯧꯅ ꯄ꯭ꯔꯤꯛ ꯄ꯭ꯔꯤꯛ ꯁꯧꯈꯤꯕ ꯁꯣꯁꯦꯜ ꯋꯥꯔꯀꯔ ꯃꯌꯥꯝ ꯍꯧꯖꯤꯛ ꯀꯥꯏ ꯆꯠꯈ꯭ꯔꯒꯦ? ꯉꯁꯤ ꯁꯣꯁꯦꯜ ꯋꯥꯔꯀꯔ ꯃꯌꯥꯝ ꯀꯥꯏ ꯆꯠꯈ꯭ꯔꯒꯦ? ꯃꯣꯏ ꯃꯌꯥꯝꯗꯨ ꯊꯣꯔꯛꯇꯅ ꯃꯈꯨꯠꯇ ꯁꯝꯅꯔꯒ ꯄꯔꯦꯡ ꯂꯦꯞꯄꯝꯃꯁꯨ ꯍꯧꯖꯤꯛ ꯍꯧꯖꯤꯛ ꯃ꯭ꯌꯥꯟꯃꯥꯔ ꯕꯣꯔꯗꯔ ꯐꯦꯟꯁꯤꯡ ꯊꯣꯛ ꯊꯣꯛ ꯅꯣꯝꯃꯤꯁꯤ ꯅꯣꯝꯃꯝꯃꯣꯏ ꯏꯇꯥꯎꯕꯤ꯫ ꯃꯅꯤꯄꯨꯔꯒꯤ ꯂꯝ ꯃ꯭ꯌꯥꯟꯃꯥꯔ ꯂꯧꯁꯟꯈꯤꯁꯦ ꯂꯧꯁꯜꯂꯝꯃꯣꯏ꯫ ꯀꯅꯥꯗꯤ ꯆꯥꯎꯈꯠ ꯊꯧꯔꯥꯡ? ꯅꯪꯒꯤꯁꯤꯗꯤ ꯑꯩꯈꯣꯏꯕꯨ ꯁꯨꯝ ꯀꯔꯦꯝꯅꯕ ꯃꯥꯟꯁꯤꯜꯂꯛꯑꯦꯀꯣ꯫ ꯀꯩꯅꯣ ꯍꯥꯏꯁꯤꯕꯣ? ꯑꯍꯤꯡ ꯊꯦꯡꯉꯀꯥꯟꯗ ꯃꯤ ꯂꯣꯏ ꯇꯨꯝꯅꯈ꯭ꯔꯀꯥꯟꯗ ꯀ꯭ꯔꯤꯁꯅꯅ ꯕꯥꯁꯤ ꯍꯧ ꯍꯧ ꯈꯣꯡꯒꯠꯂꯛꯏꯗꯨꯕꯨ ꯔꯥꯙꯥꯕꯨ ꯀꯔꯦꯝꯅꯩꯔꯣ? ꯑꯩꯅ ꯍꯥꯏꯖꯕꯗꯤꯅꯦ, ꯑꯩꯈꯣꯏꯁꯦ ꯑꯉꯥꯡ ꯑꯃꯠꯇ ꯅꯠꯇꯦ ꯍꯥꯏꯖꯔꯤꯕ꯫ ꯑꯁ, ꯆꯨꯝꯃꯦ, ꯑꯉꯥꯡ ꯅꯠꯇ꯭ꯔꯦ꯫ ꯑꯩꯁꯦ ꯄꯥꯈꯪ ꯀꯥꯕꯣꯛ ꯀꯥꯕꯣꯛ ꯐꯥꯖꯔꯕꯅꯤꯀꯣ꯫ ꯑꯗꯨꯅꯅꯦ ꯑꯩ ꯅꯉꯣꯟꯗ ꯄꯨꯛ ꯃꯥꯡꯁꯤꯜꯂꯛꯀꯦ ꯇꯧꯔꯛꯏꯁꯦ꯫ ꯏꯕꯥꯅꯤ ꯀꯣꯏꯅꯔꯁꯤ ꯌꯥꯕ꯭ꯔꯥ? ꯍꯣꯏ꯫ ꯀꯩꯅꯣ ꯅꯪ ꯍꯥꯏꯗꯨꯕꯣ? ꯏꯇꯥꯎꯕꯤ, ꯐꯥꯒꯤꯅꯤꯍꯦ꯫ ꯐꯥꯒꯤ ꯇꯧꯕꯅꯤ ꯀꯩꯅꯣꯅꯦ꯫ ꯅꯪ ꯐꯥꯒꯤꯅꯦꯗꯣ ꯑꯩꯉꯣꯟꯗ ꯍꯥꯟꯅ ꯍꯥꯏꯕ ꯌꯥꯗ꯭ꯔꯣ? ꯑꯁ, ꯑꯩ ꯐꯥꯒꯤ ꯇꯧꯒꯜꯂꯦ, ꯅꯪ ꯈꯪꯉꯤꯗꯨꯕꯨ꯫ ꯑꯁ꯫ ꯊꯥꯗꯣꯏ, ꯏꯕꯥꯅꯤ ꯀꯣꯏꯅꯔꯁꯤ ꯌꯥꯕ꯭ꯔꯥ? ꯍꯧꯖꯤꯛꯀꯤꯗꯨꯁꯨ ꯐꯥꯒꯤꯔꯣ? ꯃꯥꯅꯦ, ꯐꯥꯒꯤꯅꯦ꯫ ꯐꯥꯒꯤ ꯇꯧꯕꯅꯤ ꯀꯩꯅꯣ, ꯅꯪ ꯏꯇꯥꯎꯕꯤ꯫ ꯐꯥꯒꯤꯁꯤꯗꯤ꯫ ꯅꯪ ꯐꯥꯒꯤ ꯌꯥꯝ ꯍꯩꯔꯝꯃꯦ꯫ ꯑꯁ, ꯅꯕꯥꯅꯤ ꯑꯩꯉꯣꯟꯗ ꯋꯥꯈꯜ ꯌꯥꯝ ꯂꯥꯟꯅ ꯈꯜꯂ ꯃꯥꯜꯂꯦ꯫ ꯋꯥꯔꯧꯅꯒꯨꯝꯁꯦ, ꯑꯩ ꯆꯠꯂꯒꯦꯀꯣ꯫ ꯍꯣꯏꯅꯦ, ꯍꯣꯏꯅꯦ꯫ ꯑꯗꯣ ꯊꯥꯗꯣꯏ, ꯏꯕꯥꯅꯤ ꯅꯨꯡꯁꯤ, ꯅꯠꯇꯦ, ꯍꯥꯏꯗꯦ, ꯍꯥꯏꯗꯦ꯫ ꯀꯣ꯫ ꯐꯔꯦ, ꯋꯥꯔꯧꯅꯒꯨꯝꯁꯦ, ꯑꯩ ꯆꯠꯂꯒꯦꯀꯣ꯫ ꯑꯩ ꯆꯠꯂꯦ, ꯃꯌꯥꯝ꯫ ꯍꯥꯎꯁꯤ ꯇꯤꯀꯦꯠꯁꯤ ꯑꯝꯇ꯫ ꯑꯁ꯫ ꯑꯩꯗꯤ ꯉꯁꯥꯏꯅ ꯂꯧꯔꯣꯏꯅ ꯍꯥꯏꯖꯈ꯭ꯔꯦ꯫ ꯐ꯭ꯔꯤꯅꯦ꯫ ꯐ꯭ꯔꯤꯗꯨꯅ ꯍꯦꯟꯅ ꯀꯤꯖꯈ꯭ꯔꯕ꯫ ꯀꯩꯅꯣ ꯍꯥꯏꯁꯤꯕꯣ? ꯐ꯭ꯔꯤꯗ ꯍꯧꯖꯤꯛꯀꯥꯟꯁꯦ ꯍꯥꯎꯁꯤ ꯇꯤꯀꯦꯠ ꯀꯛꯅꯤꯡꯗꯕ ꯃꯤꯁꯨ ꯂꯩꯔꯤꯕ ꯑꯣꯏꯔꯦ꯫ ꯀꯩꯅꯣ, ꯐ꯭ꯔꯤ ꯄꯥꯝꯗꯕ ꯃꯤꯁꯨ ꯂꯩꯔꯤꯕ ꯑꯣꯏꯔꯦ ꯂꯝꯗꯝꯁꯤꯗ꯫ ꯕꯥꯏ ꯕꯥꯏ꯫ ꯃꯁꯤ ꯑꯉꯥꯡ ꯑꯣꯏꯔꯤꯉꯩꯗꯗꯤ ꯈꯔ ꯐꯔꯝꯕꯅꯦ, ꯍꯧꯖꯤꯛꯇꯤ ꯐꯖꯅ ꯆꯥꯛꯈ꯭ꯔꯦꯅꯦ ꯃꯀꯣꯛꯁꯦ꯫ ꯑꯗꯣ ꯃꯥꯁꯦ ꯃꯥꯟꯅꯔꯨꯁꯨ ꯌꯥꯗꯕ, ꯑꯉꯥꯡ ꯑꯣꯏꯔꯤꯉꯩꯗꯒꯤ ꯁꯨꯃꯥꯏꯅ ꯁꯨꯝ ꯂꯩꯕꯅꯤꯅꯕ꯫ ꯅꯪꯁꯨ ꯈꯪꯉꯤꯗꯨꯗꯤ, ꯑꯉꯥꯡ ꯑꯣꯏꯔꯤꯉꯩꯗ ꯃꯥꯗꯤ ꯁꯨꯃꯥꯏꯅ ꯁꯨꯝ ꯂꯩꯗꯅ꯫ ꯍꯣꯏ꯫ ꯁꯥꯎꯔꯨꯅꯣꯕ꯫ ꯁꯥꯎꯗꯦꯗ꯫ ꯑꯗꯨ ꯊꯥꯗꯣꯏ꯫ ꯀꯩꯅꯣ? ꯅꯪꯒꯤ ꯅꯪ ꯈꯣꯡꯖꯤꯁꯦ? ꯅꯪ ꯂꯧꯖꯔꯒꯦꯔꯣ? ꯑꯩꯗꯤ ꯂꯧꯔꯔꯣꯏꯌꯦ꯫ ꯅꯪꯉꯣꯟꯗ ꯄꯤꯈ꯭ꯔꯕꯅꯤꯅ ꯑꯩꯗꯤ ꯈꯣꯡꯖꯤꯗꯣ ꯑꯃꯨꯛ ꯍꯟꯅ ꯂꯧꯔꯔꯣꯏꯌꯦ꯫ ꯁꯤꯗꯤ ꯅꯪꯒꯤꯅꯦ꯫ ꯑꯩꯒꯤ ꯑꯣꯏꯔꯕꯁꯨ ꯈꯣꯡꯖꯤꯁꯤꯗꯤꯅꯦ, ꯅꯅꯥꯛꯇꯅꯦ ꯄꯨꯟꯁꯤ ꯆꯨꯞꯄꯒꯤ ꯑꯁꯨꯝ ꯂꯩꯔꯁꯅꯨ꯫ ꯑꯣ, ꯑꯩꯒꯤ ꯅꯥꯛꯇ ꯄꯨꯟꯁꯤ ꯆꯨꯞꯄꯒꯤ ꯁꯨꯝ ꯊꯝꯃꯒꯦꯕ꯫ ꯄꯨꯟꯁꯤꯒꯤ ꯑꯗꯣ ꯊꯝꯃꯣꯕ꯫ ꯑꯩꯅ ꯍꯌꯦꯡ ꯁꯤꯈ꯭ꯔꯁꯨꯕ ꯑꯩꯗꯤ ꯑꯗꯨꯝ ꯑꯗꯨꯃꯥꯏ ꯍꯥꯏꯅꯣ꯫ ꯇꯧꯍꯩꯗꯦꯕ꯫ ꯁꯦ, ꯅꯪꯒꯤ ꯐꯤꯁꯦ ꯅꯪ ꯂꯧꯖꯔꯣ꯫ ꯆꯠꯁꯤꯔꯣ? ꯆꯠꯁꯤ꯫ ꯌꯥꯅꯤ꯫ ꯆꯍꯤ ꯍꯧꯕꯅꯤꯅ ꯆꯣꯏꯍꯥ ꯃꯔꯨ ꯃꯔꯨ ꯆꯤꯡꯉꯦ ꯇꯧꯔꯤꯁꯤ ꯌꯦꯡꯉꯨ꯫ ꯂꯥꯡꯉꯤꯕꯁꯤꯅ, ꯂꯥꯡꯉꯤꯕꯁꯤꯅ꯫ ꯑꯣ, ꯂꯥꯡꯉꯣ, ꯂꯥꯡꯉꯣ, ꯅꯨꯡꯉꯥꯏꯔꯣ, ꯅꯨꯡꯉꯥꯏꯔꯣ꯫ ꯈꯣꯏꯅꯥꯎ ꯊꯥꯕꯜ ꯆꯣꯡꯁꯤ ꯂꯥꯎ, ꯊꯥꯕꯜ ꯆꯣꯡꯁꯤ, ꯊꯥꯕꯜ ꯆꯣꯡꯁꯤ꯫ ꯑꯩꯕꯨꯔꯣ? ꯃꯥꯗꯕꯤ ꯀꯧꯋꯦ꯫ ꯏꯟꯁꯥꯡꯂꯣ? ꯏꯔꯣꯝꯕ꯫ ꯑꯣ, ꯌꯣꯡꯆꯥꯛ ꯏꯔꯣꯝꯕ꯫ ꯑꯁ, ꯌꯥꯝ ꯆꯥꯏꯗ ꯁꯥꯏꯠꯇ ꯑꯣꯏꯕ꯫ ꯁꯤꯒꯨꯝꯕ ꯃꯌꯥꯝꯁꯦ ꯑꯃꯠꯇ ꯍꯦꯛ ꯐꯪꯖꯗ꯭ꯔꯕꯅꯦꯕ꯫ ꯑꯩꯅꯗꯤ ꯁꯣꯝꯗ ꯅ꯭ꯌꯨ ꯌꯥꯔ ꯌꯧꯁꯤꯜꯂꯛꯄ ꯈꯨꯗꯤꯡꯒꯤ ꯀꯣꯛꯆꯥꯎꯕꯤꯁꯦ ꯄꯨꯡ ꯄꯨꯡ ꯀꯥꯔꯦꯕ꯫ ꯁꯖꯤꯕꯨ ꯆꯩꯔꯥꯎꯕꯁꯤ 35, 6, ꯉꯁꯤꯒꯤꯗꯨꯒꯗꯤ 7 ꯁꯨꯖꯜꯂꯛꯑꯕꯅꯤꯁꯦ ꯑꯩꯅ ꯈꯪꯉꯤꯁꯤ꯫ ꯑꯩꯒꯤ ꯍꯥꯏꯕ ꯁꯔꯨꯛꯇꯨ ꯐꯪꯗꯅ ꯄꯨꯟꯁꯤꯁꯤꯕꯨ ꯁꯖꯤꯕꯨ ꯆꯩꯔꯥꯎ ꯃꯁꯤꯡ ꯊꯤꯔ ꯁꯨꯝ ꯂꯦꯜꯂꯒ ꯈꯪꯉꯤ ꯇꯧꯔꯤꯁꯦ ꯑꯣꯏꯕ꯫ ꯃꯥꯒꯤ ꯀꯠꯊꯣꯛꯄ ꯑꯃ ꯀꯣꯛ ꯕꯦꯔꯥ ꯂꯩꯕꯗꯧ ꯇꯧꯗꯨꯅ, ꯃꯗꯨꯅ ꯑꯩꯈꯣꯏꯒꯤ ꯏꯅꯥꯎꯅꯨꯄꯤ ꯁꯦꯝꯕꯤꯁꯤ ꯁꯦꯝꯕꯤꯌꯨꯅ ꯇꯛꯈꯤꯕꯁꯤꯅ, ꯇꯛꯈꯤꯕꯁꯤꯅ꯫ ꯑꯃꯨꯛ ꯑꯣꯏꯕ ꯃꯥꯅ ꯄꯤꯔꯤꯕ ꯂꯤꯛꯀꯣꯟ ꯃꯌꯥꯝꯁꯦ ꯐꯅꯗꯤ ꯌꯥꯝꯃꯕꯅꯤ꯫ ꯌꯥꯁꯨ ꯌꯥꯔꯣꯏꯗꯕꯁꯤꯗ ꯌꯥꯒꯗꯕ ꯑꯩꯉꯣꯟꯗꯗꯤ ꯍꯥꯏꯒꯦꯗꯤ ꯂꯩꯇꯅ꯫ ꯅꯍꯥꯟ ꯁꯤ ꯍꯥꯎꯁꯤ ꯃꯐꯝꯗ ꯑꯩꯈꯣꯏ ꯁꯦꯝꯃꯤꯒ ꯀꯣꯏꯕ ꯆꯠꯃꯤꯟꯅꯒꯦ ꯍꯥꯏꯈꯤꯕꯗꯣ ꯉꯁꯤ ꯁꯤꯅꯤ ꯁꯤ꯫ ꯀꯔꯤꯒꯨꯝꯕ ꯃꯥ ꯑꯃꯨꯛ ꯂꯥꯛꯁꯜꯂꯒ ꯀꯔꯤꯅꯣ? ꯀꯅꯥꯅꯣ? ꯍꯥꯏꯅ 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 ꯀꯠꯊꯣꯛꯄ ꯆꯠꯄ ꯂꯥꯛꯏꯁꯤꯗꯤ ꯑꯩ ꯀꯔꯤ? ꯍꯥꯏ ꯍꯥꯏ! ꯍꯥꯏ ꯍꯥꯏ! ꯍꯥꯏ ꯍꯥꯏ! ꯆꯦ! ꯀꯠꯊꯣꯛꯄ! ꯆꯦ! ꯀꯠꯊꯣꯛꯄ! ꯆꯦ! ꯂꯥꯛꯑꯣ, ꯆꯪꯉꯛꯑꯣ꯫ ꯏꯆꯦ, ꯑꯩ ꯅꯍꯥꯟ ꯁꯦꯝꯕꯤꯒ ꯀꯣꯏ ꯆꯠꯃꯤꯟꯅꯒꯦ ꯑꯗꯣ, ꯆꯠꯂꯨꯔꯒꯦ, ꯀꯧꯊꯣꯛꯄꯤꯔꯛꯑꯣ꯫ ꯀꯠꯊꯣꯛꯄ? ꯑꯩꯈꯣꯏ ꯁꯦꯝꯕꯤꯗꯣ ꯆꯠꯈ꯭ꯔꯦ꯫ ꯍꯥ? ꯀꯅꯥꯒ? ꯅꯪꯒ ꯆꯠꯃꯤꯟꯅꯅꯤꯡꯗꯅꯦ ꯑꯉꯥꯡꯗꯣ, ꯅꯪꯒ ꯆꯠꯃꯤꯟꯅꯅꯤꯡꯗꯅ ꯌꯥꯝ ꯋꯥꯅ ꯀꯨꯏꯅ ꯉꯥꯏꯖꯔꯝꯈ꯭ꯔꯕꯖꯥꯠꯅꯤꯗ꯫ ꯅꯪꯅ ꯃꯔꯣꯟ ꯑꯃ ꯅꯤꯡꯉꯥꯏ ꯃꯂꯥꯏꯗꯕꯅꯦ, ꯉꯥꯏꯕ ꯉꯝꯗꯅ ꯑꯉꯥꯡꯗꯣ ꯆꯠꯈ꯭ꯔꯕꯅꯤꯅꯦ꯫ ꯏꯆꯦ, ꯃꯥ ꯆꯠꯈꯤ, ꯀꯗꯣꯝ ꯆꯠꯈꯤ? ꯇꯥꯟꯅ ꯐꯪꯒꯗ꯭ꯔꯥ? ꯀꯅꯥꯒ ꯆꯠꯈꯤ? ꯑꯩ ꯇꯥꯟꯅꯒꯦ, ꯑꯩ ꯇꯥꯟꯅꯒꯦ꯫ ꯍꯩ, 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 ꯉꯥꯏꯈꯣꯅꯦ, ꯉꯥꯏꯈꯣꯅꯦ ꯅꯪꯕꯣ꯫ ꯑꯁ, ꯃꯥ ꯍꯥꯏꯕ ꯀꯩꯗꯧꯒꯦ? ꯃꯥꯅ ꯆꯠꯂꯤꯕꯗꯣ ꯀꯗꯥꯏꯗ ꯀꯔꯤ ꯊꯕꯛꯅꯣ ꯍꯥꯏꯕꯗꯨꯗꯤ ꯆꯞ ꯆꯥꯅꯗꯤ ꯈꯪꯕ ꯉꯝꯍꯧꯗ꯭ꯔꯦ꯫ ꯑꯗꯨꯒꯅꯦ, ꯑꯩꯈꯣꯏ ꯁꯩꯃꯤꯅ ꯅꯪꯕꯨꯗꯤꯅꯦ ꯑꯣꯟꯊꯣꯛꯅ ꯅꯤꯡꯖꯔꯛꯈ꯭ꯔꯄꯣꯠꯅꯤꯀꯣ꯫ ꯆꯦ꯫ ꯑꯗꯣ ꯏꯆꯦ, ꯉꯁꯤꯁꯦ ꯑꯩꯈꯣꯏ ꯍꯥꯎꯁꯤ ꯃꯔꯨ ꯃꯥꯟꯕ ꯊꯧꯕꯗꯣ ꯁ꯭ꯋꯥꯏꯗ ꯃꯣꯡꯉꯝ ꯂꯥꯛꯑꯝꯕ꯭ꯔꯥ? ꯀꯔꯤꯒꯤꯅꯣꯅꯦ? ꯁꯦꯠꯀꯦꯅꯦ꯫ ꯃꯥꯅ ꯁꯦꯝꯃꯤꯁꯦ ꯍꯣꯞ ꯆꯥ ꯃꯥꯜꯂꯤꯅꯦ꯫ ꯑꯁ, ꯍꯩ, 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 ꯑꯩꯈꯣꯏ ꯁ꯭ꯋꯥꯏꯗꯒ ꯊꯧꯕꯒ ꯄꯜꯂꯛꯀꯅꯨꯀꯣ꯫ ꯀꯩꯒꯤ? ꯊꯧꯕ ꯄꯟꯕꯗꯒꯤꯅꯦ, ꯑꯩꯈꯣꯏꯒꯤ ꯄꯨꯈꯝ ꯑꯍꯨꯝ ꯁꯨꯔꯕꯅꯤ ꯀꯥꯏꯈ꯭ꯔꯕꯁꯦ꯫ ꯀꯅꯥ ꯊꯨꯒꯥꯏꯔꯤꯕ? ꯍꯩꯃꯥ, ꯑꯩꯈꯣꯏ ꯁꯦꯝꯃꯤꯗ ꯁꯦꯝꯃꯤꯅ꯫ ꯁꯦꯝꯃꯤ ꯊꯨꯒꯥꯏꯔꯤꯕ? ꯄꯨꯈꯝ ꯀꯌꯥꯝ ꯂꯩꯌꯨꯒꯦ? ꯑꯁ, ꯃꯁꯤꯅꯤ ꯉꯥꯡꯕ꯫ ꯑꯁꯦꯡꯕ ꯑꯩ ꯍꯥꯏꯁꯦ꯫ ꯅꯠꯇꯦ, ꯀꯌꯥꯝ ꯂꯩꯌꯨ ꯍꯥꯏꯅꯣꯕ? ꯏꯆꯦ꯫ ꯀꯩꯗꯧꯔꯦ? ꯅꯣꯏ ꯁꯨꯃꯥꯡꯁꯦ ꯈꯔ ꯄꯥꯛꯊꯣꯛꯁꯤꯔꯥ? ꯀꯔꯤꯒꯤꯅꯣ ꯃꯤ? ꯃꯁꯤꯗꯤ ꯍꯌꯦꯡ ꯑꯩ ꯂꯨꯍꯣꯡꯕ ꯃꯤ ꯆꯟꯗꯧ ꯃꯥꯟꯗꯦ꯫ ꯑꯩꯈꯣꯏꯗꯤ ꯃꯤ ꯃꯌꯥꯝ ꯇꯤꯟꯅꯕꯅꯤꯅ꯫ ꯍꯩꯃꯥ, ꯃꯁꯤꯗꯤ ꯆꯥ ꯆꯥ ꯉꯥꯛꯇꯅꯤꯀꯣ ꯃꯥꯅ ꯉꯥꯡꯉꯤ ꯃꯌꯥꯝ꯫ ꯏꯆꯦ ꯍꯣꯏ ꯂꯦꯇ꯭ꯔꯤꯟ ꯅꯨꯡꯉꯥꯏꯕ꯭ꯔꯥ? ꯀꯩꯗꯧꯔꯒꯦ ꯍꯥꯏꯕꯅꯦ ꯑꯗꯨ? ꯅꯨꯡꯉꯥꯏꯇ꯭ꯔꯗꯤ ꯁꯦꯝꯒꯦꯅꯦ꯫ ꯑꯁ, ꯈꯪꯗꯦꯗ ꯀꯠꯊꯣꯛꯄ꯫ ꯑꯩꯈꯣꯏꯅ ꯂꯩꯇ ꯂꯥꯏꯔ ꯑꯣꯏꯔꯨꯕꯁꯤꯗꯅꯦ, ꯏꯃꯥ ꯕꯕꯥ ꯂꯩꯔꯝꯃꯗꯤ ꯉꯁꯤ ꯄꯥꯝꯕꯣꯡꯁꯤꯗ ꯈꯔꯁꯨ ꯐꯔꯝꯒꯗꯕ꯫ ꯀꯩꯅꯣ ꯍꯥꯏꯌꯣ꯫ ꯑꯩꯈꯣꯏ ꯑꯅꯤ ꯈꯛꯇꯅꯤꯗꯣ ꯂꯩꯔꯤꯕꯁꯦ꯫ ꯃꯥꯅꯦ, ꯃꯥꯅꯦ꯫ ꯑꯁꯨꯛ ꯀꯨꯏꯕ ꯃꯇꯝꯁꯤꯗꯅꯦ, ꯏꯅꯥꯎꯅꯨꯄꯤ ꯁꯌꯦꯝꯕꯤꯁꯤꯒꯤꯅꯤ ꯍꯥꯏꯗꯅ ꯃꯁꯛ ꯊꯣꯛꯄ ꯄꯣꯠ ꯑꯃ ꯐꯥꯎꯕ ꯃꯆꯦ ꯑꯩꯅ ꯊꯣꯟꯕꯤꯕ ꯉꯝꯗ꯭ꯔꯤꯕꯅꯦꯃꯤ꯫ ꯂꯨꯈ꯭ꯔꯦ, ꯂꯨꯈ꯭ꯔꯦ꯫ ꯏꯆꯦ, ꯀꯩ ꯊꯣꯟꯒꯦ ꯍꯥꯏꯅꯣ? ꯑꯇꯣꯟꯕ ꯑꯩꯈꯣꯏꯒꯤ ꯂꯥꯏꯔꯕ ꯀꯔꯤ ꯊꯣꯟꯒꯦ ꯍꯥꯏꯅꯣ ꯃꯤ? ꯀꯩ ꯊꯣꯟꯒꯦ ꯍꯥꯏꯅꯣ? ꯑꯩꯅ ꯍꯨꯗꯣꯔꯛꯀꯦ, ꯏꯆꯦ꯫ ꯀꯠꯊꯣꯛꯄ! ꯆꯦ, ꯆꯦ, ꯆꯦ꯫ ꯂꯨꯄꯥ 20,000ꯅꯦ꯫ ꯁꯤꯅ ꯌꯨꯝꯒꯤ ꯉꯥꯔꯤ ꯉꯇꯥ ꯂꯩꯅꯧ꯫ ꯄ꯭ꯂꯁ ꯊꯨꯝꯌꯥꯛꯄꯤ ꯂꯩꯔ ꯆꯥꯎ꯫ ꯀꯠꯊꯣꯛꯄ, ꯏꯆꯦ꯫ ꯅꯪꯒꯨꯝꯕ ꯃꯤꯁꯤꯗꯤ ꯑꯇꯥꯡꯕꯅꯤꯀꯣ꯫ ꯏꯆꯦ, ꯑꯩ ꯄꯤꯕ, ꯏꯆꯦ ꯂꯧꯕ꯫ ꯑꯩ ꯄꯤꯕ, ꯏꯆꯦ ꯂꯧꯕ꯫ ꯏꯆꯦꯅ ꯁꯦꯟꯃꯤ ꯄꯤꯕ, ꯑꯩ ꯂꯧꯕ꯫ ꯃꯥꯅꯦ, ꯃꯥꯅꯦ, ꯃꯥꯅꯦ꯫ ꯑꯗꯣ, ꯀꯠꯊꯣꯛꯄ, ꯅꯪꯅ ꯑꯩꯉꯣꯟꯗ ꯏꯆꯦ, ꯏꯆꯦꯅ ꯁꯨꯝ ꯀꯧꯕꯁꯤ ꯀꯧꯔꯛꯑꯅꯨꯗ꯫ ꯀꯩꯅꯣ ꯍꯥꯏꯁꯤꯕꯣ? ꯏꯆꯦꯗꯕꯨ ꯏꯆꯦ ꯀꯧꯗ꯭ꯔꯗꯤ ꯀꯩ ꯀꯧꯗꯣꯏꯕ ꯏꯆꯦ? ꯏꯁ, ꯏꯇꯩꯃ ꯀꯧꯔꯣ ꯀꯩꯅꯣ꯫ ꯀꯩꯕ? ꯏꯇꯩꯃ ꯀꯧꯔꯣ꯫ ꯏꯇꯩꯃ ꯀꯧꯕ? ꯇꯜꯂꯦ, ꯏꯀꯥꯏ, ꯇꯜꯂꯦ, ꯏꯀꯥꯏ꯫ ꯆꯠꯂꯣꯍꯦ, ꯀꯩꯗꯧ ꯏꯀꯥꯏꯗꯣꯏꯅꯣ? ꯏꯀꯥꯏ, ꯇꯜꯂꯦ, ꯏꯀꯥꯏ꯫ ꯏꯃꯥ, ꯍꯌꯦꯡ ꯀꯣꯟꯅ ꯀꯧꯗꯧ ꯀꯧꯗꯧ ꯑꯝꯍꯥꯅꯤ꯫ ꯉꯟꯇꯥ ꯃꯤꯡꯒꯧ ꯍꯣꯡꯕꯅ ꯐꯠꯇ꯭ꯔꯣ? ꯀꯩ, ꯑꯩꯈꯣꯏ ꯏꯆꯦ ꯃꯑꯣꯡꯁꯤꯗꯤ ꯑꯩꯈꯣꯏ ꯕꯁ ꯂꯩꯇ꯭ꯔꯤ ꯉꯟꯇꯥꯅ ꯗ꯭ꯔꯥꯏꯚꯔ ꯋꯥꯏꯕꯒꯤ ꯃꯑꯣꯡꯗꯨꯅꯤ꯫ ꯑꯆꯥ꯫ ꯏꯆꯦ, ꯃꯤ ꯍꯌꯦꯡ ꯀꯣꯟꯅ ꯇꯞꯅ ꯀꯧꯕ꯭ꯔꯥ? ꯁꯤ ꯀꯧꯔꯣ, ꯁꯤ ꯇꯥꯅꯤꯡꯉꯦ, ꯁꯤ꯫ ꯇꯜꯂꯤꯗ, ꯀꯣꯟꯅ ꯀꯧꯁꯦ꯫ ꯑꯁ, ꯀꯧꯔꯣ ꯃꯤ꯫ ꯑꯁ, ꯇꯜꯂꯦ, ꯀꯣꯟꯅ ꯇꯞꯅ ꯀꯧꯁꯦ꯫ ꯀꯧꯔꯣꯕ, ꯑꯁ, ꯇꯥꯅꯤꯡꯉꯦꯕ꯫ ꯇꯜꯂꯤ, ꯏꯆꯦ, ꯕꯤꯗꯥ꯫ ꯏꯇꯩꯃ! ꯀꯩ, ꯉꯥꯏꯈꯣ! ꯀꯗꯥꯏꯗꯅꯣ? ꯑꯩ ꯏꯇꯩꯃꯒꯤ ꯐꯤ ꯁꯨꯅꯅꯕ ꯋꯥꯁꯤꯡ ꯃꯦꯆꯤꯟ ꯃꯆꯥ ꯑꯝꯇꯪ ꯂꯩꯔꯨꯁꯤꯔ꯫ ꯑꯁ, ꯑꯁꯤꯅꯤ ꯉꯥꯡ ꯋꯥꯁꯤꯡ ꯃꯆꯥ ꯍꯦꯛꯇ ꯉꯥꯡꯉꯤ ꯇꯧꯔꯤꯕ꯫ ꯑꯗꯨꯒꯤ ꯁꯔꯨꯛꯄꯨꯗꯤ ꯏꯇꯩꯃꯒ ꯋꯥꯔꯤ ꯁꯥꯈꯤꯁꯤ꯫ ꯆꯪꯉꯛꯈꯣ, ꯂꯥꯛꯈꯣꯅꯦ ꯅꯪꯕꯣ꯫ ꯑꯁ, ꯆꯠꯂꯒꯦ, ꯇꯜꯂꯦ꯫ ꯍꯟꯗꯛꯁꯦ ꯑꯩꯈꯣꯏ ꯁꯩꯃꯤꯅ ꯀꯗꯥꯏꯗꯅꯣ ꯉꯥꯎꯔꯤ ꯐꯩꯔꯤ ꯁꯅꯥ ꯃꯔꯨꯞꯅꯤ ꯍꯥꯏꯕ꯭ꯔꯥ ꯀꯩꯅꯣꯝꯃ ꯌꯥꯎꯁꯜꯂꯨꯔꯦꯅꯦ ꯅꯪꯕꯣ꯫ ꯌꯥꯎꯋꯦ ꯀꯩꯅꯣꯅꯦ꯫ ꯍꯩꯃꯥ꯫ ꯌꯥꯎ, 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 ꯌꯥꯎ꯫ ꯀꯩꯅꯣꯅꯦ ꯃꯥ? ꯁꯅꯥ ꯃꯔꯨꯞ ꯌꯥꯎꯅꯤꯡꯉꯦ ꯌꯥꯎ꯫ ꯗꯥꯏꯃꯟ ꯃꯔꯨꯞ ꯌꯥꯎꯅꯤꯡꯉꯦ ꯌꯥꯎ꯫ ꯅꯨꯄꯤ ꯃꯔꯨꯞ ꯌꯥꯎꯅꯤꯡꯉꯦ ꯌꯥꯎ꯫ ꯅꯨꯄꯥ ꯃꯔꯨꯞ ꯌꯥꯎꯅꯤꯡꯉꯦ꯫ ꯅꯨꯄꯥ ꯌꯥꯗꯦ, ꯅꯨꯄꯥ ꯌꯥꯗꯦ꯫ ꯍꯥ? ꯅꯨꯄꯥ ꯌꯥꯎꯍꯜꯂꯨꯅꯨ꯫ ꯑꯣ, ꯐꯩꯌꯦ, ꯐꯩꯌꯦ꯫ ꯍꯌꯦꯡ ꯇꯨꯡꯗ ꯃꯔꯟ ꯇꯥꯟꯁꯤꯟꯖꯕꯅꯤ, ꯃꯔꯟ ꯈꯣꯝꯖꯖꯕꯅꯤ꯫ ꯄꯨꯝꯅꯃꯛꯁꯤꯡꯁꯦ ꯅꯈꯣꯏꯒꯤ ꯅꯅꯥꯛꯇ ꯑꯣꯏꯗꯣꯏꯅꯤ ꯅꯠꯇ꯭ꯔꯣ? ꯌꯥꯔꯦ, ꯂꯧꯗ꯭ꯔꯁꯨ ꯌꯥꯗꯦ, ꯏꯇꯩꯃ ꯑꯃ ꯂꯩꯗ꯫ ꯑꯗꯨꯗ ꯍꯦꯛꯇ ꯍꯥꯏꯌꯨ ꯀꯩꯅꯣ, ꯑꯗꯨ ꯑꯗꯥ ꯁꯥꯡꯅ ꯆꯤꯡꯉꯤꯁꯤꯕꯣ꯫ ꯍꯟꯗꯛ ꯊꯥꯁꯤꯒꯤ ꯍꯨꯟꯅꯕꯅꯦ, ꯂꯨꯄꯥ 10,000 ꯈꯛꯇꯪ ꯂꯩꯇꯗꯅꯅꯦ, ꯏꯇꯩꯃꯁꯦ ꯍꯦꯛꯇ ꯀꯣꯛꯁꯦ ꯉꯥꯎꯗ ꯂꯩꯔꯕ꯫ ꯑꯗꯨ ꯅꯪꯅ ꯑꯩꯉꯣꯟꯗ ꯄꯤꯔꯤꯕ ꯁꯦꯟꯐꯝꯁꯤꯅ ꯑꯩꯈꯣꯏ ꯏꯅꯥꯎꯅꯨꯄꯤ ꯁꯌꯦꯝꯕꯤꯁꯤꯒꯤ ꯃꯁꯛ ꯊꯣꯛꯄ ꯑꯃꯇꯪ ꯂꯦꯞꯁꯤꯟꯕꯤꯁꯤꯔꯥ ꯍꯥꯏꯅ ꯑꯩ ꯁꯣꯛꯅꯤꯡꯗ꯭ꯔꯕ꯫ ꯌꯥꯔꯦ, ꯌꯥꯔꯦ, ꯇꯣꯛꯑꯣ, ꯁꯣꯔꯣ, ꯌꯥꯔꯦ, ꯇꯣꯛꯑꯣ, ꯑꯗꯨ ꯇꯣꯛꯑꯣ꯫ ꯑꯗꯨꯅꯦꯕ ꯅꯪ ꯌꯥꯗꯦ, ꯏꯇꯩꯃ꯫ ꯏꯇꯩꯃ! ꯀꯠꯊꯣꯛꯄ! ꯏꯇꯩꯃ! ꯀꯠꯊꯣꯛꯄ! ꯑꯁ, ꯅꯪ ꯃꯤꯁꯤꯗ ꯂꯩꯕꯥꯛꯁꯤꯗꯅꯤꯅꯦ꯫ ꯑꯇꯥꯡꯕꯅꯤꯀꯣ, ꯇꯥꯡꯕꯅꯤꯀꯣ꯫ ꯏꯇꯩꯃ, ꯑꯩꯈꯣꯏꯗꯤ ꯃꯑꯣꯡ ꯑꯃꯅꯦ꯫ ꯑꯩꯈꯣꯏꯗꯤ ꯌꯥꯝꯕꯨ ꯌꯥꯅꯔꯕ, ꯊꯃꯣꯏꯕꯨ ꯁꯤꯟꯅꯔꯕ, ꯅꯨꯡꯕꯨ ꯅꯨꯡꯁꯤꯅꯔꯕ, ꯑꯔꯩ ꯑꯔꯩꯕ ꯖꯔ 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 ꯍꯦꯟꯅ ꯄꯤꯕꯖꯥꯠꯅꯦ꯫ ꯃꯥꯅꯤ꯫ ꯏꯇꯩꯃ, ꯍꯌꯦꯡꯗꯤ ꯋꯥꯕꯤꯔꯨꯔꯅꯨ꯫ ꯍꯌꯦꯡꯗꯤꯅꯦ, ꯏꯇꯩꯃ ꯁꯨꯃꯥꯡꯁꯤꯗ ꯑꯩ ATM booth ꯑꯃ ꯈꯤꯜꯂꯒꯦ꯫ ꯄꯩꯁꯥ ꯄꯥꯝꯃꯤꯅ ꯀꯇꯛ ꯀꯇꯛ ꯒꯤ-ꯒꯥ, ꯒꯤ-ꯒꯥ, ꯀꯇꯛ ꯀꯇꯛ ꯒꯤ-ꯒꯥ꯫ ꯂꯣꯏ ꯁꯤꯡꯉꯨ ꯌꯥꯔꯕꯅꯦ꯫ ꯑꯣꯟꯊꯣꯛꯄꯅꯤꯗꯀꯣ ꯁꯦ꯫ ꯏꯇꯩꯃ, ꯊꯥꯡꯖꯧ ꯂꯩꯒꯗ꯭ꯔꯥ? ꯀꯩꯒꯤꯅꯣ ꯀꯠꯊꯣꯛꯄ? ꯊꯥꯡꯖꯧ ꯂꯩꯒꯗ꯭ꯔꯕ? ꯀꯩꯒꯤꯅꯣ? ꯀꯩꯗꯧꯔꯒꯦ? ꯊꯥꯡꯖꯧ ꯂꯩꯒꯗ꯭ꯔꯕ? ꯀꯩꯗꯧꯔꯒꯦ ꯍꯥꯏꯕꯅꯤ ꯅꯪꯕꯣ? ꯊꯥꯡꯖꯧ ꯈꯔ ꯂꯨꯝꯕ ꯄꯥꯝꯃꯤꯗ꯫ ꯑꯁ, ꯀꯔꯤꯒꯤꯅꯣ ꯅꯪꯕꯣ? ꯍꯦꯛ ꯊꯥꯗꯕꯗ ꯄꯠ ꯇꯠꯄ ꯖꯥꯠꯇꯣ꯫ ꯑꯁ, ꯀꯩꯗꯧꯔꯒꯦ? ꯀꯔꯤꯒꯤꯅꯣ ꯍꯥꯏꯕ ꯅꯪꯕꯣ? ꯑꯩ ꯈꯣꯡ ꯅꯥꯝꯃ ꯈꯨꯠ ꯅꯥꯝꯃ ꯀꯛꯊꯠꯂꯒ ATMꯗ ꯀꯠꯊꯣꯛꯆꯅꯤꯡꯕ꯫ ATM ꯁꯨꯝ ꯂꯧꯔꯤꯉꯩ ꯄꯦꯟꯗꯕ ꯎꯕꯗꯨꯗ꯫ ꯃꯁꯤꯅꯤ ꯉꯥꯡ ꯋꯥꯁꯤ꯫ ꯑꯦ, ꯏꯇꯩꯃ, ꯑꯝꯇ ꯁꯣꯝ ꯑꯝꯇ, ꯄ꯭ꯂꯤꯖ, ꯑꯝꯇ꯫ ꯀꯩꯅꯣ, ꯀꯩꯅꯣ? ꯀꯩꯅꯣꯅꯦ? ꯁꯤꯁꯦ꯫ ꯀꯩꯅꯣ ꯁꯤꯕꯣ? ꯁꯤ ꯕ꯭ꯂꯦꯛꯅꯦꯕ꯫ ꯁ꯭ꯋꯥꯏꯗ ꯁ꯭ꯋꯦꯝ ꯇꯧꯕꯤꯌꯨ꯫ ꯀꯩꯗꯧꯅꯕ? ꯃꯁꯤ ꯑꯩꯅ ꯀꯣꯔꯠꯇꯩ ꯄꯨꯁꯤꯜꯂꯛꯄꯅꯤ꯫ ꯀꯩꯗꯧꯗꯣꯏꯕ? ꯑꯁꯤꯅꯤ, ꯑꯩꯒꯤ ꯑꯣꯏꯒꯗꯧꯔꯤꯕ ꯁꯦꯟꯕꯤꯁꯦ ꯀꯔꯤꯒꯨꯝꯕꯗ ꯑꯩꯒꯤ ꯑꯣꯏꯍꯧꯗꯕꯤꯗ ꯀꯅꯥꯒꯨꯝꯕ ꯑꯇꯣꯞꯄ ꯅꯨꯄꯥ ꯑꯃꯗꯒ ꯆꯦꯟ ꯆꯣꯡꯈꯤꯕ ꯊꯣꯛꯂꯒꯗꯤ, ꯉꯁꯤ ꯏꯇꯩꯃꯅ ꯑꯩꯉꯣꯟꯗ ꯂꯧꯕꯤꯔꯤꯕ ꯁꯅꯥ ꯂꯨꯄꯥ ꯂꯤꯛ ꯀꯣꯟ ꯄꯨꯝꯅꯃꯛꯁꯦ ꯑꯃꯠꯇ ꯋꯥꯠꯇꯅ ꯍꯟꯗꯣꯛꯄꯤꯒꯅꯤꯅ ꯁ꯭ꯋꯦꯝ ꯇꯧ ꯇꯥꯏ꯫ ꯍꯦꯔꯥ! ꯀꯔꯤ ꯋꯥꯅꯣꯗ? ꯍꯟꯗꯣꯛꯀꯅꯤ! ꯑꯩꯅ ꯅꯉꯣꯟꯗꯒꯤ ꯂꯧꯕ ꯂꯤꯛ ꯀꯣꯟ ꯁꯅꯥ ꯂꯨꯄꯥ ꯑꯃꯠꯇ ꯋꯥꯠꯇꯅ ꯍꯧꯖꯤꯛ ꯂꯣꯏꯅ ꯍꯟꯗꯣꯛꯀꯦ! ꯍꯟꯗꯣꯛꯀꯦ, ꯍꯟꯗꯣꯛꯀꯦ! ꯑꯝꯇ ꯏꯟꯊꯕꯤꯌꯨ꯫ ꯑꯝꯇ ꯏꯟꯊꯕꯤꯌꯨ, ꯀꯩꯗꯧꯒꯦ? ꯑꯩꯒꯤ ꯂꯝꯕꯤꯗ ꯀꯩꯅꯣ? ꯑꯁ, ꯀꯩꯅꯣꯗ? ꯀꯔꯤ ꯏꯟꯊꯕꯅꯣꯕ? ꯌꯥꯝ ꯁꯥꯎꯏꯗ꯫ ꯑꯩꯕꯨ ꯁꯥ ꯁꯟ ꯌꯣꯟꯕꯗꯧꯅ ꯍꯦꯛꯇ ꯗꯂꯦꯜ ꯁꯤ ꯍꯥꯏꯁꯤꯕꯨ ꯑꯩꯕꯨ ꯏꯅꯥꯎꯅꯨꯄꯤ ꯌꯣꯟꯕ ꯃꯤꯔꯕ? ꯍꯥ? ꯑꯩꯕꯨ ꯏꯅꯥꯎꯅꯨꯄꯤ ꯌꯣꯟꯕ ꯃꯤꯔꯣ? ꯍꯟꯗꯣꯛꯀꯦ꯫ ꯑꯩ ꯍꯧꯖꯤꯛ ꯑꯃꯠꯇ ꯋꯥꯠꯇꯅ ꯂꯣꯏꯅ ꯍꯟꯗꯣꯛꯀꯦ꯫ ꯑꯁ, ꯑꯩ ꯏꯇꯩꯃ ꯁꯥꯎꯕꯤꯅꯨꯗ꯫ ꯁꯨꯝ ꯑꯝꯇ ꯈꯟꯅ ꯀꯩꯗꯧꯒꯦ? ꯅꯅꯥꯎꯁꯦ ꯀꯌꯥꯃꯨꯛ ꯌꯥꯝꯅ ꯀꯨꯞꯅ ꯌꯨꯝ ꯄꯥꯟꯕꯒꯦ ꯍꯥꯏꯕꯗꯣ ꯑꯩ ꯁꯨꯝ ꯏꯇꯩꯃꯗ ꯁꯨꯃꯥꯏꯅ ꯌꯦꯡꯍꯟꯖꯅꯤꯡ ꯇꯧꯖꯕ ꯋꯥꯅꯤꯗ꯫ ꯅꯨꯡꯁꯤꯕꯗꯣ ꯀꯔꯝꯕ ꯅꯨꯄꯥꯅ ꯆꯦ ꯆꯥꯡ ꯏꯅꯦꯒꯦꯅꯦ? ꯀꯃꯥꯏ ꯀꯃꯥꯏꯅ ꯗꯂꯤꯜ ꯏꯗꯣꯏꯅꯣ? ꯁꯤ ꯋꯥꯅꯤ, ꯁꯥꯎꯅꯤ, ꯁꯥꯎꯅꯤ꯫ ꯏꯀꯥꯏ, ꯇꯜꯂꯦ, ꯏꯀꯥꯏ, ꯏꯀꯥꯏ꯫ ꯂꯥꯎ, ꯂꯥꯎ, ꯂꯥꯎ꯫ ꯑꯗꯨ ꯑꯣꯏꯗꯤ ꯌꯥꯏꯌꯦꯕ꯫ ꯑꯗꯨꯅꯤꯗꯅ, ꯌꯥꯏ, ꯌꯥꯏ꯫ ꯏꯅꯥꯎꯁꯤꯗꯤ ꯑꯗꯨꯅꯤꯗꯅ꯫ ꯏꯅꯥꯎ ꯍꯥꯏꯅꯤ꯫ ꯏꯇꯩꯃ, ꯌꯥꯏ, ꯐꯩ꯫ ꯐꯩꯔꯦꯟ ꯊꯥꯁꯦ꯫ ꯄꯥꯟꯖꯤꯅ ꯃꯥ ꯑꯩ ꯂꯨꯍꯣꯡꯕ ꯄꯛꯅꯩ ꯍꯥꯏꯔꯤ꯫ ꯍꯩ, ꯂꯨꯅ ꯆꯥꯟꯅ ꯇꯧꯕꯤꯌꯨꯀꯣ, ꯑꯉꯥꯡꯗꯣ꯫ ꯇꯧ ꯇꯥꯕꯅꯤ ꯀꯩꯅꯣ꯫ ꯏꯇꯩꯃ, ꯑꯩꯁꯦ, ꯑꯩ ꯀꯩꯅꯣꯝ ꯈꯜꯂꯤ꯫ ꯀꯔꯤꯕꯣ? ꯑꯩꯁꯦ ꯂꯨꯍꯣꯡꯕ ꯅꯪꯅꯕ ꯑꯩꯁꯦ ꯁꯥꯃꯨ ꯑꯍꯨꯝ ꯂꯩꯁꯤꯔꯥ ꯀꯟꯅ ꯈꯜꯂꯤ꯫ ꯑꯦ, ꯍꯧꯖꯤꯛꯄꯨ ꯀꯥꯏꯗ ꯁꯥꯃꯨꯅꯣ ꯍꯥꯏꯁꯤꯕꯣ? ꯑꯁꯥꯝꯗꯩ ꯂꯩꯗꯣꯔꯤꯅꯤ꯫ ꯀꯩꯗꯧꯅꯕ? ꯁꯥꯃꯨ ꯑꯃꯅ ꯕꯣꯔ ꯑꯣꯏꯒꯗꯧꯔꯤꯕ ꯑꯩꯅ ꯇꯣꯡꯗꯣꯔꯤꯕ꯫ ꯅꯪꯅ ꯇꯣꯡꯗꯣꯏꯕ? ꯑꯗꯣ ꯁꯥꯃꯨ ꯑꯃꯅ ꯀꯩꯅꯥ ꯑꯣꯏꯗꯣꯔꯤꯕ ꯃꯥꯅ ꯇꯣꯡꯗꯣꯔꯤꯕ꯫ ꯃꯥꯅ ꯇꯣꯡꯗꯣꯏꯕ? ꯑꯗꯣ ꯁꯥꯃꯨ ꯑꯃꯅ ꯑꯔꯥꯡꯐꯝ ꯃꯊꯛꯇ ꯇꯣꯡꯉꯒ ꯄꯩꯁꯥ ꯖ꯭ꯋꯥꯏ ꯖ꯭ꯋꯥꯏ ꯆꯥꯏꯗꯣꯔꯤꯕ꯫ ꯄꯩꯁꯥ ꯆꯥꯏꯗꯣꯏꯕ? ꯑꯁ, ꯑꯩꯒꯤ ꯂꯨꯍꯣꯡꯕꯁꯦ ꯂꯩꯕꯥꯛꯁꯦ ꯀꯨꯝꯍꯩ ꯑꯣꯏꯗꯣꯔꯤꯕꯅꯦ꯫ ꯂꯩꯕꯥꯛ ꯀꯨꯝꯍꯩ ꯑꯣꯏꯒꯗꯕꯅꯤꯀꯣ꯫ ꯀꯔꯤ ꯀꯨꯝꯍꯩꯅꯣ, ꯏꯆꯦ? ꯍꯩꯃꯥ꯫ ꯍꯩ, ꯁꯥꯏꯌꯦ꯫ ꯅꯪ ꯇꯥ ꯀꯠꯊꯣꯛꯄ ꯂꯥꯛꯏꯅꯦ ꯍꯦ ꯇꯨ꯫ ꯉꯁꯤ ꯅꯣꯡꯃꯈꯛ ꯑꯩꯅ ꯈꯔ ꯊꯦꯡꯕꯒꯤꯗꯃꯛꯇ ꯑꯗꯨꯃꯥꯏꯅ ꯁꯥꯎꯔꯤꯗꯨꯕꯨ ꯀꯩꯒꯤꯅꯣ? ꯑꯗꯨꯃꯥꯏꯅ ꯁꯥꯎꯔꯒ ꯅꯪ ꯑꯩ ꯄꯨꯟꯁꯤ ꯀꯃꯥꯏꯅ ꯌꯨꯝ ꯄꯥꯟꯃꯤꯟꯅꯒꯗꯧꯔꯤꯕ? ꯑꯗꯨꯃꯥꯏꯅ ꯁꯥꯎꯔꯗꯤ ꯅꯪ ꯑꯩ ꯀꯃꯥꯏꯅ ꯑꯉꯥꯡ ꯁꯦꯝꯗꯧꯔꯤꯕ? ꯍꯣꯏꯅꯦ, ꯍꯣꯏꯅꯦ꯫ ꯃꯤꯕꯨ ꯁꯨꯝ ꯄꯨꯟꯁꯤ ꯆꯨꯞꯄ ꯁꯥꯎꯅꯔꯒ ꯂꯩꯕ ꯌꯥꯕ ꯌꯥꯄꯣꯟꯇꯦ, ꯅꯠꯇꯦꯕ꯫ ꯌꯥꯄꯣꯟꯇꯦ, ꯑꯃꯅ꯫ ꯅꯣꯡꯃꯁꯨ ꯑꯩꯅ ꯁꯣꯏꯅꯤ, ꯅꯣꯡꯃꯁꯨ ꯃꯥꯅ ꯁꯣꯏꯅꯤ, ꯅꯣꯡ ꯐꯥꯗꯣꯛꯁꯨ ꯅꯪꯅ ꯁꯣꯏꯅꯤ꯫ ꯀꯅꯥꯅꯁꯨ ꯁꯣꯏꯅꯤꯡꯕ ꯌꯥꯎꯕ ꯅꯠꯇꯦꯕ꯫ ꯃꯤ ꯃꯤꯒꯤ ꯃꯔꯥꯏꯕꯛꯇ ꯇꯝꯃꯛꯇꯅ ꯁꯣꯏꯅꯕ ꯉꯥꯛꯇꯅꯤ꯫ ꯍꯩ, ꯀꯥꯇꯣꯛꯄ, ꯀꯥꯇꯣꯛꯄ꯫ ꯀꯩꯅꯣ ꯃꯤ ꯅꯪ ꯇꯧꯔꯤꯗꯨꯕꯨ? ꯀꯩꯗꯧꯔꯒꯦ? ꯀꯩꯅꯣ ꯇꯧꯔꯤꯁꯤꯕꯣ? ꯀꯩꯗꯧꯔꯒꯦ ꯃꯤ? ꯀꯩꯅꯣ ꯇꯧꯔꯤꯁꯤꯕꯣ? ꯍꯥ, ꯀꯩꯅꯣ ꯍꯥꯏꯌꯣꯕ꯫ ꯑꯩꯅ ꯄꯤꯈꯤꯕ ꯃꯥꯒꯤ ꯅꯦꯛꯂꯦꯁꯁꯨ ꯁꯤꯕ ꯎꯗꯦ꯫ ꯅꯥꯗ ꯅꯞꯀꯗꯕ ꯅꯥꯅꯞꯄꯤ, ꯅꯥꯀꯨꯞꯄꯤ, ꯅꯄꯥꯛꯄꯤ ꯑꯝꯇ ꯅꯞꯄ ꯎꯗꯦ꯫ ꯈꯨꯖꯤ ꯖꯨꯔꯥ ꯇꯧꯁꯨ ꯎꯗꯦ꯫ ꯅꯠꯇꯦ, ꯂꯧꯗ꯭ꯔꯤꯉꯩ ꯍꯥꯟꯅ ꯀꯥꯏꯅ ꯆꯥꯕ ꯍꯧꯔꯖꯥꯠꯂꯣ? ꯑꯁ, ꯅꯪꯁꯤꯗꯤ ꯑꯣꯟꯊꯣꯛꯅ ꯚꯥꯞ ꯇꯥꯈꯤꯗ꯭ꯔꯦ꯫ ꯀꯩꯅꯣ ꯍꯥꯏꯁꯤꯕꯣ? ꯀꯩꯗꯧꯕꯩ ꯀꯥꯏꯗꯣꯏꯅꯣ? ꯀꯩꯗꯧꯕꯩ ꯁꯤꯖꯤꯟꯅꯗꯣꯏꯅꯣ? ꯁꯤꯗ꯭ꯔꯤꯁꯤꯗꯤ꯫ ꯎꯄꯨ ꯃꯅꯨꯡꯗ ꯍꯥꯞꯆꯤꯜꯂꯒ ꯆꯦꯛꯁꯤꯟꯅ ꯁꯣꯜꯂꯣꯅ ꯊꯝꯈ꯭ꯔꯕꯅꯤ ꯃꯤ ꯅꯪꯕꯣ꯫ ꯀꯅꯥ ꯊꯝꯃꯤꯅꯣ ꯍꯥꯏꯁꯤꯕꯣ? ꯍꯩꯃꯥ, ꯅꯣꯏ ꯁꯦꯝꯃꯤꯅ, ꯅꯣꯏ ꯁꯦꯝꯃꯤꯅ꯫ ꯑꯣ, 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 ꯑꯩ ꯂꯧꯔꯤꯅꯤꯅꯦ꯫ ꯃꯥꯅ ꯃꯥꯅ ꯂꯥꯏꯟ ꯊꯥꯖꯤꯜꯂꯛꯏꯅꯦ꯫ ꯑꯗꯨꯅꯦ ꯍꯥꯏꯕ꯫ ꯌꯥꯏ, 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 ꯊꯝꯖꯤꯜꯂꯨ, ꯊꯝꯖꯤꯜꯂꯨ꯫ ꯍꯩꯃꯥ, ꯁꯥꯍꯦꯕ, ꯁꯦ, ꯁꯦ, ꯅꯪ ꯗꯥ ꯀꯥꯇꯣꯛꯄ ꯂꯥꯛꯏꯁꯤ ꯆꯥ ꯅꯨꯡꯒ ꯈꯤꯇꯪ ꯌꯥ, ꯇꯣꯛꯑꯣ! ꯀꯩꯅꯣ, ꯆꯥꯒ ꯊꯛꯏꯁꯤ ꯀꯩꯗꯧꯔꯒꯦ? ꯌꯥ, ꯇꯣꯛꯑꯣ, ꯇꯣꯛꯑꯣ! ꯃꯤ ꯑꯉꯥꯡ ꯃꯈꯨꯠ ꯆꯨꯅꯅꯕ꯫ ꯃꯤ ꯍꯌꯦꯡ ꯑꯩꯈꯣꯏ ꯌꯨꯝ ꯂꯩꯔꯀꯥꯟꯗ ꯁꯤ ꯇꯦꯠꯅ ꯒꯤ, ꯇꯦꯠ꯫ ꯍꯩꯃꯥ, ꯃꯍꯥꯎ ꯌꯦꯡꯁꯤ ꯀꯩꯅꯣ, ꯌꯥꯝ ꯂꯤꯛꯏ꯫ ꯌꯥꯔꯦ, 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 ꯊꯣꯛꯑꯣ, ꯊꯣꯛꯑꯣ, ꯊꯣꯛꯑꯣ꯫ ꯑꯩ, ꯁꯦ, ꯁꯦ, ꯐꯔꯦꯅꯦ, ꯁꯦ꯫ ꯏꯇꯩꯃꯅꯦ, ꯏꯆꯦꯅꯦ, ꯆꯥ ꯊꯛ ꯈꯤꯇ ꯂꯧꯔꯒꯦ꯫ ꯑꯩ, ꯌꯥꯅꯤ, ꯆꯥꯗ꯭ꯔꯁꯨ ꯌꯥꯅꯤ, ꯆꯥꯗ꯭ꯔꯁꯨ ꯌꯥꯅꯤ, ꯆꯥꯗ꯭ꯔꯁꯨ ꯌꯥꯅꯤ꯫ ꯆꯥꯗ꯭ꯔꯁꯨ ꯌꯥꯅꯤ, ꯃꯤ ꯆꯠꯈꯤꯅꯨ, ꯆꯥꯗ꯭ꯔꯁꯨ ꯌꯥꯅꯤ, ꯆꯠꯈꯤꯅꯨ, ꯆꯥꯗ꯭ꯔꯁꯨ ꯌꯥꯅꯤ꯫ ꯑꯩ ꯆꯠꯈꯤꯅꯨ ꯍꯥꯏꯕꯅꯦ, ꯆꯠꯈꯤꯅꯨ꯫ ꯆꯥꯗ꯭ꯔꯁꯨ ꯌꯥꯅꯤ, ꯆꯥꯗ꯭ꯔꯁꯨ ꯌꯥꯅꯤ꯫ ꯆꯥꯗ꯭ꯔꯁꯨ ꯌꯥꯅꯤ, ꯆꯠꯈ꯭ꯔꯦꯅꯦ, ꯀꯩꯅꯣ ꯇꯧꯔꯤꯁꯤꯃ꯫ ꯃꯐꯝ ꯆꯥꯗꯦ ꯆꯧꯀ꯭ꯔꯤꯁꯦ꯫ ꯇꯥ ꯀꯥꯇꯣꯛꯄ, ꯅꯪ ꯇꯧꯔꯤꯁꯤ ꯀꯩꯅꯣ? ꯑꯩꯈꯣꯏ ꯌꯨꯝꯗ ꯀꯩꯗꯧ ꯂꯥꯛꯏꯅꯣ? ꯁꯥꯎꯔꯤꯅꯤ ꯀꯥꯏꯅ ꯃꯃꯥꯏꯁꯦ ꯏꯅꯨꯡ ꯏꯅꯨꯡ ꯍꯦꯛ ꯅꯨꯡꯁꯤꯔꯅ ꯁꯥꯎꯒꯅ ꯄꯛꯆꯗꯦ꯫ ꯇꯨꯠ! ꯑꯩꯗꯤ ꯀꯔꯤꯒꯤ ꯇꯥ ꯀꯥꯇꯣꯛꯄꯗ ꯁꯥꯎꯗꯣꯏꯕ? ꯑꯗꯨꯅ ꯁꯥꯎꯅꯕ꯫ ꯅꯪ ꯑꯩꯁꯦ ꯁꯥꯎꯅꯔꯒ ꯀꯦꯅꯔꯒ ꯂꯩꯕ ꯌꯥꯕ ꯃꯇꯝꯗꯣ ꯍꯧꯖꯤꯛ ꯑꯣꯏꯗ꯭ꯔꯕꯅꯦ꯫ ꯑꯩꯈꯣꯏꯒꯤ ꯐꯤꯕꯝꯁꯦ ꯁꯥꯊꯤ ꯂꯨꯔꯖꯥꯠꯅꯤ꯫ ꯀꯔꯤ ꯐꯤꯕꯝ ꯂꯨꯔꯤꯕ? ꯅꯪ ꯈꯪꯗ꯭ꯔꯦ ꯌꯦꯡꯉꯣ, ꯏꯃꯥ ꯏꯄꯥꯅ ꯄꯣꯛꯏꯁꯦ ꯏꯊꯟꯇꯅꯤ꯫ ꯕꯕꯥ ꯂꯩꯈꯤꯗ꯭ꯔꯦ꯫ ꯑꯗꯨꯕꯨ ꯕꯕꯥꯅ ꯑꯩ ꯃꯤꯡꯗ ꯀꯩ ꯗꯨꯀꯥꯟ ꯐꯜ ꯀꯣꯛꯊꯣꯛꯑꯝ ꯊꯝꯕꯤꯔꯝꯃꯤ꯫ ꯏꯃꯥ ꯁꯣꯜꯂꯦ꯫ ꯏꯃꯥꯅ ꯌꯨꯝꯒꯤ ꯊꯕꯛ ꯃꯌꯥꯝꯗꯣ ꯅꯣꯝꯕꯗꯅꯦ ꯑꯩ ꯌꯦꯡꯕ ꯁꯥꯊꯤ ꯋꯥꯔꯦ꯫ ꯐꯥꯏꯔꯦꯟ ꯊꯥꯁꯦ ꯅꯪ ꯑꯩ ꯄꯥꯟꯖꯤꯅ ꯄꯛꯅꯩ ꯍꯥꯏ꯫ ꯀꯩꯅꯣ ꯇꯥ ꯀꯠꯊꯣꯛꯄ? ꯃꯅꯤꯡ ꯃꯥꯡ ꯁꯝꯅꯗꯕ ꯋꯥ ꯉꯥꯛꯇ꯫ ꯑꯩꯗꯤ ꯋꯥꯈꯜꯗ ꯃꯇꯝ ꯃꯥꯡꯗꯦ, ꯊꯕꯛ ꯑꯣꯏꯅ ꯃꯥꯡꯉꯤ꯫ ꯑꯁꯦꯡꯕꯅꯤ꯫ ꯐꯥꯏꯔꯦꯟ ꯊꯥꯁꯦ ꯅꯪ ꯀꯔꯤ ꯈꯜꯂꯤ? ꯐꯥꯏꯔꯦꯟ ꯊꯥ꯫ ꯑꯣ! ꯐꯥꯏꯔꯦꯟ ꯊꯥꯗꯤ ꯂꯝꯇꯥꯅ ꯁꯤꯜꯂꯦ꯫ ꯐꯖꯅ ꯁꯥꯔꯤ ꯀꯩꯅꯣ꯫ ꯑꯩꯅ ꯍꯥꯏꯔꯤꯗꯤ ꯏꯑꯣꯟ ꯑꯣꯟꯅꯩꯗ꯫ ꯆꯨꯝꯃꯦ꯫ ꯌꯥꯝ ꯁꯥꯔꯦ꯫ ꯑꯗꯨꯕꯨ ꯅꯪ ꯀꯩꯝ ꯈꯜꯂꯨꯅꯨ꯫ ꯑꯩꯒꯤ ꯌꯨꯝꯗꯣ ꯌꯥꯝ ꯄꯤꯛꯆꯔꯕꯁꯨ AC ꯑꯅꯤ ꯄꯥꯜꯂꯦ꯫ ꯅꯪ ꯂꯥꯛꯑꯒ ꯑꯍꯨꯝ ꯁꯣꯟꯒꯦ, ꯇꯔ ꯆꯤꯡꯍꯜꯍꯟꯒꯦ꯫ ꯀꯔꯤ ꯆꯣꯏꯔꯣꯟꯅꯣꯅꯦ ꯁꯤꯕꯣ? ꯆꯣꯏꯔꯣꯟꯒꯤ ꯋꯥ ꯅꯠꯇꯤꯌꯦ꯫ ꯁꯦꯟꯕꯤ, ꯑꯩ ꯅꯪꯕꯨ ꯊꯃꯣꯏ ꯁꯦꯡꯅ ꯅꯨꯡꯁꯤ, ꯁꯦꯟꯕꯤ꯫ I love you, baby. ꯃꯨआ, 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 ꯃꯨआ꯫ ꯉꯥꯏꯈꯣ꯫ ꯇꯥ ꯀꯠꯊꯣꯛꯄꯁꯤ ꯄꯥꯈꯪꯅꯤꯀꯣ? ꯃꯥꯅꯦ, ꯄꯥꯈꯪꯅꯦ꯫ ꯑꯗꯨ ꯀꯨꯏꯔꯣꯏ꯫ ꯅꯪ ꯂꯧꯔꯀꯥꯟꯗ ꯑꯩ ꯅꯤꯉꯣꯜ ꯃꯍꯥꯎ ꯑꯣꯏꯔꯅꯤ꯫ ꯆꯠꯂꯨꯗ꯫ ꯕꯣꯠꯇꯤ ꯂꯦꯞꯅꯤꯡꯗ꯭ꯔꯣ? ꯑꯩ ꯃꯨꯠꯂꯣ ꯁꯤꯔꯣ? ꯑꯁ꯫ ꯑꯩ ꯄꯨꯟꯁꯤꯗ ꯑꯩ ꯑꯣꯏꯗꯕ ꯉꯥꯡꯗ꯭ꯔꯤ꯫ ꯑꯁꯦꯡꯕꯅꯦ꯫ ꯁꯦ, ꯑꯩ ꯆꯠꯈ꯭ꯔꯒꯦ꯫ ꯃꯤ ꯎꯔ ꯐꯖꯗꯦꯕ꯫ ꯀꯗꯥꯏ? ꯅꯪꯒꯤ ꯀꯨꯊꯤ ꯄꯨꯊꯣꯔꯛꯑꯣ꯫ ꯑꯩ ꯀꯨꯊꯤꯗꯤ ꯀꯩꯗꯧꯗꯣꯏꯕ? ꯄꯨꯟꯁꯤꯒꯤ ꯑꯍꯥꯟꯕ ꯑꯅꯧꯕ ꯒꯦꯠ ꯍꯥꯡꯇꯣꯛꯑꯝꯗꯥꯏꯅꯦ꯫ ꯆꯦꯛꯁꯤꯟꯗ ꯌꯥꯕ꯭ꯔꯥ ꯍꯥꯏꯁꯤꯕꯣ? ꯌꯥꯝ ꯀꯜꯂꯦ꯫ ꯀꯩꯅꯣ ꯀꯜꯂꯤꯁꯦ? ꯅꯃꯥꯏꯗꯣ꯫ ꯍꯥꯟꯅ ꯄꯥꯏꯕꯤꯔꯕꯣ? ꯇꯥꯗꯕ! ꯅꯪꯅ ꯉꯁꯥꯏꯗꯩ ꯉꯥꯡ ꯃꯌꯥꯝꯁꯦ ꯀꯩꯅꯣ? ꯈꯣꯏꯗꯧꯅ ꯈꯣꯏꯗꯧ ꯁꯥꯎꯒꯠꯄꯅꯦ꯫ ꯇꯥꯏꯅꯐꯝ ꯈꯪꯗꯗꯅ ꯅꯪꯉꯣꯟꯗ ꯇꯥꯏꯅꯕ꯭ꯔꯣ? ꯑꯣ, ꯑꯩ ꯈꯪꯉꯦ꯫ ꯅꯪ ꯈꯜꯂꯤꯁꯦ ꯍꯌꯦꯡ ꯀꯣꯟꯅ ꯑꯩꯈꯣꯏ ꯂꯥꯛꯑꯀꯥꯟꯗ ꯑꯩꯈꯣꯏꯅ ꯏꯪꯅ ꯇꯞꯅ ꯈꯟꯅꯔꯁꯤꯅꯦꯕ꯫ ꯀꯔꯤ ꯅꯨꯄꯥꯅꯣ ꯁꯤꯕꯣ? ꯅꯪꯒꯤ ꯑꯄꯥꯝꯕꯗꯣ ꯅꯤꯡꯕ ꯊꯨꯡꯖꯔꯣ꯫ ꯑꯩ ꯆꯠꯂꯒꯦ꯫ ꯑꯩ ꯆꯥ ꯊꯛꯑꯔꯣꯏ ꯀꯣ꯫ ꯑꯩ ꯆꯠꯈ꯭ꯔꯦ ꯍꯥꯏꯌꯨꯀꯣ꯫ ꯕꯥꯏ ꯕꯥꯏ꯫ ꯍꯜꯂꯣ? ꯀꯌꯥ ꯀꯨꯏꯅꯅꯣ ꯑꯩꯅ ꯉꯥꯏꯔꯝꯃꯤꯗꯣ? ꯑꯃ ꯅꯠꯇꯦ, ꯀꯣꯏꯔꯦ꯫ ꯀꯌꯥ ꯀꯨꯏꯅꯅꯣꯕ ꯑꯩꯅ ꯉꯥꯏꯔꯝꯃꯤꯗꯣ? ꯀꯅꯥꯅꯣꯝ ꯀꯣꯏꯔꯦ꯫ ꯊꯕꯛꯇ ꯂꯩꯔꯗꯤ ꯀꯩꯗꯧꯕꯩ ꯊꯣꯔꯛꯏꯒꯦ? ꯊꯥꯗꯔꯤ ꯁꯦꯟ ꯃꯌꯥꯝꯁꯤꯒ꯫ ꯍꯌꯦꯡ ꯁꯪꯉꯣꯏ꯫ ꯁꯣꯏꯁꯨ ꯇꯧꯍꯧꯗꯕ꯫ ꯀꯔꯤ? ꯑꯩ ꯃꯥꯡ ꯇꯥꯔꯕ꯫ ꯑꯩꯈꯣꯏ ꯌꯨꯝꯗ? ꯅꯋꯥ ꯂꯧꯗꯦ, ꯊꯝꯃꯣ ꯌꯥꯔꯦ꯫ ꯀꯃꯥꯏ ꯇꯧꯅꯤ? ꯑꯩ ꯃꯥꯡ ꯇꯥꯔꯕ꯫ ꯁꯦꯟꯕꯤ, ꯀꯥꯅꯣ꯫ ꯃꯤꯅꯤ꯫ ꯀꯥꯅꯣ꯫ ꯃꯤ꯫ ꯀꯥꯅꯣ! ꯅꯪ ꯈꯪꯉꯣꯏꯌꯦ꯫ ꯀꯥꯅꯣ ꯃꯤꯅꯣ? ꯅꯪ ꯈꯪꯉꯣꯏ꯫ ꯉꯁꯤꯗꯤ ꯑꯩꯈꯣꯏꯅꯤ, ꯉꯁꯤꯗꯤ ꯅꯪ ꯑꯩ ꯅꯥꯈꯩ ꯁꯦꯡꯗꯣꯛꯅꯁꯤ꯫ ꯑꯩꯒꯗꯤ ꯀꯔꯤ ꯅꯥꯈꯩ? ꯅꯨꯡꯁꯤ ꯅꯥꯈꯩ꯫ ꯀꯔꯤ? ꯍꯥ, ꯅꯨꯡꯁꯤ ꯅꯥꯈꯩ꯫ ꯅꯨꯡꯁꯤ ꯅꯥꯈꯩ? ꯋꯥꯅ ꯑꯩꯅ ꯊꯥꯔꯒ ꯎꯁꯣꯏꯅ ꯃꯤ ꯆꯥꯈꯤ ꯍꯥꯏꯕ꯭ꯔꯣ? ꯅꯪꯉꯣꯟꯗ ꯀꯅꯥꯅ ꯅꯊꯧꯗꯤ ꯂꯩꯇꯅ ꯋꯥ ꯊꯥꯕꯤꯌꯨ? ꯑꯩꯅ ꯅꯨꯡꯁꯤ꯫ ꯑꯩ ꯅꯪꯕꯨ ꯊꯃꯣꯏ ꯁꯦꯡꯅ ꯅꯨꯡꯁꯤ꯫ ꯑꯗꯨꯕꯨꯅꯦ ꯋꯥ ꯊꯥꯈꯤꯕꯅꯤ꯫ ꯑꯗꯨꯕꯨ ꯑꯩ ꯁꯥꯎꯗꯦ, ꯁꯦꯟꯕꯤ꯫ ꯑꯩ ꯁꯥꯎꯗꯦ꯫ ꯐꯥꯏꯔꯦꯟꯊꯥ, ꯐꯥꯏꯔꯦꯟꯊꯥ, ꯑꯩ ꯅꯪꯕꯨ ꯂꯧꯕ ꯁꯣꯏ ꯂꯥꯛꯀꯅꯤ꯫ ꯏꯉꯥꯗꯤ ꯅꯣꯡ ꯇꯥꯏ, ꯑꯩꯈꯣꯏꯅ ꯇꯨꯅꯤ꯫ ꯐꯥꯏꯔꯦꯟꯊꯥ, ꯐꯥꯏꯔꯦꯟꯊꯥꯗ ꯂꯥꯛꯀꯅꯤ꯫ ꯏꯉꯥ ꯊꯥꯗꯤ ꯅꯣꯡ ꯆꯨꯏ꯫ ꯀꯔꯝꯕ ꯃꯈꯜꯒꯤ ꯃꯤꯅꯣꯅꯦ ꯁꯤꯕꯣ? ꯇꯥꯔꯤ ꯄꯥꯎꯁꯤꯅ ꯑꯆꯨꯝꯕ ꯑꯣꯏꯔꯝꯃꯒꯗꯤ ꯂꯩꯀꯥꯏ ꯃꯃꯥꯡꯗ ꯏꯀꯥꯏꯈ꯭ꯔꯦ꯫ ꯃꯄꯥꯟ ꯂꯝꯗ ꯃꯥꯕꯨ ꯂꯥꯏꯔꯤꯛ ꯂꯥꯏꯁꯨ ꯇꯝꯍꯜꯂꯨꯔꯤꯁꯤꯕꯨ ꯑꯁꯤꯒꯨꯝꯕ ꯄꯥꯎ ꯃꯌꯥꯝꯁꯤ ꯇꯥꯅꯕꯒꯤꯔꯥ? ꯑꯗꯨꯒꯤ ꯃꯊꯛꯇ ꯄꯥꯔꯤꯒ ꯑꯩꯈꯣꯏꯒꯤꯗꯤ ꯌꯦꯛꯁꯂꯥꯏ ꯊꯣꯛꯏ꯫ ꯑꯩꯒꯤ ꯏꯆꯟꯒ ꯄꯥꯔꯤꯒꯗꯤ ꯌꯨꯝ ꯀꯩ ꯄꯥꯟꯕꯒꯤ ꯂꯝꯕꯤꯗ ꯈꯣꯡꯗꯥꯃꯤꯟꯅꯕꯁꯨ ꯌꯥꯕ ꯅꯠꯇꯦ꯫ ꯑꯁ, ꯏꯀꯥꯏꯈ꯭ꯔꯦ꯫ ꯑꯣ, ꯃꯉꯥꯜ, ꯌꯨꯝꯗ ꯂꯩꯕ꯭ꯔꯥ? ꯑꯩ ꯅꯪꯒ ꯑꯔꯨꯕ ꯋꯥꯔꯤ ꯑꯃ ꯁꯥꯟꯅꯕ ꯄꯥꯝꯃꯤ꯫ ꯍꯧꯖꯤꯛꯅꯤ ꯇꯉꯥꯏ ꯐꯗꯕ꯫ ꯑꯩ ꯂꯥꯛꯎꯔꯣ? ꯑꯣ, ꯅꯪ ꯂꯥꯛꯈꯤꯔꯒꯗꯤ ꯑꯩ ꯉꯥꯏꯔꯝꯃꯒꯦ꯫ ꯈꯤꯇꯪ ꯊꯨꯔꯛꯑꯣ꯫ ꯌꯥꯝ ꯂꯨꯕ ꯋꯥꯔꯤꯅꯤ꯫ ꯇꯉꯥꯏ ꯐꯗꯕ꯫ ꯐꯔꯦ, ꯐꯔꯦ꯫ ꯇꯥꯃꯣ, ꯑꯃ ꯆꯪꯖꯔꯛꯀꯦꯕ꯫ ꯊꯧꯕ, ꯆꯪꯉꯣ ꯂꯥꯛꯑꯣ, ꯀꯩ ꯂꯩ? ꯑꯩ ꯇꯥꯃꯣꯗ ꯁꯨꯝ ꯀꯩꯅꯣꯝꯇ ꯍꯥꯏꯖꯒꯦꯅ꯫ ꯀꯩꯅꯣ, ꯀꯩꯅꯣ ꯍꯥꯏꯌꯨ꯫ ꯇꯥꯃꯣ, ꯗꯣꯅꯦꯁꯟ ꯈꯤꯇ ꯍꯥꯞꯄꯤꯌꯣ꯫ ꯀꯩꯒꯤ ꯗꯣꯅꯦꯁꯟ? ꯅꯅꯥꯎ ꯄ꯭ꯔꯥꯏꯚꯦꯠ ꯁ꯭ꯀꯨꯜ ꯂꯤꯡꯈꯠꯀꯦ ꯇꯧꯔꯤꯌꯦ, ꯇꯥꯃꯣ꯫ ꯁ꯭ꯀꯨꯜ ꯂꯤꯡꯈꯠꯀꯦꯕ? ꯍꯣꯏ, ꯇꯥꯃꯣ꯫ ꯑꯩꯈꯣꯏ ꯂꯝꯗꯝꯁꯤꯗ ꯃꯃꯥ ꯃꯄꯥꯁꯤꯡꯁꯤꯅ ꯁ꯭ꯀꯨꯜꯗ ꯃꯆꯥ ꯃꯁꯨꯁꯤꯡꯁꯦ ꯊꯤꯟꯕꯒꯤ ꯚꯦꯟ ꯚꯔꯥ, ꯑꯣꯇꯣ ꯚꯔꯥꯒꯤ ꯋꯥꯅꯕ ꯃꯌꯥꯝꯁꯤ ꯌꯦꯡꯉ ꯅꯅꯥꯎ ꯌꯥꯝ ꯅꯨꯡꯉꯥꯏꯖꯗ꯭ꯔꯕ ꯍꯥꯏꯇꯥꯔꯦ꯫ ꯑꯅꯛꯄ ꯁ꯭ꯋꯥꯏꯗ ꯄ꯭ꯔꯥꯏꯚꯦꯠ ꯁ꯭ꯀꯨꯜ ꯑꯝꯇꯪ ꯂꯤꯡꯈꯠꯂꯒꯗꯤ ꯋꯥꯅꯔꯤꯕ ꯃꯌꯥꯝꯁꯦ ꯁꯣꯏꯗꯅ ꯀꯣꯛꯀꯅꯤ ꯅꯅꯥꯎ ꯈꯟꯖꯔꯤ, ꯇꯥꯃꯣ꯫ ꯊꯧꯕ, ꯅꯪꯒꯤ ꯋꯥꯈꯜꯂꯣꯟꯗꯨꯗꯤ ꯌꯥꯝ ꯊꯥꯒꯠꯂꯦ, ꯑꯗꯨꯕꯨ ꯅꯪꯁꯤ ꯃꯤꯅ ꯊꯥꯖꯗꯦ, ꯑꯩꯁꯨ ꯊꯥꯖꯗꯦꯅꯦ꯫ ꯑꯁ, ꯍꯥ? ꯅꯪꯅ ꯇꯧꯕꯁꯤ ꯀꯌꯥ ꯃꯊꯣꯡ ꯆꯥꯗꯕ ꯍꯥꯏꯇꯥꯔꯦ꯫ ꯅꯪꯅ ꯁ꯭ꯀꯨꯜ ꯂꯤꯡꯈꯠꯅꯤ ꯍꯥꯏꯁꯦ ꯑꯣꯖꯥꯗꯤ ꯀꯥꯏꯗꯒꯤ? ꯑꯦ, ꯇꯥꯃꯣ, ꯑꯗꯨꯗꯤ ꯀꯩꯝ ꯈꯟꯕꯤꯔꯨꯅꯨ꯫ ꯇꯥꯃꯣ, ꯅꯅꯥꯎꯒꯤꯁꯦ ꯄ꯭ꯔꯥꯏꯚꯦꯠ ꯁ꯭ꯀꯨꯜ ꯑꯣꯏꯔꯒꯁꯨ ꯑꯩꯒꯤ ꯁ꯭ꯀꯨꯜꯁꯤꯗ ꯑꯣꯖꯥ ꯑꯣꯏꯒꯗꯕꯁꯤꯡꯁꯤꯗꯤ ꯒꯣꯔꯃꯦꯟ ꯁ꯭ꯀꯨꯜꯒꯤ ꯑꯣꯖꯥ ꯉꯥꯛꯇꯅꯤ꯫ ꯀꯩꯅꯣ ꯅꯪ ꯍꯥꯏꯁꯤ? ꯄ꯭ꯔꯥꯏꯚꯦꯠ ꯁ꯭ꯀꯨꯜꯒꯤ ꯑꯣꯖꯥꯁꯤꯕꯨ ꯒꯣꯔꯃꯦꯟ ꯁ꯭ꯀꯨꯜꯒꯤ ꯑꯣꯖꯥꯅ ꯑꯣꯖꯥ ꯑꯣꯏꯍꯟꯅꯤ ꯋꯥꯁꯦ? ꯇꯥꯃꯣ, ꯁꯨꯃꯥꯏꯅ ꯇꯧꯕꯅꯤ꯫ ꯆꯤꯡꯗ ꯄꯣꯁꯇꯤꯡ ꯇꯥꯕ ꯒꯣꯔꯃꯦꯟ ꯁ꯭ꯀꯨꯜꯒꯤ ꯑꯣꯖꯥ ꯌꯥꯝ ꯂꯩ꯫ ꯃꯣꯏ ꯃꯐꯝꯗꯨꯗ ꯂꯥꯏꯔꯤꯛ ꯇꯝꯕꯤꯒꯦꯅ ꯆꯠꯂꯨꯔꯒꯁꯨ ꯑꯗꯨꯝ ꯇꯥꯟꯊꯣꯛꯄꯤꯔꯛꯄ, ꯆꯪꯍꯟꯕꯤꯔꯛꯇꯕ, ꯃꯊꯧ ꯄꯥꯡꯊꯣꯛꯄ ꯉꯝꯗ꯭ꯔꯕ ꯑꯣꯖꯥ ꯂꯦꯝꯕ ꯌꯥꯝ ꯂꯩꯔꯕ꯫ ꯑꯗꯨꯒꯤꯁꯨ ꯃꯊꯛꯇ ꯇꯝꯄꯥꯛꯇ ꯄꯣꯁꯇꯤꯡ ꯇꯥꯕ ꯑꯣꯖꯥꯁꯤꯡꯁꯨ ꯑꯣꯖꯥ ꯃꯁꯤꯡꯒ ꯁꯥꯇ꯭ꯔ ꯃꯁꯤꯡꯒ ꯌꯦꯡꯅꯕꯗ ꯑꯣꯖꯥ ꯃꯁꯤꯡꯅ ꯈꯔ ꯌꯥꯝꯈꯤꯗꯅ ꯑꯣꯖꯥ ꯈꯔ ꯂꯦꯝꯕ ꯂꯩꯕ꯫ ꯑꯗꯣ ꯃꯣꯏꯁꯤꯡꯗꯣ ꯑꯩꯒꯤ ꯄ꯭ꯔꯥꯏꯚꯦꯠ ꯁ꯭ꯀꯨꯜꯗ ꯑꯣꯖꯥ ꯑꯣꯏꯒꯦ, ꯁ꯭ꯀꯨꯜ ꯂꯤꯡꯈꯠꯂꯨꯅ ꯃꯣꯏ ꯀꯟꯅ ꯏꯟꯁꯤꯜꯂꯛꯄꯅꯤ꯫ ꯊꯧꯕ, ꯃꯣꯏꯅ ꯐꯅꯌꯥꯝ ꯏꯟꯁꯤꯟꯁꯅꯨꯀꯣ꯫ ꯍꯧꯖꯤꯛ ꯃꯇꯝꯗ ꯃꯍꯩ ꯇꯝꯐꯝ ꯑꯁꯦ ꯌꯥꯝꯅ ꯀꯝꯄꯤꯇꯤꯇꯤꯚ ꯑꯣꯏꯔꯕ ꯃꯇꯝꯅꯤ, ꯅꯠꯇ꯭ꯔꯥ? ꯆꯨꯝꯃꯤ, ꯇꯥꯃꯣ꯫ ꯁ꯭ꯀꯨꯜ ꯑꯣꯏꯁꯅꯨ, ꯀꯣꯂꯦꯖ ꯑꯣꯏꯁꯅꯨ, ꯅꯪꯅ ꯊꯕꯛꯇꯨ ꯇꯧꯒꯦ ꯍꯥꯏ ꯇꯥꯔꯗꯤ ꯃꯗꯨꯒꯤ ꯃꯔꯝꯗ ꯑꯈꯪ ꯑꯍꯩ ꯃꯌꯥꯝ ꯑꯃ ꯂꯩꯔꯝꯒꯅꯤ꯫ ꯃꯣꯏꯒ ꯇꯥꯟꯅꯔ ꯊꯕꯛ ꯇꯧꯅꯤ꯫ ꯍꯥ? ꯑꯗꯨꯒ ꯁ꯭ꯀꯨꯜ ꯂꯤꯡꯈꯠꯂꯒ, ꯀꯣꯂꯦꯖ ꯂꯤꯡꯈꯠꯂꯒ ꯁꯦꯟꯗꯥꯟ ꯂꯝꯕꯤꯗ ꯑꯣꯟꯊꯣꯔꯛꯏ ꯃꯌꯥꯝꯁꯤꯗꯤ ꯌꯥꯝꯗꯤ ꯌꯥꯝ ꯌꯥꯅꯤꯡꯗꯦ꯫ ꯍꯣꯏ, ꯇꯥꯃꯣ꯫ ꯐꯖꯅ ꯇꯧ, ꯐꯖꯅ ꯇꯧ, ꯍꯥꯞꯀꯦ꯫ ꯇꯥꯃꯣ, ꯅꯅꯥꯎꯒꯤꯁꯦ ꯈꯟꯅꯕ ꯇꯥꯟꯅꯖꯕꯗꯤ ꯂꯣꯏ ꯂꯣꯏꯖꯔꯕꯅꯤ꯫ ꯍꯧꯖꯤꯛ ꯋꯥꯠꯂꯤꯕ ꯍꯥꯏꯕꯨ ꯃꯌꯥꯝꯗꯒꯤ ꯗꯣꯅꯦꯁꯟ ꯈꯔ ꯈꯔ ꯆꯥꯎꯅ ꯆꯥꯎ ꯂꯧꯔꯒ ꯕꯤꯜꯗꯤꯡ ꯀꯟꯁꯇ꯭ꯔꯛꯁꯟ ꯌꯥꯝꯅ ꯆꯥꯎꯅ ꯁꯦꯝ ꯁꯥꯕ, ꯂꯝꯄꯥꯛ ꯑꯄꯥꯛꯄ ꯑꯃꯒ ꯁꯦꯝꯕ, ꯃꯔꯛ ꯃꯔꯛꯇ ꯁꯨꯝ ꯍꯥꯎꯁꯤꯁꯨ ꯇꯧꯕ ꯌꯥꯅꯕ꯫ ꯑꯩꯁ! ꯀꯔꯤꯅꯣ ꯊꯧꯕ ꯅꯪ ꯉꯥꯡꯉꯤꯁꯦ? ꯅꯪꯒꯤ ꯑꯗꯨꯅꯤꯅꯦ ꯃꯤꯅ ꯌꯥꯗ꯭ꯔꯤꯁꯦ꯫ ꯍꯥ? ꯁ꯭ꯀꯨꯜꯗ ꯑꯃ ꯍꯥꯎꯁꯤ ꯇꯧꯅꯤꯁꯤ ꯀꯩꯅꯣ? ꯇꯥꯃꯣ꯫ ꯍꯥ? ꯍꯧꯖꯤꯛ ꯃꯇꯝꯗ ꯅꯣꯏꯅ ꯍꯥꯎꯁꯤꯁꯤꯕꯨ ꯁꯦꯟꯗꯥꯟ ꯂꯝꯕꯤ ꯇꯧꯅ ꯇꯧꯅꯤꯡ ꯇꯧꯅꯤꯡꯕ ꯃꯐꯝ ꯃꯐꯝꯗ ꯀꯔꯤꯅꯣ ꯍꯥꯎꯁꯤ ꯄꯨꯊꯣꯛ ꯇꯧꯔꯤꯁꯤꯕꯨ ꯀꯩꯅꯣꯃꯤ? ꯑꯉꯥꯡ ꯃꯌꯥꯝ ꯃꯥꯡꯉꯤꯁꯤ ꯅꯣꯏ ꯀꯔꯤꯝ ꯈꯪꯗ꯭ꯔꯦ꯫ ꯅꯣꯏ ꯄꯩꯁꯥꯗꯨ ꯅꯪ ꯎꯏ ꯅꯠꯇ꯭ꯔꯣ? ꯃꯇꯩ ꯃꯅꯥꯎ ꯈꯥꯏꯅꯕ ꯌꯥꯎꯔꯕꯅꯤꯅꯦ ꯍꯥꯎꯁꯤ ꯇꯤꯀꯦꯠ ꯀꯛꯅꯕ ꯍꯣꯠꯅꯕꯗ꯫ ꯍꯣꯏ, ꯇꯥꯃꯣ꯫ ꯐꯖꯅ ꯇꯧ, ꯐꯖꯅ ꯇꯧ, ꯍꯥꯞꯀꯦ꯫ ꯇꯥꯃꯣ, ꯌꯥꯔꯒꯗꯤ ꯉꯁꯤ ꯈꯤꯇꯣꯏꯁꯨ ꯍꯥꯞꯄꯤꯕ ꯌꯥꯔꯣꯏꯗ꯭ꯔꯥ? ꯏꯌꯥꯝꯕꯁꯦ ꯉꯁꯤ ꯇꯦꯟꯁꯟ ꯌꯥꯝ ꯂꯩ, ꯀꯣꯟꯅ ꯋꯥꯔꯤ ꯁꯥꯕ ꯌꯥꯔꯣꯏꯗ꯭ꯔꯣ? ꯍꯣꯏ, ꯐꯔꯦ ꯇꯥꯃꯣ, ꯑꯗꯨꯗꯤ꯫ ꯌꯥꯏ, ꯌꯥꯏ, ꯌꯥꯏ꯫ ꯑꯃꯨꯛ ꯂꯥꯛꯁꯦ꯫ ꯑꯁ, ꯑꯩ ꯉꯁꯤ ꯄꯣꯌꯦꯡꯁꯤꯕꯨ ꯑꯩꯕꯨ ꯀꯃꯥꯏꯅ ꯇꯧꯗꯣꯏꯅꯣ? ꯇꯥꯃꯣ! ꯑꯁ, ꯇꯥꯃꯣ ꯂꯥꯛꯄ ꯇꯥꯟ ꯌꯥꯝ ꯆꯥꯔꯦ꯫ ꯀꯩꯗꯧꯔꯦ? ꯇꯥꯃꯣ, ꯗꯣꯅꯦꯁꯟ ꯈꯤꯇ ꯍꯥꯞꯄꯤꯌꯣ꯫ ꯌꯦ, ꯅꯪ ꯍꯧꯅꯕꯤ ꯑꯃ ꯍꯧꯔꯛꯑꯕ? ꯑꯁ꯫ ꯀꯩꯅꯣ ꯉꯁꯤꯅ ꯀꯔꯤꯒꯤ ꯗꯣꯅꯦꯁꯟ, ꯍꯥ? ꯇꯥꯃꯣ, ꯅꯅꯥꯎ ꯄ꯭ꯔꯥꯏꯚꯦꯠ ꯁ꯭ꯀꯨꯜ ꯂꯤꯡꯈꯠꯀꯦ ꯇꯧꯔꯤꯌꯦ, ꯇꯥꯃꯣ꯫ ꯑꯦ, ꯊꯧꯕ, ꯅꯣꯏꯅ ꯇꯧꯕ ꯊꯕꯛꯁꯦ ꯃꯤꯅ ꯑꯝꯇ ꯊꯥꯖꯗ꯭ꯔꯕꯅꯤꯅꯦ꯫ ꯊꯕꯛꯇ ꯐꯖ ꯇꯧꯔꯛꯎꯅꯦ, ꯗꯣꯅꯦꯁꯟꯗꯣ ꯍꯥꯞꯆꯅꯤꯅꯦ꯫ ꯇꯥꯃꯣ, ꯑꯩ ꯍꯟꯗꯛꯇꯤ ꯆꯤꯟꯅ ꯉꯥꯡꯖꯔꯣꯏ, ꯊꯕꯛ ꯑꯣꯏꯅ ꯇꯧꯔꯒ ꯎꯠꯆꯔꯒꯦꯅ ꯈꯜꯂꯝꯃꯤ꯫ ꯍꯥꯞꯆꯅꯤ, ꯍꯥꯞꯆꯅꯤ, ꯊꯧꯕ, ꯃꯌꯥꯝ ꯍꯥꯞꯆꯅꯤ꯫ ꯑꯣ, ꯅꯣꯡꯃꯅꯦ ꯑꯩꯈꯣꯏꯗ ꯍꯦꯛ ꯀꯣꯏꯊꯣꯔꯛꯑꯣ꯫ ꯑꯗꯣ ꯀꯩ ꯀꯩꯅꯣ ꯈꯟꯅꯁꯤꯀꯣ꯫ ꯍꯣꯏ, ꯐꯔꯦ, ꯑꯗꯨꯗꯤ ꯇꯥꯃꯣ, ꯅꯅꯥꯎ ꯑꯃꯨꯛ ꯌꯧꯖ꯫ ꯌꯥꯔꯦ, ꯌꯥꯔꯦ, ꯌꯧꯔꯣ, ꯌꯧꯔꯣ꯫ ꯑꯩ ꯉꯁꯤ ꯄꯣꯌꯦꯡꯁꯤꯕꯨ꯫ ꯀꯔꯤ ꯀꯔꯤ ꯈꯟꯅꯁꯦꯕ? ꯃꯉꯥ, ꯁꯨꯃꯥꯏꯅ ꯇꯧꯕꯅꯤ꯫ ꯇꯥꯃꯣ, ꯀꯩꯅꯣꯝꯇ, ꯑꯩꯁꯦ ꯑꯩꯈꯣꯏ ꯇꯥꯃꯣ ꯑꯅꯤ ꯄꯨꯜꯂꯤꯉꯩꯁꯤꯗ ꯀꯩꯅꯣꯝꯇ ꯁꯨꯝ ꯍꯪꯒꯠꯆꯍꯧꯒꯦꯅ꯫ ꯈꯤꯇꯪ ꯊꯨꯅ ꯍꯥꯏꯌꯨ, ꯀꯩꯗꯧꯔꯒꯦ ꯏꯕꯨꯡꯉꯣ? ꯅꯅꯥꯎꯒꯤꯁꯦ ꯍꯥꯏꯐꯝꯕꯨꯗꯤ ꯊꯣꯛꯇꯕ ꯋꯥꯐꯝꯅꯤ꯫ ꯅꯨꯡꯉꯥꯏꯈꯤꯗ꯭ꯔꯦ, ꯌꯥꯝ ꯁꯥꯡꯊꯔꯛꯈ꯭ꯔꯦꯗ꯫ ꯑꯩꯈꯣꯏ ꯄꯥꯔꯤꯒ ꯑꯩꯈꯣꯏ ꯊꯥꯗꯣꯏꯒꯁꯤꯕꯨ ꯏꯌꯥꯝꯕ ꯑꯅꯤꯅ ꯏꯌꯦꯡ ꯌꯦꯡꯁꯤꯟꯕꯤꯗ꯭ꯔꯕ? ꯑꯩꯈꯣꯏ ꯄꯥꯔꯤ ꯀꯩꯗꯧꯔꯒꯦ, ꯊꯧꯕ? ꯅꯅꯥꯎ ꯍꯥꯏꯁꯦ ꯂꯥꯟꯅꯗꯤ ꯈꯟꯕꯤꯅꯨꯀꯣ꯫ ꯑꯩꯗꯤ ꯏꯌꯥꯝꯕ ꯑꯅꯤꯕꯨ ꯊꯃꯣꯏ ꯁꯦꯡꯅ ꯅꯨꯡꯁꯤꯖꯕꯅꯤꯅ ꯂꯩꯀꯥꯏ ꯃꯌꯥꯝꯅ ꯉꯥꯡꯅꯔꯤ ꯃꯌꯥꯝꯁꯦ ꯅꯅꯥꯎ ꯇꯥꯕ ꯌꯥꯝ ꯅꯨꯡꯉꯥꯏꯖꯗꯕ ꯍꯥꯏꯇꯥꯔꯦ꯫ ꯀꯩꯅꯣ, ꯑꯩꯈꯣꯏꯗꯤ ꯇꯥꯗꯦ ꯈꯪꯗꯦ꯫ ꯀꯩꯗꯧꯔꯒꯦꯅꯦ, ꯊꯧꯕ? ꯇꯥꯃꯣ, ꯑꯩꯈꯣꯏꯗꯤ ꯂꯩꯀꯥꯏꯒꯤ ꯏꯆꯦ ꯏꯆꯜꯒꯁꯤꯗꯤꯀꯣ, ꯍꯦꯛ ꯄꯣꯛꯃꯤꯟꯅꯕ ꯏꯆꯦ ꯏꯆꯜꯗꯧꯅ ꯈꯟꯖꯔꯤꯕꯅꯤ꯫ ꯆꯥꯛꯀ ꯏꯟꯅꯖꯒꯦ ꯈꯟꯖꯔꯤꯕꯅꯤꯀꯣ꯫ ꯑꯗ ꯃꯣꯏ ꯑꯅꯤꯒꯤꯁꯤ ꯃꯆꯤꯟ ꯃꯧꯄ꯭ꯋꯥꯗꯧꯅ ꯂꯣꯏꯅꯕ ꯏꯃꯥꯟ ꯃꯥꯟꯗꯕ꯫ ꯇꯁꯦꯡꯅ ꯑꯩ ꯁꯝꯖꯟꯖꯔꯕꯗ ꯃꯣꯏ ꯑꯅꯤ ꯂꯝꯖꯥꯎ ꯁꯣꯔꯣꯛꯇ ꯆꯠꯂꯝꯅꯦ ꯈꯟꯕꯗ ꯂꯩꯀꯥꯏ ꯃꯤ ꯃꯄꯥꯟ ꯊꯣꯛ ꯃꯗꯨꯝꯕ ꯋꯥꯈꯜꯗꯤ ꯈꯜꯂꯝꯃꯣꯏꯗ꯫ ꯍꯣꯏꯅꯦ, ꯑꯉꯥꯡ ꯑꯣꯏꯔꯤꯉꯩꯗ ꯃꯣꯏ ꯆꯦꯟ ꯆꯣꯡꯅ ꯁꯥꯟꯅꯃꯤꯟꯅꯕ, ꯀꯣꯏꯃꯤꯟꯅꯕ, ꯆꯠꯃꯤꯟꯅꯕ ꯀꯔꯤꯝ ꯀꯥꯏꯗꯦꯅꯤ꯫ ꯍꯧꯖꯤꯛꯇꯤ ꯃꯣꯏ ꯄꯥꯈꯪ ꯂꯩꯁꯥꯕꯤ ꯐꯥꯔꯕꯅꯤ꯫ ꯄꯥꯈꯪ ꯑꯃ ꯂꯩꯁꯥꯕꯤ ꯑꯃꯒ ꯃꯐꯝ ꯃꯇꯝ ꯆꯥꯗꯅ ꯂꯩꯃꯤꯟꯅꯔꯝꯕ, ꯀꯣꯏꯃꯤꯟꯅꯔꯝꯕ, ꯆꯠꯃꯤꯟꯅꯔꯝꯕ ꯍꯥꯏꯕꯁꯤꯕꯨ ꯃꯤꯒꯤ ꯃꯤꯠꯌꯦꯡꯗ ꯀꯔꯤ ꯑꯣꯏꯅ ꯈꯜꯂꯝꯒꯅꯤ? ꯑꯗꯨꯒꯤ ꯃꯊꯛ ꯂꯩꯀꯥꯏ ꯄꯥꯜꯂꯤ, ꯂꯩꯕꯥꯛ ꯃꯤꯌꯥꯝ ꯍꯥꯏꯕ ꯑꯃ ꯂꯩꯔꯤꯗꯅ꯫ ꯅꯪꯁꯨ ꯃꯨꯟꯅ ꯈꯜꯂꯨꯅꯤ꯫ ꯑꯩꯗꯤ ꯃꯉꯥꯜ ꯑꯔꯥꯟꯕꯁꯤ ꯌꯥꯗꯦꯅꯤ꯫ ꯅꯨꯡꯁꯤꯠ ꯁꯤꯠꯇꯗꯤ ꯎꯅꯥ ꯂꯦꯡꯉꯣꯏ ꯀꯥꯏꯗꯣ ꯅꯪꯁꯨ ꯅꯤꯡꯁꯤꯡꯉꯨ ꯀꯩꯗꯧꯔꯒꯦ? ꯑꯗꯨꯕꯨ ꯌꯣꯍꯦꯟ, ꯎꯍꯩꯗꯣ ꯄꯥꯝꯃꯗꯤ ꯀꯅꯥꯒꯨꯝꯕꯅ ꯎꯈꯣꯡꯗ ꯄꯥꯏꯔꯒ ꯅꯣꯝꯕꯗꯒꯤ ꯎꯅꯥꯗꯣ ꯂꯦꯡꯕ ꯑꯣꯏꯔꯝꯃꯗꯤ꯫ ꯑꯁ, ꯅꯨꯡꯉꯥꯏꯈꯤꯗ꯭ꯔꯦ ꯃꯉꯥꯜ꯫ ꯑꯉꯥꯡ ꯀꯟꯈꯠꯀꯅꯨꯅꯦ꯫ ꯑꯉꯥꯡ ꯑꯅꯤꯅ ꯃꯔꯝ ꯑꯣꯏꯔꯒ ꯅꯣꯡꯃꯗꯤ ꯑꯩꯈꯣꯏꯅꯤꯒꯤ ꯃꯔꯤꯁꯦ ꯂꯥꯞꯊꯣꯛꯅꯈꯤꯕꯁꯨ ꯌꯥꯏ꯫ ꯑꯩꯗꯤ ꯃꯩꯇꯩ ꯑꯣꯏꯅ ꯄꯣꯛꯆꯔꯒ ꯃꯩꯇꯩꯒꯤ ꯆꯠꯅꯕꯤꯕꯨ ꯉꯥꯛꯇꯕ ꯍꯥꯏꯕꯁꯦ ꯑꯩꯗꯤ ꯑꯩ ꯌꯥꯝ ꯏꯀꯥꯏꯖꯩ꯫ ꯑꯗꯨꯒ ꯑꯩꯒꯤ ꯏꯀꯥꯏ ꯈꯨꯝꯅꯕ ꯃꯥꯡꯒꯗꯧ ꯂꯩꯔꯒꯗꯤ ꯅꯨꯡꯁꯤꯕ ꯆꯥꯝꯃ ꯆꯥꯝꯃ ꯀꯥꯏꯅꯈ꯭ꯔꯁꯨ ꯑꯩ ꯀꯔꯤꯝ ꯈꯜꯂꯣꯏ ꯃꯉꯥꯜ꯫ ꯑꯩ ꯈꯟꯈ꯭ꯔꯒꯗꯤ ꯍꯣꯡꯒꯟꯗꯦ, ꯑꯗꯨꯒ ꯊꯕꯛ ꯑꯣꯏꯅ ꯄꯥꯡꯊꯣꯛꯀꯜꯂꯤ꯫ ꯑꯩ ꯄꯨꯟꯁꯤꯗ ꯑꯔꯥꯟꯕꯁꯨ ꯇꯧꯔꯛꯇꯦꯗꯅ꯫ ꯖꯣꯍꯦꯟ, ꯑꯩ ꯄꯨꯝꯅꯃꯛ ꯈꯪꯉꯤ꯫ ꯑꯩ ꯂꯣꯏꯅ ꯈꯪꯉꯤ꯫ ꯅꯪ ꯑꯩ ꯄꯤꯁꯛ ꯄꯤꯛꯂꯤꯉꯩ ꯇꯤꯟꯅꯔꯛꯄ ꯃꯔꯨꯞꯅꯤ꯫ ꯑꯩ ꯅꯪꯒꯤ ꯋꯥꯈꯜꯗꯣ ꯑꯩ ꯊꯥꯒꯠꯂꯤ꯫ ꯑꯩꯁꯨ ꯑꯩꯈꯣꯏꯒꯤ ꯑꯍꯜ ꯂꯃꯟꯁꯤꯡꯅ ꯊꯝꯃꯝꯕ ꯆꯠꯅꯕꯤꯕꯨꯗꯤ ꯑꯩ ꯉꯥꯛꯇꯨꯅ ꯊꯝꯕ ꯄꯥꯝꯃꯤ꯫ ꯑꯗꯨꯕꯨ ꯀꯗꯥꯏ ꯐꯥꯎꯕ ꯊꯥꯖꯕ ꯌꯥꯕ ꯋꯥꯐꯝꯅꯣ ꯍꯥꯏꯗꯨꯗꯤ ꯑꯩꯈꯣꯏ ꯃꯨꯟꯅ ꯊꯤꯗꯣꯛꯄ ꯗꯔꯀꯥꯔ ꯑꯣꯏꯗ꯭ꯔꯥ? ꯊꯤꯕ ꯊꯤꯗꯕ ꯀꯩꯗꯧꯔꯒꯦ? ꯑꯩꯈꯣꯏꯅꯤ ꯂꯣꯏ ꯇꯥꯔꯁꯤꯗꯤ꯫ ꯃꯁꯤꯅ ꯑꯆꯨꯝꯕ ꯑꯣꯏꯔꯝꯃꯣꯅꯦ꯫ ꯅꯪ ꯀꯅꯥꯅꯣ, ꯑꯩ ꯀꯅꯥꯅꯣ? ꯌꯦꯛ ꯁꯂꯥꯏ ꯇꯤꯟꯅꯔꯤ ꯅꯠꯇ꯭ꯔꯕ? ꯑꯗꯨꯒꯤ ꯃꯊꯛꯇ ꯑꯍꯜ ꯂꯃꯟꯁꯤꯡꯅ ꯌꯦꯛ ꯁꯂꯥꯏ ꯊꯣꯛꯑꯗꯤ ꯂꯧꯅꯕ ꯇꯧꯍꯩꯗꯦꯅ ꯍꯥꯏꯔꯝꯕ ꯋꯥꯐꯝꯁꯤꯕꯨ ꯑꯩꯈꯣꯏ ꯉꯥꯛꯑꯔꯣꯏꯗ꯭ꯔꯥ ꯍꯥꯏꯕꯅꯤ? ꯅꯪꯁꯨ ꯃꯉꯥꯡꯅꯤ, ꯑꯩꯁꯨ ꯃꯉꯥꯡꯅꯤ꯫ ꯀꯥꯟꯗꯦ ꯃꯉꯥꯜ, ꯑꯉꯥꯡ ꯋꯥꯔꯛꯅꯁꯤ꯫ ꯅꯅꯥꯎꯅꯨꯄꯥꯗ ꯋꯥꯔꯛꯑꯣ, ꯑꯩꯁꯨ ꯏꯆꯟ ꯋꯥꯔꯛꯀꯦ꯫ ꯑꯩ ꯌꯥꯝ ꯁꯥꯎꯅꯤꯡꯉꯦ ꯍꯟꯗꯛꯀꯤ ꯃꯇꯥꯡꯁꯦ꯫ ꯑꯩꯅ ꯈꯜꯂꯨꯕ ꯃꯣꯏ ꯇꯧꯔꯛꯏꯁꯤꯒ꯫ ꯍꯦꯔꯥ ꯃꯉꯥꯜ, ꯑꯉꯥꯡꯗꯣ ꯑꯩꯈꯣꯏꯗ ꯆꯪꯍꯜꯂꯅꯨꯗ꯫ ꯑꯩꯁꯨ ꯏꯆꯟꯗꯣ ꯅꯣꯏ ꯆꯪꯍꯜꯂꯔꯣꯏ꯫ ꯃꯥꯒꯤꯁꯦ ꯑꯩ ꯎꯁꯤꯠꯇꯕꯅꯦ ꯂꯧ꯫ ꯑꯩꯗꯤ ꯍꯦꯛ ꯄꯣꯛꯃꯤꯟꯅꯕ ꯏꯅꯥꯎꯗꯧ ꯈꯜꯂꯦꯕ꯫ ꯃꯥꯅ ꯈꯜꯂꯤ ꯋꯥꯈꯜ ꯁꯥ ꯉꯥꯒꯤ ꯋꯥꯈꯜꯅꯤ꯫ ꯑꯩ ꯌꯥꯝ ꯄꯦꯟꯗꯦ꯫ ꯃꯤ ꯎꯁꯤꯠꯇꯕꯅꯦ ꯂꯧꯋꯦ꯫ ꯑꯩ ꯆꯠꯂꯅꯤ ꯍꯥꯏꯁꯤꯗꯤꯀꯣ꯫ ꯀꯥꯏꯗ? ꯕꯦꯡꯒ꯭ꯂꯣꯔꯗ꯫ ꯕꯦꯡꯒ꯭ꯂꯣꯔꯗ? ꯕꯦꯡꯒ꯭ꯂꯣꯔꯗ꯫ ꯅꯪꯒꯤꯁꯦ ꯑꯥꯗ ꯑꯃ ꯂꯩꯍꯧꯕꯩ ꯋꯥꯅꯦꯕ꯫ ꯑꯩꯅ ꯑꯗꯨꯃꯥꯏꯅ ꯍꯥꯏꯅꯣ ꯍꯥꯏꯗ꯭ꯔꯣ? ꯅꯪ ꯅꯍꯥꯟ ꯂꯩꯍꯧꯋꯦꯅ ꯑꯩꯉꯣꯟꯗ ꯍꯥꯏꯗ꯭ꯔꯅꯦ? ꯍꯥꯏꯈꯤꯗ꯭ꯔꯥ? ꯅꯪ ꯍꯥꯏꯗꯨꯗꯤ꯫ ꯍꯥꯏꯈꯤꯗ꯭ꯔꯕ? ꯍꯥꯏꯗꯨꯕꯨ꯫ ꯍꯥꯏꯈꯤꯗ꯭ꯔꯥ? ꯑꯁ, ꯅꯪ ꯍꯥꯏꯗꯨꯗꯤ ꯅꯪ꯫ ꯍꯩ! ꯍꯩ! ꯍꯩ, ꯉꯥꯏꯈꯣ! ꯅꯪ ꯀꯥꯏ ꯆꯠꯂꯨꯏ? ꯀꯥꯏ ꯆꯠꯂꯨꯒꯦ? ꯅꯪꯕꯨ ꯑꯩꯅ ꯃꯄꯥꯟ ꯂꯝꯗ ꯂꯥꯏꯔꯤꯛ ꯂꯥꯏꯁꯨ ꯇꯝꯍꯜꯂꯨꯔꯤꯁꯤ ꯑꯗꯨꯒꯤꯔꯥ? ꯑꯗꯨꯒꯤꯔꯕ? ꯑꯦ, ꯅꯪꯁꯦ ꯄꯤꯁꯛ ꯄꯤꯛꯅ ꯏꯃꯥ ꯏꯄꯥꯅ ꯍꯨꯟꯗꯣꯛꯑꯝꯕꯅꯤ꯫ ꯅꯪ ꯌꯥꯝ ꯄꯤꯛꯅ ꯑꯩꯈꯣꯏ ꯑꯪꯀꯜꯁꯤꯡꯅ ꯂꯥꯏꯔꯤꯛ ꯇꯝꯍꯜꯂꯤꯅꯦ, ꯅꯪ ꯕꯦꯡꯒꯂꯣꯔꯗ ꯄꯨꯈꯤꯕꯅꯤ꯫ ꯑꯩ ꯏꯇꯣꯝꯇꯅꯦ ꯌꯨꯝꯁꯤ ꯂꯩꯍꯧꯔꯤꯁꯦ꯫ ꯃꯤꯅ ꯉꯥꯡꯅꯔꯤꯁꯦ ꯅꯪ ꯇꯥ ꯉꯝꯕ꯭ꯔꯥ? ꯑꯩꯗꯤ ꯃꯥꯏꯁꯦ ꯊꯝꯐꯝ ꯂꯩꯇ꯭ꯔꯦ꯫ ꯑꯩꯈꯣꯏꯕꯨ ꯄꯣꯛꯄꯤꯔꯝꯕ ꯏꯃꯥ ꯏꯄꯥꯗꯨꯗꯤ ꯅꯪ ꯈꯟꯗꯕ꯭ꯔꯥꯕ? ꯅꯪꯕꯨ ꯑꯩꯕꯨ ꯈꯟꯗꯕ꯭ꯔꯣ? ꯅꯪ ꯃꯥꯒ ꯇꯤꯟꯅꯕ ꯌꯥꯔꯣꯏ꯫ ꯃꯥꯒ ꯐꯣꯟꯗ ꯋꯥꯔꯤ ꯁꯥꯟꯅꯕ ꯌꯥꯔꯣꯏ꯫ ꯇꯤꯟꯅꯕꯁꯨ ꯌꯥꯔꯣꯏ꯫ ꯃꯣꯏ ꯆꯪꯕꯁꯨ ꯌꯥꯔꯣꯏ꯫ ꯅꯪ ꯑꯩ ꯌꯥꯝ ꯁꯥꯎꯍꯟꯒꯅꯨ꯫ ꯗꯥꯃꯣ, ꯑꯩꯕꯨ ꯌꯥꯝ ꯁꯥꯎꯍꯟꯒꯅꯨꯀꯣ ꯅꯪ꯫ ꯅꯪꯅ ꯑꯩꯁꯦ ꯑꯃꯨꯛ ꯎꯁꯤꯠꯇ꯭ꯔꯤꯁꯦ ꯀꯩꯒꯤꯅꯣ? ꯍꯥ? ꯐꯣꯟ ꯁ꯭ꯋꯤꯆ ꯑꯣꯐ ꯊꯝꯃꯤꯗꯣ ꯀꯩꯒꯤꯅꯣꯕ? ꯑꯩꯒꯤ ꯐꯣꯟꯗꯣ ꯕꯦꯇ꯭ꯔꯤ ꯌꯥꯗ꯭ꯔꯦ ꯍꯥꯏꯕ꯫ ꯀꯔꯤ ꯕꯦꯇ꯭ꯔꯤ ꯌꯥꯗꯦꯗꯤ? ꯅꯍꯥꯟꯗ ꯅꯠꯇ꯭ꯔꯣ ꯑꯩꯅ ꯔꯣꯕꯣꯇꯦꯛꯀꯤ ꯕꯦꯇ꯭ꯔꯤ ꯑꯃ ꯂꯩꯈ꯭ꯔꯤꯗꯣ? ꯑꯗꯨꯒ ꯅꯪꯅ ꯕꯦꯇ꯭ꯔꯤ ꯌꯥꯗꯦꯗꯤ ꯅꯪ ꯉꯥꯡꯉꯤꯁꯤ ꯀꯩꯅꯣ? ꯍꯥ? ꯅꯪ ꯑꯔꯣꯟꯕ ꯁꯤꯝ ꯄꯥꯏꯕ꯭ꯔꯥ? ꯃꯁꯤ, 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 ꯃꯁꯤ꯫ ꯋꯥꯔꯤ ꯁꯥꯟꯅꯕ ꯌꯥꯗꯕ ꯐꯣꯟꯗꯣ ꯄꯤꯔꯣ꯫ ꯊꯨꯒꯥꯏꯒꯦ ꯄꯤꯔꯣ, ꯄꯤꯔꯣ, ꯊꯨꯒꯥꯏꯒꯦ ꯄꯤꯔꯣ꯫ ꯅꯪ ꯉꯁꯤ ꯗꯕꯜ ꯀꯤꯛ ꯇꯧꯔꯛꯀꯅꯤ ꯅꯪ, ꯗꯕꯜ ꯀꯤꯛ꯫ ꯅꯪꯅ ꯑꯩꯁꯦ ꯀꯔꯤꯅꯦꯅ ꯈꯟꯕꯩꯅꯣꯕ ꯅꯪ ꯑꯁꯨꯛ ꯎꯁꯤꯠꯇ꯭ꯔꯤꯁꯦ ꯑꯩꯁꯦ? ꯍꯥ? ꯑꯩ ꯎꯁꯤꯠꯇ꯭ꯔꯤꯁꯦ ꯀꯩꯒꯤꯅꯣꯕ? ꯁꯤꯅꯦꯃꯥ ꯍꯣꯜ ꯃꯃꯥꯡꯗꯣ ꯇꯤꯀꯦꯠ ꯀꯥꯗꯣ ꯂꯣꯏ ꯁꯦꯒꯥꯏꯔ ꯂꯪꯊꯣꯛꯑꯝꯃꯝ꯫ ꯆꯠꯂꯣ ꯌꯦꯡꯉꯨꯔꯣ꯫ ꯅꯣꯏ ꯅꯆꯦ ꯑꯔꯤꯕꯤꯗꯣ ꯑꯗꯨꯔꯥ, ꯅꯣꯏ ꯅꯙꯧ ꯂꯩꯈꯤꯗ꯭ꯔꯥ ꯀꯧꯊꯔ ꯄꯨꯂꯞ ꯆꯠꯂ ꯌꯦꯡꯃꯤꯟꯅꯔꯣ ꯆꯠꯂꯣ꯫ ꯉꯁꯥꯏ ꯑꯌꯨꯛ ꯄꯨꯡ 9ꯗꯩꯅꯦꯕ ꯅꯪ ꯂꯥꯛꯃꯟꯗꯗꯅ ꯑꯩꯅ ꯃꯌꯥꯡ ꯆꯨꯖꯥꯛ ꯂꯧꯗꯨꯒ ꯃꯤꯆꯥꯟꯅꯗꯅ ꯔꯣꯃꯥꯟꯁ ꯇꯧꯔ ꯂꯩꯔꯛꯏꯁꯦ꯫ ꯅꯪ ꯂꯥꯛꯃꯟꯗꯗꯅ꯫ ꯍꯥꯏꯗ ꯍꯥꯏꯔꯨꯔ ꯈꯣꯏꯗꯧ ꯁꯥꯎꯒꯠꯂꯒ ꯁꯤ ꯂꯥꯛꯑꯒ ꯁꯨꯃꯥꯏꯅ ꯀꯩꯝꯇ ꯅꯤꯡꯉꯥꯏꯗꯒꯤ ꯂꯥ ꯁꯣ ꯌꯦꯡꯉꯁꯤꯒ꯫ ꯍꯦ! ꯑꯩ ꯂꯥ ꯁꯣ ꯌꯥꯝ ꯆꯣꯞꯄ ꯅꯨꯄꯥ ꯅꯠꯇꯦ꯫ ꯈꯪꯉꯕ? ꯑꯩ ꯅꯪ ꯀꯥꯏꯅ ꯊꯣꯛꯄ ꯉꯝꯃꯦ ꯍꯥꯏꯁꯤꯅꯤ꯫ ꯀꯥꯏꯅ ꯊꯣꯛꯄ ꯉꯝꯃꯤꯀꯣ? ꯉꯁꯤ ꯅꯣꯡꯇꯪ ꯁꯣꯏꯕꯒꯤ ꯑꯁꯨꯛ ꯌꯥꯝ ꯁꯥꯎꯔꯤꯁꯤꯅꯗꯤ ꯍꯌꯦꯡ ꯅꯅꯥꯛꯇꯒ ꯄꯨꯟꯁꯤ ꯆꯨꯞꯄ ꯂꯩꯗꯣꯏꯁꯤꯗꯤ ꯑꯩꯗꯤ ꯌꯥꯝ ꯋꯥꯗꯣꯔꯤꯅ꯫ ꯉꯁꯤ ꯅꯣꯡ ꯈꯛꯇꯪ ꯁꯣꯏꯔꯒ ꯄꯨꯟꯁꯤ ꯆꯨꯞꯄ ꯑꯩꯗꯤ ꯂꯩꯃꯤꯟꯅꯕ ꯌꯥꯝ ꯋꯥꯗꯣꯔꯤꯅ꯫ ꯍꯠ! ꯇꯧꯁꯜꯂꯨꯅꯨꯅꯦ! ꯅꯪ ꯑꯗꯨꯃꯥꯏꯅ ꯇꯧꯁꯟꯅꯔꯒ ꯑꯩꯁꯦ ꯍꯦꯛꯇ ꯄꯪꯊꯈꯤꯅꯦ ꯈꯟꯕꯩ ꯋꯥꯔꯣ? ꯑꯩꯁꯦ ꯅꯪ ꯀꯔꯤꯅꯦ ꯈꯟꯕꯩ ꯋꯥꯔꯣꯕ? ꯍꯥ? ꯑꯦ, ꯁꯦꯡꯅ ꯈꯨꯝꯃꯣ꯫ ꯑꯩꯁꯦ ꯅꯪ ꯀꯌꯥ ꯁꯨꯕꯅꯣ? ꯀꯩꯅꯣ? ꯑꯩꯒꯤ ꯁꯦꯔꯤꯌꯦꯜ ꯅꯝꯕꯔ ꯀꯌꯥꯅꯣ ꯁꯦꯡꯅ ꯈꯨꯝꯃꯣ꯫ ꯅꯪ ꯅꯠꯇꯕ ꯀꯅꯥꯒ ꯑꯃꯨꯛ ꯅꯨꯡꯁꯤꯅꯔꯨꯁꯨ ꯍꯥꯏꯅꯣ? ꯅꯆꯤꯟꯗꯣ ꯊꯤꯅꯨꯅꯦ! ꯅꯣꯏ ꯑꯗꯨꯃꯥꯏꯅ ꯍꯥꯏꯖꯟꯅꯔꯝꯕ ꯅꯨꯄꯤ ꯃꯌꯥꯝꯁꯤꯅꯦ ꯌꯨꯝ ꯄꯥꯜꯂꯀꯥꯟꯗ ꯁꯤꯔꯝꯃꯦꯒ ꯇꯥꯔꯝꯃꯦꯒ ꯍꯥꯏꯅꯔꯤ ꯃꯌꯥꯝꯁꯦ ꯑꯌꯥꯝꯕꯅ꯫ ꯑꯗꯨꯃꯥꯏꯅꯗꯤ ꯍꯥꯏꯅꯨꯗ꯫ ꯅꯨꯄꯤ ꯈꯛꯇꯗ ꯑꯔꯥꯟꯕ ꯇꯥꯍꯟꯕꯗꯤ ꯌꯥꯔꯣꯏꯌꯦ꯫ ꯅꯨꯄꯥꯅꯅ ꯀꯥꯏꯍꯧꯗꯅ ꯀꯔꯝꯕ ꯅꯨꯄꯤꯅ ꯍꯥꯟꯅ ꯀꯥꯏꯍꯧꯕ ꯌꯥꯎꯒꯦ? ꯍꯥ? ꯀꯔꯤꯔꯦꯗ ꯃꯁꯦ, ꯃꯁꯦ? ꯌꯥꯎꯒꯦꯕ꯫ ꯀꯩꯅꯣꯅꯦ? ꯂꯩꯃꯤꯟꯅꯗ꯭ꯔꯤꯉꯩ ꯍꯥꯟꯅ ꯐꯨꯔꯛꯏꯁꯤꯕꯣ? ꯅꯨꯄꯥꯁꯤꯡꯁꯤꯒꯤ ꯃꯔꯝ ꯆꯠꯁꯦ ꯈꯜꯂꯨꯔꯗꯤ ꯌꯨꯝꯒ ꯑꯝꯇ ꯄꯥꯟꯖꯅꯤꯡꯗꯦ꯫ ꯑꯣ, ꯅꯪ ꯑꯣꯖꯥ ꯐꯔꯝꯃꯤ, ꯅꯪ ꯄꯥꯎꯈꯨꯝ ꯌꯥꯝ ꯍꯩꯔꯦꯅꯦ ꯅꯪ꯫ ꯍꯥ, ꯅꯪ ꯄꯥꯎꯈꯨꯝ ꯌꯥꯝ ꯍꯩꯔꯦꯕ ꯅꯪ꯫ ꯑꯣ, ꯁꯤꯅꯅꯤꯗ ꯃꯥ ꯉꯥꯡꯉꯦ ꯄꯣꯡꯂꯞ ꯇꯧꯕ ꯅꯨꯡꯁꯤ ꯁꯨꯔ ꯑꯃ ꯉꯥꯡꯉꯤ ꯉꯥꯡꯉꯤ ꯍꯥꯏꯁꯤꯅꯗꯤ꯫ ꯁꯤ ꯃꯆꯤꯟ ꯊꯥ ꯀꯠꯊꯣꯛꯄꯒ ꯍꯩꯖꯜꯂꯝꯃꯖꯥꯠꯂꯣ ꯁꯤꯕꯨ? ꯑꯁ, ꯑꯩ ꯈꯣꯏꯗꯧꯁꯦ ꯄ꯭ꯔꯣꯛ ꯄ꯭ꯔꯣꯛ ꯁꯥꯎꯒꯠꯂꯤꯗ ꯑꯩꯕꯣ꯫ ꯑꯩ ꯏꯁꯩ ꯁꯛꯄꯗꯅꯦ, ꯇꯥꯟ ꯀꯥꯏꯕꯤ, ꯕꯥꯁꯣ ꯏꯁꯩ ꯁꯛꯄꯗ ꯈꯣꯟꯒꯥꯏ ꯁꯛꯄꯤ, ꯏꯁꯩ ꯁꯛꯄꯤ ꯐꯥꯎꯗꯕꯤ, ꯑꯄꯠꯄꯤ, ꯑꯄꯠꯄꯤ, ꯑꯄꯠꯄꯤ꯫ ꯅꯪ ꯑꯩꯁꯦ ꯀꯔꯤꯅꯦ ꯈꯟꯕꯩ ꯋꯥꯅꯣꯕ? ꯅꯪ ꯄꯥꯝꯃꯤꯁꯦ ꯏꯕꯥꯅꯤ ꯀꯥꯏꯅꯕꯗꯨ ꯅꯠꯇ꯭ꯔꯣ? ꯏꯕꯥꯅꯤ ꯀꯥꯏꯅꯔꯒ ꯅꯪꯁꯨ ꯅꯨꯄꯥ ꯃꯌꯥꯝ ꯀꯣꯏꯅꯈꯤꯕ, ꯑꯩꯁꯨ ꯅꯨꯄꯤ ꯃꯌꯥꯝ ꯀꯣꯏꯅꯕ, ꯑꯗꯨꯒ ꯏꯕꯥꯅꯤ ꯃꯁꯤꯡ ꯌꯥꯝꯕꯤ ꯇꯥꯟꯅꯕꯗꯨ ꯅꯠꯇ꯭ꯔꯣ ꯅꯪ ꯄꯥꯝꯃꯤꯁꯦ? ꯍꯥ? ꯃꯁꯤꯡ ꯌꯥꯝꯕꯤ ꯇꯥꯟꯅꯕꯗꯨ ꯅꯠꯇ꯭ꯔꯣ? ꯐꯔꯦ, ꯐꯔꯦ, ꯌꯦꯡꯅ ꯇꯥꯔꯦꯗꯅ꯫ ꯃꯁꯤꯡ ꯌꯥꯝꯕꯤ ꯇꯥꯟꯅꯔꯁꯤꯀꯣ꯫ ꯐꯔꯦ, ꯇꯥꯟꯅꯔꯁꯤ꯫ ꯆꯠꯂꯦ, ꯑꯩ ꯆꯠꯂꯦ꯫ ꯕꯨꯀꯤꯡ ꯇꯧꯔꯨꯒꯦ, ꯐꯦꯁꯕꯨꯛꯇꯩ ꯑꯄꯥꯝꯕ ꯈꯜꯂꯨꯒꯦ, ꯏꯟꯇꯔꯅꯦꯠ ꯑꯣꯟꯂꯥꯏꯟ ꯁꯣꯄꯤꯡꯗ ꯑꯦꯗꯚꯥꯟꯁ ꯕꯨꯀꯤꯡ ꯇꯧꯔꯨꯒꯦ꯫ ꯂꯨꯛꯃꯥꯏꯒꯤ ꯑꯍꯥꯕ ꯄꯥꯝꯖꯗꯦ, ꯂꯨꯛꯃꯥꯏꯒꯤ ꯑꯍꯥꯕ ꯄꯥꯝꯖꯗꯦ, ꯂꯨꯛꯃꯥꯏꯒꯤ ꯑꯍꯥꯕ ꯄꯥꯝꯖꯗꯦ, ꯂꯨꯛꯃꯥꯏꯒꯤ ꯑꯍꯥꯕ ꯄꯥꯝꯖꯗ꯭ꯔꯦ, ꯄꯥꯝꯖꯗ꯭ꯔꯦ, ꯄꯥꯝꯖꯗ꯭ꯔꯦ꯫ ꯈꯨꯂꯥꯡꯈꯥꯡꯗ ꯁꯣꯠꯂꯒ ꯆꯠꯀꯦ ꯈꯟꯒꯅꯨ, ꯈꯟꯒꯅꯨ꯫ ꯈꯨꯂꯥꯡꯈꯥꯡꯗ ꯁꯣꯠꯂꯒ ꯆꯠꯀꯦ ꯈꯟꯒꯅꯨ, ꯈꯟꯒꯅꯨ꯫ ꯁꯣꯏꯔꯣꯏ ꯅꯣꯡꯃꯗꯤ ꯅꯪ꯫ ꯁꯦꯟꯗꯣꯡ ꯇꯥꯟꯒꯦ ꯂꯥꯛꯄꯕꯨ ꯁꯦꯜꯂꯦ ꯃꯥꯡꯗꯨꯅ ꯇꯣꯛꯆꯅꯤ꯫ ꯁꯦꯟꯗꯣꯡ ꯇꯥꯟꯒꯦ ꯂꯥꯛꯄꯕꯨ ꯁꯦꯜꯂꯦ ꯃꯥꯡꯗꯨꯅ ꯇꯣꯛꯆꯅꯤ꯫ ꯁꯒꯣꯜ ꯃꯥꯡꯗ ꯄꯨꯟꯖꯥꯎ ꯄꯨꯕꯤ ꯇꯥꯖꯍꯧꯅꯤ ꯆꯦꯛꯁꯤꯜꯂꯨ꯫ ꯁꯒꯣꯜ ꯃꯥꯡꯗ ꯄꯨꯟꯖꯥꯎ ꯄꯨꯕꯤ ꯇꯥꯖꯍꯧꯅꯤ ꯆꯦꯛꯁꯤꯜꯂꯨ, ꯆꯦꯛꯁꯤꯜꯂꯨ, ꯆꯦꯛꯁꯤꯜꯂꯨ꯫ ꯈꯨꯂꯥꯡꯈꯥꯡꯗ ꯁꯣꯠꯂꯒ ꯆꯠꯀꯦ ꯈꯟꯒꯅꯨ, ꯈꯟꯒꯅꯨ꯫ ꯈꯟꯒꯅꯤ, ꯈꯟꯒꯅꯤ꯫ ꯈꯨꯂꯥꯡꯈꯥꯡꯗ ꯁꯣꯠꯂꯒ ꯆꯠꯀꯦ ꯈꯟꯒꯅꯨ, ꯈꯟꯒꯅꯨ꯫ ꯈꯟꯒꯅꯤ, ꯈꯟꯒꯅꯤ꯫ ꯑꯥꯎ꯫ ꯀꯅꯥꯅꯣ ꯇꯝꯅꯔꯛꯏꯁꯦ? ꯀꯔꯤ ꯁꯣꯟꯅꯔꯦ? ꯍꯥ, ꯀꯔꯤ ꯁꯣꯟꯅꯔꯒꯦ? ꯑꯩ ꯁꯤꯡꯕꯤꯔꯝꯃꯨꯔꯣ? ꯑꯣꯟꯊꯣꯛꯅ ꯇꯥꯟ ꯆꯥꯗꯅ ꯀꯥꯔꯟ ꯇꯥꯔꯛꯈ꯭ꯔꯦꯗ꯫ ꯆꯠꯊꯣꯛ ꯂꯩꯕ꯭ꯔꯣ? ꯑꯩ ꯇꯥꯔꯤ ꯀꯥꯔꯟꯁꯦ, ꯏꯔꯟ ꯇꯥꯕ, ꯏꯔꯟ ꯇꯥꯕ ꯀꯥꯔꯟ꯫ ꯑꯣ, ꯅꯔꯟꯅ ꯇꯥꯕ ꯑꯣꯏꯔꯗꯤ ꯏꯕꯥꯅꯤ ꯉꯁꯥꯏ ꯔꯣꯃꯥꯟꯁꯁꯦ ꯅꯔꯟꯅꯔ꯫ ꯑꯗꯨ ꯅꯣꯏ ꯇꯥꯕ ꯀꯥꯔꯟ꯫ ꯑꯩ ꯁꯦꯝꯕꯤ꯫ ꯅꯄꯨꯟꯁꯤ ꯏꯕꯦꯝꯃ ꯑꯔꯦꯝꯕ ꯃꯥꯔꯅꯤ꯫ ꯑꯩ ꯁꯦꯝꯕꯤꯔꯒꯦ꯫ ꯆꯠꯁꯤ ꯂꯥꯛꯑꯣ꯫ ꯑꯩꯗꯤ ꯀꯥꯏ ꯆꯠꯇꯣꯏꯕ? ꯑꯩꯈꯣꯏꯗ꯫ ꯀꯔꯤꯒꯤ? ꯆꯦꯟꯕ꯫ ꯌꯥ, ꯀꯔꯤ? ꯇꯧꯕ ꯃꯥꯏ ꯁꯛꯀꯤ ꯑꯣꯏꯖꯔꯣꯅꯦ꯫ ꯇꯧꯕ, ꯅꯣꯏ ꯃꯆꯦ ꯇꯝꯃꯣ꯫ ꯅꯣꯏ ꯁꯦꯝꯃꯤꯗ ꯀꯠꯊꯣꯛꯄꯅ ꯆꯦꯟꯈ꯭ꯔꯦ ꯇꯧꯕ ꯃꯥ ꯀꯔꯤꯝ ꯁꯥꯎꯔꯣꯏ꯫ ꯌꯦꯇꯨꯝ ꯃꯆꯥ ꯑꯝꯇ ꯄꯥꯝꯃꯩꯗ, ꯃꯤꯁꯦ ꯆꯛ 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 ꯂꯥꯎ ꯊꯤꯟꯅꯕ꯫ ꯇꯥ ꯀꯠꯊꯣꯛꯄ, ꯅꯪꯅ ꯉꯥꯡꯉꯤꯗꯨ ꯀꯩꯅꯣ? ꯅꯠꯇꯦ, ꯅꯪꯒꯤ ꯅꯃꯤꯠꯇꯨꯗ ꯑꯩꯁꯤꯕꯨ ꯀꯩ ꯑꯣꯏꯅ ꯎꯔꯨꯒꯦ? ꯅꯪꯒꯤ ꯅꯃꯤꯠꯇꯨꯗ ꯑꯩꯁꯤꯕꯨ ꯀꯩ ꯑꯣꯏꯅ ꯎꯔꯨꯒꯦ? ꯑꯩꯒꯤ ꯏꯇꯨ ꯑꯣꯏꯅ ꯎꯏ꯫ ꯀꯩꯁꯤꯕ? ꯅꯪ ꯒ꯭ꯌꯥꯟ ꯇꯥꯔꯣꯏ꯫ ꯅꯪ ꯒ꯭ꯌꯥꯟ ꯇꯥꯔꯣꯏꯀꯣ꯫ ꯑꯩꯈꯣꯏ ꯂꯩꯔꯒ ꯅꯪ ꯒ꯭ꯌꯥꯟ ꯇꯥꯔꯛꯀꯅꯤ꯫ ꯀꯩꯅꯣ, ꯇꯟ ꯇꯛꯏꯔꯥ? ꯍꯣꯔꯥꯏ ꯈꯥꯔꯤꯕ꯭ꯔꯥ? ꯊꯥꯡ ꯁꯥꯡ ꯐꯦꯡꯅꯤꯡꯉꯩꯗꯣ ꯁ꯭ꯋꯥꯏ ꯃꯇꯥꯡꯁꯦ꯫ ꯅꯪꯒꯤꯗꯨꯗ ꯐꯦꯡꯕꯗꯣ ꯃꯌꯥ ꯊꯧꯗꯧ ꯃꯥꯟꯗꯦꯅꯦ꯫ ꯃꯌꯥ ꯊꯧꯗꯧ ꯃꯥꯟꯗꯦꯅꯦ꯫ ꯐꯦꯡꯉꯨ ꯂꯥꯎꯁꯦ꯫ ꯇꯥ ꯀꯥꯊꯣꯛꯄ, ꯅꯪ ꯍꯥꯏꯁꯦ ꯑꯩ ꯃꯥꯡꯁꯦ ꯁꯦꯝꯃꯤꯁꯦ ꯄꯨꯔ ꯆꯠꯈꯤꯗꯣꯏꯅꯦ꯫ ꯆꯦꯟꯗꯣꯏꯅꯦ꯫ ꯑꯩ ꯃꯥꯡꯁꯦ ꯁꯦꯝꯃꯤꯁꯦ ꯅꯪ ꯆꯦꯟꯈꯤꯗꯣꯏꯅꯦ꯫ ꯇꯥ ꯄꯨꯗꯣꯏꯅꯦ꯫ ꯑꯦ, ꯅꯣꯏ ꯃꯤ ꯀꯥꯏꯅ ꯇꯧꯔꯤꯁꯦ꯫ ꯗꯤꯖꯜ ꯑꯣꯛꯇꯣ ꯏꯆꯥ ꯍꯧꯗ ꯃꯥꯜꯂꯦ꯫ ꯈꯤ, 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 ꯈꯤ ꯇꯧ꯫ ꯑꯁ, ꯅꯪꯗꯤ ꯌꯥꯝ ꯐꯖꯩꯌꯦ ꯑꯗꯨꯗꯤ꯫ ꯌꯥꯕꯅꯦ, ꯍꯥ꯫ ꯑꯁ, ꯅꯪꯗꯤ ꯌꯥꯝ ꯐꯖꯩꯌꯦ꯫ ꯌꯥꯕꯅꯦ, ꯌꯥꯕꯅꯦ꯫ ꯈꯅꯤ ꯀꯧꯇꯥ ꯃꯈꯨꯝꯗ ꯌꯥꯎꯕ ꯃꯤꯗꯨ ꯃꯥꯜꯂꯤ꯫ ꯃꯥꯟꯕ꯭ꯔꯥ? ꯃꯥꯟꯕ꯭ꯔꯥ? ꯃꯥꯜꯂꯦ꯫ ꯐꯔꯦ, ꯃꯥꯜꯂꯤꯀꯣ? ꯃꯗꯨ ꯀꯝꯄꯅꯤꯗꯣ ꯑꯩꯒꯤꯅꯦ꯫ ꯐꯣꯇꯣꯗꯣ ꯑꯁꯦꯡꯕ ꯑꯩꯒꯤꯅꯦ꯫ ꯑꯩ, ꯆꯨꯝꯃꯦ, ꯆꯨꯝꯃꯦ꯫ ꯑꯗꯨ ꯅꯪ ꯈꯅꯤ ꯆꯥꯔꯦ, ꯅꯪ ꯁꯣꯝꯗ ꯀꯦꯟꯁꯔ ꯅꯥꯔꯦ, ꯅꯪ ꯈꯅꯤ ꯆꯥꯔꯦ꯫ ꯃꯤꯅ ꯆꯥꯕꯗ ꯑꯩ ꯌꯦꯡꯕ꯫ ꯈꯪꯉꯦ, ꯈꯪꯉꯦ, ꯏꯕꯨꯡꯉꯣ, ꯅꯪ ꯆꯥꯔꯦ, ꯈꯪꯉꯦ, ꯅꯪ ꯅꯌꯥꯗꯣ ꯎꯔꯦ꯫ ꯆꯨꯝꯃꯦ꯫ ꯅꯪ ꯆꯥꯔꯦ, ꯅꯪ ꯆꯥꯔꯦ, ꯅꯈꯣꯏꯗꯣ ꯃꯥꯟꯅꯔꯦ, ꯑꯩ ꯈꯪꯉꯦ, ꯅꯈꯣꯏꯗꯣ꯫ ꯅꯪ ꯆꯥꯔꯦ, ꯅꯪ ꯆꯥꯔꯦ꯫ ꯇꯥ ꯀꯥꯊꯣꯛꯄ, ꯌꯥꯔꯦ꯫ ꯅꯁꯛꯇꯣ ꯌꯥꯝ ꯌꯦꯡꯅꯤꯡꯗꯦ, ꯏ ꯀꯥꯔ ꯍꯨꯝꯀꯠꯂ ꯀꯥꯎꯈꯠꯂꯗꯤ ꯅꯈ꯭ꯋꯥꯡ ꯅꯈꯨꯠ ꯂꯣꯏ ꯇꯦꯛꯀꯅꯤ꯫ ꯅꯪꯅ ꯀꯥꯎꯗꯣꯔꯤꯕ? ꯅꯪꯅ ꯀꯥꯎꯗꯣꯔꯤꯕ? ꯍꯣꯏꯅꯦ, ꯀꯥꯎꯊꯠꯀꯗꯣꯏꯅꯤꯅꯦ꯫ ꯀꯥꯎꯗꯅ ꯈꯣꯡ ꯍꯣꯝꯕꯤꯔꯛꯑꯣ꯫ ꯑꯦ, ꯀꯩꯗꯧꯗꯣꯏꯕ? ꯌꯥꯔꯛ ꯊꯤꯟ ꯁꯥꯟꯅꯒꯦ꯫ ꯌꯥ! ꯁꯤꯅ ꯌꯥꯔꯛ ꯊꯤꯟꯒꯦꯕ? ꯇꯦ, ꯇꯦ꯫ ꯐꯖꯔꯅꯤ ꯅꯌꯥꯗꯣ꯫ ꯌꯥꯔꯦ, ꯇꯥ ꯀꯥꯊꯣꯛꯄ, ꯅꯁꯛꯇꯣ ꯌꯦꯡꯅꯤꯡꯗꯦ, ꯆꯠꯈ꯭ꯔꯣ, ꯆꯣ꯫ ꯀꯩ ꯆꯠꯂꯣꯕ? ꯆꯠꯈ꯭ꯔꯣ, ꯆꯣ꯫ ꯍꯣꯏ, ꯆꯠꯂꯒꯦꯅꯦ, ꯑꯩ ꯆꯠꯂꯣ ꯂꯥꯛꯑꯣ, ꯑꯩ ꯆꯠꯂꯣ ꯂꯥꯛꯑꯣ꯫ ꯑꯦ, ꯇꯥ ꯀꯥꯊꯣꯛꯄ! ꯑꯗꯨꯃꯥꯏꯅ ꯇꯧꯅꯨꯁꯦ꯫ ꯕꯣꯔꯗꯔ ꯀ꯭ꯔꯣꯁꯤꯡꯗꯤ ꯇꯧꯁꯅꯨꯒꯨꯝꯁꯤꯀꯣ꯫ ꯑꯩꯅ ꯃꯥꯕꯨꯗ ꯀꯅꯥ ꯊꯦꯡꯗꯣꯔꯤꯕ? ꯀꯩꯒꯤꯅꯣ ꯍꯥꯏꯁꯦ? ꯑꯩꯅ ꯃꯥꯁꯤꯗ ꯀꯅꯥ ꯊꯦꯡꯗꯣꯔꯤꯕ? ꯀꯩꯒꯤꯅꯣ? ꯃꯥꯁꯦ ꯃꯣꯏ ꯃꯆꯦꯗ ꯑꯩꯅ ꯏꯍꯥꯟ ꯍꯥꯟꯅ ꯑꯦꯗꯚꯥꯟꯁ ꯕꯨꯀꯤꯡ ꯂꯧꯈ꯭ꯔꯕꯅꯦ꯫ ꯀꯩꯒꯤ ꯕꯨꯛꯅꯣ? ꯅꯪ ꯅꯄꯥꯒꯤ ꯕꯨꯛꯂꯣ? ꯑꯩ ꯂꯩꯕ, ꯄꯩꯁꯥ ꯂꯩꯕ꯫ ꯍꯥ? ꯅꯪ ꯁꯤꯕ ꯂꯤꯛꯇꯣ ꯑꯩ ꯁꯥꯈꯤꯕꯅꯦ꯫ ꯀꯦꯖꯤꯗ ꯀꯌꯥꯗ ꯍꯥꯔ ꯂꯩꯔꯛꯏꯅꯣ ꯍꯥꯏꯁꯦ? ꯍꯟꯗꯣꯛ ꯉꯝꯗ꯭ꯔꯣ? ꯀꯌꯥꯝ ꯌꯥꯝꯒꯦ? ꯑꯩ ꯁꯦꯟꯗꯣꯏ ꯆꯥꯎꯋꯦ꯫ ꯀꯌꯥꯝ ꯌꯥꯝꯒꯦ? 120 ꯀꯥꯕꯤꯅꯦ꯫ ꯇꯦꯔꯥ ꯕꯖꯥꯔꯗ ꯕꯝꯄꯔ ꯍꯥꯎꯁꯤ ꯗ꯭ꯔꯣꯝ ꯀꯣꯛ ꯁꯤꯗꯣꯛꯑ ꯂꯣꯏꯔꯦ꯫ ꯀꯩꯅꯣ? ꯍꯣꯏ, ꯅꯪ ꯃꯥ ꯌꯥꯝ ꯄꯥꯝꯕ꯭ꯔꯣ? ꯌꯥꯝ ꯄꯥꯝꯃꯦ꯫ ꯌꯥꯝ ꯅꯨꯡꯁꯤꯔꯦ? ꯑꯁ, ꯌꯥꯝ ꯅꯨꯡꯁꯤꯗ꯫ ꯅꯪꯗꯤ ꯃꯥ ꯌꯥꯝ ꯄꯥꯝꯕ꯭ꯔꯥ? ꯄꯥꯝꯃꯤ꯫ ꯌꯥꯝ ꯅꯨꯡꯁꯤꯔꯦ? ꯌꯥꯝ ꯅꯨꯡꯁꯤꯌꯦ꯫ ꯑꯩꯗꯤ ꯄꯥꯝꯕ꯭ꯔꯥ? ꯄꯥꯝꯗꯦ! ꯑꯩꯁꯨ ꯅꯪ ꯄꯥꯝꯗꯦ꯫ ꯑꯩꯁꯨ ꯅꯪ ꯄꯥꯝꯗꯦ꯫ ꯅꯪ ꯆꯦꯜꯂꯨꯅꯤ꯫ ꯂꯩꯀꯥꯏꯒꯤ ꯃꯌꯥꯝꯅ ꯀꯠꯊꯣꯛꯄ ꯅꯨꯄꯤ ꯆꯦꯜꯂꯦ, ꯃꯧ ꯌꯦꯡꯉꯗꯤ ꯄꯩ ꯂꯥꯛꯑꯅꯤ꯫ ꯏꯕꯦꯝ, ꯃꯧ ꯌꯦꯡꯕ ꯑꯣꯏꯅ ꯊꯣꯛꯑꯔꯣꯏ꯫ ꯖꯨꯒꯤ ꯌꯣꯡ ꯌꯦꯡꯕ ꯑꯣꯏꯅ ꯊꯣꯛꯑꯅꯤ꯫ ꯂꯝꯍꯨꯏꯅ ꯑꯪꯒꯨꯔ ꯁꯤꯜꯂꯤꯗꯨꯔꯣ? ꯑꯩ ꯄꯥꯝꯃꯛꯇ꯭ꯔꯕ, ꯑꯩ ꯄꯥꯝꯃꯛꯇ꯭ꯔꯕ, ꯄꯩꯁꯥ ꯄꯥꯝꯃꯨꯔꯕ꯫ ꯅꯪꯗꯤ ꯍꯌꯦꯡ ꯉꯁꯤꯇ ꯉꯥꯏꯔꯦ꯫ ꯅꯪꯒꯤ ꯅꯄꯨꯔꯣꯏꯕ ꯑꯣꯏꯗꯧꯔꯤꯁꯤꯅꯕꯨ ꯇꯦꯔꯥ ꯕꯖꯥꯔꯗ ꯃꯥꯅ ꯕꯝꯄꯔ ꯗ꯭ꯔꯣ ꯑꯃ ꯂꯥꯎꯊꯣꯔꯛꯑꯅꯤ꯫ ꯇꯤꯀꯦꯠ 600ꯇꯣ ꯑꯩ ꯂꯣꯏ ꯀꯛꯑꯅꯤ꯫ ꯑꯩ ꯐꯥꯎꯔꯦ, ꯑꯩ ꯂꯧ ꯂꯣꯏꯔꯦ ꯀꯩꯗꯧꯕ? ꯑꯦ, ꯁꯦꯝꯕꯤ, ꯑꯗꯨꯒꯤ ꯇꯤꯀꯦꯠ ꯊꯥꯗ꯭ꯔꯦ꯫ ꯍꯥꯎꯁꯐꯨꯜ ꯑꯣꯏꯈ꯭ꯔꯦ ꯇꯤꯀꯦꯠ꯫ ꯑꯩ ꯂꯣꯏ ꯂꯧꯔꯕꯅꯦ꯫ ꯁꯦꯝꯕꯤ, ꯑꯗꯨ ꯅꯪꯁꯦ ꯌꯥꯝ ꯄꯟꯅꯤꯡꯗꯦ, ꯅꯪ ꯂꯩꯕꯗꯣ ꯃꯥꯜꯂꯕ꯭ꯔꯥ? ꯋꯥ ꯑꯃ ꯇꯣꯏꯁꯅꯨ꯫ ꯑꯋꯥꯊꯕꯤ ꯂꯥꯎꯕꯗꯣ ꯃꯥꯜꯂꯦ ꯁꯤꯗꯤ꯫ ꯑꯉꯥꯎꯕꯁꯤꯅ ꯉꯥꯡꯕ ꯋꯥꯕꯨ꯫ ꯆꯠꯂꯁꯤ ꯂꯥꯛꯑꯣ꯫ ꯇꯥ ꯀꯠꯊꯣꯛꯄ꯫ ꯀꯩꯅꯣ? ꯑꯩꯈꯣꯏ ꯆꯦ ꯍꯜꯂꯛꯑꯒꯅꯦ, ꯑꯩ ꯍꯜꯂꯛꯑꯔꯣꯏ, ꯆꯦꯟꯈ꯭ꯔꯦꯅ ꯈꯔ ꯇꯝꯕꯤꯌꯨꯀꯣ꯫ ꯍꯦ, ꯇꯝꯗ꯭ꯔꯁꯨ ꯌꯥꯅꯤ꯫ ꯅꯪ ꯅꯌꯨꯝꯗꯁꯨ ꯍꯦꯛ ꯂꯩꯇꯕꯗꯨꯕꯨ꯫ ꯑꯩꯒꯤꯗꯃꯛꯇ ꯋꯥꯕꯤꯕꯒꯤ ꯋꯥꯗꯦ, ꯋꯥꯗꯦ, ꯆꯠꯂꯣ, ꯋꯥꯗꯦ, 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 ꯋꯥꯗꯦ꯫ ꯆꯠꯂꯁꯤꯔꯥ? ꯏꯕꯥꯅꯤ ꯆꯦꯜꯂꯗꯣꯏꯔꯣ? ꯆꯦꯜꯂꯗꯣꯏꯅꯦ꯫ ꯑꯁ, ꯋꯥꯔꯤ ꯌꯥꯝ ꯅꯨꯡꯁꯤꯔꯦ꯫ ꯁꯤ ꯄꯥꯏꯌꯨ꯫ ꯏꯕꯥꯅꯤ ꯆꯦꯟꯒꯤꯗꯣ ꯃꯤ ꯑꯃꯗꯤ ꯊꯧꯔꯤ ꯌꯥꯟ ꯁꯤꯍꯧꯔꯅꯤ꯫ ꯆꯥꯛ ꯄꯤꯗꯦ꯫ ꯑꯩꯈꯣꯏ ꯊꯧꯔꯤ ꯑꯆꯧꯕ ꯆꯥꯛ ꯄꯤꯗꯦ, ꯌꯥꯜꯂꯤ꯫ ꯆꯥꯛ ꯄꯤꯗꯦ꯫ ꯑꯩꯈꯣꯏ ꯆꯥꯛ ꯄꯤꯗꯦ꯫ ꯑꯩꯈꯣꯏ ꯆꯥꯛ ꯆꯥꯏ, ꯆꯥꯏ꯫ ꯑꯩ ꯇꯁꯦꯡꯅ ꯆꯥꯏ꯫ ꯅꯣꯏ ꯆꯦꯜꯂꯨ ꯀꯩꯅꯣ꯫ ꯅꯣꯏ ꯅꯅꯤꯡꯇꯦꯈꯩ ꯆꯦꯜꯂꯨ ꯀꯩꯅꯣ꯫ ꯑꯩꯅ ꯅꯪ ꯊꯃꯣꯏ ꯁꯦꯡꯅ ꯅꯨꯡꯁꯤꯕꯗꯨ ꯑꯣꯏꯔꯗꯤ ꯅꯪ ꯊꯥ ꯐꯥꯗ꯭ꯔ ꯅꯪ ꯅꯄꯥꯝꯗ ꯍꯜꯂꯛꯄ ꯑꯣꯏꯌꯨ ꯀꯩꯅꯣ꯫ ꯅꯪ ꯍꯜꯂꯛꯄ ꯑꯣꯏꯌꯨ ꯀꯩꯅꯣ꯫ ꯀꯌꯥ ꯐꯠꯇ꯭ꯔꯤꯕ ꯃꯥꯙꯕꯤꯗ ꯌꯦꯡꯉꯨꯅꯦ꯫ ꯃꯥꯅ ꯑꯩꯉꯣꯟꯗ ꯂꯧꯕꯤꯔꯤꯁꯦ ꯂꯨꯄꯥ ꯂꯥꯈ 5-6 ꯁꯨꯔꯝꯃꯅꯤ, ꯁꯅꯥ ꯑꯃ ꯂꯨꯄꯥ ꯑꯃ꯫ ꯑꯗꯣ ꯃꯥꯅ ꯑꯇꯣꯞꯄ ꯅꯨꯄꯤꯗ ꯃꯥꯅ ꯆꯦꯜꯍꯟꯈꯤ꯫ ꯑꯗꯨ ꯃꯥꯏ ꯋꯥꯈꯜꯁꯦ ꯀꯔꯤ ꯋꯥꯈꯜꯅꯣ? ꯃꯁꯤ ꯄꯨꯝꯅꯃꯛꯁꯦ, ꯃꯁꯤ ꯄꯨꯝꯅꯃꯛꯁꯦ, ꯏꯇꯩꯃ, ꯏꯇꯩꯃ, ꯃꯥꯙꯕꯤ! ꯃꯥꯙꯕꯤ! ꯊꯥꯗꯣꯏ, ꯈꯣꯡꯖꯤꯁꯤ ꯅꯤꯡꯁꯤꯡꯂꯤꯕ꯭ꯔꯥ? ꯈꯣꯡꯖꯤ ꯑꯁꯤꯕꯨ ꯌꯦꯡꯖꯔꯒ ꯑꯁꯨꯛ ꯀꯨꯏꯕ ꯃꯇꯝ ꯑꯁꯦ ꯑꯩꯅ ꯑꯩꯒꯤ ꯑꯋꯥꯕ ꯄꯨꯝꯕ ꯈꯪꯖꯔꯛꯈꯤ꯫ ꯑꯩ, ꯀꯩꯗꯧꯔꯦ? ꯑꯩ ꯀꯩꯁꯨ ꯇꯧꯗꯦ, ꯇꯥꯃꯣꯆꯧ꯫ ꯏꯕꯨꯡꯅ ꯅꯉꯣꯟꯗ ꯈꯔ ꯉꯥꯡ ꯆꯩꯕꯗꯨꯒꯤ ꯅꯪ ꯅꯕꯨꯡ ꯋꯥꯔꯧꯔꯤꯔꯥ? ꯋꯥꯔꯧꯗꯦ, ꯇꯥꯃꯣꯆꯧ꯫ ꯑꯩ ꯀꯩꯁꯨ ꯇꯧꯗꯦ꯫ ꯑꯩ, ꯉꯥꯏꯈꯣꯅꯦ꯫ ꯉꯁꯤꯁꯦ ꯏꯕꯨꯡꯗꯤ ꯌꯥꯝ ꯅꯨꯡꯉꯥꯏ ꯂꯥꯛꯄꯅꯤꯅꯦ꯫ ꯑꯩ ꯅꯉꯣꯟꯗ ꯇꯉꯥꯏ ꯐꯗꯅ ꯋꯥ ꯑꯃ ꯍꯥꯏꯗꯕ ꯌꯥꯗ꯭ꯔꯤꯅꯦ꯫ ꯀꯔꯤ ꯋꯥꯅꯣ, ꯇꯥꯃꯣꯆꯧ? ꯍꯦꯛꯇ ꯍꯥꯏꯕꯤꯌꯨ꯫ ꯏꯃꯥ ꯂꯩꯔꯝꯃꯒꯕꯨꯗꯤ ꯏꯃꯥꯅ ꯅꯉꯣꯟꯗ ꯍꯥꯏꯒꯗꯕꯅꯤꯗ꯫ ꯑꯗꯨꯕꯨ ꯑꯩꯈꯣꯏꯒꯤꯗꯤ ꯏꯃꯥ ꯏꯄꯥꯗꯨ ꯂꯩꯖꯗ꯭ꯔꯕꯅꯤꯅ ꯅꯪꯒꯤ ꯅꯃꯥ ꯅꯄꯥꯗꯤ ꯑꯩ ꯑꯣꯏꯔꯦꯗꯅ꯫ ꯇꯥꯃꯣꯆꯧꯅ ꯍꯥꯏꯕꯗꯨꯕꯨ ꯑꯩꯅ ꯌꯥꯗꯕ ꯀꯔꯝꯕ ꯃꯇꯝꯗ ꯌꯥꯎꯈ꯭ꯔꯕꯒꯦ? ꯍꯥꯏꯕꯤꯌꯨ, ꯇꯥꯃꯣꯆꯧ꯫ ꯑꯩ ꯌꯥꯝ ꯅꯨꯡꯉꯥꯏ ꯏꯆꯜꯒꯤ ꯄꯥꯎꯈꯨꯝ ꯇꯥꯕꯗ꯫ ꯑꯇꯩ ꯅꯠꯇꯦꯗ꯫ ꯃꯨꯝꯕꯥꯏꯗ ꯂꯩꯕ ꯇꯥꯃꯣ ꯏꯕꯣꯍꯜꯗꯣ, ꯃꯥꯒ ꯇꯤꯟꯅꯕ ꯃꯥꯒꯤ ꯃꯔꯨꯞ ꯁꯤꯡꯈꯩꯗꯣ ꯅꯪ ꯈꯪꯉꯤꯗꯅ? ꯑꯣ, ꯁꯤꯡꯈꯩꯒꯤ ꯃꯅꯥꯎꯅꯨꯄꯥ ꯑꯃ ꯍꯧꯖꯤꯛ ꯍꯧꯖꯤꯛ ꯖꯨꯅꯤꯌꯔ ꯁꯥꯏꯟꯇꯤꯁ ꯑꯣꯏꯅ ꯕꯦꯡꯒ꯭ꯂꯣꯔꯗ ꯊꯕꯛ ꯇꯧꯔꯤꯕꯗꯨꯁꯨ ꯅꯪ ꯈꯪꯕ ꯅꯠꯇ꯭ꯔꯥ? ꯈꯪꯉꯤ, ꯇꯥꯃꯣꯆꯧ꯫ ꯑꯗꯨ ꯀꯔꯤ? ꯁꯤꯡꯈꯩꯅ ꯇꯥꯃꯣ ꯏꯕꯣꯍꯜꯗ ꯍꯥꯏꯕ ꯑꯣꯏꯔ ꯃꯥꯜꯂꯦ꯫ ꯅꯪꯁꯦ ꯃꯣꯏ ꯃꯅꯥꯎꯅꯨꯄꯥꯒꯤ, ꯃꯣꯏ ꯏꯃꯨꯡꯒꯤ ꯃꯧ ꯑꯣꯏꯖꯔꯒꯦꯅ ꯍꯥꯏꯕꯁꯤ ꯀꯨꯏꯔ ꯃꯥꯜꯂꯦ꯫ ꯏꯃꯨꯡꯒꯤ ꯑꯄꯥꯝꯕꯁꯨ ꯃꯣꯏꯅ ꯍꯪꯉꯛꯏ꯫ ꯇꯥꯃꯣꯗꯤ ꯀꯩ ꯍꯥꯏꯕꯤꯔꯝꯒꯦ? ꯑꯩꯒꯤꯗꯤ ꯀꯔꯤ ꯍꯥꯏꯗꯣꯏꯅꯣ? ꯏꯆꯜꯒꯤ ꯄꯨꯟꯁꯤꯅ ꯅꯨꯡꯉꯥꯏꯅ ꯂꯩꯍꯟꯅꯤꯡꯕꯅꯤꯅ ꯈꯜꯂꯕ ꯃꯇꯨꯡꯗ ꯑꯌꯥꯕꯗꯣ ꯄꯤꯊꯣꯛꯈ꯭ꯔꯕꯅꯤꯅꯦ꯫ ꯑꯗꯨꯒ ꯊꯥꯗꯣꯏ, ꯑꯩꯈꯣꯏ ꯁꯥꯒꯩꯒꯤꯗꯤ ꯏꯄꯥ ꯏꯄꯨ ꯍꯥꯛꯇꯛꯇꯒꯤ ꯑꯍꯜ ꯂꯃꯟꯁꯤꯡꯅ ꯍꯥꯏꯈ꯭ꯔꯒꯗꯤ ꯂꯣꯏꯔꯦ꯫ ꯏꯃꯨꯡꯒꯤꯁꯨ ꯍꯥꯏꯗꯣꯛꯈꯤꯕ ꯋꯥꯗꯤ ꯍꯣꯡꯒꯟꯗꯦꯗꯅ꯫ ꯌꯥꯕ ꯌꯥꯗꯕꯗꯤ ꯅꯉꯣꯟꯗ ꯂꯩꯔꯦ꯫ ꯇꯥꯃꯣꯆꯧ, ꯃꯐꯝ ꯑꯁꯤ ꯊꯥꯗꯣꯛꯂꯒ ꯁꯛꯈꯪꯗꯕ ꯂꯝꯂꯥꯟꯕꯒꯤ ꯃꯅꯥꯛꯇ ꯑꯩ, ꯇꯥꯃꯣꯆꯧ꯫ ꯆꯨꯝꯃꯤ, ꯏꯆꯟ ꯍꯥꯏ꯫ ꯑꯩꯁꯨ ꯅꯨꯡꯁꯤ ꯑꯩꯈꯣꯏꯒꯤ ꯏꯔꯩꯄꯥꯛ ꯏꯔꯝꯗꯝ ꯑꯁꯤ꯫ ꯃꯐꯝꯁꯤꯗꯅꯤ ꯑꯩꯈꯣꯏꯕꯨ ꯄꯣꯛꯄꯤꯔꯝꯕ ꯏꯃꯥ ꯏꯄꯥꯅ ꯂꯩꯔꯣꯟ ꯆꯟꯈꯤꯕꯗꯣ꯫ ꯏꯃꯥꯒꯤ ꯑꯔꯣꯏꯕ ꯃꯤꯀꯨꯞꯇꯅꯤ ꯅꯪꯁꯦ ꯑꯩꯉꯣꯟꯗ ꯁꯤꯟꯅꯔꯝꯃꯤ꯫ ꯅꯆꯟꯁꯦ ꯄꯨꯟꯁꯤꯗ ꯑꯋꯥꯕ ꯍꯥꯏꯕꯗꯨ ꯅꯪꯍꯜꯂꯛꯀꯅꯨ꯫ ꯃꯗꯨꯃꯛꯇꯅꯤ ꯏꯕꯨꯡꯒꯤ ꯃꯤꯠꯃꯥꯡꯗꯒꯤ ꯅꯪꯕꯨ ꯃꯤꯀꯨꯞ ꯑꯃꯠꯇ ꯂꯥꯞꯊꯣꯛꯍꯟꯅꯤꯡꯗꯦ꯫ ꯑꯗꯨꯕꯨ ꯃꯇꯝꯅ ꯄꯨꯔꯛꯇꯨꯅ ꯅꯪꯁꯦ ꯄꯤꯁꯛ ꯄꯤꯛꯅ ꯑꯪꯀꯜ ꯑꯣꯏꯅ ꯕꯦꯡꯒ꯭ꯂꯣꯔꯗ ꯄꯨꯔ ꯆꯠꯈꯤꯕꯅꯤ꯫ ꯂꯥꯏꯔꯤꯛ ꯇꯝꯍꯜꯂꯨꯅꯤ꯫ ꯃꯇꯝꯗꯨꯗ ꯏꯕꯨꯡ ꯀꯌꯥꯝ ꯋꯥꯏ꯫ ꯏꯃꯥꯒꯤ ꯅꯨꯡꯁꯤꯕ ꯊꯧꯖꯥꯜꯁꯨ ꯐꯪꯗꯦ, ꯏꯄꯥꯒꯤ ꯅꯨꯡꯁꯤꯕ ꯃꯤꯠꯌꯦꯡꯁꯨ ꯐꯪꯗꯦ꯫ ꯏꯆꯟ ꯅꯨꯡꯁꯤꯔꯕꯤ ꯅꯪꯅ ꯇꯥꯝꯅ ꯂꯩꯈꯤꯕ ꯏꯇꯣꯝꯗ ꯌꯨꯝꯁꯤꯗ ꯑꯁꯨꯛ ꯀꯨꯏꯕ ꯃꯇꯝꯁꯤ ꯂꯦꯜꯂꯛꯏꯁꯤ꯫ ꯅꯨꯡꯁꯤꯗ꯭ꯔꯥ ꯏꯕꯨꯡꯒꯤ ꯄꯨꯟꯁꯤꯁꯦ? ꯅꯪꯅ ꯉꯁꯤꯗꯤ ꯂꯥꯏꯔꯤꯛ ꯂꯥꯏꯁꯨ ꯍꯩꯕꯤ ꯑꯃ ꯑꯣꯏꯅ ꯅꯪꯅ ꯍꯜꯂꯛꯄ ꯃꯇꯝꯗ ꯏꯕꯨꯡꯅ ꯀꯌꯥꯝ ꯅꯨꯡꯉꯥꯏ꯫ ꯃꯤꯑꯣꯏꯕꯒꯤ ꯄꯨꯟꯁꯤ ꯈꯣꯡꯆꯠꯇꯤ ꯇꯥꯏꯕꯪꯒꯤ ꯈꯣꯡꯆꯠꯅ ꯍꯦꯟꯅ ꯂꯨꯔꯝꯃꯤꯅꯦ꯫ ꯋꯥꯐꯝ ꯑꯗꯣ ꯅꯆꯟꯕꯨ ꯉꯥꯛꯄꯤꯌꯨ꯫ ꯑꯩ ꯌꯥꯕ ꯉꯝꯖꯔꯣꯏ꯫ ꯅꯨꯄꯤꯁꯨ ꯊꯃꯣꯏ ꯄꯥꯜꯂꯦ꯫ ꯅꯤꯡꯖꯕꯒ ꯊꯧꯗꯣꯛꯀꯅ ꯇꯥꯏꯑꯣꯟꯅꯈ꯭ꯔꯕꯗꯤ ꯅꯨꯄꯤꯒꯤ ꯊꯃꯣꯏꯁꯨ ꯇꯦꯡꯊꯥꯔꯛꯏꯅꯦ, ꯇꯥꯃꯣꯆꯧ꯫ ꯑꯩ ꯈꯪꯉꯤ꯫ ꯅꯪꯒꯤ ꯊꯃꯣꯏꯗ ꯀꯔꯤ ꯈꯜꯂꯤꯕꯅꯣꯗꯣ ꯏꯕꯨꯡ ꯈꯪꯉꯤ, ꯑꯗꯨꯕꯨ ꯄꯥꯔꯤꯁꯤ ꯀꯅꯥꯅꯣ? ꯄꯥꯔꯤꯗꯤ ꯃꯣꯏꯒꯤ ꯑꯩꯈꯣꯏ ꯌꯦꯛ ꯁꯂꯥꯏ ꯊꯣꯛꯏ꯫ ꯅꯪꯒ ꯃꯥꯒꯅꯦ ꯌꯨꯝ ꯄꯥꯟꯕꯒꯤ ꯂꯝꯕꯤꯗ ꯈꯣꯡꯗꯥꯃꯤꯟꯅꯕꯗꯤ ꯇꯧꯍꯩꯗꯦ꯫ ꯑꯩꯈꯣꯏꯒꯤ ꯏꯄꯥ ꯏꯄꯨꯁꯤꯡꯅ ꯊꯝꯕꯤꯔꯝꯕ ꯋꯥꯕꯨ ꯑꯩꯈꯣꯏꯅ ꯌꯥꯝꯅ ꯊꯑꯣꯏ ꯎꯁꯤꯠꯇꯅ ꯌꯨꯝ ꯀꯩ ꯄꯥꯟꯕꯒꯤ ꯂꯝꯕꯤꯗ ꯈꯣꯡꯗꯥꯕꯗꯤ ꯏꯕꯨꯡ ꯄꯥꯝꯗꯦ꯫ ꯇꯥꯃꯣꯆꯧ, ꯑꯁꯨꯛ ꯆꯥꯎꯈꯠꯂꯕ ꯁꯥꯏꯟꯁꯀꯤ ꯖꯨꯒ ꯑꯁꯤꯗꯕꯨ ꯇꯥꯃꯣꯆꯧꯅ ꯍꯥꯏꯕꯤꯔꯤꯗꯨꯕꯨ ꯀꯔꯤꯅꯣ ꯇꯥꯃꯣꯆꯧ? ꯆꯨꯝꯃꯤ, ꯆꯨꯝꯃꯤ꯫ ꯆꯥꯎꯈꯠꯂꯕ ꯁꯥꯏꯟꯁꯀꯤ ꯃꯇꯝꯁꯤ ꯏꯕꯨꯡꯅ ꯈꯪꯗꯕꯒꯤ ꯋꯥꯐꯝ ꯅꯠꯇꯦꯗ, ꯏꯕꯨꯡ ꯂꯣꯏꯅ ꯈꯪꯏ꯫ ꯆꯥꯎꯈꯠ ꯂꯝꯖꯦꯟꯗ ꯌꯥꯎꯔꯤꯕ, ꯁꯥꯏꯟꯁꯀꯤ ꯂꯝꯖꯦꯟꯗ ꯌꯥꯎꯔꯤꯕ ꯏꯟꯗꯤꯌꯥꯒꯤ ꯃꯅꯨꯡꯗꯁꯨ ꯍꯧꯖꯤꯛ ꯍꯧꯖꯤꯛ ꯂꯩꯕꯥꯛ ꯀꯌꯥꯗ ꯃꯈꯣꯏꯒꯤ ꯃꯄꯥ ꯃꯄꯨꯅ ꯊꯅꯝꯕ ꯆꯠꯅꯕꯤ ꯀꯌꯥ ꯆꯠꯅꯕ ꯂꯩꯔꯤ꯫ ꯑꯗꯨꯒꯤ ꯃꯊꯛꯇ ꯏꯟꯗꯤꯌꯥꯒꯤ ꯑꯦꯛ ꯀꯌꯥ ꯁꯦꯝꯗꯨꯅ, ꯍꯤꯟꯗꯨ ꯃꯦꯔꯦꯖ ꯑꯦꯛ 1955ꯀꯤ ꯃꯈꯥꯗ ꯑꯦꯛ ꯀꯌꯥ ꯁꯦꯝꯗꯨꯅ, ꯂꯧꯅꯕ ꯌꯥꯗꯕ ꯃꯁꯦꯜ ꯂꯧꯅ ꯂꯩꯅꯔꯝꯂꯕꯗꯤ ꯃꯗꯣ ꯑꯥꯏꯟꯒꯤ ꯃꯇꯨꯡ ꯏꯟꯅ ꯃꯈꯣꯏ ꯑꯗꯣ ꯖꯦꯜꯗ ꯊꯝꯕ ꯌꯥꯏ, ꯐꯥꯏꯟ ꯇꯧꯕ ꯌꯥꯏ ꯍꯥꯏꯕ ꯑꯩꯈꯣꯏꯒꯤ ꯏꯟꯗꯤꯌꯥꯒꯤ ꯑꯦꯛꯇ ꯁꯦꯝꯗꯨꯅ ꯂꯩꯔꯤꯕ꯫ ꯑꯩ ꯃꯔꯨꯞ ꯎꯀꯤꯜ ꯑꯃꯅ ꯑꯩꯉꯣꯟꯗ ꯍꯥꯏꯕꯅꯤ, ꯑꯩ ꯎꯀꯤꯜ ꯑꯣꯏꯔꯨꯕꯒꯤ ꯋꯥ ꯅꯠꯇꯦ꯫ ꯑꯗꯨꯒꯤ ꯃꯊꯛꯇ ꯑꯩꯈꯣꯏ ꯃꯅꯤꯄꯨꯔꯗꯁꯨ ꯅꯤꯡꯊꯧ ꯄꯥꯜꯂꯤꯉꯩ ꯃꯇꯝꯗ ꯀꯔꯤꯒꯨꯝꯕ ꯂꯧꯅꯕ ꯌꯥꯗꯕ ꯃꯁꯦꯜ ꯂꯧꯅ ꯂꯩꯅꯔꯤꯕꯅꯤ, ꯃꯗꯣ ꯂꯩꯕꯥꯛ ꯃꯤꯌꯥꯝꯅ ꯃꯈꯣꯏ ꯏꯟꯊꯣꯛꯇ ꯊꯝꯕꯒꯤ ꯋꯥꯔꯤ ꯂꯩ꯫ ꯃꯣꯏꯅ ꯄꯣꯛꯄ ꯃꯆꯥ ꯃꯁꯨꯁꯤꯡ ꯑꯗꯣ ꯃꯃꯩꯊꯪꯗ ꯁꯣꯏꯅꯥꯏꯕ ꯑꯣꯏꯔꯛꯇꯅ, ꯋꯥꯈꯜ ꯃꯄꯨꯡ ꯐꯥꯗꯕ ꯑꯣꯏꯔꯛꯇꯅ, ꯃꯃꯥ ꯃꯄꯥ ꯀꯌꯥ ꯊꯃꯣꯏ ꯈꯨꯇꯨꯝ ꯁꯨꯗꯅ ꯈꯥꯡꯈꯤꯕꯒꯤ ꯋꯥꯔꯤ ꯃꯌꯥꯝ ꯑꯃ ꯂꯩꯔꯤꯕꯅꯤ ꯀꯣ꯫ ꯑꯗꯨꯅ ꯑꯩꯈꯣꯏꯒꯤ ꯏꯄꯥ ꯏꯄꯨꯅ ꯊꯝꯕꯤꯔꯝꯕ, ꯃꯈꯣꯏꯅ ꯆꯦꯛꯁꯤꯟꯅ ꯊꯥꯡꯖꯔꯝꯕ ꯈꯣꯡꯊꯥꯡ ꯑꯗꯨꯅ ꯑꯩꯈꯣꯏꯒꯤ ꯄꯤꯛꯂꯕ ꯏꯔꯩꯄꯥꯛ ꯏꯔꯝꯗꯝ ꯑꯁꯦ ꯀꯔꯤꯒꯨꯝꯕ ꯃꯇꯝꯗ ꯃꯆꯤꯟ ꯃꯅꯥꯎ ꯊꯥꯡ ꯄꯥꯏꯗꯨꯅ ꯌꯥꯅꯍꯜꯂꯝꯗꯦ꯫ ꯃꯆꯤꯟ ꯃꯧꯄ꯭ꯋꯥꯒꯤ ꯅꯨꯡꯁꯤꯅꯕꯒꯤ ꯃꯔꯤꯁꯦ ꯌꯥꯝꯅ ꯐꯤꯗꯝꯅꯤꯡꯉꯥꯏ ꯑꯣꯏ꯫ ꯑꯗꯨꯒ ꯂꯩꯀꯥꯏꯒꯤ ꯃꯆꯜ ꯃꯁꯦꯟꯅ ꯂꯩꯀꯥꯏꯒꯤ ꯃꯕꯨꯡ ꯃꯧꯄ꯭ꯋꯥꯕꯨ ꯌꯥꯝꯅ ꯀꯤꯅ ꯍꯪꯒꯣꯏꯅ ꯆꯠꯆꯕ, ꯑꯃꯒ ꯑꯃꯒ ꯊꯥꯛꯁꯤ ꯈꯥꯁꯤ ꯅꯥꯏꯅꯔꯝꯃꯤ꯫ ꯍꯧꯖꯤꯛꯇꯤ ꯄꯨꯝꯅꯃꯛ ꯃꯇꯧ ꯃꯥꯡꯈ꯭ꯔꯦ꯫ ꯍꯧꯖꯤꯛꯇꯤ ꯂꯩꯁꯥꯕꯤ ꯑꯃ ꯊꯣꯛꯈꯤꯕꯗꯒꯤ ꯍꯟꯖꯤꯜꯂꯛꯇ꯭ꯔꯦ, ꯅꯠꯇ꯭ꯔꯥ? ꯍꯥꯠꯂꯒ ꯍꯨꯟꯗꯣꯛꯄꯤꯔꯝꯃꯦ꯫ ꯃꯧ ꯑꯃ ꯊꯣꯛꯈꯤꯕꯗꯒꯤ ꯍꯟꯖꯤꯜꯂꯛꯇ꯭ꯔꯦ꯫ ꯃꯆꯥꯅꯨꯄꯥꯅ ꯃꯃꯥꯕꯨ ꯅꯠꯇ꯭ꯔꯒ ꯃꯄꯥꯕꯨ ꯊꯥꯡꯅ ꯀꯛꯇꯨꯅ ꯍꯥꯠꯂꯝꯃꯤ꯫ ꯑꯍꯩꯗꯕ ꯄꯥꯎ ꯉꯥꯛꯇ ꯅꯠꯇ꯭ꯔꯥ? ꯑꯁꯤꯒꯨꯝꯂꯕ ꯏꯌꯥꯟꯒꯤ ꯑꯃꯣꯠꯄꯁꯤꯕꯨ ꯆꯥꯎꯈꯠꯂꯦ ꯈꯟꯖꯔꯤꯕ ꯀꯝꯄ꯭ꯌꯨꯇꯔꯒꯤ ꯃꯤꯑꯣꯏ ꯑꯩꯈꯣꯏꯅ ꯇꯣꯉꯥꯟ ꯇꯣꯉꯥꯟ ꯈꯥꯏꯗꯣꯛꯄ ꯉꯝꯕ꯭ꯔꯥ? ꯉꯝꯗꯦ꯫ ꯑꯅꯥꯕ ꯃꯤꯒꯤ ꯃꯁꯥꯗ ꯆꯪꯈ꯭ꯔꯕ ꯑꯃꯣꯠꯄ ꯏꯗꯤ ꯑꯐꯥꯎꯕ ꯁꯥꯏꯟꯇꯤꯁꯇꯤ ꯊꯝꯈꯣꯅꯦ, ꯑꯩꯈꯣꯏꯕꯨ ꯁꯦꯝꯕꯤꯔꯛꯄ ꯃꯄꯨ ꯑꯃ ꯂꯩ ꯍꯥꯏꯅ ꯑꯩꯈꯣꯏ ꯈꯨꯗꯤꯡꯃꯛ ꯊꯥꯖꯅꯔꯤꯕ ꯃꯥꯅꯁꯨ ꯉꯝꯃꯣꯏ꯫ ꯅꯣꯏ ꯑꯩꯈꯣꯏꯅ ꯁꯦꯝꯗꯣꯛꯀꯗꯕꯅꯤꯀꯣ꯫ ꯇꯥꯃꯣꯆꯧ, ꯃꯗꯨꯗꯤ ꯃꯁꯥ ꯃꯁꯥꯒꯤ ꯋꯥꯈꯜꯅꯤ꯫ ꯑꯃꯅ ꯑꯃꯕꯨ ꯐꯅ ꯈꯟꯕ ꯅꯠꯇ꯭ꯔꯒ ꯐꯠꯇꯅ ꯈꯟꯕ ꯍꯥꯏꯕꯗꯨꯗꯤ ꯏꯁꯥꯒꯤ ꯂꯤꯆꯠꯅꯤ꯫ ꯄꯨꯝꯅꯃꯛ ꯋꯥꯈꯜꯒꯤ ꯃꯈꯥ ꯄꯣꯟꯕ ꯉꯥꯛꯇꯅꯤ꯫ ꯃꯤꯑꯣꯏꯕꯒꯤ ꯋꯥꯈꯜ ꯑꯗꯨꯅꯤꯅꯦ ꯏꯕꯨꯡ ꯏꯕꯦꯝꯃ ꯑꯩꯅ ꯍꯥꯏꯔꯤꯁꯦ꯫ ꯃꯤꯑꯣꯏꯕ ꯑꯩꯈꯣꯏꯒꯤ ꯋꯥꯈꯜꯗꯤ ꯑꯁꯥꯟꯕ ꯇꯨꯡꯒꯤ ꯋꯥꯈꯜ ꯈꯟꯕ ꯇꯝꯒꯗꯕꯅꯤꯅꯦ꯫ ꯁꯥꯍꯤꯡ ꯆꯥꯕ ꯁꯥ ꯀꯩꯗꯤ ꯃꯤꯑꯣꯏꯕꯒꯤ ꯃꯤꯅꯨꯡꯁꯤ ꯋꯥꯡꯃꯗ ꯌꯥꯝꯅ ꯂꯥꯞꯅ ꯂꯩꯗꯅ, ꯑꯗꯨꯒ ꯁꯥꯅꯤ ꯍꯥꯏꯅꯔꯤꯕ ꯁꯥꯃꯨ, ꯎꯃꯪꯒ ꯅꯩꯊꯦꯛꯄ ꯉꯝꯕꯗꯣ ꯃꯤꯑꯣꯏꯕꯒ ꯃꯔꯨꯞ ꯑꯣꯏꯗꯨꯅ ꯂꯩꯕ ꯌꯥꯔꯤꯕꯅꯤ꯫ ꯆꯤꯟꯖꯥꯛꯅ, ꯂꯤꯆꯠꯅ, ꯏꯅ ꯃꯤꯕꯨ ꯃꯤ ꯃꯔꯛꯇꯒꯤ ꯂꯥꯞꯅ ꯄꯨꯊꯣꯛꯄ ꯉꯝꯃꯤ ꯍꯥꯏꯕꯁꯤꯕꯨ ꯑꯩꯈꯣꯏꯅ ꯈꯪꯖꯗ꯭ꯔꯤꯁꯤ ꯀꯔꯤꯒꯤꯅꯣ? ꯇꯥꯃꯣꯆꯧ꯫ ꯏꯄꯥ ꯏꯄꯨꯁꯤꯡꯅ ꯌꯥꯝꯅ ꯆꯦꯛꯁꯤꯟꯅ ꯊꯥꯡꯖꯔꯝꯕ ꯈꯣꯡꯊꯥꯡ, ꯃꯈꯣꯏꯅ ꯁꯦꯝꯖꯔꯝꯕ ꯆꯠꯅ ꯂꯝꯆꯠ ꯀꯌꯥꯗꯨꯅ ꯑꯩꯈꯣꯏꯒꯤ ꯄꯤꯛꯂꯤꯕ ꯏꯔꯩꯕꯥꯛ ꯑꯁꯦ ꯌꯥꯝ ꯋꯥꯡꯅ ꯊꯥꯡꯒꯠꯂꯝꯃꯤ꯫ ꯑꯗꯨꯒ ꯃꯤꯁꯨ ꯀꯜꯂꯝꯃꯤ꯫ ꯉꯁꯤꯒꯤ ꯆꯠꯅꯕꯤꯗꯤ ꯃꯤ ꯍꯥꯠꯂꯒ ꯃꯔꯩꯕꯥꯛꯄꯨ ꯆꯤꯡꯊꯔꯤꯕꯅꯤꯅꯦ꯫ ꯃꯤꯑꯣꯏꯕ ꯑꯩꯈꯣꯏꯁꯤꯕꯨ ꯑꯍꯣꯡꯕ ꯍꯥꯏꯕꯗꯨ ꯂꯩꯔꯣꯏꯗ꯭ꯔꯅꯦ, ꯇꯥꯃꯣꯆꯧ? ꯍꯩ, ꯑꯍꯣꯡꯕꯗ ꯑꯩꯈꯣꯏ ꯌꯥꯎꯒꯗꯕꯅꯤ, ꯑꯐꯕꯗ ꯌꯥꯎꯒꯗꯕꯅꯤ꯫ ꯀꯔꯤꯒꯨꯝꯕ ꯐꯠꯇꯕ ꯑꯣꯏꯔꯕꯗꯤ ꯍꯣꯡꯗꯕꯅ ꯍꯦꯟꯅ ꯐꯠꯇ꯭ꯔꯅꯦ? ꯁꯤ ꯋꯥꯁꯤ ꯇꯣꯛꯑꯁꯤ꯫ ꯏꯕꯨꯡꯅ ꯄꯥꯝꯕꯗꯤ ꯏꯆꯜꯒꯤ ꯆꯤꯟꯗꯒꯤꯅꯦ ꯌꯥꯔꯦ ꯍꯥꯏꯕꯗꯣ ꯏꯕꯨꯡ ꯌꯥꯝ ꯄꯥꯝꯃꯤꯅꯦ꯫ ꯇꯥꯃꯣꯆꯧ, ꯅꯆꯟꯕꯨ ꯍꯥꯏꯕ ꯏꯟꯗꯕꯤꯅꯤ ꯍꯥꯏꯅ ꯈꯟꯕꯤꯒꯅꯨ꯫ ꯋꯥꯐꯝ ꯑꯗꯣ ꯑꯩ ꯌꯥꯕ ꯉꯝꯖꯔꯣꯏ꯫ ꯏꯕꯨꯡ ꯏꯕꯦꯝꯃ꯫ ꯑꯩꯕꯨ ꯉꯥꯛꯄꯤꯌꯨ꯫ ꯊꯥꯗꯣꯏ꯫ ꯑꯩꯕꯨ ꯉꯥꯛꯄꯤꯌꯨ, ꯇꯥꯃꯣꯆꯧ꯫ ꯅꯪ ꯑꯩꯅ ꯍꯥꯏꯕ ꯏꯜꯂꯔꯣꯏꯗꯕ? ꯑꯩ ꯉꯝꯖꯔꯣꯏ꯫ ꯑꯣ, ꯑꯩꯅ ꯈ꯭ꯋꯥꯏꯗꯒꯤ ꯊꯥꯖꯖꯔꯤꯕ ꯑꯩꯒꯤ ꯏꯆꯜ ꯑꯣꯏꯔꯤꯕꯤ ꯅꯪꯅ ꯅꯕꯨꯡ ꯑꯩꯅ ꯍꯥꯏꯕꯗ ꯌꯥꯗ꯭ꯔꯕꯅꯤ꯫ ꯑꯣ, ꯏꯃꯥ, ꯃꯃꯥ ꯃꯄꯥ ꯑꯣꯏꯕꯒꯤ ꯑꯁꯨꯛ ꯂꯨꯝꯂꯕ ꯄꯣꯠꯂꯨꯝ ꯑꯁꯤꯕꯨ ꯀꯔꯤꯒꯤꯅꯣ ꯅꯪꯅ ꯅꯆꯥꯒꯤ ꯀꯣꯛꯇ ꯊꯥꯡꯒꯠꯄꯤꯔꯝꯂꯤꯕꯁꯤ? ꯉꯁꯤꯗꯤ ꯅꯪꯒꯤ ꯅꯆꯥ ꯇꯣꯝꯕꯤꯁꯦ ꯃꯕꯨꯡ ꯑꯩꯅ ꯍꯥꯏꯕꯗ ꯏꯟꯗ꯭ꯔꯦ꯫ ꯏꯃꯥꯅ ꯂꯥꯛꯑꯒ ꯑꯃꯨꯛꯇ ꯊꯦꯝꯕꯤꯔꯣ ꯂꯥꯎꯕ꯫ ꯇꯥꯃꯣꯆꯧ! ꯀꯩꯅꯣ ꯇꯥꯃꯣꯆꯧꯅ ꯍꯥꯏꯕꯤꯔꯤꯕꯣ? ꯁꯦ, ꯑꯩ ꯂꯥꯟꯖꯔꯦ꯫ ꯑꯩ ꯂꯥꯟꯖꯔꯦ ꯁꯦ ꯇꯥꯃꯣꯆꯧ꯫ ꯑꯩ ꯇꯥꯃꯣꯆꯧꯅ ꯍꯥꯏꯕꯗꯣ ꯑꯩ ꯌꯥꯔꯒꯦ꯫ ꯑꯩ ꯂꯨꯍꯣꯡꯕ ꯍꯥꯏꯕꯗꯣ ꯑꯩ ꯌꯥꯔꯒꯦ ꯇꯥꯃꯣꯆꯧ꯫ ꯏꯕꯨꯡ ꯏꯕꯦꯝꯃ꯫ ꯑꯩ ꯌꯥꯔꯒꯦ ꯇꯥꯃꯣꯆꯧ꯫ ꯑꯔꯦ, ꯉꯥꯏꯈꯣ꯫ ꯅꯪꯒꯤ ꯅꯌꯥꯝꯕ ꯑꯩꯒꯤ ꯃꯔꯨꯞ ꯃꯉꯥꯜꯅ ꯅꯪꯉꯣꯟꯗ ꯀꯔꯤꯝꯇ ꯍꯥꯏꯔꯛꯇꯕ꯭ꯔꯥ, ꯑꯗꯨꯒ ꯀꯔꯤꯝꯇ ꯇꯝꯗꯕ꯭ꯔꯥ? ꯑꯩꯗꯤ ꯑꯩꯒꯤ ꯃꯔꯨꯞ ꯃꯉꯥꯜꯗꯣ ꯑꯩ ꯌꯥꯝ ꯅꯨꯡꯁꯤ꯫ ꯅꯪꯕꯨꯁꯨ ꯍꯦꯛ ꯄꯣꯛꯃꯤꯟꯅꯕ ꯏꯅꯥꯎꯗꯧꯅ ꯑꯩ ꯅꯨꯡꯁꯤ꯫ ꯏꯃꯨꯡ ꯑꯅꯤꯒꯤ ꯃꯔꯤꯁꯦ ꯑꯩ ꯇꯠꯅꯕꯁꯨ ꯄꯥꯝꯗꯦ꯫ ꯑꯗꯨꯒ ꯅꯪꯅ ꯈꯜꯂꯤꯕ ꯋꯥꯈꯜ ꯑꯗꯨꯗꯤ ꯊꯥꯗꯣꯛ꯫ ꯑꯩ ꯈꯪꯉꯤ꯫ ꯅꯪꯅ ꯑꯩꯒꯤ ꯏꯆꯟꯕꯨ ꯅꯨꯡꯁꯤ ꯅꯠꯇ꯭ꯔꯥ? ꯑꯩꯒꯤ ꯏꯆꯟꯅꯁꯨ ꯅꯪꯕꯨ ꯅꯨꯡꯁꯤ ꯍꯥꯏꯕ ꯑꯩ ꯈꯪꯉꯤ꯫ ꯑꯗꯨꯕꯨ ꯃꯩꯇꯩ ꯑꯩꯈꯣꯏꯒꯤ ꯆꯠꯅꯕꯤ ꯍꯥꯏꯕ ꯑꯃ ꯂꯩꯕꯅꯤ꯫ ꯇꯥꯃꯣꯆꯧ, ꯀꯔꯝꯕ ꯆꯠꯅꯕꯤ? ꯆꯠꯅꯕꯤ ꯍꯥꯏꯕꯨ ꯅꯣꯏꯒꯤ ꯑꯩꯈꯣꯏꯒꯤ ꯌꯦꯛ ꯁꯂꯥꯏ ꯊꯣꯛꯏ꯫ ꯅꯪꯒ ꯑꯩꯒꯤ ꯏꯆꯜꯒ ꯌꯨꯝ ꯄꯥꯟꯕꯒꯤ ꯅꯨꯃꯤꯠ ꯈꯣꯡꯗꯥꯃꯤꯟꯅꯕ ꯇꯧꯍꯩꯗꯦ꯫ ꯑꯗꯨꯒꯤ ꯃꯊꯛꯇ ꯂꯩꯀꯥꯏ ꯄꯥꯜꯂꯤ, ꯂꯩꯀꯥꯏ ꯃꯤꯌꯥꯝꯅ ꯀꯔꯤ ꯍꯥꯏꯅ ꯉꯥꯡꯅꯈꯤꯒꯅꯤ? ꯅꯣꯏꯒ ꯑꯩꯈꯣꯏꯒꯁꯦ ꯏꯃꯨꯡ ꯑꯃꯠꯇꯒꯨꯝ ꯃꯤꯅ ꯎꯏꯅꯤ꯫ ꯌꯨꯝ ꯑꯃꯈꯛꯇꯅꯤ ꯈꯜꯂꯒ ꯂꯩꯔꯤꯁꯦ꯫ ꯑꯉꯥꯡ ꯑꯣꯏꯔꯤꯉꯩꯗ ꯅꯈꯣꯏꯅꯤ ꯁꯥꯟꯅꯃꯤꯟꯅꯔꯛꯏ꯫ ꯄꯤꯛꯂꯤꯉꯩ ꯃꯇꯝꯗ ꯑꯩꯈꯣꯏꯗꯁꯨ ꯅꯪ ꯃꯔꯩ, ꯑꯩꯒꯤ ꯏꯆꯜꯁꯨ ꯅꯣꯏꯗ ꯂꯩ꯫ ꯆꯥꯎꯔꯦ ꯍꯧꯖꯤꯛꯁꯨ ꯅꯪꯁꯨ ꯑꯩꯈꯣꯏꯗ ꯂꯥꯛꯏ, ꯑꯩꯒꯤ ꯏꯆꯜꯁꯨ ꯅꯣꯏꯗ ꯃꯔꯩꯔꯤ꯫ ꯀꯔꯤꯒꯨꯝꯕ ꯅꯈꯣꯏꯅꯤ ꯌꯨꯝ ꯄꯥꯟꯕꯒꯤ ꯂꯝꯕꯤꯗ ꯈꯣꯡꯗꯥꯈꯤꯕ ꯊꯣꯛꯑꯕꯗꯤ ꯃꯤꯅ ꯀꯔꯤ ꯍꯥꯏ ꯉꯥꯡꯅꯈꯤꯒꯅꯤ? ꯃꯆꯤꯟ ꯃꯧꯄ꯭ꯋꯥꯕꯨ ꯌꯨꯝ ꯀꯩ ꯄꯥꯟꯕꯒꯤ ꯂꯝꯕꯤꯗ ꯈꯣꯡꯗꯥꯂꯦꯅ ꯍꯥꯏꯅꯔꯣꯏꯗ꯭ꯔꯥ? ꯀꯅꯥꯒꯤ ꯏꯀꯥꯏ ꯈꯨꯝꯅꯕ ꯃꯥꯡꯉꯤ? ꯅꯪꯒꯤ ꯅꯌꯥꯝꯕ, ꯑꯩꯒꯤ ꯃꯔꯨꯞꯇꯨꯒꯤ, ꯑꯩꯒꯤ ꯏꯀꯥꯏ ꯈꯨꯝꯅꯕ ꯃꯥꯡꯕ ꯅꯠꯇ꯭ꯔꯥ ꯍꯥꯏꯕ? ꯇꯥꯃꯣꯆꯧ, ꯃꯗꯨ ꯄꯨꯝꯅꯃꯛ ꯑꯣꯏꯗꯨꯅꯁꯨ ꯈꯪꯍꯧꯗꯅ ꯊꯃꯣꯏꯅꯨꯡꯗꯒꯤ ꯍꯧꯔꯛꯈꯤꯕ ꯅꯨꯡꯁꯤꯕ ꯍꯥꯏꯕꯗꯨꯅ ꯑꯩ ꯊꯥꯗꯣꯏꯕꯨ ꯅꯨꯡꯁꯤꯌꯦ꯫ ꯑꯩ ꯃꯥꯕꯨ ꯀꯥꯎꯕ ꯉꯝꯂꯣꯏ, ꯇꯥꯃꯣ꯫ ꯍꯩ! ꯑꯩ ꯃꯥꯒꯤ ꯃꯕꯨꯡꯅꯤ꯫ ꯌꯥꯝꯅ ꯏꯀꯥꯏ ꯈꯪꯗꯕ ꯇꯧꯔꯛꯀꯅꯨ꯫ ꯊꯛꯁꯤ ꯈꯥꯁꯤ ꯌꯥꯎꯗꯕ ꯇꯧꯔꯛꯀꯅꯨ꯫ ꯅꯪꯒꯤ ꯏꯀꯥꯏ ꯈꯪꯗꯕ ꯊꯛꯁꯤ ꯈꯥꯁꯤ ꯌꯥꯎꯗꯕꯗꯨꯅ ꯑꯩꯕꯨ ꯑꯁꯥꯎꯕ ꯐꯠꯇꯕ ꯑꯣꯏꯍꯜꯂꯛꯀꯅꯨ꯫ ꯅꯪ ꯂꯥꯏꯔꯤꯛ ꯂꯥꯏꯁꯨ ꯍꯩꯔꯕ ꯅꯠꯇ꯭ꯔꯥ? ꯅꯣꯏꯒꯨꯝꯕ ꯂꯥꯏꯔꯤꯛ ꯂꯥꯏꯁꯨ ꯍꯩꯔꯕ ꯇꯨꯡꯒꯤ ꯌꯨꯝꯕꯤ ꯑꯣꯏꯒꯗꯧꯔꯤꯕ ꯅꯈꯣꯏꯅ ꯅꯄꯥ ꯅꯄꯨꯅ ꯊꯝꯂꯝꯕ ꯋꯥꯕꯨ ꯊꯑꯣꯏ ꯎꯁꯤꯠꯇ꯭ꯔꯤ ꯀꯩꯒꯤꯅꯣ? ꯅꯣꯏ ꯃꯉꯥꯏꯔꯦ ꯂꯥꯏꯔꯤꯛ ꯍꯩꯕꯁꯤꯔꯥ? ꯃꯗꯨꯕꯨ ꯊꯑꯣꯏ ꯋꯥꯑꯣꯏꯗꯕꯗꯤ ꯉꯁꯤ ꯃꯌꯨꯝ ꯃꯀꯩ ꯄꯥꯜꯂꯕꯗꯒꯤ ꯃꯣꯏꯅ ꯄꯣꯛꯄ ꯃꯆꯥ ꯃꯁꯨꯁꯤꯡ ꯑꯗꯨꯅ ꯉꯁꯤ ꯂꯝꯗꯝ ꯑꯁꯤ ꯀꯔꯤ ꯑꯣꯏꯔꯤ ꯈꯪꯕ꯭ꯔꯥ? ꯃꯣꯏ ꯃꯗꯨ ꯈꯟꯊꯕ ꯉꯝꯗꯦ ꯅꯠꯇ꯭ꯔꯣ? ꯃꯣꯏꯅ ꯄꯣꯛꯄ ꯃꯆꯥ ꯃꯁꯨꯁꯤꯡ ꯑꯗꯣ ꯉꯁꯤꯗꯤ ꯃꯤꯑꯣꯏꯕꯒꯤ ꯃꯤꯅꯨꯡꯁꯤ ꯍꯥꯏꯕꯗꯨ ꯌꯥꯎꯗꯕ ꯁꯥ ꯉꯥꯒꯤ ꯋꯥꯈꯜ ꯆꯦꯜꯂꯛꯇꯅ ꯃꯃꯥꯕꯨ ꯃꯄꯥꯕꯨ ꯊꯥꯡꯅ ꯌꯥꯟꯗꯨꯅ ꯍꯥꯠꯄ ꯉꯝꯃꯛꯏ꯫ ꯃꯆꯜ ꯃꯆꯦ ꯀꯌꯥꯕꯨ ꯁꯥꯒꯤ ꯂꯤꯆꯠ ꯆꯠꯂꯛꯇꯅ ꯃꯈꯣꯏꯅ ꯁꯔꯥꯛ ꯇꯝꯕ ꯉꯝꯃꯛꯏ ꯅꯠꯇ꯭ꯔꯥ? ꯂꯝꯗꯝ ꯑꯁꯦ ꯃꯤꯍꯥꯠ ꯃꯤꯄꯨꯟꯅ ꯊꯜꯂꯕ, ꯃꯤꯀꯞ ꯃꯤꯔꯥꯎꯈꯣꯟꯅ ꯊꯜꯂꯕ ꯂꯝꯗꯝ ꯑꯃ ꯑꯣꯏꯔꯛꯏꯕꯅꯤꯁꯦ꯫ ꯃꯁꯤ ꯍꯥꯏꯕ ꯑꯃ ꯊꯣꯛꯑꯁꯦ, ꯅꯣꯏ ꯈꯪꯒꯗꯕꯅꯤ꯫ ꯅꯪ ꯉꯁꯤꯗꯤ ꯑꯩꯈꯣꯏ ꯆꯪꯒꯅꯨ꯫ ꯏꯆꯟꯒ ꯇꯤꯟꯅꯕ ꯌꯥꯔꯣꯏ꯫ ꯐꯣꯟꯗ ꯋꯥꯔꯤ ꯁꯥꯟꯅꯕꯁꯨ ꯌꯥꯔꯣꯏ꯫ ꯌꯥꯔꯦ, ꯆꯠꯂꯣ꯫ ꯇꯥꯃꯣꯆꯧ, ꯑꯩ ꯇꯥꯃꯣꯆꯧꯅ ꯍꯥꯏꯕꯗꯣ ꯑꯩ ꯂꯣꯏꯅ ꯌꯥꯖꯔꯒꯦ, ꯇꯥꯃꯣꯆꯧ꯫ ꯑꯗꯣ ꯇꯥꯃꯣꯆꯧ, ꯑꯔꯣꯏꯕ ꯑꯣꯏꯅ ꯑꯩ ꯊꯥꯗꯣꯏꯗ ꯋꯥ ꯑꯃꯇ ꯍꯥꯏꯖꯔꯝꯒꯦ꯫ Stop it! ꯅꯪ ꯌꯥꯝ ꯏꯀꯥꯏ ꯈꯪꯗꯦꯁꯤ ꯀꯩꯒꯤꯅꯣ? ꯍꯥ? ꯅꯪ ꯌꯥꯝ ꯏꯀꯥꯏ ꯈꯪꯗꯦ ꯅꯪ꯫ ꯑꯩꯗꯤ ꯅꯪꯁꯤ ꯌꯥꯝꯅ ꯊꯛꯁꯤ ꯈꯥꯁꯤ ꯌꯥꯎꯕ ꯑꯉꯥꯡꯅꯦ ꯂꯧꯔꯨꯕꯅꯤ꯫ You get out! You get out! ꯑꯩꯒꯤ ꯏꯆꯟꯅ ꯄꯥꯔꯤꯕꯨ ꯅꯨꯡꯁꯤꯕ, ꯄꯥꯔꯤꯅꯁꯨ ꯑꯩꯒꯤ ꯏꯆꯟꯕꯨ ꯅꯨꯡꯁꯤꯕ꯫ ꯑꯉꯥꯡ ꯃꯆꯥ ꯑꯣꯏꯔꯤꯉꯩ, ꯄꯤꯛꯂꯤꯉꯩ ꯃꯇꯝꯗ ꯃꯈꯣꯏ ꯑꯅꯤ ꯆꯦꯟ ꯆꯣꯡꯗꯨꯅ ꯁꯥꯟꯅꯃꯤꯟꯅꯔꯛꯏ꯫ ꯑꯗꯨꯒ ꯉꯁꯤꯅ ꯇꯧꯍꯩꯗꯕ ꯂꯝꯕꯤ ꯑꯃꯗ ꯈꯣꯡ ꯊꯥꯡꯖꯤꯜꯂꯛꯂꯤꯕꯁꯤꯕꯨ, ꯑꯩꯅ ꯊꯤꯡꯉꯨꯔꯤꯕꯁꯤꯕꯨ, ꯏꯃꯥ, ꯑꯩꯅ ꯂꯥꯜꯂꯕ꯭ꯔꯥ? ꯍꯜꯂꯣ? ꯀꯔꯤꯕ? ꯀꯩꯅꯣ ꯅꯣꯏ ꯍꯥꯏꯁꯤꯕꯣ? ꯑꯥꯗ ꯅꯣꯏ ꯅꯅꯥꯛꯇ ꯕꯦꯡꯒ꯭ꯂꯣꯔꯗ ꯂꯩꯕ ꯃꯇꯝꯗꯗꯤ ꯅꯣꯡꯃꯇ ꯑꯩꯒꯤ ꯏꯆꯟꯗꯤ ꯅꯣꯏꯅ ꯍꯥꯏꯕꯗ ꯂꯝ ꯍꯦꯟꯗꯦ ꯍꯥꯏꯗꯥꯏꯅꯦ? ꯑꯩꯒꯤ ꯏꯆꯟꯅꯤꯗꯅ꯫ ꯃꯕꯨꯡꯅ ꯍꯥꯏꯕꯗꯕꯨ ꯃꯆꯟꯅ ꯀꯩꯗꯧꯕ ꯌꯥꯔꯣꯏꯗꯣꯏꯕ? ꯍꯥ? ꯌꯥꯔꯦ꯫ ꯌꯥꯔꯦ ꯍꯥꯏꯕ꯫ ꯑꯗꯨꯗꯤ ꯅꯣꯏꯅ ꯅꯨꯃꯤꯠꯇꯨꯗꯤ ꯑꯗꯨꯝ ꯂꯦꯞꯅꯔꯣꯗꯅ꯫ ꯅꯨꯄꯥ ꯃꯌꯨꯝꯗꯨꯒ ꯇꯥꯟꯅꯔꯒ ꯑꯐꯕ ꯅꯨꯃꯤꯠꯇꯣ ꯑꯗꯨꯝ ꯂꯦꯞꯄꯤꯔꯛꯑꯣ꯫ ꯃꯕꯨꯡ ꯑꯩꯒꯤꯗꯤ ꯑꯗꯨꯝ ꯌꯥꯔꯦ꯫ ꯂꯨꯍꯣꯡꯕꯕꯣ? ꯕꯦꯡꯒ꯭ꯂꯣꯔꯗ ꯍꯣꯡꯕꯗꯤ ꯑꯩ ꯄꯥꯝꯗꯦꯅꯦ꯫ ꯑꯩꯗꯤ ꯃꯅꯤꯄꯨꯔꯗ ꯍꯣꯡꯕ ꯄꯥꯝꯃꯤ꯫ ꯀꯔꯤ? ꯕꯦꯡꯒ꯭ꯂꯣꯔ? ꯅꯣ, ꯅꯣ꯫ ꯑꯩꯗꯤ ꯃꯅꯤꯄꯨꯔꯗ ꯍꯣꯡꯖꯕ ꯄꯥꯝꯃꯦ꯫ ꯍꯣꯏ, ꯃꯅꯤꯄꯨꯔ, ꯁꯣꯔꯤ꯫ ꯌꯥꯔꯦ꯫ ꯑꯥꯗ ꯑꯗꯨꯝ ꯍꯣꯡꯉꯁꯤ꯫ ꯕꯦꯡꯒ꯭ꯂꯣꯔꯗ ꯍꯣꯡꯉꯁꯤ꯫ ꯑꯉꯥꯡꯗꯤ ꯌꯥꯝ ꯊꯨꯅ ꯊꯥꯔꯛꯑꯅꯤ꯫ ꯍꯣꯏꯅꯦ, ꯊꯨꯅ ꯂꯥꯛꯍꯜꯂꯒꯦ꯫ ꯑꯗꯨꯒ ꯂꯨꯍꯣꯡꯕ ꯇꯥꯔꯒꯗꯤ ꯅꯨꯄꯥ ꯃꯌꯨꯝꯗ ꯍꯥꯟꯅ ꯍꯥꯏꯒꯗꯕ ꯑꯃꯅ, ꯑꯩꯈꯣꯏ ꯃꯩꯇꯩꯒꯤ ꯆꯠꯅꯕꯤꯗꯣ ꯑꯥꯗ ꯍꯣꯡꯉꯁꯨ ꯑꯗꯨꯝ ꯀꯥꯏꯗꯅꯕ꯫ ꯍꯣꯏꯅꯦ, ꯐꯪꯗ꯭ꯔꯒꯁꯨ ꯏꯁꯩ ꯁꯛꯄ ꯑꯣꯏꯔꯣ, ꯑꯃ ꯑꯣꯏꯔꯣ, ꯃꯣꯏꯅ ꯉꯝꯗ꯭ꯔꯒ ꯑꯩꯅ ꯄꯨꯁꯟ ꯇꯥꯔꯦꯗꯅ꯫ ꯌꯥꯔꯦ, ꯌꯥꯔꯦ, ꯑꯉꯥꯡ ꯌꯥꯝ ꯊꯨ ꯊꯥꯔꯛꯑꯒꯦ꯫ ꯊꯝꯃꯣ, ꯊꯝꯃꯣ꯫ ꯌꯦꯡꯉꯨꯁꯤ꯫ ꯁꯩꯍꯦꯟꯕꯤ, ꯀꯩꯗꯧꯔꯦ ꯁꯤꯗ? ꯁꯦꯡꯅ ꯑꯝꯇ ꯍꯥꯏꯌꯣ꯫ ꯍꯥ? ꯍꯩꯃꯥ, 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 ꯍꯩꯃꯥ꯫ ꯁꯩꯍꯦꯟꯕꯤ, ꯀꯩꯗꯧꯔꯒꯦ ꯍꯥꯏꯌꯣꯃꯤ ꯅꯪꯕꯣ? ꯍꯩꯃꯥ, ꯍꯩꯃꯥ꯫ ꯅꯪꯒꯤꯗꯃꯛꯇ ꯅꯆꯦ ꯂꯩꯔꯤꯕꯁꯤꯗꯤ, ꯍꯥ? ꯀꯩꯗꯧꯔꯒꯦ? ꯀꯩꯗꯧꯕꯒꯤꯅꯣ? ꯀꯔꯤ ꯍꯥꯏꯅꯕꯒꯤꯅꯣ? ꯁꯦꯡꯅ ꯑꯝꯇ ꯇꯝꯃꯨꯁꯤ꯫ ꯁꯤ, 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 ꯁꯤ ꯍꯥꯏꯌꯨꯁꯤ, ꯍꯥꯏꯌꯨꯁꯤ꯫ ꯁꯤ ꯍꯥꯏꯌꯣꯕ꯫ ꯍꯣ, ꯈꯥꯏꯅꯔꯦ꯫ ꯍꯩꯃꯥ, ꯀꯔꯤꯒꯤ? ꯀꯩꯁꯨ ꯍꯥꯏꯅꯗꯦ, ꯈꯠꯁꯨ ꯈꯠꯅꯗꯦ꯫ ꯐꯨꯗꯤ ꯈꯔ ꯐꯨꯔꯛꯑꯦ꯫ ꯅꯠꯇꯦ, ꯑꯗꯨꯕꯨ ꯀꯔꯤꯒꯤꯅꯣ ꯍꯥꯏꯕ? ꯊꯥ ꯃꯈꯥꯏ ꯑꯃ ꯍꯦꯜꯂꯦ ꯃꯥꯏ ꯃꯁꯛ ꯎꯔꯛꯇꯕ꯫ ꯃꯥꯏ ꯃꯁꯛꯇꯨ ꯎꯔꯛꯇ꯭ꯔꯗꯤ ꯏꯃꯨꯡꯒꯤ ꯄꯣꯠꯁꯨ ꯃꯊꯪ ꯃꯊꯪ ꯃꯁꯛ ꯎꯔꯛꯇꯦ, ꯏꯆꯦ꯫ ꯀꯔꯤꯅꯣꯅꯦ ꯍꯥꯏꯔꯤꯕ? ꯇꯤꯚꯤ ꯑꯃ ꯑꯩꯒꯤ ꯑꯎꯟꯄꯣꯠ ꯑꯣꯏꯅ ꯌꯥꯎꯔꯛꯄꯗꯣ, ꯑꯗꯨꯁꯨ ꯅꯍꯥꯟ ꯆꯥꯛꯈ꯭ꯔꯦ, ꯁ꯭ꯇꯦꯕꯤꯂꯥꯏꯖꯔ ꯃꯥꯡꯈꯤꯗꯅ꯫ ꯑꯩꯅ ꯃꯉꯣꯟꯗ ꯁ꯭ꯇꯦꯕꯤꯂꯥꯏꯖꯔꯗꯣ ꯎꯕ꯭ꯔꯥꯅ ꯍꯪꯉꯨꯕ, ꯑꯗꯨꯗ ꯃꯥꯅ ꯎꯆꯤꯅ ꯆꯦꯟꯕ ꯑꯣꯏꯔꯝꯅꯤꯅ ꯍꯥꯏꯔꯛꯏꯅꯤꯅꯦ꯫ ꯀꯔꯤꯅꯣꯅꯦ ꯍꯥꯏꯔꯤꯕ ꯋꯥꯁꯤꯕꯣ? ꯆꯥꯎꯈ꯭ꯔꯕ ꯁ꯭ꯇꯦꯕꯤꯂꯥꯏꯖꯔꯗꯨꯕꯨ ꯄꯤꯛꯈ꯭ꯔꯕ ꯎꯆꯤꯗꯨꯅ ꯀꯝꯗꯧꯅ ꯆꯦꯟꯗꯣꯏꯅꯣꯕ? ꯍꯥꯏꯔꯤꯁꯤꯗꯗꯤ ꯃꯩꯌꯥꯅꯒ ꯆꯤꯛꯑ ꯊꯥꯡꯉ ꯄꯨꯔꯝ ꯇꯥꯔꯤꯕ꯫ ꯍꯥ? ꯊꯥꯡꯉ ꯄꯨꯔꯝ ꯇꯥꯔꯤꯕ꯫ ꯉꯁꯥꯏ ꯅꯣꯡꯉꯥꯜꯂꯝꯗꯥꯏ ꯃꯝꯃꯤꯉꯩꯗꯁꯨ ꯏꯟꯚꯔꯇꯔ ꯕꯦꯇ꯭ꯔꯤ ꯃꯅꯥꯛꯇ ꯂꯦꯞꯄꯒ ꯏꯟꯚꯔꯇꯔ ꯊꯥꯡꯗꯣꯏ ꯇꯧ ꯂꯩꯔꯝꯃꯦ꯫ ꯀꯔꯤ? ꯑꯩꯗꯤ ꯏꯆꯝ ꯆꯝꯅ ꯀꯩꯗꯧꯔꯤꯅꯣꯅ ꯍꯪꯖꯔꯨꯕ꯫ ꯑꯗꯨꯗ ꯃꯥꯅ ꯅꯊꯧ ꯂꯩꯕ꯭ꯔꯥꯅ ꯏꯟꯚꯔꯇꯔꯒꯤ ꯕꯦꯇ꯭ꯔꯤ ꯆꯞꯅꯕ ꯄ꯭ꯂꯥꯁ ꯃꯥꯟꯕꯗꯣ, ꯑꯗꯨꯅ ꯇꯥꯅ ꯇꯥꯅ ꯆꯞꯄꯛꯏꯅꯤꯅꯦ꯫ ꯀꯌꯥꯗ ꯃꯊꯣꯡ ꯍꯨꯛꯇ꯭ꯔꯤꯕ ꯅꯨꯄꯥꯅꯣ ꯍꯥꯏꯕ ꯃꯁꯤꯕꯨ ꯑꯩꯕꯨ? ꯃꯊꯣꯡ ꯆꯥꯗꯕꯅꯤ ꯏꯆꯦ꯫ ꯃꯆꯤꯡꯅ ꯃꯔꯣꯟ ꯑꯃ ꯐꯠꯇ꯭ꯔꯤꯕ, ꯏꯀꯥꯏꯕꯅ ꯃꯔꯣꯟ ꯑꯃ ꯈꯪꯗ꯭ꯔꯤꯕ꯫ ꯏꯆꯦ, ꯑꯩ ꯃꯥꯒ ꯂꯩꯃꯤꯟꯅꯕ ꯁꯨꯡꯉꯝ ꯉꯝꯃꯔꯣꯏ꯫ ꯍꯥ? ꯇꯨ ꯏꯆꯦ꯫ ꯀꯩꯗꯧꯔꯕ, ꯀꯩꯗꯧꯔꯕ? ꯅꯥꯒꯤ ꯁꯅꯥꯁꯤꯁꯨ ꯁꯥꯡꯕ ꯃꯥꯟꯅꯔꯝꯗ꯭ꯔꯦ꯫ ꯍꯣꯏꯅꯦꯍꯦ꯫ ꯁꯣꯡꯕ ꯃꯥꯟꯅꯗꯕꯅꯤ꯫ ꯁꯥꯡꯕ ꯃꯥꯟꯅꯗ꯭ꯔꯦ ꯁꯤꯗꯤ꯫ ꯍꯩꯃꯥ, ꯁꯣꯝꯒꯤ ꯃꯇꯣꯜ ꯑꯃ ꯌꯥꯎꯗ꯭ꯔꯤꯃꯤ ꯁꯤꯕꯣ꯫ ꯀꯃꯥꯏꯅ ꯇꯧꯅꯤ ꯑꯩꯗꯤ ꯇꯧꯔꯤꯁꯦ? ꯇꯨꯝꯃꯤꯉꯩꯗ ꯊꯠ ꯂꯩꯔꯝꯃꯤꯅꯤꯅꯦ꯫ ꯀꯔꯤ? ꯏꯁ, ꯂꯣꯏꯔꯦꯗꯅ, ꯑꯩꯗꯤ ꯄꯨꯡꯃꯥꯡ ꯃꯥꯡꯉꯦꯗ ꯇꯧꯔꯤ ꯊꯕꯛ ꯑꯁꯤꯗꯤ ꯃꯁꯤꯗꯤ꯫ ꯅꯠꯇꯦ, ꯑꯗꯨꯕꯨ ꯅꯪꯅ ꯅꯨꯄꯥꯗꯨꯒ ꯂꯩꯃꯤꯟꯅꯕ ꯉꯝꯃꯔꯣꯏ ꯍꯥꯏꯅ ꯅꯊꯟꯇ ꯌꯨꯝꯁꯤꯗ ꯇꯔꯥꯏ ꯇꯔꯥꯏꯅ ꯇꯌꯥꯡ ꯇꯌꯥꯡꯅ ꯍꯦꯛꯇ ꯍꯜꯂꯛꯏꯁꯤ ꯀꯩꯒꯤꯅꯣꯕ? ꯍꯥ? ꯅꯪ ꯅꯈꯨꯠ ꯄꯥꯟꯗ꯭ꯔꯥ? ꯅꯪ ꯅꯈꯨꯠ ꯄꯥꯟꯗ꯭ꯔꯣ? ꯃꯈꯣꯡꯂ ꯃꯈꯨꯠꯂ ꯃꯊꯣꯡ ꯂꯧꯊꯣꯛꯇ꯭ꯔꯤꯁꯤꯕꯨ ꯂꯥꯛꯄ ꯌꯥꯗ꯭ꯔꯥ ꯍꯥꯏꯕꯅꯤ ꯅꯪꯕꯣ? ꯅꯨꯄꯥꯗ ꯑꯩ ꯀꯃꯥꯏꯅ ꯐꯨꯔꯨꯗꯣꯏꯅꯣ? ꯍꯩꯃꯥ, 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 ꯍꯩꯃꯥ꯫ ꯑꯩ, ꯅꯨꯄꯥꯕꯨ ꯃꯊꯟꯇꯔꯅꯦ ꯂꯝꯗꯝꯁꯤꯗ? ꯃꯧ ꯂꯧꯖꯒꯦ ꯍꯥꯏꯕ ꯄꯥꯈꯪ ꯃꯆꯥꯁꯤꯅ ꯑꯃꯨꯛꯇ ꯑꯣꯏꯕꯅꯦ, ꯗꯤꯖꯜ ꯂꯣꯛꯇꯣꯛꯇꯅ ꯀꯤꯗꯤꯛ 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 ꯏꯟꯅꯔꯀꯥꯟꯁꯤꯗ꯫ ꯑꯗꯨ ꯏꯆꯦ, ꯑꯃꯠꯇꯒ ꯃꯁꯛ ꯈꯪꯕ ꯌꯥꯎꯕ꯭ꯔꯣ? ꯍꯩꯃꯥ, ꯃꯁꯛ ꯈꯪꯕ ꯈꯪꯗꯕ ꯂꯥꯏꯈ꯭ꯔ ꯋꯥꯅꯤꯅꯦꯍꯦ꯫ ꯁꯦ, ꯏꯆꯦ ꯍꯥꯏꯒꯦ ꯃꯨꯟꯅ ꯇꯥꯎ꯫ ꯁꯦ, ꯅꯁꯝꯗꯣ ꯇꯨꯄꯠ ꯍꯦꯛꯇ ꯀꯛꯊꯠꯂꯣ꯫ ꯖꯤꯟ ꯈꯪꯒꯥꯎ ꯑꯃ ꯇꯥꯞ ꯅꯥꯄꯤ ꯑꯃ ꯁꯦꯠꯆꯜꯂꯣ꯫ ꯅꯁꯥꯗꯣ ꯇꯀꯠ ꯇꯀꯠ ꯇꯦꯡꯅ ꯈꯤꯡ ꯈꯤꯡ ꯂꯥꯎꯅ ꯂꯩꯒꯗꯕꯅꯤ꯫ ꯀꯩꯗꯧꯗꯣꯏꯕ ꯑꯗꯨꯒ? ꯑꯗꯨꯒꯅꯦ, ꯊꯕꯛ ꯂꯩꯇ꯭ꯔꯕꯁꯨ ꯊꯕꯛ ꯂꯩꯕ ꯁꯥꯔꯒꯅꯦ, ꯇꯨ, ꯑꯩꯈꯣꯏꯒꯤ ꯂꯝꯖꯥꯎ ꯁꯣꯔꯣꯛꯁꯤꯗ ꯅꯨꯃꯤꯠ ꯅꯤꯅꯤ ꯍꯨꯝꯅꯤ ꯈꯛꯇꯪꯅꯦ ꯁꯨꯝꯗꯧꯅꯅꯦ꯫ ꯁꯨꯝꯗꯧꯅꯅꯦ ꯍꯥꯏꯅ ꯍꯨꯝꯅ ꯍꯦꯛꯇ ꯆꯠꯀꯗꯕꯅꯤ꯫ ꯃꯗꯨꯗꯗꯤ ꯏꯀꯨꯏ ꯀꯨꯏꯗꯅ ꯑꯩꯈꯣꯏꯒꯤ ꯊꯣꯡꯒꯥꯟꯁꯦ ꯒꯥꯔꯤ ꯃꯆꯥꯁꯤꯡꯁꯤ ꯍꯦꯛꯇ ꯀ꯭ꯔꯣꯡ ꯀ꯭ꯔꯣꯡ꯫ ꯑꯗꯨ ꯏꯆꯦ꯫ ꯀꯩꯅꯣ ꯍꯥꯏꯌꯨꯅꯦ? ꯅꯪ ꯍꯥꯏꯅꯤꯡꯕ ꯗꯣꯡ ꯗꯣꯡ ꯍꯦꯛꯇ ꯍꯥꯏꯌꯨ꯫ ꯍꯥꯏꯌꯨꯅꯦ, ꯍꯥꯏꯌꯨꯅꯦ, ꯏꯆꯦꯗ ꯍꯦꯛꯇ ꯍꯥꯏꯌꯨ꯫ ꯀꯩꯗꯧꯕꯒꯦ ꯅꯪꯕꯣ? ꯇꯥ ꯀꯠꯊꯣꯛꯄꯗꯣ ꯀꯝꯗꯧꯈ꯭ꯔꯒꯦ? ꯍꯩ, ꯍꯩ, ꯍꯩ! ꯀꯠꯊꯣꯛꯄ ꯄꯜꯂꯛꯀꯅꯨ ꯏꯕꯦꯝꯃ, ꯀꯠꯊꯣꯛꯄ ꯄꯜꯂꯛꯀꯅꯨꯀꯣ꯫ ꯀꯔꯤꯒꯤꯅꯣ ꯏꯆꯦ? ꯃꯥ ꯎꯗꯅꯕ ꯏꯆꯦ ꯂꯣꯜꯂꯤꯕꯅꯤꯅ ꯃꯔꯝ ꯂꯩꯅꯦꯍꯦ ꯅꯪꯕꯣ꯫ ꯃꯔꯝꯗꯣ ꯍꯥꯏꯌꯣꯕ, ꯑꯩꯁꯨ ꯈꯪꯅꯤꯡꯉꯦꯕ꯫ ꯍꯩꯃꯥ, ꯃꯔꯝꯗꯣ ꯑꯩꯅ ꯅꯪꯉꯣꯟꯗ ꯍꯥꯏꯔꯨꯔꯣ? ꯅꯪꯅ ꯅꯆꯦ ꯑꯩꯕꯨ ꯑꯃꯨꯛ ꯋꯥꯔꯧꯔꯣꯏꯗ꯭ꯔꯥ ꯍꯥꯏꯃꯤ? ꯋꯥꯔꯧꯔꯣꯏꯌꯦ, ꯍꯥꯏꯌꯣꯕꯁꯦ꯫ ꯁꯦ, ꯁꯦ, ꯀꯠꯊꯣꯛꯄꯅꯅꯦ ꯅꯪꯕꯨꯅꯦ ꯑꯣꯟꯊꯣꯛꯅ ꯄꯥꯝꯖꯈ꯭ꯔꯕ, ꯅꯨꯡꯁꯤꯖꯈ꯭ꯔꯕ꯫ ꯑꯣ, ꯅꯪꯕꯨ ꯌꯥꯅꯕ ꯑꯩꯕꯨ ꯈꯔ ꯍꯥꯏꯅꯕꯤꯌꯣꯅꯦ ꯃꯥꯅ ꯍꯥꯏꯕ꯫ ꯃꯥꯅ ꯑꯩꯉꯣꯟꯗ ꯇꯛꯄꯁꯤ, ꯇꯛꯄꯁꯤ ꯍꯦꯛꯇ ꯈꯥꯡꯂꯛꯄꯒ ꯉꯝꯕꯖꯥꯠ ꯅꯠꯇꯦꯀꯣ꯫ ꯃꯥꯒꯤ ꯃꯇꯧꯗꯨꯗ ꯑꯩꯁꯨꯅꯦ ꯃꯁꯤꯗꯤ ꯊꯣꯛꯑ ꯊꯣꯛꯑꯕ ꯂꯥꯛꯑꯅꯤꯅ꯫ ꯑꯣ, ꯅꯪꯅ ꯄꯥꯝꯖꯕꯗꯨꯅ ꯀꯩꯅꯣ ꯍꯦꯛ ꯑꯍꯥꯟꯕ ꯍꯥꯏꯕ ꯅꯨꯃꯤꯠꯇꯨꯗ ꯑꯗꯨꯝ ꯌꯥꯔꯦꯅꯦ ꯍꯦ, ꯍꯥꯏꯖꯤꯜꯂꯨꯔꯦꯅꯦ ꯅꯪꯕꯣ꯫ ꯑꯩꯒ ꯑꯗꯨꯝ ꯇꯥꯟꯅꯔꯝ ꯌꯥꯕꯗꯨꯕꯨ꯫ ꯀꯔꯤꯅꯣ ꯑꯉꯥꯡꯒꯤ ꯋꯥꯁꯤꯕꯣ? ꯍꯦ, ꯑꯗꯨꯗꯒꯤꯅꯤ ꯃꯥꯅ ꯍꯔꯥꯎꯖꯃꯟꯈꯤꯗꯅ ꯁꯦ, ꯁꯅꯥꯒꯤ ꯅꯦꯛꯂꯦꯁꯁꯦ, ꯁꯦ, ꯁꯨꯛ ꯍꯦꯛ ꯄꯥꯏꯁꯦ꯫ ꯁꯅꯥꯒꯤ ꯅꯦꯛꯂꯦꯁ? ꯅꯪꯉꯣꯟꯗ ꯄꯤꯌꯣꯌꯦ꯫ ꯁꯅꯥꯒꯤ ꯈꯨꯖꯤ ꯖꯨꯔꯥ ꯇꯔꯨꯛ ꯑꯃꯅꯦ, ꯃꯣꯍꯣꯔ ꯑꯅꯤꯒꯤ ꯂꯩ ꯖꯨꯔꯥ ꯑꯃꯅꯦ ꯄꯤꯔꯛꯏꯕꯅꯤꯅꯦ ꯅꯪꯉꯣꯟꯗ ꯄꯤꯌꯣꯗꯅ꯫ ꯁꯅꯥꯒꯤ? ꯑꯗꯨꯗꯒꯤ ꯏꯆꯦꯅ ꯅꯪꯉꯣꯟꯗ ꯍꯦꯛ ꯍꯧꯗꯣꯛꯄ ꯀꯥꯡꯊꯣꯛꯄꯁꯦ ꯀꯤꯖꯗꯅꯅꯦ, ꯑꯩꯒꯤ ꯑꯗꯨꯝ ꯑꯣꯏꯊꯣꯛꯑꯕꯅꯤꯃꯤ ꯅꯪꯕꯨ꯫ ꯃꯥꯙꯕꯤ! ꯃꯥꯙꯕꯤ! ꯃꯥꯙꯕꯤ ꯀꯥꯏ ꯆꯠꯈ꯭ꯔꯦ? ꯃꯥꯙꯕꯤ! ꯑꯦ, ꯅꯪ ꯊꯣꯛꯂꯛꯑꯣ꯫ ꯅꯪ ꯊꯣꯛꯂꯛꯑꯣ! ꯃꯁꯤꯗꯤ ꯃꯥꯙꯕꯤꯁꯤ ꯏꯁꯤꯡ ꯑꯁꯥꯕꯗ ꯐꯨꯠꯂꯒ ꯃꯈꯣꯡ ꯅꯤꯄꯥꯟ ꯁꯨꯃꯥꯏꯅ ꯅꯤꯛꯊꯒꯦ ꯈꯪꯉꯦ꯫ ꯆꯟꯕꯤ! ꯑꯦ, ꯏꯕꯦꯝ, ꯅꯪꯒꯤ ꯅꯃꯥꯏꯗꯤ ꯌꯥꯝ ꯅꯨꯡꯉꯥꯏꯅ ꯍꯔꯥꯎꯅ ꯎꯔꯦꯗ꯫ ꯅꯍꯥꯟꯗꯤ ꯅꯪꯕꯨ ꯍꯥꯎꯁꯤ ꯃꯔꯨ ꯑꯣꯜꯍꯧꯗꯥꯏꯅꯦ? ꯇꯥ ꯀꯠꯊꯣꯛꯄ, ꯂꯤꯡꯁꯤꯜꯂꯨ꯫ ꯂꯥꯛꯑꯣ, ꯂꯥꯛꯑꯣ, ꯐꯝꯁꯤ ꯂꯥꯛꯑꯣ, ꯂꯥꯛꯑꯣꯅꯦ꯫ ꯑꯦ, ꯂꯥꯛꯑꯣ, ꯂꯥꯛꯑꯣ, ꯂꯥꯛꯑꯣ꯫ ꯁꯥꯎꯈꯤꯅꯨ, ꯀꯩꯗꯧꯔꯒꯦ? ꯁꯥꯎꯕꯗ ꯀꯩꯅꯣ? ꯍꯥ? ꯑꯩ ꯂꯥꯛꯏꯁꯦ ꯐꯝꯕ ꯅꯠꯇꯦ꯫ ꯑꯩ ꯂꯥꯛꯏꯁꯦ ꯐꯝꯕ ꯅꯠꯇꯦ꯫ ꯑꯩꯉꯣꯟꯗ ꯂꯧꯕꯤꯈꯤꯕ ꯁꯅꯥ ꯂꯨꯄꯥ ꯂꯤꯛ ꯀꯣꯟ ꯄꯨꯝꯅꯃꯛꯇꯣ ꯑꯝꯇ ꯋꯥꯇꯔ ꯄꯤꯕꯤꯔꯣ꯫ ꯌꯥꯔꯦ, ꯄꯤꯔꯛꯑꯣꯅꯦ꯫ ꯀꯠꯊꯣꯛꯄ, ꯑꯩꯈꯣꯏ ꯁꯦꯝꯕꯤꯁꯤ ꯈꯥꯏꯅꯔꯕꯅꯤ꯫ ꯍꯥ? ꯈꯥꯏꯅꯔꯕꯅꯤ꯫ ꯃꯥ ꯈꯥꯏꯅꯔꯦꯕ? ꯑꯩꯒꯤ ꯁꯥꯇ꯭ꯔꯅꯤ꯫ ꯌꯦꯡꯉꯨ ꯇꯨ, ꯈꯥꯏꯅꯔꯕꯅꯤ, ꯌꯦꯡꯉꯨ ꯇꯨ꯫ ꯅꯪ ꯈꯥꯏꯅꯔꯕ? ꯈꯥꯏꯅꯔꯕꯅꯤ꯫ ꯅꯪ ꯇꯨꯃꯤꯟ ꯂꯩꯌꯨ꯫ ꯅꯪ ꯇꯨꯃꯤꯟ ꯂꯩꯌꯨ꯫ ꯅꯪ ꯈꯥꯏꯅꯔꯕꯣ? ꯀꯂꯛ ꯄꯦꯜꯂꯤ꯫ ꯑꯩꯗꯤ ꯅꯍꯥꯟ ꯈꯪꯈ꯭ꯔꯦ꯫ ꯑꯩꯗꯤ ꯅꯍꯥꯟ ꯈꯪꯉꯦ꯫ ꯕꯣꯔꯅꯦ ꯇꯧꯔꯤꯗꯣ ꯌꯦꯡꯉꯨꯅꯦ꯫ ꯃꯩꯇꯩ ꯑꯩꯈꯣꯏ ꯆꯠꯅꯕꯤꯗ ꯕꯦꯟ ꯄꯥꯔꯇꯤꯅ ꯑꯍꯨꯝꯂꯛ ꯊꯤꯜꯂ ꯃꯇꯨꯡꯗ ꯕꯣꯔ ꯆꯠꯀꯗꯧꯔꯤꯕꯅꯤ꯫ ꯃꯥ ꯑꯩ 14 ꯃꯥ 20ꯂꯛ ꯊꯤꯜꯂꯕꯅꯦꯕ꯫ ꯕꯣꯔ ꯃꯥꯡꯈ꯭ꯔꯦ, ꯕꯣꯔ ꯃꯥꯡꯈ꯭ꯔꯦ, ꯃꯌꯥꯝ ꯀꯣꯏꯊꯤ ꯊꯤꯅꯔꯦ꯫ ꯑꯗꯨ ꯃꯣꯏ ꯑꯋꯥꯡꯒꯤ ꯂꯝꯄꯥꯛꯇꯨꯗ ꯃꯥꯅ ꯄꯤꯌꯥ ꯅꯝꯕꯔ, ꯄꯤꯌꯥ ꯅꯝꯕꯔ ꯇꯧ ꯂꯩꯔꯝꯃꯤ꯫ ꯀꯠꯊꯣꯛꯄ, ꯃꯥꯒꯤ ꯄꯨꯟꯁꯤꯁꯦ꯫ ꯃꯥꯅꯤ ꯃꯥꯡꯁꯅꯨ꯫ ꯃꯥꯏ ꯄꯨꯟꯁꯤꯁꯦ ꯃꯥꯡꯅꯤꯡꯉꯦ ꯃꯥꯡꯁꯅꯨ꯫ ꯁꯦꯝꯕ꯭ꯔꯥꯅ ꯈꯠꯇꯅ ꯄꯥꯔꯒ ꯏꯂꯦꯛꯇ꯭ꯔꯤꯛ ꯄꯣꯁꯇ ꯌꯩꯁꯤꯜꯂ ꯁꯤꯗꯨꯕꯨ ꯀꯅꯥ ꯇꯥꯏꯗꯨꯕ? ꯇꯥ ꯀꯠꯊꯣꯛꯄ, ꯑꯗꯨꯃꯥꯏꯅꯗꯤ ꯍꯥꯏꯕꯤꯅꯨꯗ꯫ ꯃꯤꯒꯤ ꯂꯥꯏꯕꯛꯄꯨ ꯀꯅꯥꯅ ꯇꯝꯕ ꯃꯥꯅꯦ, ꯃꯥꯅꯦ, ꯃꯗꯨ ꯅꯪ ꯂꯥꯏꯕꯛꯅꯦ, ꯑꯩꯈꯣꯏ ꯃꯗꯨ ꯇꯝꯕ ꯉꯝꯕ ꯅꯪ ꯇꯨꯃꯤꯟ ꯂꯩꯌꯣ! ꯅꯪ ꯇꯨꯃꯤꯟ ꯂꯩꯌꯣ, ꯅꯪ꯫ ꯇꯨꯃꯤꯟ ꯂꯩꯌꯣ꯫ ꯆꯨꯝꯃꯤ, ꯆꯨꯝꯃꯤ, ꯃꯗꯨ ꯅꯪ ꯂꯥꯏꯕꯛꯅꯤꯀꯣ꯫ ꯅꯍꯥꯟ ꯔꯤꯛꯁꯣ ꯊꯧꯕꯗꯣ ꯉꯁꯤ ꯊꯧ ꯂꯩꯍꯧꯏ꯫ ꯅꯍꯥꯟ ꯁꯦꯟ ꯊꯧꯕ ꯂꯥꯛꯄ ꯑꯩꯁꯦ ꯉꯁꯤ ꯊꯧꯕ ꯂꯥꯛꯏ꯫ ꯃꯁꯤ ꯃꯥꯏ ꯃꯥꯏ ꯂꯥꯏꯕꯛꯅꯅꯤꯀꯣ꯫ ꯆꯨꯝꯃꯤ, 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 ꯆꯨꯝꯃꯤ꯫ ꯀꯗꯥꯏ ꯄꯤꯔꯣ? ꯌꯥꯔꯦ, ꯄꯤꯔꯣ꯫ ꯑꯩꯉꯣꯟꯗ ꯂꯧꯕꯤꯈꯤꯕ ꯁꯅꯥ ꯂꯨꯄꯥ ꯂꯤꯛ ꯀꯣꯟ ꯄꯨꯝꯅꯃꯛꯇꯣ ꯑꯃꯠꯇ ꯋꯥꯠꯇꯅ ꯄꯤꯕꯤꯔꯣ꯫ ꯏꯃꯥ ꯁꯣꯜꯂꯦ, ꯏꯃꯥ ꯍꯅꯨꯔꯦ, ꯏꯃꯥ ꯁꯤꯗꯧꯔꯦ꯫ ꯏꯃꯥꯅ ꯁꯤꯔꯝꯗꯗ ꯃꯥꯏ ꯃꯇꯝꯁꯤꯗ ꯃꯥꯏ ꯃꯃꯧꯗ ꯃꯃꯤꯠꯇ ꯑꯃꯨꯛꯇꯪ ꯄꯦꯟꯅ ꯌꯦꯡꯒꯦꯅ ꯀꯞꯍꯧꯔꯦ꯫ ꯀꯗꯥꯏ ꯄꯤꯔꯣꯅꯦ? ꯀꯠꯊꯣꯛꯄ, ꯅꯪ ꯅꯈꯣꯏ ꯏꯃꯥꯒꯤ ꯃꯃꯧꯁꯤ ꯊꯤꯗꯕ ꯁꯨꯡꯌꯥ ꯌꯥꯗ꯭ꯔꯕꯣ? ꯑꯦ, ꯊꯤꯗꯕ ꯁꯨꯡꯌꯥ ꯌꯥꯗ꯭ꯔꯕꯅꯤ, ꯄꯤꯔꯣ꯫ ꯌꯥꯔꯦ, ꯄꯤꯔꯣꯅꯦ꯫ ꯐꯔꯦ, ꯐꯔꯦ, ꯑꯗꯨꯗꯤ ꯑꯩ ꯅꯪꯒꯤ ꯂꯤꯛꯀꯣꯟꯁꯤꯡꯗꯣ ꯍꯧꯖꯤꯛ ꯂꯣꯏꯅ ꯄꯨꯊꯣꯔꯛꯑꯒꯦ꯫ ꯆꯠꯁꯣ꯫ ꯉꯥꯏꯔꯝꯃꯣ, ꯅꯪ ꯉꯥꯏꯔꯝꯃꯣ꯫ ꯆꯠꯁꯣ꯫ ꯉꯥꯏꯔꯝꯃꯨꯀꯣ꯫ ꯆꯠꯁꯣ꯫ ꯏꯆꯦ꯫ ꯑꯦ, ꯍꯥꯏꯕꯤꯒꯦ ꯇꯥꯖꯧ꯫ ꯍꯥꯏꯕꯤꯒꯦ ꯇꯥꯖꯧ, ꯑꯩ꯫ ꯂꯦꯇ꯭ꯔꯤꯟꯗꯣ! ꯂꯦꯇ꯭ꯔꯤꯟꯗꯣ! ꯑꯗꯣ ꯑꯩ ꯁꯥꯕꯅꯦ꯫ ꯅꯣꯏ ꯊꯨꯒꯥꯏꯒꯦ ꯂꯦꯇ꯭ꯔꯤꯟꯒ꯫ ꯅꯣꯏ ꯀꯥꯏꯗ ꯃꯥꯟ ꯊꯥꯒꯦ ꯌꯦꯡꯉꯦ ꯅꯣꯏ꯫ ꯃꯤ ꯑꯩ ꯄꯨꯟꯁꯤꯁꯦ ꯇꯝ ꯉꯝꯗꯦꯀꯣ꯫ ꯃꯤ ꯑꯩ ꯄꯨꯟꯁꯤꯁꯦ ꯈꯔ ꯆꯤꯟꯅ ꯆꯠꯂꯤꯉꯩ ꯐꯩꯀꯣ꯫ ꯈꯤꯇꯪ ꯍꯦꯛ ꯀꯣꯝꯊꯣꯔꯛꯄ ꯑꯦꯛꯁꯤꯗꯦꯟ ꯊꯣꯛꯑꯦꯅꯦ ꯁꯦ꯫ ꯀꯔꯤ ꯅꯨꯡꯒꯤꯅꯣ ꯑꯩꯕꯨ? ꯑꯩꯍꯥꯛ ꯊꯛꯀꯤ ꯊꯃꯣꯏ ꯁꯣꯛꯈꯤꯕꯁꯤꯡ ꯑꯁꯤꯅ ꯑꯩꯕꯨ ꯎꯔꯒ ꯅꯣꯛꯅꯕꯤꯔꯕꯗꯤ ꯑꯩꯗꯤ ꯀꯔꯝ ꯈꯥꯡꯒꯅꯤ? ꯑꯩꯈꯣꯏꯗꯤ ꯅꯣꯛꯅꯕꯁꯨ ꯍꯩꯖꯗꯦ, ꯀꯔꯦꯝꯅꯕꯁꯨ ꯍꯩꯖꯗꯦ, ꯅꯨꯡꯁꯤꯕꯁꯨ ꯂꯩꯇꯦ, ꯅꯨꯡꯁꯤꯗꯕꯁꯨ ꯂꯩꯖꯗꯦ꯫ ꯄꯥꯝꯕꯣꯝꯁꯦ ꯇꯤꯡꯒꯦꯅ ꯀꯟꯅ ꯈꯟꯈꯤꯕꯅꯤ, ꯇꯤꯡꯐꯝ ꯂꯩꯈꯤꯗꯕ꯫ ꯇꯥ ꯀꯠꯊꯣꯛꯄ꯫ ꯑꯦ, ꯗꯥꯏꯔꯦꯛ ꯌꯦꯡꯀꯅꯨ꯫ ꯃꯤꯅ ꯍꯦꯛ ꯐꯖꯗꯦ꯫ ꯑꯗꯨꯅꯗꯤ ꯑꯩꯒꯤ ꯂꯨꯍꯣꯡꯕꯁꯦ ꯕꯣꯔ ꯏꯃꯥꯟꯅꯕꯁꯦ 2000 ꯕꯥꯔꯇꯣꯟ ꯇꯧ ꯇꯥꯏ꯫ ꯆꯥꯅꯕꯁꯦ ꯑꯣꯛꯅꯦ, ꯍꯨꯏꯅꯦ, ꯁꯟꯅꯦ, ꯏꯔꯣꯏꯅꯦ, ꯇꯉꯥꯏ ꯐꯗ꯭ꯔꯗꯤ ꯍꯧꯗꯣꯡ ꯃꯊꯦꯜ ꯑꯃ ꯍꯥꯞꯀꯦ꯫ ꯆꯥꯕ ꯆꯥꯕ ꯃꯤ ꯅꯣꯏꯅ ꯆꯥꯗ꯭ꯔꯕ ꯑꯗꯨꯝ ꯇꯤꯚꯤ ꯊꯨꯡꯉꯦ꯫ ꯆꯥꯕ ꯍꯥꯏꯁꯦ ꯑꯩꯈꯣꯏ ꯄꯥꯟꯗꯝꯅꯤ꯫ ꯆꯥꯁꯤꯀꯣ, ꯅꯪ ꯂꯥꯛꯑꯣꯀꯣ, ꯅꯪ ꯆꯥ ꯄꯦꯜꯂꯒꯅꯦ, ꯑꯩꯅ ꯄꯦꯟꯖꯕꯗꯣ ꯅꯪ ꯄꯦꯟꯕ ꯑꯣꯏꯌꯨꯀꯣ, ꯅꯪ ꯍꯥꯏꯒꯦ꯫ ꯀꯆꯧꯄꯥ, ꯅꯪꯒꯤ ꯂꯤꯛꯀꯣꯟ ꯁꯅꯥ ꯂꯨꯄꯥꯁꯤꯡꯗꯣ ꯑꯩꯉꯣꯟꯗ ꯂꯣꯏꯅ ꯌꯥꯎꯔꯤ꯫ ꯌꯥꯔꯦ, ꯄꯤꯔꯛꯑꯣ, ꯑꯩ ꯄꯤꯖꯔꯒꯦ, ꯅꯨꯡꯉꯥꯏꯖꯔꯦꯗꯀꯣ꯫ ꯑꯗꯣ ꯅꯈꯣꯏ ꯏꯃꯥꯒꯤ ꯃꯃꯧ ꯂꯩꯇꯦ ꯍꯥꯏꯕꯗꯣ? ꯂꯩꯇ꯭ꯔꯤꯕꯅꯤꯅ ꯃꯊꯥ ꯁꯥ ꯂꯩꯕꯅꯦ, ꯇꯟꯈ꯭ꯔꯦ ꯇꯧꯔꯤꯁꯦ꯫ ꯑꯗꯣ ꯑꯩꯕꯨ ꯑꯣꯏꯅ ꯄꯨꯕꯤꯔꯣ꯫ ꯅꯪ ꯀꯩꯅꯣ, ꯍꯥ? ꯅꯪ ꯍꯥꯏꯗꯣ ꯀꯩꯅꯣ, ꯍꯥ? ꯅꯪ ꯀꯩꯅꯣ ꯏꯆꯦ ꯅꯪ ꯍꯥꯏꯗꯨꯕꯣ? ꯀꯔꯤꯒꯤ ꯏꯆꯦꯅꯣ? ꯀꯩꯅꯣ ꯍꯥꯏꯁꯤꯕꯣ? ꯃꯥꯙꯕꯤ ꯀꯧꯋꯣ, ꯃꯥꯙꯕꯤ꯫ ꯀꯩꯅꯣ ꯏꯆꯦ? ꯅꯪ ꯉꯥꯎꯔꯕꯣ? ꯁꯍꯦꯠ꯫ ꯀꯩꯅꯣ ꯃꯥ ꯇꯧꯔꯤꯁꯤꯕꯣ? ꯏꯆꯦ ꯉꯥꯎꯗꯤꯌꯦ꯫ ꯉꯁꯤꯗꯤ ꯏꯆꯦꯒꯤ ꯅꯨꯃꯤꯠ ꯁꯨꯔꯦꯗꯣ꯫ ꯉꯁꯤꯗꯒꯤꯅꯦ, ꯏꯆꯦꯒꯤ ꯃꯍꯨꯠ ꯁꯤꯟꯗꯨꯅ ꯌꯨꯝꯁꯦ ꯅꯪ ꯑꯃꯨꯛ ꯁꯪꯍꯧꯔꯣꯀꯣ, ꯏꯆꯦ ꯏꯕꯦꯝꯃ꯫ ꯀꯩꯅꯣ ꯃꯥ ꯇꯧꯔꯤꯁꯤꯕꯣ? ꯇꯥꯃꯣ꯫ ꯇꯥꯃꯣ, ꯅꯃꯥꯏ ꯑꯩ ꯀꯤꯟ ꯊꯤꯅꯤ꯫ ꯅꯨꯄꯤ ꯑꯃ ꯑꯩ ꯇꯥꯃꯣ ꯍꯥꯏ꯫ ꯑꯩ ꯂꯥꯜꯂꯦ, ꯑꯩ ꯂꯥꯜꯂꯦ, ꯑꯩ ꯂꯥꯜꯂꯦ꯫ ꯑꯩꯒꯤ ꯁꯅꯥ ꯂꯨꯄꯥ ꯂꯤꯛ ꯀꯣꯟ ꯄꯨꯝꯅꯃꯛꯇꯣ ꯅꯣꯏ ꯅꯆꯤꯟ ꯅꯅꯥꯎ ꯇꯪꯈꯥꯏ ꯇꯪꯈꯥꯏ ꯌꯦꯟꯗꯨꯅ ꯆꯥꯍꯧꯔꯣ꯫ ꯏꯃꯥꯅ ꯃꯪ ꯅꯨꯡꯉꯥꯏꯇꯦ ꯏꯕꯣ ꯆꯠꯈꯤꯅꯨꯗꯅ ꯍꯥꯏꯕꯅꯤꯅꯦ꯫ ꯑꯩ ꯂꯥꯡ ꯊꯨ ꯇꯥꯔꯕ ꯇꯧꯔꯤꯁꯤꯕꯣ꯫ ꯀꯔꯤꯒꯤꯅꯣ ꯅꯪꯅ ꯅꯨꯄꯥ ꯑꯗꯨ ꯌꯥꯝ ꯊꯣꯛꯇ꯭ꯔꯤꯕꯗꯣ? ꯑꯩ ꯅꯉꯣꯟꯗ ꯅꯨꯄꯥ ꯊꯣꯛꯄ ꯉꯝꯃꯔꯣꯏ, ꯍꯅꯨꯕꯤ꯫ ꯑꯩꯕꯨ ꯂꯧꯁꯤꯟꯕꯤꯔꯣ ꯂꯥꯎ꯫ ꯑꯩ ꯂꯝꯕꯤ ꯊꯥꯗꯣꯛꯄꯤꯌꯣ, ꯑꯩ ꯂꯝꯕꯤ ꯊꯥꯗꯣꯛꯄꯤꯌꯣ, ꯑꯩ ꯂꯝꯕꯤ ꯊꯥꯗꯣꯛꯄꯤꯌꯣ꯫ ꯑꯦ, ꯍꯥꯎꯁꯤ! ꯅꯪ ꯀꯔꯝꯕ ꯍꯥꯎꯁꯤ ꯑꯃꯨꯛ ꯇꯧꯔꯨꯔꯦ? ꯅꯃꯥꯏꯗꯣ ꯍꯥꯎꯁꯤ ꯃꯔꯨ ꯃꯥꯡꯉꯤꯅꯤ, ꯁꯨꯄꯥꯔꯤꯅ ꯃꯍꯨꯠ ꯁꯤꯟꯗꯧ ꯃꯥꯜꯂꯦꯅꯦ꯫ ꯍꯥꯎꯁꯤꯒꯤꯁꯨ ꯌꯥꯎꯔꯦ, ꯅꯨꯄꯤ ꯐꯨꯕ ꯌꯥꯎꯔꯦ, ꯖꯨꯋꯥꯔꯒꯤ ꯌꯨꯒꯤ ꯂꯣꯏ ꯌꯥꯎꯔꯦ, ꯇꯥ ꯀꯠꯊꯣꯛꯄ꯫ ꯇꯥ ꯀꯠꯊꯣꯛꯄ, ꯑꯩꯒꯤ ꯂꯥꯏꯔꯤ, ꯅꯪꯒꯤ ꯍꯥꯟꯅ ꯑꯝꯇ ꯂꯣꯏꯁꯤꯜꯂꯁꯤ꯫ ꯀꯩꯅꯣ ꯑꯩ ꯍꯥꯟꯅ ꯂꯣꯏꯗꯣꯔꯤꯁꯦ? ꯏꯇꯩꯃ ꯃꯥꯙꯕꯤꯁꯦ ꯄꯨꯔꯒ ꯍꯥꯟꯅ ꯑꯝꯇ ꯆꯠꯂꯣ꯫ ꯑꯩꯗ ꯃꯥ ꯀꯔꯤ ꯄꯨꯗꯣꯔꯤꯕ ꯑꯩꯗꯤ? ꯇꯥ ꯀꯠꯊꯣꯛꯄ, ꯐꯨꯕꯁꯤ ꯌꯥꯝ ꯅꯥꯕꯅꯤ꯫ ꯀꯅꯥꯅ ꯑꯩ ꯐꯨꯗꯣꯏꯅꯣ? ꯑꯩꯕꯨ ꯋꯥꯈꯜ ꯇꯥꯍꯜꯂꯤꯁꯦ ꯑꯩꯈꯣꯏ ꯂꯩꯀꯥꯏ ꯀ꯭ꯂꯕ ꯃꯦꯝꯕꯔ ꯃꯌꯥꯝꯅꯅꯦ꯫ ꯑꯗꯨ ꯅꯪ ꯂꯥꯟꯕꯩ ꯑꯣꯏꯔꯝꯒꯅꯤ꯫ ꯑꯩꯈꯣꯏ ꯂꯩꯀꯥꯏ ꯀ꯭ꯂꯕ ꯃꯦꯝꯕꯔ ꯃꯌꯥꯝꯁꯤ ꯉꯍꯥꯟꯈꯩ ꯆꯥꯎꯈꯠ ꯊꯧꯔꯥꯡ ꯇꯧꯔꯝꯗꯥꯏ, ꯌꯥꯎꯁꯪ ꯏꯁꯄꯣꯔꯠ ꯇꯧꯔꯝꯗꯥꯏ ꯀꯅꯥꯝ ꯊꯣꯛꯂꯛꯇꯦꯅꯦ꯫ ꯉꯁꯤ ꯑꯩ ꯐꯨꯔꯝꯗꯥꯏ ꯇꯣꯜꯂꯝꯗꯥꯏꯗꯗꯤ ꯏꯃꯥ, ꯑꯩꯈꯣꯏꯒꯤ ꯄꯥꯛꯈ꯭ꯔꯕ ꯂꯝꯄꯥꯛꯇꯣ ꯃꯤꯅ ꯀꯤꯔꯤ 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 ꯏꯅꯩꯅꯦ꯫ ꯑꯗꯣ ꯑꯩꯗꯤ ꯂꯥꯟꯗꯦ, ꯄꯣꯠꯇꯣ ꯂꯥꯟꯗꯦ ꯍꯥꯏ ꯇꯥꯕꯅꯦ ꯑꯩꯗꯤ꯫ ꯂꯥꯟꯗꯦ ꯍꯥꯏꯔꯁꯨ ꯑꯗꯨꯝ ꯐꯨꯕꯅꯤ꯫ ꯂꯥꯟꯗꯦ ꯍꯥꯏꯔꯁꯨ ꯐꯨꯕ꯭ꯔꯥ? ꯑꯣ, ꯂꯥꯜꯂꯦ ꯍꯥꯏꯒꯦ꯫ ꯂꯥꯜꯂꯦ ꯍꯥꯏꯔꯁꯨ ꯑꯗꯨꯝ ꯐꯨꯏ꯫ ꯂꯥꯜꯂꯦ ꯍꯥꯏꯔꯁꯨ ꯐꯨꯕ? ꯑꯩ ꯇꯨꯃꯤꯟ ꯂꯩ ꯇꯥꯕꯅꯤꯅꯦ꯫ ꯇꯨꯃꯤꯟꯅ ꯂꯩꯔꯒꯅ ꯑꯃꯨꯛ ꯀꯟ ꯀꯟ ꯐꯨꯖꯜꯂꯛꯄꯅꯤ꯫ ꯑꯩ ꯀꯃꯥꯏ ꯇꯧꯅꯤ ꯑꯩ? ꯑꯩ ꯀꯃꯥꯏ ꯇꯧꯅꯤ ꯑꯗꯨꯗꯤ? ꯀꯃꯥꯏ ꯇꯧꯕꯕꯨ ꯇꯥ ꯀꯠꯊꯣꯛꯄ? ꯑꯩꯈꯣꯏ ꯂꯩꯀꯥꯏ ꯀ꯭ꯂꯕ ꯃꯦꯝꯕꯔꯒ ꯃꯣꯏ ꯂꯩꯀꯥꯏ ꯀ꯭ꯂꯕ ꯃꯦꯝꯕꯔꯒ ꯄꯥꯎ ꯐꯥꯎꯅ ꯃꯥꯜꯂꯦ꯫ ꯃꯣꯏ ꯐꯣꯟ ꯄꯥꯏꯅꯔꯝꯒꯅꯤꯕꯣ꯫ ꯑꯗꯨꯅꯦ ꯍꯥꯏꯁꯦ꯫ ꯊꯣꯡꯒꯥꯟꯗ ꯂꯩꯍꯧꯔꯤꯕ ꯌꯥꯝꯃꯕ ꯀ꯭ꯂꯕ ꯃꯦꯝꯕꯔ ꯃꯌꯥꯝꯁꯤꯅ ꯇꯥ ꯀꯠꯊꯣꯛꯄꯅ ꯅꯨꯄꯤ ꯉꯥꯛꯇ ꯂꯩꯕ ꯌꯨꯝꯁꯤꯗ ꯌꯥꯝ ꯇꯣꯏ ꯇꯣꯏ ꯆꯪꯉꯦꯁꯦ ꯃꯣꯏꯁꯨ ꯈꯪꯖꯥꯠꯅꯤ꯫ ꯑꯗꯨꯅ ꯃꯣꯏ ꯌꯥꯝ ꯂꯥꯟ ꯂꯧꯔꯦ꯫ ꯃꯣꯏ ꯌꯥꯝ ꯂꯥꯟ ꯂꯧꯔꯦ꯫ ꯑꯩꯗꯤ ꯃꯣꯏ ꯑꯩ ꯃꯥ ꯀꯣꯏꯕ ꯂꯥꯛꯄꯁꯨ ꯅꯠꯇꯦ꯫ ꯑꯩꯉꯣꯟꯗ ꯂꯧꯕꯤꯈꯤꯕ ꯁꯅꯥ ꯂꯨꯄꯥ ꯂꯤꯛꯀꯣꯟ ꯃꯌꯥꯝꯗꯣ ꯂꯧꯕ ꯂꯥꯛꯄꯅꯦ ꯍꯥꯏꯔꯒ꯫ ꯑꯆꯨꯝꯕ ꯍꯥꯏꯔꯒꯅ 10 ꯀꯜꯂꯝꯕꯗꯩ 20 ꯀꯟꯁꯤꯜꯂꯛꯄꯅꯤ꯫ ꯑꯩ ꯀꯃꯥꯏꯅ ꯇꯧꯅꯤ ꯑꯩꯗꯤ? ꯀꯃꯥꯏꯕꯨ ꯇꯥ ꯀꯠꯊꯣꯛꯄ? ꯊꯣꯡꯒꯥꯟꯗ ꯂꯩꯍꯧꯔꯤꯕ ꯃꯣꯏ ꯀ꯭ꯂꯕ ꯃꯦꯝꯕꯔ ꯃꯌꯥꯝꯁꯤꯅ ꯇꯥ ꯀꯠꯊꯣꯛꯄꯒꯤ ꯃꯤꯡꯁꯨ ꯑꯩꯒꯤ ꯃꯊꯪꯗ ꯌꯥꯝ ꯀꯟ ꯀꯟ ꯁꯣꯟꯅꯍꯧꯔꯤ꯫ ꯀꯩꯗꯧꯔꯦ? ꯀꯩꯗꯧꯔꯦ? ꯅꯪ ꯒꯨꯂꯤ ꯆꯥꯔꯛꯇꯕ꯭ꯔꯥ? ꯀꯩꯗꯧꯔꯦ? ꯑꯩ ꯗꯥꯀꯤ ꯋꯥ ꯇꯥ ꯌꯥꯗꯦ, ꯅꯥꯀꯟ ꯅꯥꯝ ꯆꯤꯡꯕ ꯍꯧꯔꯦ ꯑꯩꯁꯦ꯫ ꯑയ്ꯌꯥ, ꯀꯤꯔꯨꯅꯨ, ꯀꯤꯔꯨꯅꯨ꯫ ꯑꯩ ꯃꯥ ꯀꯃꯥꯏꯅ ꯂꯧꯗꯣꯏꯅꯣ ꯁꯤꯕꯣ? ꯑꯩ ꯃꯥ ꯀꯃꯥꯏꯅ ꯂꯧꯗꯣꯏꯅꯣ ꯁꯤꯕꯣ? ꯆꯍꯤ ꯑꯃ ꯃꯥ ꯑꯩꯉꯣꯟꯗ 34 ꯃꯉꯥ ꯍꯜꯂꯒꯅꯦ꯫ ꯃꯥꯗꯤ ꯑꯩꯈꯣꯏ ꯃꯃꯥ ꯍꯣꯏ ꯂꯦꯡꯒꯥꯅꯦ꯫ ꯃꯥꯅꯦ꯫ ꯃꯃꯥꯏꯁꯨ ꯅꯣꯛꯄꯗ ꯍꯌꯤꯡ ꯆꯞꯄꯦ꯫ ꯃꯥꯅꯦ, ꯆꯞꯄꯅꯤ꯫ ꯂꯩꯁꯥꯕꯤ ꯈꯨꯃꯨ ꯊꯣꯛꯄꯤ ꯑꯔꯤꯅ ꯀꯃꯥꯏꯅ ꯂꯧꯗꯣꯏꯅꯣ ꯁꯤꯕꯣ ꯑꯩꯕꯣ? ꯑꯩ ꯃꯥ ꯀꯃꯥꯏꯅ ꯂꯧꯗꯣꯏꯅꯣ? ꯇꯥ ꯀꯠꯊꯣꯛꯄ, ꯁꯤꯗꯩ ꯅꯥꯟꯊꯣꯛꯑ ꯆꯦꯜꯂꯁꯨ ꯃꯣꯏ ꯌꯥꯝꯃꯕ ꯀ꯭ꯂꯕ ꯃꯦꯝꯕꯔ ꯃꯌꯥꯝꯁꯤꯅ ꯑꯩꯒꯤ ꯐꯤꯕꯝꯁꯤꯗ ꯐꯥꯔꯒ ꯐꯨꯊꯔꯒ ꯅꯝꯗꯅ ꯀꯩꯅꯥ ꯀꯜꯂ ꯂꯧꯗꯣꯏ ꯁꯔꯨꯛꯄꯨꯗꯤ ꯌꯥꯝ ꯂꯦꯝꯅ ꯆꯦꯜꯍꯧꯕꯅ ꯐꯠꯇ꯭ꯔꯣ? ꯆꯠꯈꯤꯕꯅ ꯐꯔꯅꯤꯌꯦ, ꯇꯥꯃꯣ꯫ ꯇꯥꯃꯣ, ꯅꯃꯥꯏ ꯈꯤꯇꯪ ꯌꯥꯗꯕꯤ ꯍꯥꯏꯕ, ꯇꯥꯃꯣ ꯀꯥꯏꯅ꯫ ꯑꯩꯉꯣꯟꯗ ꯀꯔꯤ ꯂꯥꯜꯂꯒꯦ? ꯑꯩꯉꯣꯟꯗ ꯀꯔꯤ ꯑꯔꯥꯟꯕ ꯆꯠꯄ ꯌꯥꯎꯔꯒꯦ? ꯉꯁꯤ ꯐꯥꯎꯕꯗ ꯑꯩꯅ ꯏꯆꯦ ꯃꯥꯙꯕꯤꯗꯅꯤ ꯐꯤꯖꯤꯡ ꯐꯤꯅꯥꯅ ꯁꯣꯛꯈꯤꯕ ꯌꯥꯎꯔꯕ꯭ꯔꯥ? ꯑꯩꯒ ꯄꯣꯛꯃꯤꯟꯅꯕ ꯏꯆꯦ ꯑꯃꯅꯤ ꯈꯟꯖꯔꯅꯤ꯫ ꯑꯩꯕꯨ ꯄꯣꯛꯄ ꯏꯃꯥ ꯑꯃꯅꯤ ꯈꯟꯖꯔꯅꯤ꯫ ꯑꯗꯨ ꯌꯥꯏ ꯀꯩꯅꯣ? ꯑꯗꯨꯕꯨ ꯑꯩꯈꯣꯏ ꯃꯁꯦꯟ ꯅꯨꯡꯁꯤꯅꯕꯒꯤ ꯇꯥꯡꯗ ꯑꯩꯈꯣꯏ ꯃꯁꯦꯟ ꯌꯥꯅꯕ ꯄꯨꯔꯛꯅꯕ ꯍꯣꯠꯅꯁꯤ꯫ ꯑꯩꯈꯣꯏ ꯃꯁꯦꯟ ꯑꯦꯗꯖꯁꯃꯦꯟ ꯇꯧꯅꯔꯦ ꯍꯥꯏꯔꯒ ꯃꯥ ꯈꯥꯏꯅꯔꯦ ꯍꯥꯏꯕ꯭ꯔꯥ? ꯃꯥ ꯑꯩ ꯂꯧꯔꯒꯦ, ꯅꯪ ꯃꯥ ꯂꯧꯔꯣ꯫ ꯑꯅꯥꯕ ꯐꯒꯦ ꯇꯧꯔꯛꯏꯀꯣ꯫ ꯐꯅꯤ ꯐꯖꯧ ꯀꯩꯅꯣ, ꯀꯩꯁꯨ ꯀꯥꯏꯗꯦ꯫ ꯑꯅꯥꯕ ꯀꯥꯎꯒꯦ ꯇꯧꯔꯛꯏꯀꯣ꯫ ꯃꯗꯨ ꯌꯥꯔꯔꯣꯏꯌꯦ, ꯇꯥꯃꯣ꯫ ꯇꯥꯃꯣ, ꯑꯩꯅ ꯌꯥꯗꯧꯔꯤꯅꯦ꯫ ꯆꯠꯈꯤꯕꯅ ꯐꯒꯅꯤ, ꯑꯩꯈꯣꯏꯒꯤ ꯑꯐꯕ ꯑꯣꯏꯒꯅꯤꯌꯦ꯫ ꯏꯃꯥ! ꯑꯃ, ꯑꯃ! ꯑꯩ ꯂꯥꯜꯂꯦ, ꯃꯥ! ꯑꯩ ꯃꯃꯥ ꯈꯣꯡ ꯄꯥꯏꯔ ꯈꯨꯔꯨꯝꯖꯒꯦ, ꯃꯃꯥ! ꯑꯩ ꯂꯥꯜꯂꯦ, ꯂꯥꯜꯂꯦ, ꯂꯥꯜꯂꯦ! ꯑꯩ ꯂꯥꯜꯂꯦ, ꯂꯥꯜꯂꯦ! ꯂꯩꯃꯤꯟꯅꯔꯒ ꯑꯗꯨꯝ ꯅꯨꯡꯁꯤꯔꯛꯄꯅꯦ, ꯂꯧꯁꯜꯂꯣ! ꯃꯃꯥ ꯑꯣꯏꯔꯁꯨ꯫ ꯆꯦ! ꯑꯁ, ꯆꯦꯟꯕꯤ ꯀꯧꯔꯣꯅꯨ꯫ ꯏꯇꯩꯃ ꯃꯥꯙꯕꯤ ꯖꯔꯁꯤ ꯐꯤꯕꯝꯁꯦ ꯇꯥꯅꯕ ꯍꯣꯠꯅꯕ ꯌꯥꯝ ꯋꯥꯖꯔꯕꯅꯤ꯫ ꯃꯥꯒꯤ ꯑꯔꯨꯝꯕ ꯄꯣꯠ ꯑꯃ ꯑꯩꯈꯣꯏꯅ ꯊꯥꯡꯗꯕꯤꯈ꯭ꯔꯕꯅꯤꯀꯣ꯫ ꯑꯁꯤ ꯊꯣꯡꯒꯥꯟꯗ ꯀꯅꯥꯝꯇ ꯀ꯭ꯂꯕ ꯃꯦꯝꯕꯔ ꯂꯩꯍꯧꯗꯦ, ꯑꯩꯅ ꯍꯥꯏꯖꯤꯜꯂꯕꯅꯤ꯫ ꯑꯁꯤ ꯐꯤꯕꯝꯁꯦ ꯇꯥꯅꯕꯅ ꯑꯩꯀꯣ꯫ ꯀꯥꯟꯅꯗꯦ꯫ ꯇꯥ ꯀꯠꯊꯣꯛꯄꯅ ꯌꯨꯝ ꯄꯥꯟꯈ꯭ꯔꯤꯁꯦ ꯌꯥꯝ ꯐꯔꯦ꯫ ꯃꯥ ꯃꯌꯨꯝ ꯄꯥꯟꯗ꯭ꯔꯗꯤ ꯑꯩꯁꯦ ꯍꯥꯔꯠ ꯐꯦꯜ ꯇꯧ ꯁꯤꯗꯣꯔꯤ꯫ ꯀꯩ ꯀꯩ ꯁꯣꯛꯀꯦ? ꯀꯩꯝ ꯁꯣꯛꯇꯦ꯫ ꯑꯌꯣ, ꯑꯌꯣ, ꯑꯌꯣ꯫ ꯀꯔꯤꯅꯣꯅꯦ ꯁꯍꯦꯟꯕꯤ? ꯅꯪꯒꯤꯗꯨꯕꯨ ꯑꯅꯥꯕ ꯌꯦꯡꯒ ꯅꯠꯇ꯭ꯔꯥ ꯑꯩ ꯍꯛꯆꯥꯡꯁꯦ ꯊꯨꯗꯦꯛꯏꯔꯣ? ꯑꯦꯛꯁꯔꯦ ꯂꯧꯔꯒ꯫ ꯅꯪꯒꯤ ꯃꯑꯣꯡꯗꯨꯅ, ꯅꯪꯒꯤ ꯑꯅꯥꯕ ꯈꯨꯌꯦꯡꯗꯨꯅ ꯃꯤꯅ ꯐꯨꯔꯛꯄꯗ ꯍꯦꯟꯅ ꯅꯥꯔꯦꯅꯦ꯫ ꯑꯦꯛꯁꯔꯦ ꯂꯧꯔꯒ ꯌꯦꯡꯅꯕ ꯇꯧꯁꯦ꯫ ꯑꯦꯛꯁꯔꯦꯗꯒ ꯃꯃꯤ ꯑꯝꯇ ꯇꯥꯔꯔꯣꯏ꯫ ꯍꯥ? ꯁꯔꯨꯒ ꯃꯇꯣꯡꯒ ꯂꯩꯐꯝ ꯑꯣꯟꯅꯈ꯭ꯔꯦ꯫ ꯃꯣꯏꯁꯨ ꯈꯔꯗꯤ ꯍꯦꯟꯃꯜꯂꯤ꯫ ꯃꯤ ꯋꯥꯔꯛꯄꯕꯨ ꯆꯨꯍꯤꯡ ꯁꯨꯝꯕ ꯃꯌꯥꯡꯅ ꯆꯨꯕꯥ ꯂꯪꯊꯣꯛꯄꯗꯧꯅ ꯂꯪꯊꯣꯔꯛꯏꯁꯤꯕꯨ ꯈꯔꯗꯤ ꯍꯦꯟꯃꯟꯗ꯭ꯔꯣ? ꯂꯪꯊꯣꯔꯛꯄ ꯆꯨꯕꯥꯗꯣ ꯑꯃꯨꯛ ꯈꯨꯜꯂꯒ ꯆꯨꯍꯤꯡ ꯒꯤꯂꯥꯁ ꯑꯃ ꯁꯨꯝꯇꯣꯛꯎꯔꯒ ꯂꯪꯊꯣꯔꯛꯏꯅꯤꯅꯦ꯫ ꯁꯍꯦꯟꯕꯤ, ꯑꯩ ꯃꯇꯨꯡ ꯃꯅꯥꯎ ꯇꯧꯖꯔꯔꯣꯏ꯫ ꯑꯩꯕꯨ ꯑꯩꯈꯣꯏ ꯂꯩꯀꯥꯏ ꯀ꯭ꯂꯕ ꯃꯦꯝꯕꯔ ꯃꯌꯥꯝꯅ ꯀꯥ ꯃꯅꯨꯡꯗ ꯑꯣꯏꯁꯤꯜꯂ ꯄꯪꯐꯨꯗ ꯐꯨꯏ꯫ ꯍꯥꯎꯁꯤ ꯃꯔꯨ ꯋꯥꯟꯗꯩ 90ꯗꯣ ꯌꯥꯅꯨꯡꯁꯤꯗ ꯀꯤꯠ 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 ꯄꯅꯝ ꯅꯝꯖꯜꯂꯛꯏꯅꯦ꯫ ꯑꯩꯅ ꯄꯥꯈꯠꯄꯣꯏ ꯂꯥꯛꯄꯣꯏ ꯂꯝꯕꯤꯗ ꯆꯦꯜꯂꯛꯄꯗ ꯋꯥꯟꯗꯩ 80 ꯐꯥꯎꯗꯤ ꯑꯣꯊꯣꯛꯑꯝꯃꯦ꯫ 81ꯗꯩ 90 ꯐꯥꯎꯗꯤ ꯄꯨꯛ ꯃꯅꯨꯡꯗ ꯌꯥꯎ ꯂꯩꯔꯦ ꯁꯍꯦꯟꯕꯤ꯫ ꯑꯩ ꯃꯇꯨꯡ ꯃꯅꯥꯎ ꯇꯧꯖꯔꯔꯣꯏ, ꯌꯥꯝ ꯅꯥꯏ꯫ ꯁꯍꯦꯟꯕꯤ, ꯀꯔꯤꯒꯤꯗꯃꯛꯇ ꯅꯪꯅ ꯅꯄꯥꯝꯁꯦ ꯅꯇꯣꯝꯗ ꯂꯩꯒꯗꯒꯦ? ꯅꯪꯒꯤꯗꯃꯛꯇ ꯑꯩ ꯑꯃꯁꯨ ꯏꯆꯥꯎ ꯆꯥꯎ, ꯑꯌꯣ꯫ ꯁꯣꯔ ꯍꯣꯟꯕ ꯂꯦꯞꯈ꯭ꯔꯦ꯫ ꯑꯩ ꯅꯪꯒ ꯀꯥꯏꯅꯕ ꯉꯝꯃꯣꯏꯌꯦ꯫ ꯑꯩꯁꯨ ꯅꯪꯒ ꯀꯥꯏꯅꯕ ꯉꯝꯃꯣꯏꯌꯦ꯫ ꯑꯌꯣ, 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 ꯀꯩꯅꯣꯅꯦ? ꯁꯍꯦꯟꯕꯤ, ꯀꯩꯅꯣꯅꯦ ꯅꯪꯕꯣ? ꯅꯪꯅ ꯀꯦꯊꯔꯛꯄꯗ ꯑꯩ ꯍꯥꯠꯇꯣꯔꯦꯅꯦ꯫ ꯀꯥꯟꯅꯗꯦ꯫ ꯃꯣꯏ ꯑꯅꯤꯕꯨ ꯑꯩ ꯍꯌꯦꯡꯁꯨ ꯄꯥꯎ ꯍꯟꯕ ꯂꯥꯛꯑꯅꯤ꯫ ꯂꯨꯍꯣꯡꯅꯕ ꯇꯧꯕꯤꯁꯤ ꯐꯖꯅꯀꯣ꯫ ꯆꯠꯁꯤ, ꯑꯩ ꯆꯠꯄ ꯉꯝꯗ꯭ꯔꯦ, ꯏꯃꯨꯡꯗ ꯆꯪꯉꯁꯤ꯫ ꯆꯪꯉꯁꯤ ꯂꯥꯛꯑꯣ꯫ ꯑꯩꯕꯨ ꯑꯝꯇ ꯄꯣꯕꯤꯌꯣ꯫ ꯂꯥꯛꯑꯣ꯫ ꯑꯝꯇ ꯄꯣꯕꯤꯌꯣ, ꯉꯝꯗ꯭ꯔꯦ꯫ ꯑꯌꯣ, ꯑꯌꯣ꯫ ꯍꯣꯏ, ꯄꯥꯔꯤ! ꯀꯩꯅꯣ, ꯀꯩ ꯀꯥꯏꯔꯦ, ꯍꯥ? ꯀꯩꯗꯧꯔꯤꯅꯣ, ꯍꯥ? ꯍꯦ, ꯏꯀꯥꯏ ꯈꯪꯗꯕ ꯇꯧꯅꯨ꯫ ꯅꯪꯒꯤ ꯊꯛꯁꯤ ꯈꯥꯁꯤ ꯌꯥꯎꯗꯕ ꯏꯀꯥꯏ ꯈꯪꯗꯕꯗꯨꯅ ꯑꯩꯕꯨ ꯁꯥꯎ ꯐꯠꯇꯕ ꯑꯣꯏꯍꯜꯂꯛꯀꯅꯨ꯫ ꯉꯁꯤꯗꯤ ꯅꯪ ꯑꯩ ꯏꯆꯟ ꯇꯤꯟꯅꯕ ꯌꯥꯔꯣꯏ꯫ ꯑꯩꯈꯣꯏ ꯆꯪꯕꯁꯨ ꯌꯥꯔꯣꯏ꯫ ꯐꯣꯟꯗ ꯋꯥꯔꯤ ꯁꯥꯟꯅꯕꯁꯨ ꯌꯥꯔꯣꯏ꯫ ꯁꯕꯥꯏ! ꯅꯪꯅ ꯑꯩꯒꯤ ꯅꯨꯡꯁꯤꯕꯕꯨ ꯂꯥꯞꯅ ꯄꯨꯕꯤꯈ꯭ꯔꯦ꯫ ꯀꯔꯤꯒꯤꯅꯣ ꯅꯪꯅ ꯑꯩꯕꯨ ꯑꯁꯨꯛ ꯋꯥꯕ ꯆꯩꯅꯥꯁꯦ ꯅꯪꯅ ꯑꯩꯉꯣꯟꯗ ꯄꯤꯕꯤꯔꯤꯕ? ꯀꯔꯤꯒꯤꯅꯣ ꯅꯪꯅ ꯑꯩꯒꯤ ꯅꯥꯛꯇ ꯂꯥꯛꯏꯁꯦ? ꯍꯥ? ꯑꯩꯈꯣꯏꯕꯨ ꯍꯟꯖꯤꯟ ꯍꯟꯖꯤꯟ ꯏꯀꯥꯏꯕ ꯄꯤꯕꯁꯤ ꯑꯣꯛꯇ꯭ꯔꯤꯕ꯭ꯔꯣ? ꯅꯠꯇꯦ, ꯄꯥꯔꯤ꯫ ꯅꯪꯒꯤ ꯇꯥꯃꯣ ꯆꯥꯎꯅ ꯑꯩꯒꯤ ꯅꯨꯡꯁꯤꯔꯕ ꯏꯌꯥꯝꯕ ꯑꯁꯤꯕꯨ ꯍꯟꯖꯤꯟ ꯍꯟꯖꯤꯟ ꯊꯤꯅ ꯊꯤꯅ ꯉꯥꯡꯕꯤꯕ ꯅꯠꯇ꯭ꯔꯣ? ꯄꯥꯔꯤ꯫ ꯉꯥꯡꯕꯗꯨ ꯅꯠꯇ꯭ꯔꯣ ꯅꯪꯅ ꯄꯥꯝꯃꯤꯁꯦ? ꯅꯠꯇꯦ, ꯄꯥꯔꯤ꯫ ꯑꯗꯣ ꯅꯪ, ꯑꯩ ꯌꯥꯝ ꯋꯥꯔꯦ꯫ ꯅꯪ ꯑꯩꯉꯣꯟꯗꯒꯤ ꯌꯥꯝ ꯂꯥꯞꯅ ꯆꯠꯈ꯭ꯔꯣ꯫ ꯌꯥꯝꯅ ꯂꯥꯞꯅ ꯆꯠꯈ꯭ꯔꯣ꯫ ꯅꯪ ꯍꯥꯏꯗꯨꯕꯨ ꯀꯩꯅꯣ? ꯍꯥꯏꯌꯨꯅꯦ꯫ ꯅꯪꯅ ꯈꯜꯂꯤꯕꯁꯤꯕꯨ ꯀꯔꯤꯅꯣ? ꯍꯥꯏꯌꯨ꯫ ꯅꯪꯅ ꯈꯜꯂꯤꯕꯁꯤꯕꯨ ꯀꯔꯤꯅꯣ? ꯍꯥꯏꯌꯨ, ꯄꯥꯔꯤ꯫ ꯑꯩꯅ ꯈꯟꯕ, ꯑꯩꯒꯤ ꯋꯥꯈꯜ, ꯑꯉꯥꯡ ꯑꯣꯏꯔꯤꯉꯩꯗ ꯃꯤꯀꯨꯞ ꯈꯨꯗꯤꯡ ꯅꯪꯒꯤ ꯋꯥꯈꯜ ꯈꯟꯕ, ꯅꯪꯕꯨ ꯅꯨꯡꯁꯤꯕꯅ ꯑꯩꯒꯤ ꯂꯥꯏꯅꯤꯡ ꯑꯣꯏꯖꯔꯤꯕ ꯑꯩꯃꯛꯀꯤ ꯏꯃꯥꯡꯃꯛꯇꯗ ꯅꯪꯅ ꯅꯠꯇ꯭ꯔꯣ ꯂꯨꯍꯣꯡꯕ ꯌꯥꯔꯦ ꯍꯥꯏꯈꯤꯕꯗꯣ? ꯅꯪꯅ ꯂꯨꯍꯣꯡꯕ ꯌꯥꯔꯦ ꯍꯥꯏꯈꯤꯕꯗꯣ ꯑꯩ ꯀꯔꯝꯅ ꯈꯥꯡꯉ ꯂꯩꯔꯝꯒꯅꯤ ꯍꯥꯏꯕꯁꯤ ꯅꯪ ꯈꯪꯗꯕ꯭ꯔꯥ? ꯍꯥ? ꯑꯩ ꯈꯪꯉꯤ꯫ ꯅꯪꯅ ꯑꯩꯕꯨ ꯋꯥꯔꯧꯈ꯭ꯔꯦ ꯍꯥꯏꯕꯁꯦ ꯑꯩ ꯈꯪꯉꯤ꯫ ꯅꯪꯅ ꯑꯩꯕꯨ ꯁꯥꯎꯈ꯭ꯔꯦ ꯍꯥꯏꯕꯁꯨ ꯑꯩ ꯈꯪꯉꯤ꯫ ꯑꯗꯨꯕꯨ ꯄꯥꯔꯤ, ꯑꯩ ꯅꯪꯕꯨꯗꯤ ꯊꯃꯣꯏ ꯁꯦꯡꯅ ꯅꯨꯡꯁꯤꯌꯦ, ꯄꯥꯔꯤ꯫ ꯑꯩ ꯅꯪꯕꯨ ꯊꯥꯗꯣꯛꯄ ꯉꯝꯂꯣꯏ꯫ ꯅꯨꯡꯁꯤ꯫ ꯑꯩꯁꯨ ꯅꯪꯕꯨ ꯊꯃꯣꯏ ꯁꯦꯡꯅ ꯅꯨꯡꯁꯤ꯫ ꯑꯗꯨꯕꯨ ꯑꯩꯒꯤ ꯀꯔꯤ ꯎꯄꯥꯏ ꯂꯩ? ꯍꯥ? ꯑꯩ ꯀꯩꯗꯧ ꯍꯥꯏꯕꯅꯣ? ꯑꯩ ꯀꯩꯗꯧ ꯍꯥꯏꯕꯅꯣ? ꯑꯩ ꯍꯧꯖꯤꯛ ꯆꯠꯂꯅꯤꯌꯦ꯫ ꯑꯩ ꯍꯧꯖꯤꯛ ꯕꯦꯡꯒ꯭ꯂꯣꯔꯗ ꯆꯠꯂꯅꯤꯌꯦ꯫ ꯅꯪꯉꯣꯟꯗꯒꯤ ꯑꯌꯥꯕ ꯑꯃꯇꯪ ꯂꯧꯒꯦ ꯍꯥꯏꯗꯨꯅ ꯑꯩ ꯂꯥꯛꯏꯕꯅꯦ, ꯄꯥꯔꯤ꯫ ꯑꯩꯒꯤ ꯑꯌꯥꯕ? ꯑꯣ, ꯊꯥꯗꯣꯏ, ꯑꯩꯒꯤ ꯑꯌꯥꯕ꯫ ꯑꯩꯅ ꯄꯥꯝꯕꯗꯤ ꯊꯥꯗꯣꯏ, ꯅꯪꯅ ꯃꯐꯝꯗꯨꯗ ꯅꯨꯡꯉꯥꯏꯅ ꯂꯩꯈꯤꯕ, ꯅꯪꯅ ꯃꯣꯃꯣꯟ ꯅꯣꯛꯇꯨꯅ ꯂꯩꯕ ꯎꯔꯒ, ꯑꯩꯅ ꯅꯪꯅ ꯍꯔꯥꯎꯅ ꯂꯩꯕ ꯎꯔꯒ ꯑꯩꯅ ꯄꯦꯟꯖꯕ, ꯑꯗꯨ ꯈꯛꯇꯅꯦ ꯑꯩꯒꯤ ꯑꯄꯥꯝꯕ꯫ ꯃꯗꯨ ꯅꯠꯇꯦ, ꯃꯗꯨ ꯅꯠꯇꯦ, ꯃꯗꯨ ꯅꯠꯇꯦ ꯑꯩꯅ ꯄꯥꯝꯂꯤꯕꯁꯦ꯫ ꯑꯩꯗꯤ, ꯑꯩꯕꯨ ꯅꯪꯒꯤ ꯅꯅꯥꯛꯇ ꯄꯨꯟꯁꯤ ꯆꯨꯞꯄꯒꯤ ꯂꯩꯕꯗꯨꯅꯦ ꯑꯩꯅ ꯄꯥꯝꯖꯔꯤꯕꯁꯦ꯫ ꯇꯥꯃꯣ ꯆꯥꯎꯅ ꯁꯤꯜꯂꯤꯗꯣ ꯑꯩꯈꯣꯏ ꯑꯅꯤꯒꯤ ꯇꯨꯡꯒꯤ ꯌꯥꯏꯐꯅꯅꯕꯅꯦ꯫ ꯅꯪ ꯑꯩꯒꯤ ꯋꯥꯈꯜ ꯊꯥꯗꯣꯛ, ꯊꯥꯗꯣꯛ꯫ ꯍꯔꯥꯎꯅ ꯅꯨꯡꯉꯥꯏꯅ ꯂꯩꯕ ꯑꯣꯏꯌꯨꯀꯣ꯫ ꯅꯪ ꯊꯥꯗꯣꯏ! ꯅꯪ ꯃꯐꯝ ꯑꯁꯤꯗ ꯅꯪꯕꯨ ꯍꯧꯖꯤꯛ ꯆꯠꯂꯅꯤ ꯍꯥꯏꯕꯗꯥꯏ? ꯍꯥ? ꯅꯪꯒꯤ ꯇꯥꯃꯣꯁꯨꯅ ꯎꯔꯒ ꯑꯩꯈꯣꯏꯕꯨ ꯀꯔꯤ ꯍꯥꯏꯈꯤꯅꯤ? ꯅꯪ ꯆꯠꯈ꯭ꯔꯣ, ꯊꯥꯗꯣꯏ꯫ ꯅꯪ ꯆꯠꯈ꯭ꯔꯣ꯫ ꯅꯪꯅ ꯑꯩꯈꯣꯏꯕꯨ ꯍꯟꯅ ꯏꯀꯥꯏ ꯄꯤꯒꯦ ꯍꯥꯏꯔꯤꯕ꯭ꯔꯣ? ꯅꯪ ꯆꯠꯈ꯭ꯔꯣ, ꯊꯥꯗꯣꯏ꯫ ꯅꯪ ꯆꯠꯈ꯭ꯔꯣꯅꯦ, ꯊꯥꯗꯣꯏ꯫ ꯀꯞꯀꯅꯨ꯫ ꯑꯩꯁꯨ ꯏꯆꯟꯕꯨ ꯅꯨꯡꯁꯤꯗꯕꯗꯤ ꯅꯠꯇꯦꯅꯦ꯫ ꯏꯆꯟꯅꯅꯦ, ꯑꯊꯥꯞꯄ ꯃꯐꯝꯗ ꯂꯩꯈ꯭ꯔꯕꯁꯨ ꯑꯩꯈꯣꯏꯕꯨꯗꯤ ꯀꯥꯎꯈꯤꯅꯨꯀꯣ꯫ ꯃꯇꯝ ꯂꯩꯕ ꯈꯤꯕꯤꯛꯇ ꯌꯥꯏꯐꯕꯇꯅ ꯏꯆꯟꯒꯤ ꯁꯔꯨꯛ ꯑꯣꯏꯁꯅꯨ꯫ ꯃꯁꯤꯅꯅꯦ, ꯃꯆꯜ ꯑꯃꯒꯤ ꯃꯐꯝꯗ ꯄꯤꯕ ꯃꯕꯨꯡ ꯑꯃꯒꯤ ꯈꯨꯗꯣꯜꯗꯣ ꯑꯣꯏꯁꯅꯨ꯫ ꯆꯠꯂꯣ꯫ ꯅꯪ ꯇꯥꯃꯣ ꯁꯅꯣ ꯉꯥꯏꯔꯝꯒꯦ, ꯆꯠꯂꯣ꯫ ꯅꯪ ꯆꯠꯈ꯭ꯔꯣ, ꯊꯥꯗꯣꯏ꯫ ꯅꯪ ꯆꯠꯈ꯭ꯔꯣ꯫ ꯅꯪ ꯁꯤꯗ ꯀꯩꯗꯧꯔꯝꯃꯤ? ꯆꯠꯂꯝꯗꯥꯏ ꯃꯤꯀꯨꯞ ꯌꯧꯔ ꯐꯥꯎꯕꯗ ꯀꯔꯤꯒꯤꯅꯣ ꯅꯕꯨꯡ ꯑꯩꯕꯨ ꯅꯪ ꯑꯁꯨꯛ ꯌꯥꯝ ꯋꯥꯍꯜꯂꯤꯁꯦ? ꯍꯦꯜꯂꯣ꯫ ꯏꯆꯟꯅ ꯆꯠꯂꯝꯗꯥꯏꯁꯤꯗ ꯃꯕꯨꯡ ꯑꯩꯈꯣꯏꯕꯨ ꯌꯥꯔꯦ, ꯌꯥꯔꯦ, ꯃꯈꯥ ꯇꯥꯕꯤꯔꯅꯨ꯫ ꯑꯩꯅ ꯃꯔꯨꯞꯄꯨ ꯅꯨꯡꯁꯤꯖꯕꯅ ꯍꯦꯟ ꯃꯥꯜꯂꯦ꯫ ꯃꯔꯨꯞꯅꯗꯤ ꯑꯩꯕꯨ ꯅꯨꯡꯁꯤꯕꯤꯗ ꯃꯥꯜꯂꯦ꯫ ꯑꯩꯈꯣꯏꯕꯨ ꯂꯥꯟꯅ ꯂꯧꯕꯤꯒꯅꯨ꯫ ꯀꯅꯥꯁꯨ ꯂꯥꯟꯗꯦ, ꯂꯥꯜꯂꯤꯕꯁꯦ ꯑꯩꯅꯦ꯫ ꯂꯥꯜꯂꯤꯕꯁꯦ ꯑꯩꯅꯦ꯫ ꯑꯩꯅ ꯅꯈꯣꯏꯕꯨ ꯏꯆꯤꯜ ꯏꯅꯥꯎꯒꯨꯝ ꯈꯜꯂꯨꯕ꯫ ꯅꯣꯏꯅꯗꯤ ꯑꯩꯒꯤ ꯏꯆꯜꯁꯦ ꯅꯆꯟꯗꯧꯅ ꯈꯟꯗꯦ ꯅꯠꯇ꯭ꯔꯣ? ꯍꯦ! ꯏꯀꯥꯏ ꯈꯪꯗꯕ! ꯑꯗꯨꯃꯥꯏꯅ ꯇꯧꯅꯨ꯫ ꯀꯔꯤꯒꯤꯅꯣ? ꯌꯥꯔꯦ, ꯑꯉꯥꯡ꯫ ꯀꯔꯤꯒꯤꯅꯣ ꯅꯪꯅ ꯑꯩꯕꯨ ꯍꯟꯖꯤꯟ ꯍꯟꯖꯤꯟ ꯏꯀꯥꯏꯕ ꯅꯪꯍꯜꯂꯤꯁꯦ? ꯉꯁꯤ ꯐꯥꯎꯕꯗ ꯑꯩꯒꯤ ꯏꯊꯛꯇ ꯃꯤꯅ ꯋꯥ ꯉꯥꯡꯕ ꯅꯪ ꯇꯥꯈ꯭ꯔꯕ꯭ꯔꯥ? ꯉꯁꯤ ꯐꯥꯎꯕꯗ ꯑꯩꯅ ꯅꯪꯒꯤ ꯅꯅꯤꯡ ꯀꯔꯤ ꯊꯨꯡꯍꯟꯗꯦ? ꯉꯁꯤ ꯐꯥꯎꯕꯗ ꯑꯩꯅ ꯅꯉꯣꯟꯗ ꯈꯨꯄꯥꯛꯅ ꯁꯦꯠ ꯊꯥꯕ꯭ꯔꯥ? ꯍꯥ? ꯉꯁꯤꯗꯤ ꯑꯩꯅ ꯅꯉꯣꯟꯗ ꯐꯨꯔꯦ꯫ ꯉꯁꯤꯗꯤ ꯑꯩꯅ ꯅꯉꯣꯟꯗ ꯐꯨꯔꯦ꯫ ꯌꯥꯔꯦ, ꯇꯣꯛꯑꯣ꯫ ꯑꯩ ꯈꯪꯉꯦ꯫ ꯑꯩꯁꯨ ꯃꯤꯅꯦ꯫ ꯑꯩꯁꯨ ꯃꯤꯅꯦ꯫ ꯑꯩꯅ ꯉꯁꯤ ꯂꯧꯔꯤꯕ ꯐꯤꯔꯦꯞ ꯑꯁꯤ ꯑꯩꯒꯤ ꯅꯨꯡꯁꯤꯕ ꯃꯔꯨꯞ ꯅꯪꯕꯨ ꯅꯨꯡꯁꯤꯕꯗꯒꯤꯅꯦ꯫ ꯏꯅꯥꯎ ꯄꯥꯔꯤꯕꯨ ꯅꯨꯡꯁꯤꯕꯗꯒꯤ, ꯑꯩꯒꯤ ꯏꯆꯟꯕꯨ ꯅꯨꯡꯁꯤꯕꯗꯒꯤ ꯑꯩꯅ ꯂꯧꯈꯤꯕ ꯐꯤꯔꯦꯞꯅꯦ꯫ ꯇꯥꯝꯅꯕ ꯃꯤꯔꯝ ꯑꯗꯨꯗ ꯄꯨꯟꯁꯤꯒꯤ ꯑꯣꯏꯅ ꯇꯥꯝꯅꯔꯁꯤꯀꯣ ꯍꯥꯏꯗꯨꯅ ꯑꯩꯒꯤ ꯏꯆꯟꯕꯨ ꯉꯁꯤ ꯑꯩꯅ ꯊꯤꯟꯕ ꯆꯠꯀꯗꯧꯔꯤ꯫ ꯑꯩ ꯅꯨꯡꯉꯥꯏꯔꯝꯒꯅꯤ ꯈꯟꯕ꯭ꯔꯥ? ꯑꯩꯅ ꯋꯥꯔꯤꯕ, ꯑꯩꯅ ꯊꯃꯣꯏꯅ ꯀꯞꯆꯔꯤꯕꯁꯤꯗꯤ ꯅꯈꯣꯏ ꯀꯅꯥꯁꯨ ꯈꯪꯉꯝꯃꯣꯏ꯫ ꯅꯈꯣꯏ ꯀꯅꯥꯁꯨ ꯂꯥꯜꯂꯤꯕꯗꯤ ꯑꯩ꯫ ꯄꯥꯔꯤ, ꯀꯜꯂꯕ ꯅꯨꯡꯆꯦꯠ ꯀꯌꯥꯅ ꯁꯦꯝꯈꯤꯕ ꯄꯜ ꯑꯗꯨꯗꯤ ꯊꯨꯒꯥꯏꯅꯤꯡꯕ ꯃꯇꯝꯗ ꯊꯨꯒꯥꯏꯕ ꯌꯥꯏ꯫ ꯑꯗꯨꯕꯨ ꯃꯤꯑꯣꯏꯕꯒꯤ ꯃꯔꯛꯇ ꯂꯩꯔꯤꯕ ꯁꯧꯒꯗꯕ ꯁꯝꯕꯜ ꯑꯁꯤꯕꯨꯗꯤ ꯄꯥꯡꯒꯜꯂꯕ ꯀꯅꯥꯅꯁꯨ ꯊꯨꯒꯥꯏꯕ ꯉꯝꯗꯦ ꯍꯥꯏꯕꯁꯦ ꯅꯪ ꯀꯔꯤꯒꯤꯗꯃꯛꯇ ꯀꯥꯎꯔꯤꯕꯅꯣ? ꯇꯥꯃꯣꯆꯧ, ꯃꯤꯒ ꯃꯤꯒ ꯁꯤꯕꯨ ꯅꯨꯡꯁꯤꯅꯕ ꯌꯥꯗꯕ꯭ꯔꯥ, ꯇꯥꯃꯣꯆꯧ? ꯌꯥꯏ! ꯌꯥꯏ, ꯌꯥꯏ! ꯃꯤꯒ ꯃꯤꯒ ꯅꯨꯡꯁꯤꯅꯕ ꯌꯥꯏ꯫ ꯑꯇꯤꯌꯥꯒ ꯃꯥꯂꯦꯝꯒꯁꯤ ꯅꯨꯡꯁꯤꯅꯕ ꯌꯥꯏ꯫ ꯑꯇꯤꯌꯥꯗ ꯊꯣꯛꯂꯤꯕ ꯊꯥ ꯊꯋꯥꯟꯃꯤꯆꯥꯛ ꯈꯨꯗꯤꯡꯃꯛ ꯃꯥꯒꯤ ꯃꯥꯒꯤ ꯂꯝꯕꯤꯗꯅꯦ ꯆꯠꯅꯔꯤꯕ꯫ ꯑꯗꯨꯕꯨ ꯃꯈꯣꯏꯁꯤꯡ ꯑꯁꯦ ꯅꯛꯁꯤꯟꯅꯧ ꯍꯥꯏꯕꯗꯤ ꯈꯛ ꯌꯥꯔꯣꯏꯅꯦ, ꯄꯥꯔꯤ꯫ ꯅꯪꯅ ꯅꯨꯡꯁꯨ ꯅꯨꯡꯖꯥꯅ ꯂꯩꯔꯤꯕ ꯅꯪꯒꯤ ꯍꯣꯡꯂꯛꯂꯤꯕ ꯃꯑꯣꯡ ꯑꯩ ꯂꯣꯏꯅ ꯈꯪꯉꯦ꯫ ꯑꯩꯁꯤ ꯅꯪꯒꯤ ꯅꯌꯥꯝꯕꯅꯦ, ꯅꯪꯒꯤ ꯅꯃꯥꯅꯦ, ꯅꯪꯒꯤ ꯅꯄꯥꯅꯦ꯫ ꯇꯥꯃꯣꯆꯧ, ꯍꯥꯏꯌꯨ, ꯅꯪꯒꯤ ꯅꯅꯤꯡ ꯊꯨꯡꯗꯕ ꯀꯩ ꯂꯩ? ꯍꯥꯏꯌꯣ, ꯅꯪꯒꯤ ꯅꯅꯤꯡ ꯊꯨꯡꯗꯕ ꯀꯩ ꯂꯩꯒꯦ? ꯍꯥꯏꯌꯣ, ꯅꯪꯒꯤ ꯅꯅꯤꯡ ꯊꯨꯡꯗꯕ ꯀꯩ ꯂꯩꯒꯦ, ꯄꯥꯔꯤ? ꯇꯥꯃꯣꯆꯧ, ꯑꯩꯒꯤ ꯅꯤꯡꯕ ꯊꯨꯡꯗꯕ ꯀꯔꯤꯁꯨ ꯂꯩꯇꯤꯌꯦ, ꯇꯥꯃꯣꯆꯧ꯫ ꯑꯗꯨ ꯀꯔꯤ ꯆꯥꯒꯅꯤ ꯊꯛꯀꯅꯤ ꯍꯥꯏꯕ ꯈꯪꯗꯅ ꯑꯉꯥꯎꯕꯒꯤ ꯃꯇꯧꯒꯨꯝ ꯃꯆꯤ ꯃꯆꯤ ꯈꯨꯗꯤꯡ ꯆꯞ ꯆꯞ ꯂꯦꯞꯇꯨꯅ ꯂꯩꯔꯤꯕ ꯅꯪꯅ ꯑꯗꯨꯝꯅ ꯇꯧꯔꯒ ꯑꯩꯅ ꯅꯨꯡꯉꯥꯏꯔꯝꯒꯅꯤ ꯍꯥꯏꯅ ꯈꯟꯕ꯭ꯔꯣ? ꯍꯣꯏ, ꯀꯥꯏꯅꯕ ꯍꯥꯏꯕꯁꯤꯗꯤ ꯄꯨꯟꯁꯤꯒꯤ ꯂꯩꯇꯦꯡꯅꯤ꯫ ꯅꯨꯡꯉꯥꯏꯕꯇꯕꯨ ꯏꯈꯧ ꯂꯥꯡꯕ, ꯑꯋꯥꯕ ꯑꯃꯅ ꯈꯥꯡꯕ ꯉꯝꯗꯕꯗꯤ ꯇꯥꯏꯕꯪ ꯃꯤꯑꯣꯏꯕꯒꯤ ꯂꯤꯆꯠ ꯅꯠꯇꯦ꯫ ꯑꯋꯥꯕ ꯀꯌꯥꯕꯨ ꯏꯃꯥꯡꯗ ꯊꯝꯗꯨꯅ ꯃꯣꯃꯣ ꯅꯣꯡꯅ ꯍꯤꯡꯕ ꯉꯝꯕꯗꯨꯕꯨ ꯊꯧꯅꯥ ꯐꯕ ꯀꯧꯏꯅꯦ, ꯄꯥꯔꯤ꯫ ꯇꯥꯃꯣꯆꯧ, ꯑꯗꯨꯗꯤ ꯑꯩ ꯑꯔꯣꯏꯕ ꯑꯣꯏꯅ ꯅꯅꯥꯎꯕꯨ ꯅꯨꯡꯁꯤꯕꯤꯔꯕꯗꯤ ꯑꯦꯌꯥꯔꯄꯣꯔꯠꯇ ꯊꯥꯗꯣꯛꯏꯅ ꯆꯠꯇ꯭ꯔꯤꯉꯩꯗ ꯑꯩ ꯃꯥꯒꯤ ꯃꯅꯥꯛꯇ ꯑꯃꯨꯛꯇ ꯆꯠꯆꯔꯨꯒꯦ꯫ ꯀꯔꯤ? ꯅꯪ ꯃꯥꯒꯤ ꯃꯅꯥꯛ ꯆꯠꯀꯦ ꯍꯥꯏꯕ? ꯅꯪ ꯃꯥꯒꯤ ꯃꯅꯥꯛ ꯆꯠꯀꯦ ꯍꯥꯏꯕ? ꯇꯥꯃꯣꯆꯧ, ꯃꯥꯅ ꯑꯉꯥꯡ ꯑꯣꯏꯔꯤꯉꯩꯗ ꯑꯩꯅ ꯃꯉꯣꯟꯗꯒꯤ ꯃꯨꯟꯈꯤꯕ ꯄꯣꯠꯁꯛ ꯑꯃ ꯑꯩ ꯃꯉꯣꯟꯗ ꯄꯤꯕ ꯅꯪꯍꯧꯗ꯭ꯔꯦ꯫ ꯃꯁꯤꯃꯇꯪ ꯃꯥꯅ ꯐ꯭ꯂꯥꯏꯠ ꯄꯥꯏꯗ꯭ꯔꯤꯉꯩꯗ ꯑꯩ ꯑꯃꯨꯛꯇ ꯄꯤꯖꯔꯨꯒꯦꯕ, ꯇꯥꯃꯣꯆꯧ꯫ ꯅꯪ ꯃꯥꯒꯤ ꯃꯅꯥꯛ ꯆꯠꯀꯦ ꯍꯥꯏꯕ? ꯅꯪ ꯃꯥꯒꯤ ꯃꯅꯥꯛ ꯆꯠꯀꯦ ꯍꯥꯏꯕ? ꯅꯨꯡꯁꯤꯕ ꯑꯃꯅ ꯅꯨꯡꯁꯤꯕꯒꯤ ꯃꯐꯝꯗ ꯅꯨꯡꯁꯤꯕꯒꯤ ꯈꯨꯗꯣꯜ ꯑꯃꯇꯪ ꯄꯤꯒꯦ ꯍꯥꯏꯕ? ꯅꯨꯡꯁꯤꯕ ꯑꯃꯅ ꯅꯨꯡꯁꯤꯕꯒꯤ ꯃꯐꯝꯗ ꯅꯨꯡꯁꯤꯕꯒꯤ ꯈꯨꯗꯣꯜ ꯑꯃꯇꯪ ꯄꯤꯒꯦ ꯍꯥꯏꯕ? ꯌꯥꯏ! ꯅꯌꯥꯝꯕ ꯑꯩꯅ ꯌꯥꯏ! ꯃꯗꯨꯗ ꯊꯨꯡꯂꯕ ꯈꯨꯗꯤꯡꯃꯛ ꯅꯌꯥꯝꯕ ꯑꯩꯅ ꯃꯥꯌꯣꯛꯅꯒꯅꯤ! ꯆꯠꯂꯨ! ꯁꯦ, ꯒꯥꯔꯤ ꯊꯧ! ꯆꯠꯂꯨ, ꯄꯥꯔꯤ! ꯄꯥꯔꯤ! ꯑꯩꯁꯨ ꯅꯇꯨꯡ ꯏꯜꯂꯛꯀꯦ ꯍꯥꯏ! Good morning, ladies and gentlemen. May I have your kind attention, please? There's a boarding call for Indigo Flight 6E202 to Delhi via Guwahati. All passengers are requested to proceed to aircraft for the boarding. Thank you. ꯂꯥꯛꯑꯣ, ꯐ꯭ꯂꯥꯏꯠ ꯃꯇꯝ ꯍꯦꯜꯂꯕꯅꯦ꯫ ꯁꯦ, ꯏꯕꯨꯡꯅꯅꯦ, ꯅꯪꯒꯤ ꯄꯣꯠꯁꯤ ꯁꯤꯗ ꯂꯣꯏꯅ ꯍꯥꯞꯄꯛꯄꯅꯤ꯫ ꯇꯥꯃꯣꯆꯧ, ꯑꯩ ꯆꯠꯈꯤꯒꯦꯀꯣ, ꯇꯥꯃꯣꯆꯧ꯫ ꯑꯩꯗꯤ ꯇꯥꯃꯣꯆꯧꯅ ꯏꯃꯥꯅꯦ, ꯏꯄꯥꯅꯦ꯫ ꯑꯩ ꯆꯠꯈꯤꯒꯦ꯫ ꯏꯕꯨꯡꯁꯨ ꯅꯪꯒꯤ ꯂꯨꯍꯣꯡꯕ ꯅꯪꯅꯕ ꯂꯥꯛꯀꯅꯤꯌꯦ꯫ ꯀꯣꯜꯀꯇꯥꯗ ꯑꯪꯀꯜ ꯍꯣꯏꯅ ꯉꯥꯏꯔꯝꯒꯅꯤ꯫ ꯕꯦꯡꯒ꯭ꯂꯣꯔ ꯇꯥꯟꯅ ꯅꯈꯣꯏ ꯄꯨꯟꯅ ꯆꯠꯃꯤꯟꯅꯒꯗꯕꯅꯤ꯫ ꯇꯥꯃꯣꯆꯧ, ꯑꯩ ꯆꯠꯂꯝꯗꯥꯏꯁꯤꯗ ꯋꯥ ꯑꯃꯇꯗꯤ ꯍꯥꯏꯖꯔꯝꯒꯦꯕ꯫ ꯀꯩꯅꯣ ꯍꯥꯏꯌꯨ, ꯏꯆꯟꯒꯤ ꯑꯄꯥꯝꯕꯗꯨ ꯀꯩꯅꯣ? ꯍꯥꯏꯌꯨ, ꯀꯔꯤꯅꯣ? ꯇꯥꯃꯣꯆꯧ, ꯄꯥꯔꯤꯗꯣ ꯑꯩꯈꯣꯏ ꯏꯃꯨꯡꯗ ꯆꯪꯍꯟꯗꯕꯗꯤ ꯇꯧꯕꯤꯒꯅꯨꯀꯣ꯫ ꯑꯗꯨꯒ ꯇꯥꯃꯣꯆꯧ, ꯑꯩꯒꯤ ꯂꯨꯍꯣꯡꯕ ꯅꯨꯃꯤꯠꯇꯣ ꯃꯉꯣꯟꯗꯗꯤ ꯈꯪꯍꯟꯕꯤꯒꯅꯨꯀꯣ꯫ ꯂꯝꯕꯤꯁꯦ ꯄꯨꯄꯨ! ꯅꯪꯒꯤ ꯈꯣꯡꯖꯤꯁꯦ ꯄꯨꯄꯨ! ꯅꯪꯗꯤ ꯑꯩꯒꯤ ꯊꯋꯥꯏꯅꯤ, ꯅꯪꯗꯤ ꯑꯩꯒꯤ ꯍꯛꯆꯥꯡ꯫ ꯄꯥꯔꯤ, ꯅꯪ ꯅꯌꯥꯝꯕꯕꯨ ꯋꯥꯔꯧꯒꯅꯨꯀꯣ꯫ ꯇꯥꯃꯣꯆꯧ, ꯅꯅꯥꯎꯕꯨ ꯂꯝꯍꯦꯟꯕꯅꯤ ꯑꯩꯅ ꯈꯟꯕꯤꯒꯅꯨ꯫ ꯈꯣꯡꯖꯤꯁꯦ ꯊꯥꯗꯣꯏꯅ ꯑꯉꯥꯡ ꯑꯣꯏꯔꯤꯉꯩꯗ ꯑꯩꯅ ꯃꯉꯣꯟꯗꯒꯤ ꯃꯨꯟꯕꯤꯕꯅꯦ꯫ ꯃꯁꯤꯃꯛꯇ ꯇꯥꯃꯣꯆꯧꯅ ꯊꯥꯗꯣꯏꯗ ꯑꯃꯨꯛꯇ ꯄꯤꯕꯤꯌꯨꯕ, ꯇꯥꯃꯣꯆꯧ꯫ ꯄꯥꯔꯤ, ꯃꯤꯑꯣꯏꯕꯒꯤ ꯃꯄꯣꯛꯁꯦ ꯃꯄꯣ ꯑꯃ ꯂꯩ ꯍꯥꯏꯅ ꯍꯥꯏꯅꯩ꯫ ꯀꯔꯤꯒꯨꯝꯕ ꯃꯗꯨꯅ ꯑꯆꯨꯝꯕ ꯑꯣꯏꯔꯝꯂꯕꯗꯤ, ꯍꯌꯦꯡꯃꯨꯛꯀꯤ ꯃꯄꯣꯛꯇ ꯅꯪꯁꯨ ꯁꯥꯒꯩ ꯁꯂꯥꯏ ꯑꯃꯗ ꯄꯣꯛꯁꯅꯨ꯫ ꯑꯩꯈꯣꯏꯁꯨ ꯁꯥꯒꯩ ꯁꯂꯥꯏ ꯑꯃꯗ ꯄꯣꯛꯇꯨꯅ ꯅꯈꯣꯏ ꯑꯅꯤꯕꯨ ꯂꯨꯍꯣꯡꯕ ꯐꯪꯖꯕꯗꯣ ꯇꯥꯏꯕꯪ ꯁꯦꯝꯕꯤꯔꯤꯕ ꯃꯄꯨ ꯃꯍꯥꯛꯅ ꯑꯩꯉꯣꯟꯗ ꯄꯤꯕꯤꯕ ꯑꯣꯏꯁꯅꯨꯀꯣ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯁꯝꯕꯜ꯫ ꯂꯤꯂꯥ ꯑꯁꯤꯕꯨ ꯁꯥꯟꯅꯕꯤꯈꯤꯕ ꯁꯉꯥꯏ ꯑꯥꯔꯇꯤꯁ ꯑꯦꯁꯣꯁꯤꯌꯦꯁꯟꯒꯤ ꯀꯥꯡꯕꯨ꯫ ꯃꯤꯀꯨꯞ ꯈꯔꯒꯤ ꯃꯇꯨꯡꯗ ꯁꯟꯗꯣꯛꯆꯒꯅꯤ ꯏꯁꯩ ꯁꯛꯅꯁꯤ ꯊꯧꯔꯝ꯫ ꯍꯧꯖꯤꯛꯀꯤ ꯑꯣꯏꯅ ꯃꯈꯜ ꯃꯊꯦꯜꯒꯤ ꯏꯁꯩ ꯑꯃꯅꯤꯗꯪ ꯈꯣꯜꯂ ꯊꯝꯖꯒꯦ, ꯃꯌꯥꯝ ꯄꯨꯟꯅ ꯇꯥꯃꯤꯟꯅꯁꯤ꯫ ꯆꯪꯁꯤꯜꯂꯣ, ꯅꯈꯣꯏ ꯆꯪꯁꯤꯜꯂꯣ꯫ ꯆꯪꯁꯤꯜꯂꯣ, ꯆꯪꯁꯤꯜꯂꯣ꯫ ꯁꯣꯛꯀꯅꯤꯀꯣ꯫ ꯆꯪꯁꯤꯜꯂꯣ, ꯆꯪꯁꯤꯜꯂꯣ꯫